ꯃꯥꯎꯏ ꯑꯃꯗꯤ ꯖꯤꯂꯥ ꯃꯥꯎꯏꯒꯤ ꯁꯪꯂꯦꯟ ꯅꯥꯀꯜ ꯑꯗꯨꯗ ꯍꯧꯔꯤꯕ ꯎꯖꯥꯎ ꯑꯗꯨꯒꯤ ꯃꯈꯣꯡꯗ ꯑꯌꯨꯛꯀꯤ ꯃꯝꯂꯤ ꯃꯝꯂꯤꯕ ꯃꯇꯝ ꯑꯗꯨꯗ ꯍꯤꯗꯥꯛ ꯂꯥꯡꯊꯛ ꯑꯣꯏꯕ ꯌꯥꯕ ꯅꯥꯄꯤ ꯁꯤꯡꯕꯤ ꯈꯔꯕꯨ ꯌꯣꯝꯁꯤꯜꯂꯗꯨꯅ ꯂꯩꯔꯤ꯫ ꯑꯩꯒꯤ ꯏꯆꯥ ꯄꯥꯔꯤ, ꯃꯄꯥ ꯑꯩꯅ ꯊꯤꯡꯕꯒꯤ ꯄꯥꯡꯒꯜ ꯑꯃꯠꯇ ꯂꯩꯇ꯭ꯔꯦ꯫ ꯃꯍꯥꯛꯀꯤ ꯏꯗ ꯆꯨꯁꯤꯟꯈ꯭ꯔꯕ ꯃꯩꯆꯥꯛ ꯑꯗꯨꯕꯨ ꯍꯧꯔꯛꯂꯤꯕ ꯍꯧꯔꯛꯐꯝ ꯂꯝꯗꯝ ꯃꯥꯏꯀꯩ ꯑꯗꯨꯕꯨ ꯄꯥꯡꯈ꯭ꯔꯒꯅꯤꯀꯣ꯫ ꯑꯄꯣꯛꯄ ꯄꯟꯊꯧ ꯃꯍꯥꯛꯀꯤ ꯈꯣꯡꯒꯨꯜ ꯃꯃꯤꯠꯇꯕꯨ ꯇꯥꯟꯅꯔꯤꯕ ꯅꯨꯄꯥ ꯃꯆꯥꯁꯦ ꯀꯅꯥ ꯑꯃꯠꯇꯅ ꯊꯤꯡꯕ ꯉꯝꯂꯔꯣꯏ ꯍꯥꯏꯕ ꯅꯇꯥꯎ ꯑꯩꯍꯥꯛꯁꯨ ꯈꯪꯂꯤ꯫ ꯑꯗꯨꯕꯨ ꯑꯩꯈꯣꯏꯁꯨ ꯁꯦꯝ ꯁꯥꯗꯨꯅ ꯂꯩꯁꯤ, ꯏꯇꯥꯎ꯫ ꯑꯗꯨꯕꯨ ꯏꯇꯥꯎ, ꯀꯔꯤꯒꯨꯝꯕ ꯐꯠꯇ ꯅꯨꯡꯗ ꯈꯨꯗꯣꯡ ꯊꯤꯕꯗ ꯇꯥꯔꯛꯂꯕꯗꯤ? ꯊꯤꯟꯊꯗꯅ ꯑꯗꯨꯃꯛ ꯆꯠꯄ ꯇꯥꯕꯅꯤ꯫ ꯅꯪ ꯑꯩ ꯄꯨꯟꯅ ꯊꯧꯅꯥ ꯑꯃꯒ ꯂꯣꯏꯅꯅ ꯏꯆꯥꯒꯤꯗꯃꯛ꯫ ꯑꯗꯨꯗꯤ ꯃꯈꯣꯏꯗ ꯑꯐ ꯑꯐꯟ ꯑꯃꯠꯇ ꯂꯩꯇꯅꯕ ꯅꯤꯡꯊꯤꯅ ꯇꯥꯛꯂꯒ ꯊꯥꯈ꯭ꯔꯁꯤ꯫ ꯀꯔꯤꯒꯨꯝꯕ ꯈꯨꯗꯣꯡꯊꯤꯕ ꯑꯃ ꯍꯦꯛ ꯇꯥꯔꯛꯄ ꯃꯇꯝꯗ ꯈꯨꯗꯝ ꯑꯃ, ꯆꯥꯡꯗꯝ ꯑꯃ, ꯎꯁꯤꯡꯗ ꯐꯤ ꯃꯆꯦꯠ ꯑꯃꯅ ꯀꯤꯁꯤꯜꯂꯝꯕ, ꯅꯠꯇ꯭ꯔꯒꯅ ꯅꯨꯡꯁꯤꯡꯅ ꯀꯣꯔꯣꯛ ꯀꯣꯏꯁꯤꯟꯗꯨꯅ ꯊꯝꯂꯝꯕ, ꯅꯠꯇ꯭ꯔꯕꯁꯨ ꯈꯨꯗꯝ ꯆꯥꯡꯗꯝꯕꯨ ꯑꯣꯏꯕ ꯌꯥꯔꯕꯗꯤ ꯑꯃ ꯍꯦꯛꯇꯅ꯫ ꯑꯗꯨꯒ ꯃꯗꯨꯗ ꯑꯩꯈꯣꯏꯅ ꯎꯔꯕꯗꯤ ꯏꯇꯥꯎ ꯏꯕꯥꯅꯤꯃꯛ ꯃꯤꯀꯨꯞ ꯑꯃ ꯐꯥꯎꯕ ꯆꯣꯟꯊꯕ ꯇꯧꯗ ꯅꯣꯡꯊꯥꯡꯒꯤ ꯃꯇꯧꯒꯨꯝ ꯂꯧꯗꯨꯅ ꯆꯠꯄꯀꯣ꯫ ꯏꯪꯂꯕ ꯂꯩꯆꯤꯜꯒꯤ ꯃꯄꯩꯅ ꯄꯨꯡꯃꯝ ꯃꯝꯁꯤꯜꯂꯤꯕ ꯑꯌꯨꯛ ꯑꯗꯨꯗ ꯂꯧꯁꯛ ꯃꯈꯣꯏꯒꯤ ꯈꯣꯡꯆꯠ ꯑꯗꯨꯒꯤꯗꯃꯛ ꯄꯣꯠꯆꯩꯁꯤꯡ ꯅꯧꯔꯥꯒꯤ ꯃꯅꯥꯛ ꯑꯗꯨꯕꯨ ꯇꯝꯅ ꯄꯨꯁꯤꯜꯂꯛꯂꯤ꯫ ꯅꯧꯔꯥ ꯄꯣꯠꯌꯣꯝ ꯄꯥꯏꯇꯨ ꯈꯔ ꯑꯗꯨꯕꯨ ꯆꯦꯠꯅ ꯀꯤꯁꯤꯟꯗꯨꯅ ꯂꯩꯔꯤ꯫ ꯃꯔꯨꯞ ꯅꯧꯔꯥ, ꯄꯨꯝꯅꯃꯛ ꯁꯦꯝ ꯁꯥꯕ ꯂꯣꯏꯔꯦ꯫ ꯅꯨꯃꯤꯠ ꯅꯤꯅꯤꯒꯤ ꯆꯥꯅꯕ ꯄꯣꯠꯌꯣꯝꯁꯨ ꯌꯥꯎꯔꯕꯅꯤ ꯃꯁꯤꯗ꯫ ꯏꯇꯣꯟ ꯃꯥꯎꯏꯅ ꯃꯪꯒ꯭ꯔꯥ ꯈꯔꯒ ꯑꯌꯥꯏꯕ ꯁꯥ ꯈꯔꯒꯁꯨ ꯌꯣꯝꯗꯨꯅ ꯄꯤꯔꯛꯄꯅꯤ꯫ ꯁꯦ, ꯃꯁꯤ ꯑꯣꯏꯔꯕꯗꯤ ꯑꯩꯈꯣꯏꯒꯤ ꯈꯣꯡꯆꯠ ꯑꯁꯤꯗꯁꯨ ꯈꯔꯗꯤ ꯃꯇꯦꯡ ꯃꯇꯦꯡ ꯑꯣꯏꯅ ꯁꯥꯐꯔꯅꯤ ꯃꯔꯨꯞ꯫ ꯅꯍꯥꯛꯄꯨ ꯇꯁꯦꯡꯅꯃꯛ ꯂꯥꯛꯀꯦ ꯍꯥꯏꯔꯤꯕ꯭ꯔꯥꯅꯦ, ꯏꯇꯥꯎ? ꯅꯪ ꯈꯜꯂꯤꯕꯨ ꯑꯗꯨꯛ ꯇꯝꯊꯤ ꯇꯝꯊꯤꯕ ꯃꯤꯍꯥꯠꯁꯤꯡ ꯂꯩꯔꯤꯕ ꯈꯨꯜ ꯑꯗꯨꯗꯕꯨ ꯑꯩꯅ ꯅꯪ ꯅꯇꯣꯝꯇ ꯊꯥꯗꯣꯛꯀꯗ꯭ꯔꯕ? ꯃꯔꯨꯞ, ꯑꯩꯍꯥꯛꯁꯦ ꯃꯇꯝ ꯄꯨꯝꯅꯃꯛꯇ ꯅꯍꯥꯛꯀꯤ ꯅꯃꯤꯒꯨꯝ ꯂꯩꯔꯤ ꯍꯥꯏꯕꯁꯦ ꯀꯥꯎꯒꯅꯨ ꯃꯔꯨꯞ꯫ ꯑꯄꯪꯁꯤꯗꯤꯕ꯫ ꯄꯨꯝꯅꯃꯛꯁꯤꯡ ꯑꯗꯨꯕꯨ ꯑꯣꯏꯗꯨꯅꯁꯨ ꯈꯨꯜ ꯑꯗꯨ ꯃꯔꯨꯞ, ꯑꯩ ꯑꯄꯣꯛꯄ ꯄꯟꯊꯧ ꯃꯍꯥꯛꯀꯤ ꯏꯈꯦꯡꯕꯨ ꯆꯨꯈ꯭ꯔꯤꯕ ꯑꯔꯣꯏꯕ ꯌꯥꯍꯤꯞ ꯇꯥꯟꯈꯤꯕ ꯃꯐꯝ꯫ ꯑꯗꯨ ꯑꯣꯏꯔꯕꯗꯤ ꯐꯔꯦ꯫ ꯃꯗꯨꯒ ꯆꯞ ꯃꯥꯟꯅꯕ ꯃꯑꯣꯡꯗ ꯃꯈꯣꯏꯕꯨ ꯑꯃꯨꯛ ꯃꯐꯝ ꯑꯗꯨꯗ ꯆꯨꯍꯜꯂꯁꯤ꯫ ꯑꯗꯨꯕꯨ ꯃꯨꯟꯅꯗꯤ ꯈꯟꯅꯔꯒ ꯄꯥꯡꯊꯣꯛꯁꯤ ꯃꯔꯨꯞ꯫ ꯑꯁꯥꯎ ꯄꯔꯩꯅ ꯍꯦꯜꯂꯕꯗꯤ ꯃꯐꯠꯇꯦꯀꯣ ꯃꯔꯨꯞ꯫" ꯃꯥꯎꯏ ꯅꯥꯎꯔꯥꯒꯤ ꯅꯥꯛ ꯇꯝꯅ ꯑꯔꯤꯕ ꯃꯇꯝꯒꯤ ꯅꯥꯎꯔꯤ ꯑꯃꯒ ꯆꯔꯩ ꯐꯤꯅ ꯅꯤꯡꯊꯤꯖꯅ ꯌꯣꯝꯁꯤꯜꯂꯕ ꯑꯀꯣꯟꯕ ꯃꯄꯨꯜ ꯃꯆꯥ ꯑꯃꯒ ꯂꯣꯏꯅꯔꯗꯨꯅ ꯆꯪꯁꯤꯜꯂꯛꯂꯤ꯫ ꯍꯨꯝꯂꯤꯕ ꯃꯥꯂꯪꯒꯤ ꯃꯥꯏꯑꯣꯟ ꯑꯣꯜꯂꯛꯂꯕ, ꯆꯠꯂꯤꯕ ꯂꯝꯕꯤ ꯑꯁꯤꯒꯤ ꯃꯥꯏꯀꯩꯅ ꯃꯝꯁꯤꯜꯂꯛꯂꯕ ꯅꯈꯣꯏ ꯈꯨꯗꯝ ꯆꯥꯡꯗꯝ ꯑꯃꯒ ꯂꯣꯏꯅꯔꯗꯨꯅ ꯑꯩꯈꯣꯏꯗ ꯄꯤꯔꯛꯀꯗꯕꯅꯤ꯫ ꯅꯇꯣꯟ ꯖꯤꯂꯥ ꯑꯃꯗꯤ ꯑꯩ ꯅꯈꯣꯏꯒꯤꯗꯃꯛ ꯁꯣꯏꯗꯅꯃꯛ ꯈꯣꯡꯁꯥꯜꯂꯛꯀꯅꯤ꯫ ꯑꯉꯥꯡꯕ ꯐꯤꯖꯦꯠꯅ ꯎꯈꯣꯡꯗꯒꯤ ꯁꯤꯟꯕ, ꯅꯨꯡꯗꯨꯝ ꯑꯍꯨꯝꯅ ꯀꯣꯔꯣꯛ ꯀꯣꯏꯅ ꯀꯣꯏꯁꯤꯟꯕ, ꯅꯈꯣꯏꯅ ꯈꯜꯂꯤꯕ ꯑꯗꯨꯒꯤ ꯃꯇꯨꯡ ꯏꯟꯅ ꯑꯩꯈꯣꯏꯅ ꯅꯔꯣꯜ ꯈꯪꯒꯗꯧꯔꯤꯕ꯫ ꯑꯗꯨꯒ ꯑꯩꯈꯣꯏꯅ ꯈꯨꯗꯝ ꯑꯗꯨꯕꯨ ꯄꯤꯔꯕꯗꯤ? ꯅꯈꯣꯏꯅ ꯈꯨꯗꯝ ꯑꯗꯨꯕꯨ ꯄꯤꯔꯕꯗꯤ ꯑꯩꯈꯣꯏ ꯃꯤꯀꯨꯞ ꯑꯃꯐꯥꯎ ꯄꯟꯊꯕ ꯇꯧꯗ, ꯋꯥꯍꯪ ꯑꯃꯠꯇ ꯌꯥꯎꯗ ꯑꯩꯈꯣꯏ ꯑꯅꯤ ꯈꯣꯡꯁꯥꯜꯂꯛꯀꯗꯧꯔꯤꯕꯅꯤ꯫ ꯑꯩꯈꯣꯏꯒꯤ ꯊꯥꯡꯁꯥꯡꯁꯤꯡ ꯑꯁꯤꯕꯨꯁꯨ ꯏ ꯈꯦꯡꯂꯥꯡꯅ ꯁꯦꯝ ꯁꯥꯅ ꯅꯨꯡꯁꯤꯠꯀꯤ ꯃꯥꯡ ꯊꯥꯔꯛꯀꯗꯧꯔꯤꯕ꯫ ꯁꯦ, ꯏꯄꯥꯅ ꯃꯃꯥꯡꯉꯩ ꯃꯇꯝꯗ ꯁꯤꯖꯤꯟꯅꯔꯛꯈꯤꯕ ꯅꯥꯎꯔꯤ ꯑꯁꯤ ꯅꯉꯣꯟꯗ ꯁꯤꯟꯅꯔꯕꯅꯤ꯫ ꯑꯗꯨꯕꯨ ꯅꯍꯥꯛ ꯈꯣꯡꯆꯠ ꯑꯁꯤꯒꯤꯗꯃꯛ ꯇꯁꯦꯡꯅꯗꯤ ꯂꯦꯞꯂꯕ꯭ꯔꯥ? ꯑꯩꯅ ꯆꯍꯤ 9 ꯁꯨꯔꯛꯄ ꯑꯗꯨꯋꯥꯏꯗꯒꯤ ꯅꯨꯃꯤꯠ ꯑꯁꯤꯒꯤꯗꯃꯛ ꯈꯧꯔꯥꯡꯅ ꯉꯥꯏꯖꯔꯛꯄꯅꯤ꯫ ꯑꯗꯨꯅ ꯑꯩꯗꯤ ꯈꯣꯡꯆꯠ ꯑꯁꯤꯒꯤꯗꯃꯛ ꯁꯃꯥꯏ ꯂꯩꯗꯨꯅ ꯆꯦꯟꯒꯗꯕ ꯂꯩꯇ꯭ꯔꯦ꯫ ꯐꯔꯦ꯫ ꯑꯗꯨꯗꯤ ꯏꯁꯥꯒꯤꯗꯃꯛ ꯏꯄꯥꯅ ꯌꯥꯏꯐ ꯃꯥꯡꯒꯣꯜ ꯑꯗꯨꯕꯨ ꯄꯤꯔꯒꯦ꯫ ꯃꯤꯑꯣꯏꯕꯒꯤ ꯑꯍꯨꯝꯁꯨꯕ ꯃꯤꯠ ꯑꯗꯨꯕꯨꯁꯨ ꯄꯥꯡꯊꯣꯛꯅ ꯍꯩꯅ ꯁꯤꯡꯅ ꯈꯣꯡꯁꯥꯜꯂꯨꯀꯣ ꯏꯆꯥ꯫ ꯏꯄꯥꯒꯤ ꯊꯃꯣꯏꯗ ꯂꯩꯔꯤꯕ ꯊꯥꯖꯕ ꯑꯁꯦ ꯀꯩꯗꯧꯅꯨꯡꯗ ꯏꯄꯥꯔꯤ ꯅꯍꯥꯛꯅ ꯃꯥꯡꯍꯟꯕ ꯌꯥꯗꯦꯀꯣ꯫ ꯏꯄꯥ ꯄꯟꯊꯧꯒꯤ ꯊꯥꯖꯕ ꯑꯗꯨꯕꯨ ꯅꯆꯥꯒꯤ ꯊꯃꯣꯏꯅ ꯆꯦꯠꯅ ꯀꯣꯟꯁꯤꯟꯖꯔꯦ꯫ ꯊꯣꯛꯂꯛꯀꯗꯕ ꯃꯩꯔꯤꯁꯤꯡ ꯑꯗꯨꯕꯨ ꯃꯥꯌꯣꯛꯅꯅꯕ ꯅꯆꯥ ꯄꯨꯝꯅꯃꯛ ꯁꯦꯝ ꯁꯥꯖꯔꯦ꯫ ꯂꯥꯛꯑꯣ, ꯏꯆꯥ ꯑꯅꯤꯕꯨ ꯀꯣꯟꯒꯦ꯫ ꯉꯁꯤꯗꯤ ꯆꯥꯎꯕ ꯁꯥꯔꯦ ꯐꯥꯔꯛꯇꯨꯅ ꯄꯥꯈꯪ ꯃꯄꯨꯡ ꯐꯥꯔꯕꯅꯤꯅ ꯄꯥꯡꯊꯣꯛꯅꯤꯡꯕ ꯂꯃꯟꯒꯤꯗꯃꯛ ꯅꯨꯔꯥꯊꯦꯜ ꯈꯣꯡꯁꯥꯜꯂꯒꯗꯕꯀꯣ꯫ ꯅꯤꯡꯁꯤꯡꯒꯗꯕꯗꯤ ꯏꯆꯥꯁꯥ, ꯆꯥꯛꯂꯛꯀꯗꯧꯔꯤꯕ ꯆꯩꯊꯦꯡ ꯃꯩꯆꯥꯛꯁꯤꯡ ꯑꯗꯨꯕꯨ ꯅꯈꯣꯏꯅ ꯃꯇꯤꯛ ꯆꯥꯕ ꯂꯥꯏꯖ ꯏꯁꯤꯡꯕꯨ ꯊꯧꯔꯥꯡ ꯍꯧꯗꯨꯅ ꯎꯍꯧꯗ꯭ꯔꯕꯗꯤ ꯅꯈꯣꯏ ꯑꯅꯤꯃꯛ ꯆꯞ ꯃꯥꯟꯅꯕ ꯃꯑꯣꯡꯗ ꯃꯩꯁꯥ ꯂꯥꯡꯒꯗꯧꯔꯤꯕꯅꯤꯀꯣ꯫ ꯀꯔꯤꯒꯨꯝꯕ ꯅꯍꯥꯛꯅ ꯈꯨꯂꯥꯛꯄꯕꯨ ꯊꯦꯡꯅꯔꯕ, ꯃꯍꯥꯛꯀꯤ ꯃꯃꯤꯠ ꯑꯅꯤ ꯑꯗꯨꯗ ꯀꯨꯞꯇꯕ ꯃꯈꯩ ꯃꯨꯟꯅ ꯌꯦꯡꯗꯨꯅ ꯂꯩꯒꯗꯕꯅꯤ꯫ ꯑꯗꯨꯒ ꯈꯪꯍꯜꯂꯨ, ꯅꯍꯥꯛꯅ ꯃꯥꯡꯍꯟꯒꯦ ꯈꯟꯗꯨꯅ ꯍꯨꯟꯗꯣꯛꯄꯤꯔꯝꯂꯕ ꯄꯤꯛꯂꯤꯕ ꯅꯋꯥ ꯑꯗꯨꯕꯨꯅꯤ ꯉꯁꯤ ꯅꯃꯥꯡ ꯑꯁꯤꯗ ꯅꯣꯡꯂꯩꯒꯤ ꯃꯇꯧꯒꯨꯝ ꯈꯥꯝꯕ ꯌꯥꯗꯅ ꯂꯦꯞꯂꯔꯤꯕ ꯑꯁꯤ ꯍꯥꯏꯗꯨꯅ꯫ ꯅꯨꯃꯤꯠꯅ ꯀꯣꯛꯇꯣꯟ ꯌꯧꯕ ꯃꯇꯝꯅꯤ꯫ ꯅꯧꯔꯥ ꯑꯃꯗꯤ ꯂꯧꯁꯛ ꯅꯨꯔꯥꯊꯦꯜꯒꯤꯗꯃꯛ ꯁꯤꯊꯔꯕ ꯂꯦꯡꯌꯥꯟ ꯑꯗꯨꯒ ꯂꯣꯏꯅꯥꯏꯗ꯭ꯔꯕ ꯈꯣꯡꯆꯠ ꯑꯗꯨꯕꯨ ꯆꯌꯣꯝ ꯄꯥꯏꯇꯨ ꯄꯣꯠꯌꯣꯝ ꯈꯔ ꯑꯗꯨꯕꯨ ꯂꯦꯡꯕꯥꯟꯊꯛꯇ ꯊꯥꯡꯒꯠꯂꯗꯨꯅ ꯑꯗꯨꯃꯛ ꯆꯠꯂꯤ꯫ ꯍꯩ ꯍꯥ! ꯑꯣ, ꯃꯥꯡꯗ ꯎꯔꯤꯕ ꯈꯨꯜ ꯑꯁꯤ ꯑꯣꯏꯒꯗꯧꯔꯤꯕ꯭ꯔꯥ, ꯅꯨꯔꯥꯊꯦꯜ ꯍꯥꯏꯔꯤꯕ ꯈꯨꯜ ꯑꯁꯦ? ꯃꯥꯅꯤ꯫ ꯆꯍꯤ ꯀꯨꯝꯖꯥ ꯀꯌꯥꯒꯤ ꯇꯨꯡꯗ ꯉꯁꯤ ꯅꯧꯍꯧꯅꯅ ꯍꯧꯈꯤꯕ ꯀꯌꯥꯕꯨ ꯅꯤꯡꯁꯤꯡꯕꯒꯨꯝ ꯑꯍꯣꯡꯕꯁꯨ ꯄꯟꯈꯩ ꯂꯩꯔꯝꯗ꯭ꯔꯦ꯫ ꯍꯣꯏ, ꯅꯈꯣꯏ ꯑꯅꯤꯗꯤ ꯈꯨꯜ ꯑꯁꯤꯒꯤ ꯃꯤꯑꯣꯏꯁꯨ ꯃꯥꯟꯗꯦ꯫ ꯃꯐꯝ ꯑꯁꯤꯗ ꯅꯈꯣꯏ ꯑꯅꯤꯕꯨ ꯀꯔꯤ ꯇꯧꯕ ꯂꯥꯛꯄꯅꯣ? ꯑꯩꯈꯣꯏꯁꯦ ꯑꯋꯥꯡ ꯊꯪꯕ ꯃꯥꯏꯀꯩ ꯑꯁꯣꯝꯗꯒꯤꯅꯤ, ꯑꯗꯨꯒ ꯍꯩꯊꯥꯟ ꯃꯥꯏꯀꯩ ꯈꯣꯡꯁꯥꯟꯒꯗꯕꯅꯤ꯫ ꯑꯗꯨꯕꯨ ꯃꯇꯝ ꯈꯔ ꯈꯖꯤꯛꯇꯤ ꯑꯩꯈꯣꯏ ꯅꯨꯔꯥꯊꯦꯜ ꯑꯁꯤꯗ ꯊꯕꯛ ꯊꯧꯔꯝ ꯈꯔꯗꯤ ꯑꯗꯨꯃꯛ ꯄꯥꯡꯊꯣꯛꯀꯗꯕ ꯂꯩ꯫ ꯍꯣꯏ, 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 ꯍꯣꯏ꯫ ꯑꯗꯨꯒꯤꯕꯨꯗꯤ ꯈꯨꯜ ꯑꯁꯤꯗ ꯑꯀꯥꯏ ꯑꯇꯣꯏ ꯁꯪꯒꯥꯏ ꯌꯨꯝ ꯃꯌꯥꯝ ꯑꯃ ꯂꯩꯕꯅꯤ꯫ ꯅꯈꯣꯏ ꯑꯅꯤ ꯊꯕꯛꯇꯤ ꯑꯗꯨꯃꯛ ꯂꯩꯒꯅꯤꯗ꯫ ꯑꯗꯨꯕꯨ ꯂꯝ ꯀꯣꯏꯕ ꯅꯈꯣꯏꯅ ꯃꯔꯝ ꯑꯣꯏꯔꯒ ꯈꯨꯜ ꯑꯁꯤꯗ ꯏꯔꯥꯡꯗꯤ ꯊꯣꯛꯍꯟꯒꯅꯨꯀꯣ꯫ ꯂꯝ ꯀꯣꯏꯕ ꯅꯈꯣꯏꯁꯤ ꯀꯤꯖꯩꯅꯦ ꯑꯩꯈꯣꯏꯗꯤ꯫ ꯍꯥ, ꯐꯔꯦ, ꯐꯔꯦ꯫ ꯆꯠꯆꯔꯨꯔꯣ, ꯆꯠꯆꯔꯨꯔꯣ꯫ ꯃꯔꯨꯞ, ꯀꯩꯗꯧꯔꯦ ꯂꯦꯞꯇꯨꯅ ꯂꯩꯔꯕꯗꯤ? ꯃꯔꯨꯞ, ꯃꯐꯝ ꯑꯁꯦ ꯑꯩꯒꯤꯗꯤ ꯄꯨꯟꯁꯤꯒꯤ ꯇꯠꯅ ꯊꯥꯅ ꯌꯥꯗ꯭ꯔꯕ ꯃꯐꯝ ꯑꯃꯈꯛ ꯑꯣꯏꯔꯤꯕꯅꯤ꯫ ꯂꯦꯞꯂꯤꯕ ꯈꯣꯡꯅꯦꯠꯐꯝ ꯑꯁꯤꯃꯛꯇꯗꯅꯤ ꯏꯄꯥ ꯏꯆꯥ ꯑꯩꯈꯣꯏ ꯑꯅꯤ ꯑꯃꯠꯇ ꯉꯥꯏꯔꯕ ꯑꯋꯥ ꯄꯣꯊꯥꯐꯝ ꯁꯪꯒꯥꯏ ꯁꯥꯔꯝꯕꯗꯨ ꯉꯁꯤ ꯉꯁꯤꯃꯛꯁꯨ ꯏꯃꯤꯠ ꯑꯁꯤꯗ ꯎꯗꯨꯅ ꯂꯩꯔꯤ꯫ ꯈꯨꯜꯂꯥꯛꯄ ꯃꯍꯥꯛꯅ ꯑꯩꯕꯨ ꯑꯃꯝꯂꯕ ꯆꯤꯡꯖꯥꯎꯗ ꯊꯥꯖꯤꯟꯅꯕꯒꯤꯗꯃꯛ ꯃꯅꯥꯏ ꯃꯁꯦꯜꯁꯤꯡ ꯑꯗꯨꯒ ꯂꯣꯏꯅꯅ ꯆꯤꯡꯗꯨꯅ ꯄꯨꯔꯛꯈꯤꯕ ꯑꯗꯨ, ꯑꯩ ꯏꯄꯥꯕꯨꯁꯨ ꯑꯍꯤꯡ ꯑꯗꯨꯗ ꯂꯥꯛꯇꯨꯅ ꯌꯩꯕꯤ ꯊꯋꯥꯏ ꯂꯧꯈꯤꯕꯗꯨ, ꯈꯨꯂꯥꯛꯄ ꯃꯍꯥꯛꯅ ꯑꯗꯨꯝꯅ ꯇꯧꯔꯤꯕ ꯑꯗꯨꯕꯨ ꯀꯔꯤꯒꯤꯅꯣ? ꯀꯔꯤꯒꯤ ꯑꯣꯏꯔꯨꯅꯤ ꯃꯔꯨꯞ? ꯃꯤꯆꯪ ꯁꯪꯒ ꯂꯩꯖꯗꯕ ꯑꯩꯈꯣꯏꯒꯤꯕꯨ ꯀꯅꯥ ꯂꯩꯔꯨꯒꯅꯤ ꯍꯥꯏꯕꯒꯦ? ꯑꯆꯨꯝꯕꯒꯤꯗꯃꯛ, ꯑꯆꯨꯝꯕ ꯉꯥꯡꯂꯨꯕꯒꯤꯗꯃꯛ ꯑꯩꯈꯣꯏꯒꯤ ꯄꯨꯟꯁꯤꯕꯨ, ꯏꯄꯥ ꯏꯆꯥꯕꯨ ꯃꯔꯨ ꯐꯪꯅ ꯃꯨꯊꯠꯅꯕ ꯃꯥꯡ ꯇꯥꯛꯍꯟꯕꯅꯤ꯫ ꯑꯁ, ꯑꯣꯟꯊꯣꯛꯄꯅꯤꯗ꯫ ꯎꯄꯥꯜꯁꯤꯡ ꯑꯁꯤ ꯐꯥꯎꯕꯗ ꯃꯔꯨ ꯂꯨꯛꯅ ꯀꯤꯕꯒꯨꯝ ꯃꯇꯧ ꯎꯠꯂꯦꯅꯦ ꯃꯐꯝ ꯑꯁꯤꯗꯤ꯫ ꯑꯍꯣꯡꯕꯗ ꯑꯍꯣꯡꯕꯅ ꯄꯤꯛ ꯊꯜꯂꯦ꯫ ꯏꯆꯤꯛ ꯆꯤꯛꯂꯤꯕ ꯃꯐꯝ ꯑꯁꯤ ꯑꯩ ꯀꯔꯤꯒꯨꯝꯕ ꯆꯤꯡꯅꯕ ꯈꯔ ꯐꯥꯎꯔꯦ, ꯃꯔꯨꯞ꯫ ꯃꯔꯨꯞ, ꯀꯥꯟꯅꯗꯦ꯫ ꯑꯩꯈꯣꯏ ꯈꯨꯜ ꯑꯁꯤꯒꯤ ꯈꯨꯟꯖꯥ ꯃꯊꯪ ꯃꯊꯪ ꯊꯦꯡꯅꯗ꯭ꯔꯤꯉꯩ ꯃꯤꯀꯨꯞ ꯑꯁꯤꯗ ꯃꯐꯝ ꯆꯥꯕ, ꯂꯩꯕ ꯌꯥꯕ ꯃꯐꯝ ꯑꯃ ꯍꯥꯟꯅ ꯊꯤꯍꯧꯕꯅ ꯆꯨꯝꯒꯅꯤ꯫ ꯑꯦ, ꯃꯔꯨꯞ, ꯃꯁꯤꯗ ꯂꯩꯔꯤꯕ ꯀꯩꯊꯦꯜ ꯑꯁꯤꯗꯤ ꯑꯣꯟꯊꯣꯛꯅ ꯐꯖꯈ꯭ꯔꯦꯗ꯫ ꯆꯪꯗꯨꯅ ꯑꯃꯨꯛꯇꯕꯨ ꯌꯦꯡꯂꯨꯁꯤꯅꯦ꯫ ꯈꯥꯃꯦꯟ ꯑꯁꯤꯟꯕꯤꯁꯤꯡ ꯑꯁꯤꯅꯒ ꯅꯤꯡꯊꯤꯖꯔꯤꯕ, ꯑꯃꯨꯛꯇ ꯆꯪꯂꯨꯁꯤ ꯂꯥꯛꯑꯣ, ꯃꯔꯨꯞ꯫ ꯍꯦ, ꯃꯔꯨꯞ, ꯌꯦꯡꯉꯨꯅꯦ, ꯃꯍꯩ ꯃꯔꯣꯡ ꯃꯌꯥꯝꯁꯦ꯫ ꯑꯩꯁ, ꯗꯥꯗꯥ, ꯃꯅꯥ ꯃꯁꯤꯡ ꯃꯍꯩ ꯃꯔꯣꯡꯁꯤꯡ ꯑꯁꯤꯗꯤ ꯑꯣꯟꯊꯣꯛꯅ ꯅꯤꯡꯊꯤꯖꯈ꯭ꯔꯦꯗ꯫ ꯑꯦ, ꯂꯝꯀꯣꯏꯕꯅꯤꯅꯦ꯫ ꯍꯥꯏ, ꯁꯛꯈꯪꯗꯕ ꯑꯅꯤ, ꯅꯈꯣꯏ ꯑꯅꯤꯗꯤ ꯀꯗꯥꯏꯗꯒꯤꯅꯣ? ꯂꯝꯃꯔꯥ꯫ ꯀꯔꯤ? ꯂꯝꯃꯔꯥ ꯍꯥꯏꯕ? ꯑꯗꯨ ꯑꯣꯏꯔꯕꯗꯤ ꯅꯈꯣꯏ ꯑꯅꯤ ꯅꯀꯣꯛ ꯑꯗꯨ ꯅꯣꯟꯊꯅ ꯅꯔꯨꯂꯨ꯫ ꯍꯧꯖꯤꯛꯀꯥꯟꯗꯤ ꯑꯩꯈꯣꯏꯒꯤ ꯈꯨꯜ ꯑꯁꯦ ꯃꯃꯥꯡꯉꯩ ꯃꯇꯝꯒ ꯈꯦꯠꯅꯕ ꯑꯍꯣꯡꯕ ꯀꯌꯥꯗꯅ ꯊꯜꯂꯕꯅꯤ꯫ ꯑꯗꯨꯅ ꯅꯈꯣꯏ ꯈꯨꯗꯣꯡꯊꯤꯕꯗ ꯇꯥꯅꯤꯡꯗ꯭ꯔꯕꯗꯤ ꯑꯩꯅ ꯍꯥꯏꯔꯤꯕ ꯑꯁꯦ ꯇꯧ꯫ ꯅꯈꯣꯏꯒꯤ ꯅꯑꯣꯡ ꯑꯃ ꯍꯦꯛ ꯈꯪꯈꯤꯕꯗ ꯃꯊꯪ ꯃꯊꯪ ꯑꯗꯨꯃꯛ ꯄꯥꯎ ꯌꯧꯈꯤꯒꯗꯧꯔꯤꯕꯅꯤ꯫ ꯑꯦ, ꯀꯔꯤꯅꯣ? ꯂꯦꯡꯕꯥꯜꯁꯤꯗ ꯑꯁꯨꯛ ꯀꯟꯅ ꯊꯦꯡꯖꯤꯜꯂꯝꯂꯒ ꯆꯠꯈ꯭ꯔꯤꯕ ꯑꯁꯤꯕꯣ? ꯃꯔꯨꯞ, ꯁꯣꯛꯄ꯭ꯔꯥ? ꯀꯩꯀꯩ ꯁꯣꯛꯏ ꯃꯔꯨꯞ? ꯀꯔꯤꯅꯣ? ꯃꯃꯤꯠ ꯑꯁꯤꯕꯨ ꯎꯗꯕ꯭ꯔꯥ ꯈꯪꯗꯦꯅꯦ꯫ ꯑꯁꯨꯛ ꯏꯆꯥꯎ ꯆꯥꯎꯅ ꯂꯥꯛꯂꯤꯕ ꯑꯩꯈꯣꯏ ꯑꯁꯤꯕꯨ ꯀꯟꯅꯒ ꯊꯦꯡꯒꯥꯏꯔꯝꯂꯒ ꯃꯃꯤꯠꯀꯁꯤ ꯈꯥꯅꯒ ꯌꯦꯡꯂꯝꯂꯒ ꯆꯠꯈ꯭ꯔꯤꯕ ꯑꯁꯤꯕꯣ? ꯃꯑꯣꯡ ꯑꯃꯅꯤꯅꯦ ꯇꯧꯔꯤꯕ ꯑꯁꯤꯗꯤ꯫ ꯌꯥꯔꯦꯁꯦ ꯃꯔꯨꯞ, ꯑꯩ ꯀꯩꯁꯨ ꯊꯣꯏꯗꯣꯛꯄ ꯁꯣꯛꯇꯦꯁꯦ꯫ ꯃꯈꯣꯏꯒ ꯃꯥꯟꯅꯒꯨꯝꯁꯤ꯫ ꯃꯥꯟꯅꯕꯗ ꯀꯔꯤꯕꯨ ꯀꯥꯟꯅꯒꯗꯧꯔꯤꯕꯅꯣ ꯃꯔꯨꯞ? ꯍꯧꯖꯤꯛꯀꯤ ꯄꯣꯠꯌꯣꯟꯕ ꯑꯗꯨꯅ ꯍꯥꯏꯔꯛꯂꯤꯕ ꯋꯥ ꯑꯗꯨꯒꯗꯤ ꯃꯈꯣꯏꯒ ꯃꯥꯟꯅꯔꯨꯕꯗ ꯑꯩꯈꯣꯏꯒꯤ ꯄꯥꯟꯗꯝ ꯌꯧꯗꯅ ꯑꯄꯟꯕ ꯄꯤꯅꯕ ꯃꯆꯥꯛ ꯁꯤꯟꯖꯟꯕ ꯑꯣꯏꯅ ꯊꯣꯛꯂꯅꯤ꯫ ꯇꯨꯃꯤꯟꯅ ꯑꯗꯨꯃꯛ ꯈꯟꯗꯨꯅ ꯆꯠꯁꯤ꯫ ꯍꯣꯏ, ꯅꯈꯣꯏ ꯑꯅꯤꯗꯤ ꯀꯅꯥ ꯀꯅꯥꯅꯣ? ꯈꯨꯜ ꯑꯁꯤꯒꯤ ꯈꯨꯟꯖꯥꯁꯨ ꯃꯥꯟꯗꯦ꯫ ꯃꯐꯝ ꯑꯁꯤꯗ ꯀꯩꯗꯧꯕ ꯂꯥꯛꯄꯅꯣ? ꯏꯕꯨꯡꯉꯣ, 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 ꯃꯈꯣꯏ ꯑꯅꯤꯁꯤ ꯑꯩꯒꯤ ꯏꯅꯥꯎꯄꯤꯒꯤ ꯃꯆꯥꯁꯤꯡꯅꯤ꯫ ꯅꯄꯜ ꯍꯣꯏꯗꯤ ꯂꯥꯏꯔꯕꯅꯤꯅ ꯑꯇꯦꯛ ꯑꯀꯥꯏꯁꯨ ꯁꯦꯝꯖꯤꯟꯅꯅꯕ ꯃꯤ ꯄꯣꯡꯁꯨ ꯂꯩꯖꯗꯦꯗꯣ꯫ ꯅꯄꯜꯁꯨ ꯑꯍꯜ ꯑꯣꯏꯔꯕꯅꯤꯅ ꯀꯔꯤꯁꯨ ꯇꯧꯕ ꯉꯝꯗ꯭ꯔꯦ꯫ ꯑꯀꯥꯏ ꯑꯇꯣꯏ ꯌꯥꯎꯔꯤꯕ, ꯑꯍꯣ ꯑꯔꯛ ꯌꯥꯎꯔꯤꯕ ꯅꯄꯜꯒꯤ ꯌꯨꯝ ꯁꯪꯒꯥꯏ ꯑꯗꯨꯕꯨ ꯁꯦꯝꯖꯤꯜꯍꯟꯒꯦ ꯍꯥꯏꯗꯅ ꯑꯩꯍꯥꯛꯅ ꯀꯧꯖꯕꯅꯤꯗꯣ꯫ ꯉꯁꯤꯒꯤ ꯑꯍꯤꯡꯁꯤꯃꯇꯅꯤ ꯂꯩꯒꯗꯕ꯫ ꯃꯊꯧꯅꯕꯨ ꯂꯣꯏꯔꯕꯗꯤ ꯑꯗꯨꯝ ꯈꯣꯡꯁꯥꯟꯈ꯭ꯔꯗꯕꯅꯤ꯫ ꯍꯣꯏ, ꯑꯍꯜ, ꯅꯋꯥ ꯌꯥꯊꯪ ꯑꯗꯨꯕꯨ ꯁꯦꯡꯂꯕ꯭ꯔꯅꯦ ꯍꯩ? ꯁꯦꯡꯂꯕꯅꯤ, ꯁꯦꯡꯂꯕꯅꯤ ꯏꯕꯨꯡ꯫ ꯅꯄꯜ ꯑꯣꯏꯗꯕ ꯈꯛ ꯉꯥꯡꯖꯗꯦꯀꯣ꯫ ꯏꯕꯨꯡꯉꯣ ꯍꯣꯏꯒꯤꯁꯨ ꯁꯪꯒꯥꯏ ꯑꯇꯦꯛ ꯑꯀꯥꯏꯒ ꯂꯩꯕ꯭ꯔꯥ? ꯂꯩꯔꯕꯗꯤ ꯑꯉꯥꯡ ꯑꯅꯤꯁꯤ ꯁꯦꯝꯍꯟꯁꯤꯅꯦ ꯏꯕꯨꯡꯉꯣ꯫ ꯃꯈꯨꯠ ꯃꯁꯥꯁꯨ ꯑꯗꯨꯛ ꯅꯥꯟꯅ ꯆꯦꯛꯁꯤꯟꯕꯅꯤꯗꯣ꯫ ꯇꯥꯅꯤꯡꯗꯦꯅꯦ ꯑꯍꯜ꯫ ꯆꯠꯂꯣ꯫ ꯃꯈꯨꯠ ꯅꯥꯜꯂꯤ ꯆꯦꯛꯁꯤꯜꯂꯤ ꯀꯀꯥꯏꯗꯅꯒ꯫ ꯑꯩꯈꯣꯏꯅꯕꯨ ꯀꯗꯥꯏꯗꯒꯤ ꯑꯃꯜ ꯑꯀꯥꯏ ꯁꯪꯒꯥꯏꯗ ꯂꯩꯒꯗꯧꯔꯤꯕꯅꯣ? ꯅꯈꯣꯏꯒꯨꯝꯕ ꯄꯤꯗꯠ ꯄꯥꯗꯠꯅꯕ, ꯂꯥꯏꯔ ꯁꯨꯗꯠꯅꯕꯒꯕꯨ ꯀꯔꯝꯅ ꯃꯥꯟꯅꯒꯅꯤ ꯍꯥꯏꯕꯒꯦ? ꯍꯩ, ꯃꯤꯇꯣꯞ ꯑꯅꯤ, ꯅꯈꯣꯏ ꯈꯣꯡꯂꯤꯕ ꯃꯈꯣꯜꯁꯤꯡ ꯑꯁꯤ ꯇꯥꯔꯤꯕ ꯅꯠꯇ꯭ꯔꯥ? ꯃꯈꯣꯜ ꯑꯁꯤꯕꯨ ꯍꯦꯛ ꯈꯣꯡꯂꯛꯂꯕꯗꯤ ꯅꯈꯣꯏ ꯅꯔꯨꯁꯤꯡ ꯑꯗꯨꯕꯨ ꯂꯨꯛꯊꯗꯨꯅ ꯂꯩꯒꯗꯕꯅꯤ, ꯈꯪꯖꯤꯜꯂꯨ ꯍꯩ꯫ ꯏꯕꯨꯡꯉꯣ, ꯅꯈꯣꯏ ꯑꯅꯤꯒꯤ ꯃꯇꯧꯁꯤ ꯑꯩ ꯊꯕꯛ ꯁꯨꯕ ꯂꯥꯛꯄꯒꯤ ꯃꯇꯧ ꯃꯥꯟꯗꯦ꯫ ꯂꯃꯟ ꯈꯨꯝꯅꯤꯡꯕꯒꯤ ꯃꯩꯆꯥꯛꯅ ꯏꯌꯣꯝꯅꯗꯨꯅ ꯆꯠꯊꯔꯛꯄ ꯈꯣꯡꯆꯠꯀꯨꯝ ꯆꯤꯡꯏ꯫ ꯑꯗꯨꯕꯨ ꯑꯃꯕꯨ ꯑꯣꯏꯔꯣ, ꯑꯃꯕꯨ ꯑꯣꯏꯔꯣ, ꯄꯨꯝꯅꯃꯛ ꯑꯣꯏꯗꯨꯅꯁꯨ ꯅꯈꯣꯏꯒꯤ ꯊꯧꯔꯥꯡ ꯑꯗꯨꯗꯤ ꯆꯦꯛꯁꯤꯟꯅ ꯅꯊꯃꯣꯏ ꯅꯨꯡ ꯑꯗꯨꯗ ꯊꯝꯒꯗꯕꯅꯤꯀꯣ꯫ ꯅꯠꯇ꯭ꯔꯕꯗꯤ ꯅꯨꯔꯥꯊꯦꯜ ꯍꯥꯏꯔꯤꯕ ꯈꯨꯜ ꯑꯁꯤ ꯑꯀꯤꯕꯒꯤ ꯃꯁꯛ ꯐꯪꯅ ꯈꯨꯗꯣꯡ ꯊꯤꯅꯤꯡꯉꯥꯏ ꯑꯣꯏꯔꯕꯅꯤ꯫ ꯑꯗꯨꯕꯨ ꯇꯥꯗ, ꯅꯅꯥꯎ ꯋꯥ ꯑꯃꯇ꯫ ꯀꯩꯗꯧꯔꯕ? ꯑꯩꯈꯣꯏ ꯑꯅꯤꯁꯤ ꯃꯐꯝ ꯑꯁꯤꯗ ꯈꯪꯅ ꯆꯥꯟꯅꯕꯁꯨ ꯑꯃꯠꯇ ꯂꯩꯇꯦ꯫ ꯑꯗꯨꯅ ꯌꯥꯔꯒꯗꯤ ꯇꯥꯗꯅ ꯉꯁꯤꯒꯤ ꯑꯍꯤꯡ ꯑꯁꯤꯃꯠꯇ꯫ ꯍꯥꯏ꯫ ꯅꯈꯣꯏꯅ ꯍꯥꯏꯔꯤꯕꯗꯨ ꯑꯩ ꯃꯨꯟꯅ ꯈꯟꯊꯕ ꯑꯃ ꯆꯪꯏ꯫ ꯉꯁꯤ ꯅꯣꯡꯃꯈꯛ ꯊꯦꯡꯅꯕ ꯅꯍꯥ ꯑꯅꯤ, ꯅꯈꯣꯏ ꯑꯅꯤꯕꯨ ꯑꯩꯒꯤ ꯁꯪꯒꯥꯏꯗ ꯄꯨꯁꯤꯟꯗꯨꯅ ꯑꯍꯤꯡ ꯂꯦꯛꯍꯟꯕ ꯍꯥꯏꯕꯁꯤꯕꯨ꯫ ꯃꯗꯨ ꯑꯩ ꯈꯟꯕꯗ ꯃꯇꯝ ꯆꯪꯈꯤꯅꯤꯀꯣ꯫ ꯇꯥꯗ, ꯑꯗꯨꯕꯨ ꯑꯩꯈꯣꯏ ꯑꯁꯤ ꯇꯥꯗꯅ ꯍꯦꯛ ꯎꯈꯤꯕ ꯃꯤꯀꯨꯞ ꯑꯗꯨꯗ ꯀꯔꯝꯕ ꯃꯤꯑꯣꯏ ꯃꯥꯟꯕꯤꯒꯦꯅꯦ? ꯑꯗꯨꯕꯨ ꯇꯥꯗ, ꯑꯩꯈꯣꯏ ꯑꯅꯤꯁꯤ ꯀꯔꯤꯁꯨ ꯊꯣꯏꯗꯣꯛꯄ ꯑꯀꯥꯏꯕ ꯃꯤꯁꯛꯇꯤ ꯑꯣꯏꯖꯗꯕꯅꯤ꯫ ꯇꯥꯗꯅ ꯉꯁꯤꯒꯤ ꯑꯍꯤꯡ ꯑꯁꯤꯃꯇꯪꯒ ꯑꯩꯈꯣꯏꯕꯨ ꯌꯥꯔꯦꯛꯅꯕ ꯃꯐꯝ ꯄꯤꯕꯤꯔꯕꯗꯤ ꯌꯥꯝꯅ ꯅꯨꯡꯉꯥꯏꯖꯒꯅꯤ ꯈꯟꯖꯩꯗꯣ꯫ ꯅꯈꯣꯏ ꯑꯅꯤꯅ ꯍꯥꯏꯔꯤꯕꯁꯤ ꯑꯩ ꯆꯞ ꯆꯥꯅ ꯈꯪꯏ꯫ ꯑꯗꯨꯕꯨ ꯅꯈꯣꯏꯒꯤ ꯃꯤꯑꯣꯡ ꯃꯇꯧꯁꯤ ꯌꯦꯡꯕꯗꯁꯨ ꯑꯗꯨꯛ ꯐꯠꯇꯕ ꯆꯤꯔꯣꯜ ꯇꯧꯒꯗꯕ ꯃꯤꯁꯨ ꯃꯥꯟꯗꯦ꯫ ꯍꯣꯏ, ꯐꯔꯦ, ꯅꯈꯣꯏꯒꯤꯁꯨ ꯑꯅꯧꯕ ꯃꯤꯁꯛ ꯑꯃꯈꯛꯅꯤꯅ ꯈꯨꯜꯁꯤꯗ ꯅꯈꯣꯏꯒꯤ ꯈꯪꯅ ꯆꯥꯟꯅꯕ ꯑꯃꯠꯇ ꯂꯩꯇꯦ ꯍꯥꯏꯕꯒꯤ ꯉꯁꯤ ꯑꯩꯅ ꯄꯤꯒꯗꯧꯔꯤꯕ ꯑꯌꯥꯕꯁꯦ ꯅꯈꯣꯏꯕꯨ ꯅꯨꯡꯁꯤꯕꯒꯤꯅꯤꯀꯣ꯫ ꯃꯁꯤꯗ ꯅꯈꯣꯏꯕꯨ ꯃꯇꯦꯡ ꯀꯥ ꯍꯦꯟꯅ ꯄꯥꯡꯕꯒꯤ ꯑꯗꯨꯛ ꯅꯠꯇꯦꯀꯣ꯫ ꯌꯥꯝꯅ ꯅꯨꯡꯉꯥꯏꯖꯔꯦ ꯇꯥꯗ꯫ ꯑꯩꯈꯣꯏ ꯑꯁꯤ ꯇꯥꯗꯕꯨ ꯊꯦꯡꯅꯖꯕ ꯑꯁꯤ ꯏꯁꯣꯔꯅ ꯊꯥꯕꯤꯔꯛꯄꯒ ꯆꯞ ꯃꯥꯟꯅꯖꯔꯦ꯫ ꯅꯠꯇ꯭ꯔꯕꯗꯤ ꯉꯁꯤꯒꯤ ꯑꯍꯤꯡ ꯑꯁꯤꯃꯗꯤ ꯑꯩꯈꯣꯏ ꯀꯉꯥꯎꯅꯗꯨꯅ ꯑꯗꯨꯃꯛ ꯂꯩꯔꯒꯗꯕꯅꯤꯅꯦ ꯇꯥꯗ꯫ ꯌꯥꯝꯅ ꯅꯨꯡꯉꯥꯏꯖꯔꯦ ꯇꯥꯗ꯫ ꯃꯔꯨꯞ, ꯉꯁꯤꯒꯤ ꯑꯍꯤꯡ ꯑꯁꯤꯃꯗꯤ ꯇꯥꯗꯒꯤ ꯁꯪꯒꯥꯏ ꯍꯣꯏꯗ ꯂꯦꯛꯂꯨꯔꯁꯤꯗꯅ꯫ ꯑꯣ, ꯑꯗꯨꯝ ꯇꯧꯔꯁꯤ ꯃꯔꯨꯞ꯫ ꯃꯔꯨꯞ, ꯑꯩꯈꯣꯏ ꯑꯅꯤ ꯂꯥꯂꯣꯡ ꯑꯁꯤꯕꯨ ꯀꯔꯝ ꯍꯧꯁꯦ ꯍꯥꯏꯕ? ꯃꯔꯨꯞ, ꯊꯤꯟꯊꯕ ꯇꯧꯗꯅ ꯃꯉꯝ ꯁꯥꯟꯕ ꯍꯥꯏꯕ ꯄꯥꯟꯗꯝ ꯑꯗꯨꯗ ꯑꯃꯠꯇ ꯑꯣꯏꯅ ꯅꯪ ꯑꯩ ꯆꯪꯁꯤꯟꯕ ꯍꯧꯔꯒꯗꯕꯅꯤ ꯃꯔꯨꯞ꯫ ꯈꯨꯜꯂꯥꯛꯄ ꯃꯍꯥꯛꯀꯤ ꯁꯪꯒꯥꯏ ꯂꯤꯈꯨꯜ ꯑꯗꯨꯕꯨ ꯅꯤꯡꯊꯤꯅ ꯈꯪꯕ ꯉꯝꯕ, ꯂꯝꯖꯦꯡ ꯂꯝꯇꯥꯛ ꯄꯤꯕ ꯉꯝꯒꯗꯕ ꯃꯤꯁꯛ ꯑꯃ ꯃꯊꯧ ꯇꯥꯔꯦ꯫ ꯑꯗꯨ ꯑꯣꯏꯔꯕꯗꯤ, ꯑꯣ, ꯂꯩꯔꯦ ꯃꯔꯨꯞ꯫ ꯑꯩ ꯄꯥꯝꯕꯩ ꯑꯗꯨꯕꯨ ꯄꯨꯊꯣꯛꯂꯒꯦ ꯌꯦꯡꯉꯨ꯫ ꯍꯥꯏ, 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 ꯃꯔꯨꯞ, ꯀꯗꯥꯏꯗꯅꯣ? ꯀꯗꯥꯏꯗꯅꯣ ꯍꯥꯏ ꯋꯥꯅꯤ ꯃꯔꯨꯞ꯫ ꯑꯣ, ꯌꯦꯡꯉꯣ, ꯌꯦꯡꯉꯣ꯫ ꯌꯦꯡꯕꯗ ꯀꯜꯂꯨ ꯀꯩꯗꯧꯕꯒꯦ? ꯅꯔꯨꯞ ꯑꯩꯁꯨ ꯋꯥꯈꯜ ꯂꯩꯇꯕ ꯅꯔꯨꯞ ꯅꯠꯇꯦꯗ꯫ ꯍꯣꯏꯅꯦ, ꯑꯗꯨꯕꯨ ꯑꯣꯏꯔꯁꯨ ꯑꯃꯨꯛꯇ ꯉꯥꯏꯈꯣ ꯍꯥꯏꯕꯅꯤꯗ꯫ ꯑꯗꯨꯛ ꯍꯥꯊꯨ ꯍꯥꯊꯨꯔꯤꯕꯗꯨꯕꯨ ꯀꯔꯤꯒꯤꯅꯣ? ꯑꯊꯨꯕ ꯊꯕꯛ ꯊꯧꯔꯝ ꯈꯨꯗꯤꯡꯃꯛꯁꯤ ꯃꯥꯏ ꯄꯥꯛꯇꯕꯅꯤ ꯍꯥꯏꯕꯁꯤ ꯃꯔꯨꯞꯄꯨ ꯀꯥꯎꯔꯕꯣ? ꯑꯁ, ꯀꯩꯅꯣꯃꯦ? ꯑꯩꯕꯨ ꯌꯥꯝꯅ ꯊꯥꯖꯗꯕꯒꯤ ꯋꯥꯔꯣ? ꯊꯥꯖꯗꯕꯒꯤ ꯅꯠꯇꯦꯗ ꯃꯔꯨꯞ꯫ ꯑꯗꯨꯗꯤ ꯀꯔꯤ? ꯑꯣ, ꯑꯩ ꯒ꯭ꯌꯥꯟ ꯂꯥꯛꯑꯦ, ꯑꯩ ꯒ꯭ꯌꯥꯟ ꯂꯥꯛꯑꯦ꯫ ꯑꯩꯁꯨ ꯑꯩꯅ ꯈꯜꯂꯤꯕ ꯑꯁꯤꯒꯤ ꯃꯔꯝꯗ ꯍꯥꯟꯅ ꯃꯔꯨꯞꯇ ꯍꯥꯏꯍꯧꯗ꯭ꯔꯦꯗ꯫ ꯃꯁꯤꯕꯨꯗꯤ ꯑꯩꯒꯤ ꯑꯁꯣꯏꯕꯅꯤ꯫ ꯃꯔꯨꯞ, ꯑꯗꯨ ꯑꯗꯥꯒꯤ ꯋꯥ ꯉꯥꯛꯇꯁꯨ ꯅꯠꯇꯦꯗ꯫ ꯑꯩꯈꯣꯏ ꯑꯅꯤꯅ ꯂꯩꯔꯤꯕ ꯃꯐꯝꯁꯦ ꯑꯩꯈꯣꯏ ꯑꯅꯤꯒꯤꯅꯤ ꯍꯥꯏꯕꯗ ꯑꯩ ꯂꯩꯔꯤ ꯍꯥꯏꯗꯨꯅ ꯆꯣꯡꯊꯣꯛꯄꯤꯔꯛꯅꯕ ꯂꯩꯕ ꯃꯐꯝꯁꯨ ꯅꯠꯇꯦꯗ ꯃꯔꯨꯞ꯫ ꯑꯗꯨꯒꯤꯁꯨ ꯃꯊꯛꯇ ꯃꯤꯀꯨꯞ ꯈꯔꯇꯃꯛꯁꯨ ꯉꯥꯏꯔꯤ ꯄꯟꯊꯨꯡꯐꯝ ꯑꯁꯤꯕꯨꯁꯨ ꯌꯧꯕ꯫ ꯑꯩꯈꯣꯏꯕꯨ ꯊꯥꯖꯕꯤꯒꯗꯕ ꯑꯁꯤꯕꯨ ꯀꯅꯥꯅꯣ ꯃꯔꯨꯞ? ꯑꯗꯨꯅ ꯍꯤꯔꯝ ꯈꯨꯗꯤꯡꯃꯛꯇ ꯋꯥꯇꯥꯅꯗꯕ ꯁꯨꯡꯌꯥꯃꯛ ꯌꯥꯗꯕꯅꯤꯅꯦ ꯃꯔꯨꯞ꯫ ꯆꯨꯝꯃꯤ, ꯆꯨꯝꯃꯤ ꯃꯔꯨꯞ꯫ ꯃꯔꯨꯞꯅ ꯍꯥꯏꯔꯤꯕ ꯑꯗꯣ ꯌꯥꯝꯅ ꯆꯨꯝꯃꯤ꯫ ꯑꯗꯨꯕꯨ ꯑꯩꯅ ꯈꯜꯂꯝꯂꯤꯕ ꯑꯗꯨꯗꯤ ꯍꯧꯖꯤꯛ ꯑꯩꯈꯣꯏ ꯑꯅꯤꯅ ꯂꯩꯔꯤꯕ ꯁꯪꯒꯥꯏ ꯑꯁꯤꯒꯤ ꯃꯄꯨ ꯇꯥꯗ ꯑꯁꯦ ꯃꯉꯣꯟꯗ ꯂꯩꯔꯤꯕ ꯑꯣꯏꯔꯤꯕ ꯈꯨꯜ ꯑꯁꯤꯒꯤ ꯐꯤꯕꯝ ꯑꯁꯤ ꯀꯝꯗꯧꯔꯤ, ꯀꯔꯝ ꯄꯥꯜꯂꯤ ꯍꯥꯏꯕꯅꯆꯤꯡꯕ ꯄꯨꯝꯅꯃꯛꯁꯤꯡ ꯑꯗꯨ ꯍꯪꯂꯕꯗꯤ ꯑꯩꯈꯣꯏꯒꯤ ꯄꯥꯟꯗꯝ ꯑꯗꯨꯕꯨꯁꯨ ꯌꯧꯕꯗ ꯃꯇꯦꯡ ꯃꯇꯦꯡ ꯑꯣꯏꯅꯒꯗ꯭ꯔꯥ ꯍꯥꯏꯗꯅ ꯈꯟꯕꯒꯤ ꯋꯥꯅꯤꯗ꯫ ꯃꯁꯤꯕꯨ ꯌꯥꯗꯕ꯭ꯔꯥꯅꯦ ꯃꯔꯨꯞ? ꯍꯣ, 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 ꯍꯣ꯫ ꯌꯥꯏ, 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 ꯌꯥꯏ꯫ ꯑꯗꯨꯕꯨ ꯃꯔꯨꯞ, ꯉꯥꯡꯅꯔꯤꯕ ꯋꯥꯔꯤ ꯑꯁꯤ ꯇꯞꯅ ꯁꯥꯟꯅꯁꯤꯀꯣ꯫ ꯅꯠꯇ꯭ꯔꯕꯗꯤ ꯃꯍꯥꯛꯃꯛꯀꯤ ꯁꯪꯒꯥꯏ ꯑꯁꯤꯗ ꯑꯩꯈꯣꯏꯅ ꯌꯥꯔꯦꯛ ꯋꯥꯍꯩ ꯅꯤꯖꯔꯦ ꯍꯥꯏꯔꯒ ꯀꯥꯟꯅꯕ ꯈꯨꯗꯣꯡꯆꯥꯕ ꯂꯧꯕ ꯑꯣꯏꯅ ꯈꯟꯈꯤꯅꯤ꯫ ꯑꯗꯨꯝꯅ ꯈꯟꯈꯤꯕ ꯃꯗꯨꯃꯛꯁꯨ ꯍꯦꯛ ꯅꯨꯡꯉꯥꯏꯇꯦꯗ ꯃꯔꯨꯞ꯫ ꯃꯇꯥꯡ ꯃꯇꯝ ꯈꯖꯤꯛ ꯄꯨꯡꯐꯝ ꯆꯥꯕ ꯑꯃ ꯌꯦꯡꯂꯒ ꯍꯦꯛꯇ ꯍꯧꯗꯣꯛꯂꯁꯤ ꯃꯔꯨꯞ꯫ ꯃꯔꯨꯞꯀꯤ ꯋꯥꯐꯝꯗꯣ ꯌꯥꯝꯅ ꯐꯖꯔꯦ꯫ ꯑꯩꯍꯥꯛꯁꯨ ꯃꯗꯨꯗ ꯌꯥꯅꯤꯡꯂꯦ ꯃꯔꯨꯞ꯫ ꯅꯪ ꯇꯥꯗꯒꯤ ꯁꯪꯒꯥꯏ ꯑꯁꯤꯕꯨ ꯎꯕꯗ ꯅꯈꯣꯏ ꯑꯅꯤ ꯅꯣꯛꯅꯒꯅꯨꯀꯣ꯫ ꯇꯥꯗꯁꯨ ꯑꯗꯨꯛ ꯃꯤ ꯄꯣꯡꯒ ꯂꯩꯖꯗꯕꯅ ꯁꯦꯝꯖꯤꯟ ꯁꯥꯖꯤꯟꯕꯒ ꯑꯃꯠꯇ ꯍꯦꯛ ꯉꯝꯗ꯭ꯔꯕꯅꯤꯗꯣ꯫ ꯁꯦꯒꯥꯏꯔꯕꯅꯤ, ꯁꯦꯒꯥꯏꯔꯕꯅꯤ꯫ ꯍꯣꯔꯦꯟꯗꯤ ꯅꯈꯣꯏ ꯑꯅꯤ ꯇꯨꯝꯅ ꯇꯨꯝꯅ ꯊꯥꯒ ꯌꯦꯡꯕ ꯌꯥꯔꯗꯕꯅꯤꯅꯦ꯫ ꯄꯨꯔꯅꯤꯃꯥꯁꯨ ꯑꯣꯏꯕꯅꯤ ꯉꯁꯤꯗꯤ꯫ ꯍꯪꯆꯤꯠꯀ ꯑꯣꯟꯊꯣꯛꯅ ꯂꯥꯡꯒꯗꯧꯔꯤꯕ ꯖꯥꯠꯅꯤꯗ꯫ ꯇꯥꯗ, ꯇꯥꯗ, ꯑꯗꯨꯝꯅ ꯍꯥꯏꯕꯤꯒꯅꯨꯗ꯫ ꯅꯅꯥꯎ ꯑꯩꯈꯣꯏ ꯀꯔꯤꯁꯨ ꯈꯟꯖꯕ ꯂꯩꯖꯗꯦꯗ꯫ ꯉꯁꯤ ꯇꯥꯗꯅ ꯑꯩꯒꯤ ꯏꯔꯨꯞ ꯑꯩꯈꯣꯏ ꯑꯅꯤꯕꯨ ꯆꯪꯖꯐꯝ ꯄꯤꯅꯕꯤꯔꯤꯕ ꯑꯁꯤꯗꯒꯤ, ꯃꯁꯤꯗꯒꯤ ꯍꯦꯟꯅ ꯅꯨꯡꯉꯥꯏꯖꯕ ꯑꯃꯠꯇ ꯍꯦꯛ ꯂꯩꯖꯗ꯭ꯔꯦꯗꯣ ꯇꯥꯗ꯫ ꯑꯩꯈꯣꯏ ꯀꯔꯤꯁꯨ ꯈꯟꯖꯗꯦꯀꯣ ꯇꯥꯗ꯫ ꯏꯅꯥꯎ ꯑꯅꯤꯗꯤ ꯋꯥ ꯉꯥꯡꯕꯗꯅ ꯃꯔꯣꯟ ꯑꯃ ꯇꯥꯕ ꯅꯨꯡꯉꯥꯏꯔꯤꯕ꯫ ꯐꯔꯦ, ꯐꯔꯦ꯫ ꯑꯗꯨ ꯉꯁꯤꯗꯤ ꯑꯍꯥꯎꯕ ꯑꯦꯟꯁꯥꯡ ꯑꯃ ꯆꯥꯒꯗꯧꯕꯅꯤꯀꯣ꯫ ꯇꯥꯗ, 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 ꯑꯗꯨꯝꯅ ꯇꯧꯕꯤꯒꯅꯨ꯫ ꯅꯅꯥꯎ ꯑꯩꯈꯣꯏꯗꯤ ꯏꯌꯥꯃꯛ ꯌꯥꯖꯩ꯫ ꯑꯗꯨꯒꯤꯁꯨ ꯃꯊꯛꯇ ꯇꯥꯗ, ꯆꯥꯅꯕ ꯆꯌꯣꯝꯁꯨ ꯇꯣꯈꯥꯏꯅ ꯄꯨꯖꯔꯛꯂꯤꯕꯅꯤ꯫ ꯃꯁꯤꯅ ꯑꯗꯨꯃꯛ ꯁꯤꯟꯖꯒꯦꯗ ꯇꯥꯗ꯫ ꯆꯌꯣꯝ ꯑꯁꯤꯁꯨ ꯐꯅ ꯃꯌꯥꯝꯕꯅꯤ꯫ ꯇꯥꯗ, ꯑꯩꯈꯣꯏ ꯑꯍꯨꯝ ꯑꯗꯨꯃꯛ ꯈꯨꯠ ꯐꯪꯃꯤꯟꯅꯁꯤꯗ꯫ ꯀꯩ ꯋꯥꯅꯣꯗ ꯏꯕꯨꯡꯉꯣ? ꯑꯩꯍꯥꯛꯀꯤ ꯌꯨꯝ ꯁꯪꯒꯥꯏ ꯑꯁꯤꯗ ꯂꯩꯔꯒ ꯀꯔꯝ ꯅꯈꯣꯏꯅ ꯄꯨꯔꯛꯂꯤꯕ ꯆꯌꯣꯝ ꯑꯗꯨꯕꯨ ꯑꯩꯅ ꯍꯦꯛꯇ ꯆꯥꯒꯗꯧꯔꯤꯕꯅꯣ? ꯅꯈꯣꯏ ꯄꯨꯖꯔꯛꯄ ꯑꯗꯨꯅ ꯑꯗꯨꯃꯛ ꯄꯨꯖꯔꯛꯄꯅꯤꯗꯣ꯫ ꯑꯩꯒꯤ ꯑꯁꯤꯗ ꯂꯩꯅꯤ ꯍꯥꯏꯗꯨꯅ ꯂꯩꯔꯕꯅꯤꯅ ꯑꯩꯒꯤ ꯑꯣꯏꯕ ꯑꯗꯨꯁꯨ ꯑꯗꯨ ꯍꯣꯠꯅꯒꯦ ꯍꯥꯏꯕꯒꯤ ꯋꯥꯅꯤꯗ꯫ ꯅꯠꯇ꯭ꯔꯒꯅ ꯅꯈꯣꯏꯒꯤꯁꯤ ꯑꯩꯍꯥꯛꯄꯨ ꯂꯥꯏꯔꯔꯦ ꯍꯥꯏꯗꯅ ꯍꯪꯒꯣꯏ ꯇꯨꯀꯠꯆꯕꯒ ꯐꯥꯎꯔꯤꯕ꯭ꯔꯥꯅꯦ? ꯍꯣꯏ, ꯑꯩꯒꯤ ꯏꯟꯁꯥꯡ ꯃꯊꯦꯜ ꯂꯨꯀꯣꯏ ꯆꯥꯗ꯭ꯔꯕꯗꯤ ꯅꯈꯣꯏ ꯑꯅꯤ ꯌꯨꯝ ꯑꯁꯤꯗ ꯂꯩꯕ ꯌꯥꯔꯣꯏꯀꯣ꯫ ꯑꯩ ꯆꯥꯛꯈꯨꯝ ꯆꯪꯉꯦꯍꯦ꯫ ꯅꯠꯇꯦ, ꯅꯠꯇꯦ, ꯇꯥꯗ꯫ ꯑꯗꯨꯝꯅ ꯈꯟꯕꯤꯒꯅꯨ꯫ ꯑꯩꯈꯣꯏꯅ ꯍꯥꯏꯖꯕꯗꯤ, ꯇꯥꯗ꯫ ꯑꯁ, ꯆꯪꯈ꯭ꯔꯦ ꯇꯧꯔꯤꯁꯦ꯫ ꯑꯩꯈꯣꯏꯕꯨ ꯁꯣꯏꯗꯅ ꯂꯥꯟꯅ ꯂꯧꯔꯝ ꯇꯥꯔꯦ, ꯏꯇꯥꯎ꯫ ꯀꯔꯝ ꯇꯧꯅꯤ ꯇꯧꯔꯤꯁꯤꯗꯤ? ꯑꯣꯟꯊꯣꯛꯄ ꯍꯥꯏꯕꯗꯤ ꯍꯦꯛ ꯌꯧꯏꯗꯀꯣ, ꯂꯥꯏꯃ꯫ ꯇꯥꯎ, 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 ꯇꯥꯎ꯫ ꯊꯥꯕꯜꯒꯤ ꯃꯉꯥꯜ ꯑꯁꯤꯅ ꯆꯨꯔꯤ ꯊꯛ ꯂꯥꯡꯈꯠꯂꯛꯂꯕꯅꯤꯅ, ꯍꯥꯟꯅꯒꯤ ꯃꯇꯧꯒꯨꯝ ꯂꯩꯀꯥꯏ ꯑꯁꯤꯒꯤ ꯈꯨꯟꯖꯥ ꯄꯨꯝꯅꯃꯛ ꯂꯣꯏꯅ ꯂꯣꯏꯅꯅ ꯑꯉꯥꯡ ꯅꯨꯕꯤ ꯌꯥꯎꯅ ꯂꯝꯖꯥꯎ ꯁꯣꯔꯣꯛꯇ ꯊꯣꯛꯄꯤꯔꯛꯇꯅꯕ ꯍꯥꯏꯗꯨꯅ ꯃꯃꯥꯡꯉꯩꯒꯤ ꯃꯇꯧꯒꯨꯝ ꯂꯥꯎꯖꯔꯛꯂꯤ꯫ ꯇꯥꯎ, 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 ꯀꯔꯤꯅꯣ? ꯇꯥꯎ꯫ ꯂꯥꯎꯔꯤꯕ ꯋꯥꯔꯣꯜ ꯑꯁꯤꯕꯨ ꯀꯔꯤꯅꯣꯅꯦ? ꯑꯇꯩ ꯀꯔꯤꯁꯨ ꯅꯠꯇꯦꯗ ꯏꯕꯨꯡꯉꯣ꯫ ꯃꯁꯤꯗ ꯂꯥꯎꯔꯤꯕ ꯑꯁꯤ ꯅꯨꯡꯇꯤ ꯅꯨꯃꯤꯠ ꯈꯨꯗꯤꯡꯒꯤ ꯆꯍꯤ ꯀꯌꯥ, ꯆꯍꯤ ꯀꯌꯥ ꯑꯁꯤꯕꯨ ꯂꯤꯁꯥꯡ ꯁꯤꯠꯇꯨꯅ ꯑꯗꯨꯃꯛ ꯑꯁꯨꯝꯅ ꯂꯥꯎꯗꯨꯅ ꯂꯥꯛꯂꯕ ꯋꯥꯔꯣꯜ ꯑꯗꯨꯗꯤ ꯑꯇꯩ ꯀꯔꯤꯁꯨ ꯅꯠꯇꯦ꯫ ꯊꯥꯕꯜꯒꯤ ꯃꯉꯥꯜ ꯑꯁꯤꯅ ꯑꯩꯈꯣꯏꯒꯤ ꯆꯨꯔꯤ ꯊꯛ ꯑꯁꯤꯕꯨ ꯍꯦꯛ ꯂꯥꯡꯈꯠꯂꯛꯂꯕ ꯃꯇꯝ ꯑꯗꯨꯗ ꯂꯩꯀꯥꯏꯒꯤ ꯂꯩꯔꯤꯕ ꯈꯨꯟꯖꯥꯁꯤꯡ ꯑꯁꯤ ꯃꯄꯥꯜ ꯂꯨꯄꯥꯜ ꯑꯃꯠꯇ ꯊꯣꯛꯄ ꯌꯥꯗꯦ ꯍꯥꯏꯗꯅ ꯑꯩꯈꯣꯏꯒꯤ ꯑꯅꯧꯕ ꯐꯝꯒꯥꯈꯤꯕ ꯂꯨꯆꯤꯡ ꯄꯨꯔꯦꯜ ꯑꯗꯨꯅ ꯁꯦꯝꯈꯤꯕ ꯌꯥꯊꯪ ꯋꯥꯔꯣꯜꯅꯤ ꯏꯕꯨꯡꯉꯣ꯫ ꯀꯔꯤ ꯍꯥꯏꯕ? ꯑꯅꯧꯕ ꯂꯨꯆꯤꯡ ꯄꯨꯔꯦꯜ ꯍꯥꯏꯕ? ꯍꯥꯏꯕꯤꯌꯨ ꯇꯥꯗ, ꯈꯨꯜ ꯑꯁꯤꯒꯤ ꯃꯄꯨ ꯀꯅꯥꯅ ꯑꯣꯏꯈ꯭ꯔꯕ? ꯑꯃꯨꯛꯇ ꯍꯥꯏꯕꯤꯌꯨꯅꯦ ꯇꯥꯗ꯫ ꯈꯨꯜ ꯑꯁꯤꯒꯤ ꯃꯄꯨꯗꯤ꯫ ꯇꯥꯗ! ꯑꯣ ꯇꯥꯗꯣ! ꯇꯥꯗꯒꯤ ꯏꯟꯁꯥꯡ ꯂꯥꯜꯂꯛꯂꯤꯕꯅꯦ꯫ ꯍꯥꯏ, ꯀꯥꯡꯖꯩ ꯊꯣꯏꯕ꯫ ꯆꯪꯉꯣ, ꯆꯪꯉꯣ, ꯆꯪꯉꯣ꯫ ꯇꯥꯗ ꯆꯥꯛꯈꯨꯝꯗ ꯂꯩꯅꯦ꯫ ꯆꯪꯉꯣ, ꯆꯪꯉꯣ꯫ ꯇꯥꯗꯁꯦ ꯉꯁꯤꯗꯤ ꯉꯟꯇꯥꯅ ꯍꯦꯛꯇ ꯍꯣꯠꯅꯕꯤꯔꯝꯃꯤꯗ꯫ ꯍꯣꯏ, ꯇꯥꯗ, ꯃꯈꯣꯏ ꯑꯅꯤꯗꯤ ꯀꯅꯥ ꯀꯅꯥꯅꯣ? ꯑꯩꯈꯣꯏꯒꯤ ꯈꯨꯟꯖꯥ ꯃꯆꯥꯁꯨ ꯃꯥꯟꯗꯦ꯫ ꯍꯣꯏ, ꯇꯞꯅ ꯉꯥꯡꯉꯨ, ꯇꯞꯅ ꯉꯥꯡꯉꯨꯅꯦ ꯅꯪꯕꯣ꯫ ꯃꯤ ꯄꯣꯡꯒ ꯇꯥ ꯂꯥꯛꯈꯤꯅꯤ꯫ ꯅꯍꯥꯛꯁꯨ ꯐꯝꯊꯔꯛꯑꯣ, ꯑꯗꯨꯒ ꯋꯥꯔꯤ ꯁꯥꯁꯤ꯫ ꯅꯤꯡꯊꯤꯅ ꯀꯨꯞꯅ ꯁꯨꯒꯥꯏꯅ ꯁꯥꯟꯅꯒꯗꯕꯅꯤ꯫ ꯅꯪ ꯂꯥꯛꯄ ꯌꯥꯝꯅ ꯐꯔꯦ꯫ ꯑꯩꯍꯥꯛꯁꯨ ꯏꯅꯨꯡ ꯉꯥꯜꯂꯛꯂꯕꯗꯤ ꯄꯥꯎ ꯑꯁꯤ ꯅꯪꯉꯣꯟꯗ ꯇꯝꯒꯦꯗꯅ ꯈꯜꯂꯝꯂꯤꯕꯅꯤ꯫ ꯏꯕꯨꯡꯉꯣ ꯑꯅꯤ, ꯑꯩꯍꯥꯛꯅꯁꯨ ꯅꯈꯣꯏ ꯑꯅꯤꯒꯤ ꯃꯤꯡꯂꯦꯟ ꯑꯃꯠꯇ ꯍꯪꯗ꯭ꯔꯦ꯫ ꯅꯈꯣꯏꯒꯤ ꯇꯥꯗ ꯑꯁꯤꯁꯨ ꯃꯕꯨꯛ ꯃꯄꯥꯎ ꯌꯥꯝꯅ ꯐꯕꯅꯤ꯫ ꯑꯩꯈꯣꯏ ꯄꯨꯟꯅ ꯑꯗꯨꯛ ꯇꯥꯟꯅꯁꯤꯅꯦ꯫ ꯍꯥꯏꯔꯣ, ꯍꯥꯏꯔꯣ꯫ ꯀꯣꯂꯣꯏꯅ ꯀꯔꯤꯅꯣ? ꯃꯤꯡꯂꯦꯟꯅ ꯀꯔꯤꯅꯣ? ꯄꯥꯟꯗꯝ ꯑꯗꯨꯅ ꯀꯔꯤꯕꯨꯅꯣ? ꯁꯦꯡꯅ ꯇꯝꯂꯨ꯫ ꯑꯩꯈꯣꯏꯁꯨ ꯅꯈꯣꯏꯒꯤ ꯋꯥꯗꯨꯕꯨ ꯇꯥꯔꯕ ꯃꯇꯨꯡ ꯁꯥꯐꯒꯗꯕ ꯂꯝꯕꯤ ꯑꯗꯣ ꯇꯦꯡꯕꯥꯡꯕ ꯉꯝꯕ꯭ꯔꯥ ꯌꯦꯡꯒꯦ꯫ ꯀꯔꯤꯅꯣ? ꯆꯪꯂꯛꯂꯤꯕ ꯑꯍꯜ ꯑꯁꯤꯕꯨ ꯃꯍꯥꯛꯄꯨ ꯎꯔꯒ ꯑꯩꯍꯥꯛꯅ ꯃꯃꯥꯡꯊꯛꯇ ꯎꯈ꯭ꯔꯕ ꯃꯤꯑꯣꯏ ꯃꯇꯧꯒꯨꯝ ꯐꯥꯎꯔꯛꯂꯤꯕ꯫ ꯅꯋꯥ ꯑꯣꯏꯔꯤꯉꯩ ꯄꯨꯟꯁꯤꯅ ꯁꯔꯦꯞ ꯐꯥꯔꯕ ꯄꯨꯟꯁꯤꯕꯨ ꯃꯤꯅꯝꯗꯨꯅ ꯂꯥꯡꯇꯛꯅꯕ ꯐꯥꯎꯍꯜꯂꯤꯕ ꯍꯥꯏꯕꯗꯨ ꯑꯣꯏꯔꯤꯗ꯭ꯔꯥꯅꯦ? ꯏꯕꯨꯡ ꯑꯅꯤ, ꯍꯥꯏꯔꯣ, ꯍꯥꯏꯔꯣ꯫ ꯀꯔꯤꯁꯨ ꯆꯤꯡꯅꯒꯅꯨ꯫ ꯀꯔꯤꯃꯠꯇ ꯀꯣꯏꯒꯅꯨꯀꯣ꯫ ꯅꯌꯥꯝꯕꯅ ꯇꯣꯟꯕꯅꯤ ꯈꯟꯅ ꯑꯗꯨꯛ ꯂꯧꯊꯨꯞ ꯂꯧꯀꯣꯏ ꯌꯥꯎꯗ ꯆꯤꯡꯒꯣꯏꯅꯔꯣꯗꯣ꯫ ꯌꯥꯋꯥ ꯈꯣꯟꯖꯦꯜ ꯃꯄꯥꯎ ꯑꯁꯤꯕꯨ ꯇꯥꯔꯒ ꯍꯦꯟꯅ ꯂꯥꯡꯇꯛꯅꯕ ꯍꯦꯜꯂꯛꯂꯤꯕ ꯑꯁꯤꯕꯨ ꯀꯔꯝꯕ ꯃꯪꯂꯥꯟꯗ ꯃꯪꯂꯥꯛꯅꯗꯨꯅ ꯐꯥꯖꯤꯟꯗꯨꯅ ꯊꯝꯈ꯭ꯔꯕ ꯑꯩꯍꯥꯛꯀꯤ ꯄꯨꯛꯅꯤꯡꯅꯣꯅꯦ? ꯐꯣꯡꯉꯝꯗ꯭ꯔꯤꯕ ꯄꯥꯎꯈꯨꯝ, ꯐꯨꯝꯗꯨꯅ ꯑꯣꯝꯆꯥꯛꯅꯔꯤꯕ ꯂꯥꯡꯇꯛꯅꯕ ꯑꯁꯤꯕꯨ ꯀꯔꯝ ꯏꯆꯤꯜ ꯑꯁꯤꯅ ꯐꯣꯡꯒꯅꯤ? ꯇꯥꯗ, ꯑꯩꯍꯥꯛꯀꯤ ꯀꯣꯂꯣꯏꯗꯤ ꯅꯃꯥꯏꯔꯛꯄꯝꯅꯤ꯫ ꯑꯗꯨꯒ ꯃꯤꯡꯂꯦꯟꯅ ꯄꯟꯊꯧ ꯑꯃꯗꯤ ꯄꯂꯦꯝꯅ ꯑꯃꯠꯇ ꯄꯣꯛꯆꯕ ꯃꯄꯥꯔꯤꯅꯤ ꯈꯟꯅ ꯂꯧꯁꯛ ꯍꯥꯏꯅ ꯊꯣꯟꯕꯤꯗꯣ꯫ ꯑꯣ, ꯂꯧꯁꯛ ꯍꯥꯏꯕ꯫ ꯑꯗꯨꯒ ꯏꯕꯨꯡꯉꯣ, ꯅꯍꯥꯛꯀꯤ ꯀꯣꯂꯣꯏ ꯃꯤꯡꯂꯦꯟꯗꯤ? ꯍꯥꯏꯔꯣꯅꯦ, ꯍꯥꯏꯔꯣꯅꯦ꯫ ꯅꯍꯥꯛꯄꯨ ꯏꯄꯥ ꯄꯥꯈꯠꯄ ꯃꯇꯧꯒꯨꯝ ꯌꯦꯡꯕꯗ ꯍꯨꯃꯥꯡ ꯑꯅꯞꯄꯤ ꯀꯥꯕꯒꯨꯝꯁꯨ ꯇꯧꯏ꯫ ꯅꯠꯇꯦ, ꯏꯅꯥꯎꯕꯨ ꯀꯩꯗꯧꯕ ꯌꯥꯎꯔꯕꯒꯦꯅꯦ? ꯏꯕꯨꯡꯉꯣ, ꯅꯍꯥꯛꯄꯨ ꯇꯥꯗꯅ ꯍꯥꯏꯔꯤꯕ ꯑꯁꯤꯕꯨ ꯇꯥꯔꯤꯕ꯭ꯔꯥꯅꯦ? ꯇꯥꯖꯔꯤ, ꯇꯥꯖꯔꯤ, ꯇꯥꯗ꯫ ꯑꯩꯒꯤ ꯏꯆꯤꯜ ꯑꯁꯤꯗꯒꯤ ꯑꯩꯍꯥꯛꯀꯤ ꯀꯣꯂꯣꯏ ꯃꯤꯡꯂꯦꯟ ꯑꯁꯤꯕꯨ ꯍꯥꯏꯕꯗ ꯑꯩꯒꯤ ꯏꯆꯤꯜ ꯑꯁꯤꯅ ꯑꯃꯨꯛ ꯄꯟꯊꯗꯨꯅ ꯂꯩꯈꯣ ꯍꯥꯏꯕ ꯃꯇꯥꯒꯨꯝ ꯈꯥꯝꯂꯤꯕ, ꯍꯥꯏꯗꯣꯛꯄ ꯉꯝꯗ꯭ꯔꯤꯕ ꯑꯁꯤꯕꯨ꯫ ꯍꯣꯏ, ꯀꯩꯗꯧꯔꯒꯦꯅꯦ ꯏꯕꯨꯡꯉꯣ ꯅꯍꯥꯛꯄꯣ? ꯇꯞꯊꯧ, ꯇꯞꯊꯧ꯫ ꯑꯩꯈꯣꯏꯅ ꯅꯈꯣꯏꯗ ꯀꯔꯤꯁꯨ ꯑꯀꯥꯏ ꯑꯇꯣꯏ ꯈꯨꯗꯣꯡꯊꯤꯕꯗ ꯂꯪꯁꯤꯟꯒꯗꯕ ꯀꯔꯤꯁꯨ ꯂꯩꯇꯦꯀꯣ꯫ ꯄꯥꯈꯠꯀꯅꯨ꯫ ꯑꯗꯨꯝꯅ ꯈꯨꯗꯣꯡꯊꯤꯕꯗ ꯇꯥꯍꯟꯒꯦ ꯅꯤꯡꯂꯕꯗꯤ ꯅꯈꯣꯏ ꯑꯅꯤꯕꯨ ꯑꯩꯅ ꯉꯁꯤ ꯑꯩꯍꯥꯛꯀꯤ ꯌꯨꯝ ꯁꯪꯒꯥꯏ ꯑꯁꯤꯗ ꯆꯪꯖꯐꯝ ꯄꯤꯔꯝꯕꯒꯤ ꯍꯥꯟꯗꯣꯛꯁꯨ ꯂꯩꯇꯦ꯫ ꯏꯅꯥꯎꯕꯨ ꯀꯩꯗꯧꯔꯕꯒꯦ? ꯁꯦ, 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 ꯏꯌꯥꯝꯕ ꯀꯣꯟꯒꯦꯁꯦ꯫ ꯀꯔꯤꯒꯤ ꯆꯤꯡꯅꯔꯤ? ꯅꯈꯣꯏꯁꯨ ꯈꯨꯟꯖꯥꯅꯤ, ꯑꯩꯈꯣꯏꯁꯨ ꯈꯨꯟꯖꯥ꯫ ꯂꯝꯂꯦꯟ ꯃꯐꯝ ꯈꯦꯠꯅꯕ ꯑꯗꯨ ꯈꯛꯇꯅꯤ ꯈꯦꯠꯅꯔꯤꯕ ꯍꯥꯏꯕꯗꯨ꯫ ꯑꯩꯈꯣꯏ ꯃꯁꯦꯜ ꯅꯨꯡꯁꯤ ꯆꯥꯟꯅꯗꯅ ꯀꯔꯝ ꯃꯥꯂꯦꯝ ꯑꯁꯤꯗ ꯈꯣꯡꯗꯥꯃꯤꯟꯅꯒꯅꯤ? ꯍꯥꯏꯔꯣ, ꯍꯥꯏꯔꯣ, ꯑꯀꯤ ꯄꯔꯩ ꯄꯨꯝꯅꯃꯛ ꯊꯥꯗꯣꯛꯂꯣꯀꯣ꯫ ꯍꯥꯏꯔꯣ, ꯍꯥꯏꯔꯣ꯫ ꯅꯍꯥꯛꯀꯤ ꯇꯥꯗꯅ ꯍꯥꯏꯔꯤꯕ ꯑꯁꯦ ꯌꯥꯝꯅ ꯆꯨꯝꯂꯕꯅꯤ꯫ ꯃꯍꯥꯛꯅ ꯉꯥꯡꯂꯤꯕ ꯑꯁꯦ ꯃꯤꯔꯣꯜꯅꯤ꯫ ꯑꯩꯒꯤ ꯈꯨꯠꯂꯣꯏꯅ ꯊꯣꯉꯥꯝ, ꯑꯗꯨꯒ ꯃꯤꯡꯂꯦꯟꯅ ꯅꯥꯎꯔꯥ꯫ ꯀꯔꯤ? ꯅꯥꯎꯔꯥ? ꯅꯥꯎꯔꯥ ꯍꯥꯏꯕ? ꯅꯍꯥꯛꯀꯤ ꯃꯤꯡꯂꯦꯟ ꯑꯁꯤꯕꯨ ꯇꯥꯔꯒ ꯄꯥꯏꯕ ꯄꯨꯛꯅꯤꯡ ꯑꯁꯤꯕꯨ ꯍꯧꯈꯤꯕ ꯄꯨꯟꯁꯤ ꯋꯥꯔꯤ ꯂꯤꯛꯂꯝ ꯑꯃꯕꯨ ꯅꯧꯍꯧꯅꯅ ꯅꯤꯡꯁꯤꯡꯕꯒꯨꯝ ꯊꯃꯣꯏ ꯅꯨꯡꯁꯤꯗ ꯐꯨꯝꯗꯨꯅ ꯐꯥꯎꯔꯛꯂꯤꯕ ꯏꯍꯨꯜ ꯑꯁꯤꯕꯨ ꯀꯔꯤ? ꯑꯩꯕꯨ ꯃꯪꯂ ꯇꯥꯏꯕꯪꯂ ꯉꯁꯤꯒꯤ ꯃꯇꯧ ꯑꯁꯤ? ꯍꯩ, ꯀꯥꯡꯖꯩ ꯊꯣꯏꯕ, ꯅꯍꯥꯛ ꯀꯩꯗꯧꯔꯦ? ꯍꯥ? ꯑꯗꯨꯒ ꯀꯔꯤꯒꯤꯅꯣ ꯅꯍꯥꯛꯅ ꯂꯥꯡꯇꯛꯅꯕ ꯍꯦꯜꯂꯛꯂꯤꯕ ꯑꯗꯨꯅ? ꯍꯥꯏ, ꯏꯕꯨꯡꯉꯣ, ꯍꯥꯏꯌꯨ, ꯅꯍꯥꯛ ꯀꯅꯥꯅꯣ? ꯀꯥꯡꯖꯩ ꯊꯣꯏꯕ, ꯍꯥꯏꯌꯨꯅꯦ, ꯍꯥꯏꯌꯨꯅꯦ ꯇꯥꯗꯗ꯫ ꯑꯉꯥꯡ ꯑꯁꯤ ꯀꯅꯥꯅꯣ? ꯅꯥꯎꯔꯥ ꯍꯥꯏꯔꯤꯕ ꯑꯉꯥꯡ ꯑꯁꯤꯕꯨ ꯀꯅꯥꯅꯣ? ꯇꯥꯗ, ꯃꯍꯥꯛ ꯑꯁꯤ ꯑꯇꯩ ꯀꯅꯥꯁꯨ ꯅꯠꯇꯦ꯫ ꯉꯁꯤꯗꯒꯤꯅ ꯆꯍꯤ 15ꯒꯤ ꯍꯧꯈ꯭ꯔꯕ ꯄꯨꯟꯁꯤ ꯑꯃꯗ ꯁꯥꯗꯒꯤꯁꯨ ꯍꯦꯟꯅ ꯇꯝꯊꯤꯔꯕ ꯑꯩꯈꯣꯏꯒꯤ ꯈꯨꯜꯂꯥꯛꯄ ꯆꯂꯥꯝꯕꯅ ꯑꯃꯝꯂꯣꯛ ꯆꯤꯡꯖꯥꯎ ꯑꯗꯨꯗ ꯁꯤꯔꯁꯅꯨ ꯃꯥꯡꯂꯁꯅꯨ ꯍꯥꯏꯗꯨꯅ ꯅꯋꯥ ꯑꯣꯏꯅꯃꯛ ꯀꯠꯊꯣꯛꯄꯤꯈ꯭ꯔꯕ ꯈꯨꯜ ꯑꯁꯤꯒꯤ ꯁꯤꯗꯥꯏꯗ ꯃꯄꯥ ꯃꯆꯥ ꯈꯛꯇꯃꯛ ꯅꯥꯏꯇꯣꯝ ꯃꯜꯂꯕ ꯈꯥꯡꯄꯣꯛꯁꯪ ꯑꯗꯨꯗ ꯋꯥꯅ ꯂꯦꯟꯖꯔꯛꯂꯕ ꯀꯨꯃꯥꯕꯤꯒꯤ ꯑꯃꯠꯇ ꯉꯥꯏꯔꯕ ꯅꯥꯏꯇꯣꯝ ꯄꯣꯛꯆꯕ ꯃꯄꯥꯔꯤ ꯅꯥꯎꯔꯥ ꯑꯗꯨꯅꯤ꯫ ꯍꯥ? ꯀꯨꯃꯥꯕꯤꯒꯤ ꯃꯄꯥꯔꯤ ꯑꯗꯨꯅꯤ ꯍꯥꯏꯕ? ꯏꯆꯥꯗꯤ ꯑꯁꯨꯛ ꯀꯨꯏꯕ ꯆꯍꯤ ꯀꯨꯝꯖꯥ ꯀꯌꯥ ꯑꯁꯤꯕꯨ ꯀꯔꯝ ꯀꯔꯤ ꯆꯥꯗꯨꯅ ꯂꯝꯔꯥ ꯂꯝꯂꯦꯟ ꯑꯗꯨꯗ ꯀꯔꯝ ꯏꯆꯥꯒꯤ ꯄꯨꯟꯁꯤꯕꯨ ꯂꯦꯜꯂꯝꯒꯕ? ꯍꯥꯏꯌꯣ, ꯏꯆꯥꯕꯨ ꯁꯦꯟꯅꯕꯤꯔꯤꯕ ꯇꯝꯕ ꯑꯣꯏꯕ ꯑꯗꯨꯕꯨ ꯀꯅꯥꯅꯣ? ꯑꯗꯨ ꯍꯥꯏꯌꯨꯗꯣ, ꯆꯤꯡꯅꯕ ꯂꯩꯇꯅ꯫ ꯗꯥꯗꯥ, ꯃꯍꯥꯛꯀꯤ ꯃꯤꯡꯂꯦꯟꯗꯤ ꯃꯥꯎꯏ ꯍꯥꯏꯅ ꯀꯧꯏ꯫ ꯅꯧꯔꯥꯕꯨ ꯐꯪꯖꯕ ꯀꯌꯥꯗ ꯂꯥꯏꯕꯛ ꯐꯩ ꯈꯟꯖꯔꯝꯒꯗꯕ ꯃꯥꯎꯏ ꯃꯍꯥꯛꯅꯣ꯫ ꯑꯗꯨꯗꯤ ꯃꯥꯎꯏ ꯃꯍꯥꯛꯅ ꯏꯆꯥꯕꯨꯗꯤ ꯂꯨꯅ ꯇꯧꯕꯤꯕ꯭ꯔꯥ? ꯇꯧꯕꯤ꯫ ꯃꯍꯥꯛꯅ ꯃꯆꯥꯗ ꯃꯆꯥꯃꯛꯅꯤ ꯈꯟꯅ ꯏꯆꯥ ꯊꯣꯏꯕ ꯍꯥꯏꯅꯁꯨ ꯑꯩꯍꯥꯛꯄꯨ ꯃꯤꯡꯊꯣꯟꯕꯤ꯫ ꯄꯂꯦꯝ ꯃꯍꯥꯛꯅꯁꯨ ꯑꯩꯍꯥꯛꯄꯨ ꯃꯤꯀꯨꯞ ꯑꯃꯠꯇ ꯎꯗꯕꯗ ꯑꯩꯍꯥꯛꯄꯨ ꯃꯥꯂꯦꯝ ꯑꯁꯤꯗꯒꯤ ꯁꯦꯠꯅ ꯈꯥꯏꯅꯗꯨꯅ ꯃꯥꯡꯈꯤꯕꯒ ꯄꯥꯡꯈꯛꯀꯨꯝ ꯊꯥꯅ ꯑꯣꯏꯅ ꯃꯆꯥ ꯑꯩꯒꯤꯗꯃꯛ ꯄꯤꯔꯥꯡ ꯁꯤꯟꯊꯕꯤꯔꯤꯗꯣ꯫ ꯑꯄꯣꯛꯄꯤ ꯄꯂꯦꯝ ꯃꯍꯥꯛꯀꯤ ꯅꯨꯡꯁꯤ ꯁꯛꯇꯝ ꯑꯗꯨꯕꯨ ꯎꯕ ꯐꯪꯖꯍꯧꯗꯕ ꯅꯧꯔꯥ ꯑꯩꯍꯥꯛꯀꯤ ꯏꯐꯝꯗꯗꯤ ꯂꯝꯔꯥꯒꯤ ꯄꯂꯦꯝ ꯑꯗꯣ ꯅꯧꯔꯥ ꯑꯩꯍꯥꯛꯅꯗꯤ ꯑꯄꯣꯛꯄꯤꯅꯤ ꯍꯥꯏꯅ ꯊꯃꯣꯏꯒꯤ ꯀꯥꯅꯨꯡ ꯑꯁꯤꯗ ꯆꯦꯠꯅ ꯂꯥꯏꯅꯤꯡ ꯂꯥꯠꯆꯈ꯭ꯔꯦꯗꯣ꯫ ꯀꯨꯃꯥꯕꯤ, ꯅꯍꯥꯛꯀꯤ ꯇꯥꯏꯕꯪꯄꯥꯜ ꯑꯁꯤꯕꯨ ꯊꯥꯗꯣꯛꯇꯨꯅ ꯅꯣꯡꯒꯥꯈ꯭ꯔꯕꯅꯤꯅ, ꯅꯆꯥ ꯑꯣꯏꯕ ꯅꯄꯥꯔꯤ ꯑꯁꯤꯒꯤ ꯄꯥꯈꯪ ꯁꯔꯦꯞ ꯐꯥꯕ ꯃꯇꯧ ꯑꯁꯤꯗꯤ ꯂꯥꯏꯔꯩꯕꯥꯛꯇ ꯌꯦꯡꯂꯤꯕ꯭ꯔꯥꯅꯦ, ꯀꯨꯃꯥꯕꯤ? ꯅꯍꯥꯛꯇꯤ ꯑꯊꯧꯕ ꯅꯄꯥꯔꯤ ꯑꯃꯕꯨ ꯐꯪꯖꯕ ꯀꯌꯥꯗ ꯂꯥꯏꯕꯛ ꯆꯥꯎꯈ꯭ꯔꯕꯅꯣ꯫ ꯑꯆꯝꯕꯗ ꯄꯥꯝꯖꯕ ꯅꯍꯥꯛꯅ ꯈꯨꯟꯖꯥꯁꯤꯡ ꯑꯁꯤꯗ ꯄꯤꯅꯕꯤꯔꯝꯂꯤꯕ ꯂꯧꯁꯤꯡ ꯃꯍꯩ ꯑꯗꯨꯅ ꯉꯁꯤꯗꯤ ꯈꯨꯟꯖꯥ ꯑꯩꯈꯣꯏꯁꯨ ꯃꯤꯀꯞ ꯊꯣꯛꯂꯦꯅꯦ, ꯀꯨꯃꯥꯕꯤ꯫ ꯀꯩꯗꯧꯔꯒꯦ ꯃꯔꯨꯞ? ꯅꯍꯥꯛꯄꯨ ꯃꯤꯀꯞ ꯑꯃꯇꯪ ꯑꯣꯏꯔꯕꯁꯨ ꯌꯥꯇꯥꯅꯕ ꯑꯃꯨꯛꯇ ꯍꯣꯠꯅꯧ ꯀꯩꯗꯧꯕꯒꯦ? ꯉꯁꯥꯏꯗꯒꯤ ꯅꯍꯥꯛꯅ ꯌꯦꯜꯂꯣ ꯃꯥꯏꯔꯣꯝ ꯑꯣꯟꯅ ꯊꯣꯏꯅ ꯑꯗꯨꯝ ꯂꯦꯡꯗꯨꯅꯇ ꯂꯩꯔꯤꯕ ꯑꯗꯨꯕꯨ꯫ ꯃꯔꯨꯞ, ꯅꯣꯡ ꯑꯁꯤ ꯉꯥꯜꯂꯛꯀꯗꯧꯔꯦ ꯍꯥꯏ ꯋꯥꯅꯤ꯫ ꯃꯤꯀꯨꯞ ꯑꯃꯐꯥꯎ ꯇꯨꯝꯗ꯭ꯔꯕꯗꯤ ꯀꯔꯝ ꯏꯊꯧꯗꯥꯡꯁꯤꯡ ꯑꯗꯨꯕꯨ ꯄꯥꯡꯕ ꯉꯝꯒꯅꯤ? ꯁꯦꯕ ꯃꯔꯨꯞ, ꯃꯤꯠꯇꯨ ꯎꯏꯁꯤꯜꯂꯣꯕ꯫ ꯃꯔꯨꯞ, ꯎꯏꯁꯤꯟꯒꯦ꯫ ꯑꯩ ꯃꯤꯠ ꯑꯁꯤꯕꯨ ꯎꯏꯁꯤꯟꯒꯦ꯫ ꯑꯩ ꯃꯤꯠ ꯑꯁꯤꯕꯨ ꯎꯏꯁꯤꯟꯒꯦ, ꯃꯔꯨꯞ꯫ ꯃꯔꯨꯞ, ꯅꯍꯥꯛꯄꯨ ꯀꯩꯗꯧꯔꯕꯅꯣ? ꯍꯥ? ꯑꯃꯨꯛꯇ ꯍꯥꯏꯌꯣꯕ, ꯅꯍꯥꯛꯄꯨ ꯀꯩꯗꯧꯔꯕꯅꯣꯕ? ꯑꯩ ꯃꯤꯠ ꯑꯁꯤꯗ ꯑꯩꯒꯤ ꯑꯄꯣꯛꯄ ꯄꯟꯊꯧ ꯃꯍꯥꯛꯇꯕꯨ ꯎꯗꯨꯅꯇ ꯂꯩ꯫ ꯃꯍꯥꯛꯅ ꯑꯩꯕꯨ ꯃꯄꯥꯒꯤ ꯂꯃꯟ ꯁꯤꯡꯕ ꯉꯝꯗꯦ ꯍꯥꯏꯕ ꯃꯇꯥꯒꯨꯝ ꯋꯥꯔꯧ ꯃꯤꯠꯌꯦꯡꯇꯅ ꯌꯦꯡꯂꯗꯨꯅ ꯋꯥꯍꯩꯗꯤ ꯃꯆꯦꯠ ꯑꯃꯐꯥꯎ ꯐꯣꯡꯗꯣꯛꯇ ꯃꯆꯥ ꯑꯩꯒꯤ ꯋꯥꯈꯜ ꯃꯤꯠꯃꯥꯡ ꯑꯁꯤꯗ ꯃꯪꯂꯥꯟꯒꯨꯝ ꯇꯥꯏꯕꯪ ꯑꯁꯤꯗꯁꯨ ꯄꯦꯟꯗꯕ ꯇꯦꯡꯊꯥꯅ ꯑꯣꯏꯅ ꯑꯀꯤ ꯑꯀꯤꯕ ꯁꯛꯇꯝ ꯀꯌꯥꯕꯨ ꯎꯍꯜꯂꯔꯦꯗꯣ ꯃꯔꯨꯞ꯫ ꯀꯔꯤ ꯍꯥꯏꯕ? ꯑꯀꯤ ꯇꯨꯖꯨꯡꯒꯤ ꯁꯛꯇꯝ ꯂꯥꯡꯂꯛꯂꯦ ꯍꯥꯏꯕ? ꯃꯔꯨꯞ, ꯑꯩ ꯃꯤꯠ ꯑꯁꯤꯕꯨ ꯃꯤꯀꯨꯞ ꯑꯃ ꯐꯥꯎꯕ ꯎꯏꯁꯤꯟꯗꯨꯅ ꯂꯩꯅꯤꯡꯗꯦ꯫ ꯎꯏꯁꯤꯜꯂꯨꯕ ꯍꯦꯛ ꯃꯤꯀꯨꯞꯇ ꯑꯩꯍꯥꯛꯄꯨ ꯅꯥꯟꯊꯣꯛꯄ ꯉꯝꯗꯕ ꯁꯔꯪꯒꯤ ꯄꯣꯟꯖꯥꯎ ꯄꯂꯥꯡꯗ ꯊꯨꯅꯕ ꯈꯨꯠꯁꯤꯜꯂꯔꯦꯅꯦ ꯃꯔꯨꯞ꯫ ꯑꯩ ꯀꯩ ꯇꯧ ꯍꯥꯏꯕꯒꯦꯅꯦ ꯃꯔꯨꯞ? ꯃꯔꯨꯞ, ꯁꯦ, ꯀꯔꯤꯁꯨ ꯇꯧꯔꯣꯏꯕ꯫ ꯅꯔꯨꯞ ꯑꯩꯍꯥꯛ ꯑꯃꯁꯨ ꯏꯆꯥꯎ ꯆꯥꯎꯅ ꯂꯩꯔꯤ ꯃꯤꯀꯨꯞ ꯑꯁꯤꯗꯕꯨ ꯃꯔꯨꯞꯄꯨ ꯀꯅꯥꯅ ꯇꯨꯕꯨꯝ ꯅꯥꯝꯃ ꯑꯃꯐꯥꯎ ꯁꯣꯛꯀꯗꯕ ꯇꯝꯕ ꯑꯃꯠꯇ ꯈꯣꯡꯗꯥꯔꯛꯇ꯭ꯔꯤꯕꯅꯤ ꯃꯔꯨꯞ꯫ ꯃꯔꯨꯞ, ꯀꯔꯤꯁꯨ ꯇꯧꯔꯣꯏ꯫ ꯁꯦ, ꯑꯗꯨꯒꯤ ꯁꯔꯨꯛ ꯄꯣꯊꯥꯅꯕ ꯇꯧꯔꯁꯤ꯫ ꯏꯅꯨꯡꯁꯨ ꯉꯥꯜꯂꯛꯀꯗꯧꯔꯕꯅꯤ꯫ ꯎꯏꯁꯤꯜꯂꯣꯕ ꯃꯤꯠꯇꯣ꯫ ꯃꯔꯨꯞ, ꯁꯦꯕ, ꯎꯏꯁꯤꯜꯂꯣꯕ ꯃꯤꯠꯇꯣ꯫ ꯁꯤꯟꯊꯥ ꯄꯥꯡꯊꯣꯛꯅꯕꯒꯤꯗꯃꯛ ꯁꯦꯝ ꯁꯥꯗꯕ ꯌꯥꯗꯕꯅꯤ ꯏꯕꯥꯅꯤ꯫ ꯁꯦ, ꯄꯣꯊꯥꯔꯁꯤ ꯂꯥꯎ꯫ ꯃꯪ ꯐꯔꯁꯤ꯫ ꯏꯕꯨꯡꯉꯣ, ꯅꯈꯣꯏ ꯁꯦꯝ ꯁꯥꯔꯕ꯭ꯔꯥ? ꯍꯣꯏ, ꯏꯇꯣꯟ, ꯁꯦꯝ ꯁꯥꯖꯔꯦ꯫ ꯑꯗꯨꯕꯨ ꯑꯩꯒꯤ ꯃꯔꯨꯞ ꯅꯧꯔꯥꯗꯤ ꯍꯧꯈꯤꯕ ꯑꯍꯤꯡ ꯑꯁꯦ ꯃꯤꯀꯨꯞ ꯑꯃ ꯐꯥꯎꯕ ꯌꯥꯇꯥꯈꯤꯗꯕꯅ ꯃꯉꯝ ꯏꯁꯥꯟ ꯁꯥꯟꯕ ꯉꯝꯒꯗꯕ ꯃꯥꯟꯗꯦ꯫ ꯑꯦ, ꯀꯔꯤꯒꯤ ꯃꯉꯝ ꯁꯥꯟꯕ ꯉꯝꯂꯣꯏꯗꯧꯔꯤꯕꯅꯣ ꯃꯔꯨꯞ? ꯑꯩ ꯑꯁꯤꯕꯨ ꯑꯁꯣꯟꯕ ꯃꯤꯁꯣꯟ ꯑꯃꯅꯤ ꯍꯥꯏꯅ ꯑꯁꯨꯛ ꯀꯨꯏꯕ ꯃꯇꯝ ꯑꯁꯤꯗ ꯅꯍꯥꯛꯅ ꯈꯟꯗꯨꯅ ꯂꯥꯛꯄ꯭ꯔꯥ? ꯅꯍꯥꯛꯀꯤ ꯋꯥꯍꯩ ꯑꯗꯨꯗꯤ ꯑꯩꯕꯨ ꯏꯀꯥꯏꯕ ꯄꯤꯅ ꯂꯧꯅꯝꯕ ꯋꯥꯍꯩꯅꯤ ꯈꯟꯅ ꯑꯩꯍꯥꯛꯅ ꯂꯧꯁꯤꯜꯂꯤ꯫ ꯇꯤꯟꯅꯔꯛꯄ ꯃꯔꯨꯞꯅ ꯑꯗꯨꯝ ꯏꯇꯤꯛꯄꯨ ꯈꯪꯕꯤꯔꯝꯗꯕ ꯑꯁꯤꯗꯤ ꯏꯁꯥ ꯏꯊꯟꯇꯃꯛ ꯏꯀꯥꯏ ꯅꯨꯡꯅꯥꯡꯕ ꯄꯣꯛꯂꯤꯗꯣ꯫ ꯉꯥꯛꯄꯤꯒꯅꯤꯗꯣ ꯃꯔꯨꯞ꯫ ꯅꯔꯨꯞ ꯑꯩꯍꯥꯛꯀꯤ ꯄꯥꯏꯃ ꯑꯁꯤꯅ ꯈꯟꯖꯔꯨꯕꯅ ꯃꯤꯀꯨꯞ ꯅꯥꯝꯃ ꯃꯆꯦꯠ ꯑꯃ ꯐꯥꯎꯕ ꯇꯨꯝꯁꯤꯠ ꯃꯄꯨꯡ ꯐꯥꯈꯤꯗꯕꯅꯤꯅ ꯄꯣꯔꯝ ꯈꯨꯗꯤꯡ ꯄꯥꯡꯊꯣꯛꯄꯗ ꯑꯗꯨꯛ ꯁꯅꯥ ꯍꯛꯆꯥꯡ ꯁꯣꯛꯆꯤꯟꯒꯗ꯭ꯔꯥ ꯈꯟꯅ ꯌꯥꯋꯥ ꯑꯗꯨꯕꯨ ꯐꯣꯡꯗꯣꯛꯆꯈꯤꯕꯅꯤ ꯃꯔꯨꯞ꯫ ꯃꯔꯨꯞ, ꯃꯇꯨꯡꯗ ꯇꯣꯜꯂꯕ ꯅꯔꯨꯞ ꯑꯩꯍꯥꯛꯀꯤ ꯈꯟꯊꯗ ꯋꯥꯍꯩ ꯄꯔꯩꯁꯤꯡ ꯑꯗꯨ ꯑꯃꯨꯛ ꯍꯟꯅ ꯆꯤꯡꯒꯣꯏꯅꯗꯅꯕ ꯅꯤꯡꯁꯤꯡꯗꯨꯅ ꯂꯩꯖꯔꯒꯦꯗꯣ ꯃꯔꯨꯞ꯫ ꯆꯨꯝꯃꯤ꯫ ꯑꯆꯨꯝ ꯑꯔꯥꯟ ꯍꯥꯏꯕ ꯑꯁꯤ ꯇꯣꯉꯥꯟꯅ ꯅꯥꯊꯩꯈ꯭ꯔꯒ, ꯅꯈꯣꯏ ꯑꯅꯤꯅ ꯃꯔꯨꯞ ꯑꯣꯏꯕꯒꯤ ꯁꯦꯡꯗꯣꯛꯅꯔꯤꯕ ꯌꯥꯋꯥ ꯑꯗꯨꯕꯨ ꯇꯥꯕꯗ ꯑꯩꯒꯤꯁꯨ ꯅꯨꯡꯁꯤꯕ ꯊꯋꯥꯏꯒꯨꯝ ꯂꯥꯠꯆꯔꯤꯕ ꯃꯔꯨꯞ ꯏꯇꯥꯎ ꯑꯃꯕꯨ ꯅꯤꯡꯁꯤꯡꯏ꯫ ꯃꯍꯥꯛꯇꯣ ꯇꯣꯏꯅ ꯎꯈꯤꯗꯕꯁꯨ ꯀꯨꯏꯔꯦ꯫ ꯅꯨꯡꯇꯤ ꯅꯨꯃꯤꯠ ꯈꯨꯗꯤꯡ ꯎꯅꯔꯝꯕ ꯃꯍꯥꯛ ꯑꯗꯣ ꯉꯁꯤꯗꯤ ꯅꯈꯣꯏ ꯑꯅꯤꯒꯤ ꯅꯇꯧꯁꯤꯡ ꯑꯁꯤꯕꯨ ꯎꯕꯗ ꯃꯍꯥꯛꯄꯨꯁꯨ ꯎꯅꯤꯡꯕꯒꯤ ꯂꯥꯡꯇꯛꯅꯕ ꯑꯗꯣ ꯐꯥꯎꯔꯛꯄꯒꯨꯝ ꯅꯤꯜꯂꯔꯦꯗꯣ꯫ ꯐꯔꯦ, ꯐꯔꯦ꯫ ꯌꯦꯡꯉꯣꯏ, ꯑꯉꯥꯡꯁꯥ, ꯅꯈꯣꯏꯒꯤ ꯅꯠꯇꯦ, ꯅꯇꯣꯟ ꯀꯥꯡꯖꯩ ꯊꯣꯏꯕ ꯑꯩꯈꯣꯏ ꯑꯅꯤꯅ ꯃꯇꯦꯡ ꯁꯣꯏꯗꯅꯃꯛ ꯑꯉꯝꯕ ꯃꯈꯩ ꯄꯥꯡꯂꯒꯅꯤꯗꯣ꯫ ꯅꯄꯨꯛꯅꯤꯡ ꯆꯦꯜꯂꯨ꯫ ꯑꯍꯣꯡꯕ ꯂꯩꯇꯕ ꯊꯧꯅꯥꯅ ꯄꯣꯂꯣꯏꯗ ꯃꯍꯩ ꯆꯥꯅ ꯃꯥꯏ ꯄꯥꯛꯏ ꯍꯥꯏꯕ ꯑꯁꯦ ꯀꯥꯎꯐꯗꯦꯀꯣ꯫ ꯂꯥꯛꯑꯣ, ꯂꯥꯛꯑꯣ, ꯂꯥꯛꯑꯣ꯫ ꯀꯔꯤ ꯀꯔꯤꯅꯣ ꯈꯔ ꯈꯨꯠꯐꯪꯅꯔꯒ ꯊꯧꯔꯝ ꯊꯧꯗꯥꯡ ꯄꯥꯡꯊꯣꯛꯅꯅꯕ ꯁꯦꯝ ꯁꯥꯕ ꯍꯧꯔꯁꯤꯀꯣ꯫ ꯑꯩꯍꯥꯛ ꯑꯃꯨꯛꯇ ꯆꯪꯖꯔꯛꯄ ꯌꯥꯒꯗ꯭ꯔꯥ, ꯈꯨꯜ ꯂꯨꯆꯤꯡꯕ? ꯆꯪꯉꯣ, ꯆꯪꯉꯣ꯫ ꯅꯈꯣꯏꯅ ꯆꯪꯂꯛꯄꯗ ꯑꯩꯍꯥꯛꯅ ꯊꯤꯡꯕ ꯀꯔꯤꯁꯨ ꯂꯩꯇꯦꯀꯣ꯫ ꯇꯧꯕꯇꯕꯨ ꯊꯣꯡꯖꯥꯎ ꯑꯁꯤꯒꯤ ꯅꯥꯛꯇ ꯐꯝꯗꯨꯅ ꯂꯩꯔꯤꯕ ꯊꯣꯉꯥꯛꯄ ꯑꯅꯤ ꯑꯁꯤꯗ ꯍꯥꯟꯅ ꯄꯥꯎꯇꯝꯕꯗꯤ ꯃꯊꯧ ꯇꯥꯏ ꯍꯥꯏꯕ ꯑꯁꯦ ꯃꯁꯤꯃꯗꯤ ꯀꯥꯎꯒꯅꯨ꯫ ꯀꯅꯥꯅ ꯈꯪꯒꯅꯤ, ꯃꯤꯑꯣꯏꯕ ꯍꯥꯏꯕ ꯑꯁꯤꯗꯤ ꯇꯝꯕ ꯉꯝꯕ ꯅꯠꯇꯦꯗ꯫ ꯃꯄꯥꯜ ꯊꯣꯡꯒꯤ ꯁꯛꯆꯨꯕꯨ ꯌꯦꯡꯂꯒ ꯑꯔꯦꯞꯄ ꯂꯩꯇꯦ ꯍꯥꯏꯔꯤꯕꯅꯤ꯫ ꯑꯩꯈꯣꯏꯒꯤ ꯈꯨꯟꯖꯥꯁꯤꯡꯕꯨꯗꯤ ꯃꯕꯨꯛ ꯃꯔꯥ ꯇꯞꯄ ꯉꯥꯛꯇꯅꯤꯗ꯫ ꯑꯩꯍꯥꯛꯅꯁꯨ ꯑꯣꯟꯊꯣꯛꯅ ꯅꯨꯡꯁꯤꯖꯈ꯭ꯔꯕ꯫ ꯂꯨꯆꯤꯡꯕ, ꯑꯩꯍꯥꯛꯁꯤ꯫ ꯍꯣꯏ, ꯀꯩꯗꯧꯔꯒꯦꯅꯦ? ꯑꯗꯨꯛ ꯆꯤꯡꯅꯕ ꯂꯩꯇꯅ ꯐꯣꯡꯗꯣꯛꯎꯅꯦ ꯅꯍꯥꯛꯄꯨ꯫ ꯍꯩ ꯑꯁꯤꯕꯨ ꯅꯈꯣꯏꯅ ꯑꯗꯨꯛ ꯍꯪꯒꯣꯏꯅ ꯉꯥꯡꯂꯤꯕ ꯑꯗꯨꯕꯨ ꯅꯠꯇꯦꯅꯦ꯫ ꯑꯩꯍꯥꯛ ꯑꯁꯤꯕꯨ ꯁꯥ ꯀꯩ ꯅꯣꯡꯁꯥꯒꯨꯝ ꯎꯔꯕ꯭ꯔꯥꯅꯦ? ꯍꯩ, ꯑꯩ ꯑꯁꯤꯁꯨ ꯅꯈꯣꯏꯒꯨꯝꯕꯅꯤꯀꯣ, ꯅꯈꯣꯏꯒꯨꯝꯕ꯫ ꯌꯦꯡꯉꯣ, ꯃꯇꯝ ꯀꯌꯥ, ꯆꯍꯤ ꯀꯌꯥ ꯄꯨꯖꯥꯔꯤꯒꯤ ꯐꯝ ꯄꯥꯏꯔꯗꯨꯅ ꯂꯥꯛꯈꯤꯕ ꯇꯨꯂꯦꯟ ꯈꯣꯝꯕ ꯑꯩꯍꯥꯛꯅꯤꯗꯣ꯫ ꯑꯗꯨꯕꯨ ꯃꯇꯝꯅ ꯄꯨꯔꯛꯄ ꯍꯥꯏꯕ ꯑꯗꯨꯅ ꯉꯁꯤꯗꯤ ꯃꯌꯥꯝꯁꯤꯡ ꯑꯁꯤꯒꯤ ꯂꯨꯆꯤꯡꯕ ꯑꯃ ꯑꯣꯏꯅ ꯑꯃꯨꯛ ꯂꯩꯔꯔꯦꯗꯣ꯫ ꯃꯥꯅꯤ, ꯃꯥꯅꯤ, ꯑꯉꯝꯕ꯫ ꯍꯣꯠꯅꯕ ꯀꯟꯕꯅ ꯑꯗꯨꯃꯛ ꯃꯤꯌꯥꯝꯁꯤꯡꯗꯒꯤ ꯃꯀꯣꯛ ꯊꯣꯡꯉꯤ ꯍꯥꯏꯕꯁꯤ ꯍꯥꯟꯅꯗꯒꯤꯁꯨ ꯈꯪꯅꯗꯨꯅ ꯂꯥꯛꯂꯕ, ꯑꯗꯨꯒ ꯑꯩꯈꯣꯏꯒꯤ ꯂꯨꯆꯤꯡꯕ ꯑꯉꯝꯕꯅꯁꯨ ꯏꯆꯥꯎ ꯆꯥꯎꯅ ꯈꯨꯗꯝ ꯆꯥꯡꯗꯝ ꯄꯤꯅꯕꯤꯔꯤꯕꯅꯤ꯫ ꯆꯥꯎꯕ, ꯃꯤꯑꯣꯏꯕ ꯍꯥꯏꯕ ꯑꯁꯦ ꯇꯝꯕ ꯉꯝꯕ ꯑꯃꯠꯇ ꯅꯠꯇꯦ꯫ ꯈꯨꯕꯥꯛꯀ ꯈꯨꯅꯝꯒꯅꯤ ꯍꯥꯏꯅꯔꯤꯕꯗꯨꯅꯤ꯫ ꯑꯩꯈꯣꯏꯅ ꯐꯅ ꯍꯣꯠꯅꯗꯨꯅꯁꯨ ꯂꯥꯏꯕꯛꯅꯕꯨ ꯆꯨꯝꯗ꯭ꯔꯕꯗꯤ ꯇꯝꯕꯤꯔꯝꯕ ꯍꯥꯏꯕ ꯑꯃꯁꯨ ꯑꯗꯨꯛ ꯂꯩꯔꯤꯕꯅꯤ꯫ ꯑꯗꯨꯒ ꯄꯥꯡꯅ ꯆꯥꯅꯕ ꯑꯁꯨꯝ ꯂꯦꯞꯄ ꯌꯥꯗꯦ ꯈꯟꯅ ꯍꯥꯃꯨ ꯍꯥꯃꯨ ꯍꯣꯠꯅꯗꯨꯅ ꯂꯩꯔꯤꯕ ꯃꯤꯑꯣꯏ ꯑꯃꯗꯁꯨ ꯂꯥꯏꯕꯛꯅꯕꯨ ꯂꯩꯔꯕꯗꯤ ꯑꯗꯨꯃꯛ ꯃꯔꯨ ꯂꯨ, ꯃꯍꯩ ꯌꯥꯜꯂꯨ ꯍꯥꯏꯗꯅ ꯇꯝꯕꯤꯔꯝꯕꯁꯨ ꯑꯗꯨꯃꯛ ꯂꯩ ꯍꯥꯏꯕꯗ ꯍꯥꯏꯃꯟꯕ ꯊꯣꯛꯂꯔꯣꯏꯗꯕꯅꯤꯅꯦ꯫ ꯐꯔꯦ, ꯐꯔꯦ꯫ ꯅꯍꯥꯛꯅ ꯍꯥꯏꯒꯦ ꯈꯜꯂꯤꯕꯁꯤꯡ ꯑꯗꯣ ꯍꯥꯏꯔꯣ, ꯍꯥꯏꯔꯣ꯫ ꯑꯉꯝꯕ, ꯑꯁ꯭ꯋꯥꯏꯁꯤ, ꯍꯥꯏꯕꯗꯤ ꯑꯉꯝꯕꯒꯤ ꯅꯥꯀꯜ ꯑꯀꯣꯏꯕꯁꯤꯡ ꯑꯁꯤꯗ ꯀꯅꯥꯁꯨ ꯂꯩꯇꯦꯀꯣ? ꯂꯩꯇꯕ꯭ꯔꯥ ꯍꯥꯏꯖꯕ? ꯍꯥꯏ, ꯅꯍꯥꯛꯄꯨ ꯀꯩꯗꯧꯔꯕꯒꯦꯅꯦ? ꯀꯔꯤꯅꯣ, ꯅꯁꯥꯗꯣ ꯏꯄꯥ ꯄꯥꯈꯠꯄꯒꯨꯝ ꯃꯇꯧ ꯎꯠꯂꯤꯕꯗꯤ? ꯑꯁ꯭ꯋꯥꯏꯁꯤꯗꯗꯤ ꯀꯅꯥꯁꯨ ꯂꯩꯇꯦꯅꯦ꯫ ꯅꯠꯇꯦ, ꯅꯪꯕꯨ ꯀꯩꯗꯧꯔꯒꯦꯕ? ꯂꯨꯆꯤꯡꯕ, ꯀꯔꯤꯁꯨ ꯊꯣꯏꯗꯣꯛꯄꯕꯨꯗꯤ ꯂꯩꯖꯗꯦ꯫ ꯑꯗꯨꯕꯨ ꯑꯩꯈꯣꯏꯒꯤ ꯁꯦꯅꯥꯄꯇꯤ ꯂꯨꯀꯥꯝ ꯑꯁꯤ ꯅꯅꯥꯏ ꯑꯩꯈꯣꯏꯗ ꯈꯔ ꯈꯖꯤꯛ ꯑꯣꯠꯄ ꯃꯇꯧꯒꯨꯝ, ꯅꯅꯥꯏꯒꯤ ꯋꯥꯈꯜꯅ ꯑꯗꯨꯛ ꯈꯟꯖꯤꯟꯖꯕꯒꯤ ꯑꯣꯏꯔꯝꯕꯁꯨ ꯌꯥꯅꯕꯨꯗꯤ ꯂꯩꯔꯝꯕ ꯌꯥꯏꯗ꯫ ꯑꯗꯨꯕꯨ ꯀꯥ ꯍꯦꯟꯕ ꯃꯇꯧ ꯈꯔꯗꯤ ꯑꯗꯨꯃꯛ ꯄꯥꯡꯊꯣꯛꯄꯤꯕ꯭ꯔꯥ ꯍꯥꯏꯗꯨꯅ ꯈꯟꯖꯩꯗꯣ꯫ ꯃꯗꯨꯒꯤ ꯑꯣꯏꯔꯕꯗꯤ ꯅꯍꯥꯛ ꯋꯥ ꯃꯈꯥ ꯇꯥꯗ꯭ꯔꯕꯁꯨ ꯑꯗꯨꯃꯛ ꯊꯣꯛꯈꯤꯕ ꯌꯥꯔꯅꯤ꯫ ꯍꯥꯏꯕꯤꯔꯤꯕ ꯋꯥꯐꯝ ꯑꯁꯤꯕꯨ ꯂꯨꯆꯤꯡꯕ꯫ ꯅꯍꯥꯛꯅ ꯃꯗꯨ ꯍꯪꯕꯒꯤ ꯍꯛ ꯂꯩꯇꯦꯅꯦ꯫ ꯆꯠꯂꯣ, ꯅꯁꯛꯇꯨ ꯌꯦꯡꯅꯤꯡꯗꯦ꯫ ꯍꯩ, ꯀꯨꯏꯅ ꯑꯁ꯭ꯋꯥꯏ ꯑꯁꯤꯗ ꯂꯩꯔꯕꯗꯤ ꯅꯍꯥꯛ ꯆꯩꯔꯥꯛ ꯐꯪꯕ ꯍꯥꯏꯕ ꯑꯗꯨꯗ ꯁꯣꯏꯗꯅꯃꯛ ꯇꯥꯔꯅꯤꯀꯣ꯫ ꯂꯨꯆꯤꯡꯕ, ꯑꯩꯍꯥꯛꯅ ꯍꯪꯒꯠꯆꯕꯗꯤ꯫ ꯍꯣꯏ, ꯑꯩꯅ ꯃꯈꯥ ꯇꯥꯔꯅꯨ ꯍꯥꯏꯔꯗꯤ ꯀꯣꯛ ꯇꯥꯔꯅꯨꯗꯅ꯫ ꯅꯍꯥꯛ ꯏꯅꯥꯏ ꯃꯌꯥꯝꯁꯤꯡ ꯑꯁꯤꯕꯨ ꯀꯧꯁꯤꯜꯂꯒ ꯅꯝꯐꯨ ꯁꯥꯐꯨꯗ ꯅꯉꯛ ꯁꯝ ꯑꯗꯨꯕꯨ ꯄꯥꯏꯔꯒ ꯂꯥꯛꯇꯅ ꯏꯟꯕ ꯑꯗꯨꯔꯅꯤ ꯅꯍꯥꯛꯅ ꯉꯥꯏꯔꯤꯕ ꯑꯗꯨꯕꯨ? ꯑꯉꯝꯕ, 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 ꯃꯗꯨꯗꯗꯤ ꯇꯧꯕꯤꯒꯅꯨ ꯑꯉꯝꯕ, ꯃꯗꯨꯗꯗꯤ ꯇꯧꯕꯤꯒꯅꯨ ꯑꯉꯝꯕ꯫ ꯅꯅꯥꯏ ꯑꯩꯍꯥꯛ ꯈꯣꯡꯗꯣꯏꯖꯔꯒꯦ꯫ ꯑꯣꯟꯊꯣꯛꯅ ꯏꯔꯥ ꯂꯪꯁꯤꯟꯖꯕ ꯍꯥꯏꯕꯗꯨ ꯌꯧꯖꯈ꯭ꯔꯦ꯫ ꯅꯅꯥꯎꯅ ꯑꯉꯝꯕ ꯍꯣꯏꯕꯨ ꯑꯗꯨꯛꯀꯤ ꯃꯇꯤꯛ ꯅꯣꯜꯂꯨꯛꯆꯔꯤꯕꯅꯤ ꯑꯉꯝꯕ꯫ ꯑꯩꯍꯥꯛ ꯈꯣꯡꯗꯣꯏꯖꯔꯦ ꯑꯉꯝꯕ꯫ ꯍꯥꯏ, ꯅꯈꯣꯏ ꯀꯅꯥ ꯀꯅꯥ ꯂꯩ? ꯄꯨꯟꯗ ꯂꯩꯕ ꯏꯁꯤꯡꯗꯨ ꯈꯨꯌꯥ ꯈꯖꯤꯛ ꯄꯨꯊꯣꯔꯛꯑꯣ ꯍꯩ꯫ ꯍꯥꯏ, ꯇꯥꯔꯤꯕ꯭ꯔꯥꯅꯦꯍꯦ ꯅꯈꯣꯏꯕꯨ? ꯇꯥꯖꯔꯦ, ꯇꯥꯖꯔꯦ, ꯑꯉꯝꯕ꯫ ꯅꯅꯥꯏ ꯑꯩ ꯁꯣꯏꯗꯅꯃꯛ ꯑꯉꯝꯕꯒꯤ ꯂꯥꯏꯖꯁꯤ ꯃꯇꯤꯛ ꯆꯥꯅ ꯄꯨꯊꯣꯛꯆꯔꯛꯂꯒꯦ, ꯑꯉꯝꯕ꯫ ꯍꯣꯏꯁ, ꯀꯔꯝ ꯇꯧꯅꯤ? ꯀꯔꯝ ꯇꯧꯅꯤ ꯂꯩꯕꯥꯛ ꯈꯨꯜ ꯁꯥꯁꯟ ꯑꯁꯤꯗꯤ? ꯃꯃꯥꯡꯉꯩꯗ ꯏꯄꯥ ꯏꯄꯨ ꯍꯥꯛꯇꯛꯇꯒꯤ ꯑꯁꯨꯝ ꯇꯧꯗꯨꯅ ꯂꯥꯛꯂꯕꯗꯤ ꯈꯔ ꯃꯈꯩꯗꯤ ꯑꯗꯨꯃꯛ ꯈꯪꯂꯕꯁꯨ ꯌꯥꯅ ꯂꯩꯔꯤꯕꯅꯤ꯫ ꯑꯗꯨꯕꯨ ꯈꯪꯍꯧꯗꯅ ꯈꯨꯗꯛꯇ ꯑꯣꯏꯁꯤꯜꯂꯛꯄ ꯈꯨꯜꯒꯤ ꯈꯨꯂꯥꯛꯄ ꯐꯝꯊꯣꯜ ꯑꯁꯤꯗꯤ ꯀꯔꯝ ꯑꯩꯍꯥꯛꯅ ꯁꯥꯁꯟ ꯇꯧꯅ ꯈꯨꯜ ꯑꯁꯤꯕꯨ ꯉꯥꯛꯀꯅꯤ ꯍꯥꯏꯕ ꯚꯥꯕ ꯃꯦꯟ ꯑꯃ ꯏꯇꯥ ꯇꯥꯁꯤꯜꯂꯛꯇꯕ ꯐꯥꯎꯔꯛꯂꯤꯕ ꯑꯁꯤꯕꯨ꯫ ꯈꯨꯜ ꯃꯤꯔꯣꯜꯁꯤꯡ ꯑꯁꯤꯅꯒ ꯏꯇꯧꯁꯤꯡ ꯑꯁꯤꯕꯨ ꯃꯈꯣꯏꯅ ꯈꯪꯈꯤ ꯎꯈꯤꯕꯒ ꯊꯣꯛꯂꯕꯗꯤ ꯑꯩꯍꯥꯛꯇꯤ ꯐꯝꯕꯥꯜ ꯑꯁꯤꯗ ꯐꯝꯂꯨꯕꯒꯤ ꯏꯇꯤꯛ ꯃꯒꯨꯟ ꯑꯗꯨ ꯃꯥꯡꯂꯦ ꯍꯥꯏꯗꯨꯅ ꯈꯟꯖꯕ ꯇꯥꯔꯦꯗꯅ꯫ ꯋꯥꯈꯜ ꯃꯝꯁꯤꯟꯅꯕ, ꯄꯨꯟꯁꯤ ꯃꯇꯣꯟ ꯂꯣꯟꯅꯕ ꯐꯝꯕꯥꯜ ꯑꯁꯤꯗ ꯑꯩꯍꯥꯛꯄꯨ ꯐꯝꯊꯣꯟꯕꯤꯕꯒ ꯆꯞ ꯍꯦꯛ ꯃꯥꯟꯅꯈ꯭ꯔꯦꯗꯀꯣ꯫ ꯀꯔꯝ ꯊꯣꯛꯅꯤ? ꯀꯔꯝ ꯊꯣꯛꯀꯅꯤ? ꯇꯨꯂꯦꯟ ꯈꯣꯝꯕ ꯑꯩꯍꯥꯛꯀꯤ ꯃꯄꯣꯛ ꯑꯁꯤꯕꯨ ꯀꯔꯝ ꯊꯣꯛꯀꯅꯤ? ꯑꯉꯝꯕ ꯂꯨꯆꯤꯡ ꯄꯨꯔꯦꯜ, ꯅꯅꯥꯏ ꯑꯩꯍꯥꯛ ꯂꯥꯛꯆꯔꯤꯌꯦ꯫ ꯂꯥꯞꯅ ꯑꯗꯨꯃꯛ ꯈꯨꯔꯨꯝꯂꯕꯁꯨ ꯑꯉꯝꯕꯅ ꯑꯩꯍꯥꯛꯄꯨ ꯊꯧꯖꯥꯟꯕꯤꯒꯗ꯭ꯔꯣ? ꯏꯕꯨꯡꯉꯣ, ꯏꯕꯨꯡꯉꯣ, ꯏꯕꯨꯡꯉꯣ꯫ ꯏꯕꯨꯡꯉꯣ ꯂꯨꯀꯥꯝꯅ ꯂꯥꯛꯄꯤꯕꯕꯨ ꯅꯌꯥꯝꯕ ꯑꯩꯍꯥꯛꯅ ꯀꯔꯝꯅ ꯎꯖꯔꯣꯏ? ꯑꯆꯥ ꯑꯊꯛ, ꯁꯥ ꯁꯟꯅꯆꯤꯡꯕ ꯆꯥꯗꯨꯅ ꯅꯨꯡꯉꯥꯏꯅ ꯄꯣꯊꯥꯕꯤꯗꯨꯅ ꯀꯔꯤ ꯀꯔꯝ ꯊꯧꯔꯝ ꯄꯣꯔꯝꯁꯤꯡꯅ ꯐꯒꯅꯤ ꯍꯥꯏꯕꯗꯨ ꯈꯟꯊꯕꯤꯗꯨꯅ ꯏꯅꯥꯎꯗꯤ ꯑꯗꯨꯃꯛ ꯅꯨꯡꯉꯥꯏꯅ ꯂꯩꯕꯤꯒꯗꯕꯅꯤꯗꯣ꯫ ꯀꯔꯤꯒꯤ ꯏꯅꯥꯎꯅ ꯑꯗꯨꯛ ꯊꯧꯖꯥꯜ ꯋꯥꯍꯩꯒ ꯄꯟꯕꯤꯔꯤꯕꯅꯣꯅꯦ? ꯅꯌꯥꯝꯕ ꯑꯩꯍꯥꯛꯅ ꯐꯝꯖꯔꯤꯕ ꯐꯝꯊꯣꯜ ꯑꯁꯤꯗꯤ ꯐꯝꯕꯗꯁꯨ ꯃꯇꯤꯛ ꯆꯥꯗ꯭ꯔꯕ ꯐꯝꯕꯥꯜꯅꯤꯗꯣ꯫ ꯏꯅꯥꯎꯒꯤ ꯃꯇꯤꯛ ꯃꯌꯥꯏꯅ ꯅꯌꯥꯝꯕ ꯑꯩꯍꯥꯛꯇꯤ ꯐꯝꯕꯥꯜ ꯑꯁꯤꯒꯤ ꯊꯛꯇ ꯐꯝꯕ ꯐꯪꯖꯔꯤꯕꯅꯤꯗꯣ꯫ ꯄꯣꯔꯝ ꯊꯧꯗꯥꯡꯁꯤꯡ ꯑꯁꯤꯗꯤ ꯏꯅꯥꯎꯒꯤ ꯋꯥꯍꯩ ꯑꯃꯠꯇ ꯇꯥꯗꯅ ꯅꯌꯥꯝꯕ ꯑꯩꯍꯥꯛꯅ ꯀꯔꯝ ꯍꯦꯛꯇꯃꯛ ꯄꯥꯡꯊꯣꯛꯆꯕ ꯉꯝꯖꯒꯅꯤꯗꯣ? ꯄꯣꯊꯥꯕꯤꯌꯨ, ꯄꯣꯊꯥꯕꯤꯌꯨ꯫ ꯏꯕꯨꯡꯉꯣ ꯂꯨꯀꯥꯝ, ꯑꯗꯨꯃꯛ ꯄꯣꯊꯥꯗꯨꯅ ꯂꯩꯕꯤꯌꯨ꯫ ꯑꯩꯍꯥꯛ ꯑꯉꯥꯡꯁꯤꯡ ꯀꯧꯊꯣꯛꯆꯒꯦ꯫ ꯑꯗꯨꯒ ꯑꯅꯤꯡꯕ ꯑꯄꯥꯝꯕꯁꯤꯡ ꯑꯗꯨ ꯍꯦꯛꯇꯃꯛ ꯏꯕꯨꯡꯉꯣ ꯂꯨꯀꯥꯝꯅ ꯄꯥꯡꯊꯣꯛꯄꯤꯌꯨꯗꯣ꯫ ꯇꯥ ꯇꯣꯂꯦꯟ, ꯑꯗꯨꯝꯅꯁꯨ ꯍꯦꯛꯇꯃꯛ ꯍꯥꯏꯕꯤꯒꯅꯨꯗ꯫ ꯁꯪꯒꯥꯏ ꯑꯁꯤꯗ ꯂꯩꯔꯤꯕ ꯅꯅꯥꯏꯁꯤꯡ ꯑꯁꯤꯅ ꯇꯥꯈ꯭ꯔꯒ ꯇꯥ ꯇꯨꯂꯦꯟꯒꯤ ꯃꯤꯡꯆꯠ ꯑꯗꯨꯛ ꯂꯩꯈꯥ ꯇꯥꯅꯕ꯫ ꯑꯗꯨꯅ ꯑꯗꯨꯝꯅ ꯍꯦꯛꯇ ꯇꯥꯎꯊꯕ ꯌꯥꯋꯥ ꯑꯗꯨꯁꯨ ꯅꯅꯥꯎꯒꯤ ꯏꯅꯥ ꯑꯁꯤꯅ ꯇꯥꯕ ꯉꯝꯖꯗꯦꯗꯣ꯫ ꯐꯔꯦ, ꯑꯃꯕꯨ ꯑꯣꯏꯔꯣ, ꯑꯃꯕꯨ ꯑꯣꯏꯔꯣ, ꯑꯉꯥꯡꯁꯤꯡꯗꯣ ꯑꯃꯨꯛꯇ ꯀꯧꯕꯤꯔꯣ ꯇꯥꯗ꯫ ꯑꯩꯁꯨ ꯌꯥꯍꯧ ꯍꯧꯔꯛꯄꯗꯒꯤ ꯀꯔꯤꯒꯨꯝꯕꯤ ꯑꯃꯠꯇ ꯆꯈꯥꯎ ꯑꯁꯤꯗ ꯂꯤꯛꯂꯥ ꯏꯔꯤꯛ ꯑꯃ ꯐꯥꯎ ꯇꯥꯗ꯭ꯔꯤꯕꯅꯤ꯫ ꯑꯔꯥꯝ ꯈꯧꯔꯥꯡꯕꯅ ꯏꯈꯧꯔꯕꯅꯤ꯫ ꯏꯕꯨꯡꯉꯣ, ꯏꯕꯨꯡꯉꯣ꯫ ꯏꯌꯥꯝꯕꯒꯤ ꯋꯥꯍꯩ ꯑꯄꯦꯟꯁꯤꯡ ꯑꯗꯨꯗ ꯅꯅꯥꯎꯁꯨ ꯑꯗꯨꯛ ꯑꯄꯦꯟꯕ ꯍꯥꯏꯕꯗꯨ ꯑꯣꯏꯖꯔꯦ꯫ ꯃꯗꯨꯃꯛꯅꯁꯨ ꯇꯥꯗꯕꯨ ꯑꯩꯍꯥꯛꯅ ꯈꯨꯜ ꯑꯁꯤꯒꯤ ꯈ꯭ꯋꯥꯏꯗꯒꯤ ꯃꯀꯣꯛ ꯑꯣꯏꯔꯤꯕ ꯐꯝꯕꯥꯜ ꯈꯨꯂꯥꯛꯄ ꯍꯥꯏꯕ ꯐꯝꯊꯣꯜ ꯑꯁꯤꯗ ꯀꯥꯍꯟꯈ꯭ꯔꯤꯕꯅꯤ꯫ ꯀꯧꯊꯣꯛꯄꯤꯔꯣ ꯑꯉꯥꯡꯁꯤꯡ ꯑꯗꯨ ꯇꯥꯗ꯫ ꯍꯥꯏ! ꯅꯈꯣꯏ ꯀꯅꯥ ꯀꯅꯥ ꯂꯩ? ꯑꯩꯅ ꯀꯧꯔꯤꯕ ꯑꯁꯤꯕꯨ ꯇꯥꯔꯕꯗꯤ ꯑꯃꯨꯛꯇ ꯊꯣꯛꯂꯛꯑꯣ ꯍꯩ! ꯉꯁꯤꯗꯤ ꯇꯨꯂꯦꯟꯒꯨꯝꯕ ꯅꯍꯥꯛꯄꯨ ꯑꯩꯅ ꯆꯥꯡꯌꯦꯡ ꯇꯧꯕ ꯇꯥꯔꯦꯗ꯫ ꯉꯝꯃꯒꯅ ꯉꯝꯃꯦ, ꯉꯝꯗ꯭ꯔꯒꯅ ꯂꯥꯛꯅꯕ ꯇꯥꯔꯦꯗꯅ꯫ ꯀꯔꯤꯅꯣ ꯇꯥꯗ? ꯀꯅꯥꯝꯇ ꯂꯩꯇꯕ ꯖꯥꯠꯂꯥ? ꯅꯠꯇꯦ, ꯑꯉꯥꯡꯁꯤꯡ ꯑꯁꯤꯕꯨ ꯇꯥꯗꯒꯤ ꯋꯥꯍꯩ ꯊꯧꯗꯥꯒ ꯏꯟ ꯏꯟꯗ꯭ꯔꯕ꯭ꯔꯥ ꯀꯔꯤꯅꯣ? ꯇꯥꯗ, ꯑꯁꯤꯒꯨꯝꯕ ꯃꯇꯧꯁꯤꯡ ꯑꯁꯤꯗꯤ ꯅꯅꯥꯎ ꯀꯌꯥ ꯅꯨꯡꯉꯥꯏꯖꯗꯦꯀꯣ꯫ ꯍꯥꯏ! ꯀꯅꯥ ꯀꯅꯥ ꯂꯩꯕꯒꯦꯅꯦꯍꯦ? ꯑꯩꯅ ꯀꯧꯔꯤꯕ ꯑꯁꯤꯕꯨ ꯀꯅꯥ ꯑꯃꯠꯇ ꯊꯣꯛꯂꯛꯇ꯭ꯔꯤꯕ ꯈꯨꯝꯂꯛꯇ꯭ꯔꯤꯕꯁꯤꯡ ꯑꯁꯤꯕꯨ, ꯍꯥꯏ! ꯈꯨꯂꯥꯛꯄ ꯑꯩꯕꯨ ꯎꯁꯤꯠ ꯊꯑꯣꯏꯗ꯭ꯔꯤꯕ ꯍꯥꯏꯕꯗꯨꯔꯅꯦꯍꯦ? ꯊꯣꯛꯆꯔꯦ, ꯊꯣꯛꯆꯔꯦ, ꯑꯉꯝꯕ꯫ ꯅꯅꯥꯏ ꯑꯩꯈꯣꯏ ꯂꯩꯖꯔꯤ꯫ ꯑꯩꯈꯣꯏ ꯑꯁꯤ ꯆꯥꯛꯈꯨꯝꯗ ꯑꯗꯨꯛ ꯂꯨꯛ ꯍꯧꯗꯨꯅ ꯂꯩꯖꯔꯨꯕꯅꯤ꯫ ꯑꯉꯝꯕ, ꯑꯉꯝꯕꯗꯤ ꯑꯌꯨꯛꯀꯤ ꯂꯨꯛ ꯍꯧꯕ ꯊꯦꯡꯕ ꯑꯗꯨ ꯈꯣꯏꯁꯥꯎꯅꯕ ꯃꯇꯧ ꯑꯗꯨꯗ ꯑꯩꯈꯣꯏ ꯅꯪꯅꯕ ꯍꯥꯏꯗꯨꯅ ꯑꯌꯨꯛꯀꯤ ꯌꯦꯟꯈꯣꯡ ꯑꯍꯥꯟꯕꯗꯒꯤ ꯍꯣꯠꯅꯖꯔꯛꯂꯤꯕꯅꯤ꯫ ꯑꯉꯝꯕ, ꯉꯥꯛꯄꯤꯒꯅꯤ꯫ ꯑꯩꯈꯣꯏꯕꯨ ꯑꯃꯨꯛꯇ ꯉꯥꯛꯄꯤꯌꯨ꯫ ꯁꯥꯎꯕꯤꯕ ꯌꯥꯗꯦ, ꯑꯉꯝꯕ꯫ ꯍꯥꯏ, ꯁꯤꯗ ꯂꯥꯎ꯫ ꯀꯔꯤ ꯇꯥꯛꯄꯤꯒꯗꯕ, ꯑꯉꯝꯕ ꯁꯦꯅꯥꯄꯇꯤ? ꯁꯤꯁ, ꯀꯔꯤ ꯇꯥꯛꯄꯤꯒꯗꯕ ꯀꯥꯏꯅꯒ? ꯍꯦ, ꯅꯋꯥ ꯋꯥꯍꯪ ꯍꯪꯉꯛꯇ꯭ꯔꯕꯁꯨ ꯑꯩꯅ ꯂꯥꯎ ꯍꯥꯏꯔꯕꯗꯤ ꯀꯣꯛ ꯂꯥꯛꯀꯗꯕꯅꯤꯗꯅ꯫ ꯍꯦ, ꯅꯍꯥꯛ ꯈꯨꯜ ꯑꯁꯤꯒꯤ ꯈꯨꯟꯖꯤꯟꯗ ꯅꯨꯃꯤꯠ 7ꯅꯤ ꯌꯥꯏꯐꯧ ꯐꯧꯒꯦ ꯍꯥꯏꯕ꯭ꯔꯣ? ꯊꯝꯕꯤꯔꯤꯕ ꯌꯥꯊꯪ ꯋꯥꯍꯩ ꯑꯗꯨꯃꯛꯇꯤ ꯑꯉꯝꯕ ꯁꯦꯅꯥꯄꯇꯤꯅ ꯊꯝꯕꯗ ꯃꯇꯤꯛ ꯑꯗꯨꯛ ꯆꯥꯗꯕ꯭ꯔꯥ ꯍꯥꯏꯗꯅ ꯅꯅꯥꯏ ꯑꯩꯍꯥꯛꯅꯗꯤ ꯈꯟꯖꯩꯗꯣ꯫ ꯏꯌꯥ! ꯆꯤꯟꯊꯛꯇꯒ ꯈꯨꯝꯖꯕ ꯁꯥꯔꯤꯅꯦ꯫ ꯑꯩꯈꯣꯏꯗꯤ ꯑꯉꯝꯕ ꯈꯨꯂꯥꯛꯄꯅ ꯀꯧꯊꯣꯔꯛꯄ ꯑꯗꯨꯗ, ꯀꯧꯔꯛꯄ ꯑꯗꯨꯗ ꯀꯔꯤ ꯑꯋꯥꯠ ꯑꯄꯥ ꯂꯩꯔꯤꯕꯅꯣ ꯑꯗꯨꯅ ꯍꯪꯖꯕ ꯅꯪꯕꯣꯏ ꯅꯪꯗꯕꯣꯏ ꯆꯦꯟꯊꯣꯛꯆꯔꯛꯄꯅꯤ꯫ ꯑꯗꯨꯒ ꯑꯉꯝꯕ ꯁꯦꯅꯥꯄꯇꯤꯅ ꯑꯣꯏꯅ ꯉꯥꯡꯕꯤꯔꯛꯂꯤꯕ ꯑꯁꯤꯕꯨ, ꯅꯅꯥꯏꯒꯤ ꯋꯥꯈꯜꯗ ꯈꯟꯖꯕꯁꯤ, ꯁꯥꯎꯕꯤꯕꯗꯤ ꯌꯥꯗꯦ ꯍꯥꯏꯕꯕꯨ ꯑꯉꯝꯕ ꯁꯦꯅꯥꯄꯇꯤ, ꯍꯨꯏꯅ ꯈꯣꯡꯒꯗꯕꯗ ꯒꯙꯥꯅ ꯑꯣꯏꯅ ꯈꯣꯡꯉꯦ ꯍꯥꯏꯕ ꯄꯥꯎꯔꯧ ꯑꯃ ꯂꯩꯈꯤꯕ ꯑꯗꯨ ꯅꯤꯡꯁꯤꯡꯉꯛꯄꯒꯨꯝ꯫ ꯇꯣꯂꯦꯟꯈꯣꯝꯕ, ꯅꯍꯥꯛ ꯑꯃ ꯏꯆꯥꯎ ꯆꯥꯎꯅ ꯂꯩꯔꯒ ꯀꯔꯤꯁꯨ ꯂꯩꯇꯕ ꯃꯤꯅꯥꯏ ꯑꯣꯏꯔꯤꯕ ꯃꯈꯣꯏꯅ ꯑꯁꯨꯝꯅ ꯍꯥꯏꯍꯟꯕꯁꯤꯗꯤ ꯅꯍꯥꯛꯀꯤ ꯅꯆꯠ ꯂꯥꯅꯤꯍꯦ꯫ ꯇꯣꯂꯦꯟꯈꯣꯝꯕ, ꯑꯩ ꯈꯥꯡꯗꯨꯅ ꯂꯩꯕ ꯉꯝꯗꯦ꯫ ꯑꯩ ꯈꯥꯡꯗꯨꯅ ꯂꯩꯕ ꯉꯝꯗꯦ꯫ ꯍꯦ, ꯍꯦ! ꯂꯨꯈꯝ! ꯏꯇꯥꯎ! ꯏꯇꯥꯎꯁꯦ ꯍꯧꯒꯠꯂꯣ! ꯍꯧꯒꯠꯂꯣ, ꯀꯩꯗꯧꯕꯒꯦ ꯏꯇꯥꯎ? ꯀꯔꯤꯅꯣ? ꯀꯔꯤꯅꯣ ꯑꯩꯅ ꯇꯧꯒꯗꯕ ꯑꯁꯤꯕꯣ? ꯂꯨꯀꯥꯝ, ꯅꯍꯥꯛꯅ ꯇꯧꯔꯤꯕ ꯑꯁꯤꯕꯨ ꯀꯔꯤꯅꯣ? ꯈꯨꯂꯥꯛꯄ ꯆꯂꯥꯝꯕꯒꯤ ꯃꯤꯑꯣꯠ ꯃꯤꯅꯩꯕꯨ ꯈꯥꯡꯕ ꯉꯝꯗꯦ, ꯁꯥꯁꯟ ꯆꯩꯔꯥꯛ ꯇꯝꯊꯤ ꯇꯠꯇꯅ ꯅꯍꯥꯛꯅ ꯍꯥꯏꯈꯤꯕꯗꯥꯏꯅꯦ ꯂꯨꯀꯥꯝ? ꯑꯗꯨꯒ ꯉꯁꯤ ꯅꯍꯥꯛꯅ ꯄꯥꯡꯊꯣꯛꯂꯤꯕ ꯑꯁꯤꯅ ꯀꯔꯤ ꯃꯇꯧ ꯀꯧꯕꯒꯦꯅꯦ ꯂꯨꯀꯥꯝ? ꯍꯥꯏ, ꯅꯔꯨꯞ ꯁꯤꯔꯦ ꯈꯪꯂꯕꯗꯤ ꯀꯣꯛ ꯄꯥꯏꯇꯨ ꯑꯃꯗꯔ, ꯕꯣꯔꯥ ꯑꯃꯗꯔ ꯍꯥꯞꯆꯤꯟꯗꯨꯅ ꯀꯣꯛ ꯄꯨꯗꯨꯅ ꯆꯠꯈ꯭ꯔꯣꯗꯅ꯫ ꯇꯤꯡꯊꯥ ꯅꯥꯎ ꯑꯣꯏꯅ ꯀꯞꯇꯨꯅ ꯂꯩꯕꯒꯤ ꯀꯥꯟꯅꯕꯕꯨ ꯀꯔꯤꯅꯣ? ꯊꯧꯗꯣꯛ ꯑꯁꯤꯃ ꯊꯣꯛꯈ꯭ꯔꯕꯅꯤꯅ ꯅꯈꯣꯏ ꯑꯩꯍꯥꯛꯀꯤ ꯄꯥꯡꯒꯜ ꯏꯇꯤꯛ ꯆꯥꯡꯏ ꯃꯊꯪ ꯃꯊꯪ ꯄꯥꯎꯊꯥꯡ ꯄꯤꯅꯔꯒꯅꯤꯗꯣ꯫ ꯃꯗꯨꯒꯤꯗꯃꯛ ꯈꯟꯖꯤꯜꯂꯨꯔꯕꯗꯤ ꯆꯥꯎꯊꯣꯛꯆꯅꯤꯡꯉꯥꯏꯕꯨ ꯂꯩꯔꯤꯕ ꯂꯨꯀꯥꯝ ꯑꯩꯍꯥꯛ ꯃꯤꯡꯆꯠ ꯎꯔꯣꯡ ꯈꯤꯟꯕ ꯑꯁꯤ ꯑꯩꯍꯥꯛꯀꯤꯗꯤ ꯈꯣꯏꯗꯥꯖꯕꯤ ꯑꯔꯧ ꯃꯍꯩꯅꯤꯗꯣ꯫ ꯂꯨꯀꯥꯝ, ꯅꯍꯥꯛꯀꯤ ꯅꯑꯣꯡ ꯅꯇꯧꯁꯤꯡ ꯑꯁꯤꯗꯤ ꯅꯌꯥꯝꯕ ꯑꯩ ꯐꯥꯎꯕꯗ ꯑꯀꯤ ꯍꯪꯒꯣꯏ ꯐꯥꯎꯔꯦꯗꯣ꯫ ꯀꯔꯤ ꯑꯗꯨꯝ ꯅꯍꯥꯛꯀꯤ ꯃꯃꯥꯡꯉꯩꯒꯤ ꯋꯥꯁꯛ ꯑꯗꯨꯕꯨ ꯊꯨꯒꯥꯏꯅ ꯆꯠꯂꯤꯕꯅꯣ? ꯑꯁꯨꯝꯅ ꯃꯤꯍꯥꯠ ꯇꯝꯊꯤ ꯑꯁꯤꯕꯨ ꯆꯠꯊꯔꯒ ꯀꯔꯝꯕ ꯈꯨꯟꯖꯥꯅꯅꯣ ꯈꯨꯜ ꯑꯁꯤꯒꯤ ꯂꯨꯆꯤꯡ ꯄꯨꯔꯦꯜ ꯑꯣꯏꯔꯤꯕ ꯃꯤꯑꯣꯏ ꯈꯨꯗꯤꯡꯕꯨ ꯎꯁꯤꯠꯀꯗꯕ ꯂꯨꯀꯥꯝ? ꯑꯩ, ꯇꯣꯂꯦꯟꯈꯣꯝꯕ, ꯇꯨꯃꯤꯟꯅ ꯂꯩꯌꯨ꯫ ꯅꯍꯥꯛꯇꯤ ꯈꯪꯉꯤꯔꯣꯏ꯫ ꯄꯨꯝꯅꯃꯛꯁꯤꯡ ꯑꯁꯤꯕꯨ ꯑꯣꯏꯔꯛꯅꯕ ꯁꯦꯝꯒꯠꯂꯛꯄ ꯃꯇꯝꯁꯤꯡ ꯑꯗꯨꯗ ꯈꯨꯟꯖꯥꯁꯤꯡꯅ ꯌꯥꯅ ꯍꯔꯥꯎ ꯍꯔꯥꯎꯅ ꯏꯔꯥꯏ ꯂꯥꯏꯅ ꯊꯥꯒꯠꯂꯛꯄ ꯐꯝꯊꯣꯜ, ꯍꯧꯖꯤꯛ ꯂꯩꯔꯤꯕ ꯐꯤꯕꯝ ꯑꯁꯤ, ꯃꯁꯤꯕꯨ ꯁꯦꯝ ꯁꯥꯔꯛꯄꯗ ꯑꯩꯍꯥꯛ ꯏꯊꯟꯇꯃꯛꯅ ꯀꯌꯥꯗ ꯋꯥꯈꯤꯕ, ꯀꯌꯥꯗ ꯍꯣꯠꯅꯈꯤꯕ꯫ ꯃꯤꯌꯥꯝ ꯈꯨꯟꯖꯥ ꯄꯨꯝꯅꯃꯛꯁꯤꯡ ꯑꯁꯤꯅ ꯑꯩꯕꯨ ꯑꯣꯏꯖꯕ ꯊꯤꯕꯅꯤ ꯍꯥꯏꯅ ꯈꯟꯈꯤꯕ ꯅꯠꯇ꯭ꯔꯥ? ꯃꯈꯣꯏ ꯃꯈꯣꯏꯒꯤ ꯃꯆꯠ ꯃꯇꯧꯁꯤꯡ ꯑꯗꯨꯅ ꯊꯃꯣꯏ ꯑꯁꯤ ꯅꯣꯛꯍꯜꯂꯝꯂꯕꯗꯤ ꯑꯁꯨꯛ ꯑꯩꯍꯥꯛꯃꯛꯁꯨ ꯐꯤꯕꯝ ꯑꯁꯤ ꯌꯧꯅ ꯊꯃꯣꯏꯁꯤ ꯀꯜꯂꯝꯂꯣꯏꯗꯕꯅꯤ꯫ ꯃꯈꯣꯏꯅ ꯇꯧꯕꯅ ꯃꯈꯣꯏꯅ ꯐꯪꯕ ꯍꯥꯏꯕꯗꯨꯗ ꯇꯥꯔꯦꯗꯅ ꯍꯧꯖꯤꯛꯇꯤ꯫ ꯑꯗꯨꯗꯤ ꯅꯍꯥꯛ ꯑꯁꯤ ꯈꯨꯂꯥꯛꯄ ꯆꯂꯥꯝꯕꯗꯒꯤ ꯍꯦꯟꯅ ꯇꯝꯊꯤꯕ ꯑꯣꯏꯔꯛꯀꯗꯧꯔꯤꯕ꯭ꯔꯥ? ꯈꯨꯂꯥꯛꯄ ꯆꯂꯥꯝꯕ ꯍꯥꯏꯕꯗꯤ ꯀꯅꯥ? ꯂꯨꯀꯥꯝ꯫ ꯍꯧꯖꯤꯛ ꯆꯥꯕ ꯐꯪꯗꯅ ꯑꯇꯥ ꯑꯈꯨꯟ ꯈꯨꯜꯂꯤꯕ, ꯆꯥꯛꯅꯤꯕ, ꯌꯣꯂꯤꯡ ꯊꯥꯡꯗꯨꯅ ꯊꯝꯂꯤꯕ ꯅꯤꯄꯥ ꯑꯗꯨꯕꯨꯔꯥ ꯆꯂꯥꯝꯕ ꯍꯥꯏꯔꯤꯕꯁꯤ? ꯂꯨꯀꯥꯝ, ꯅꯍꯥꯛꯁꯤ ꯑꯩꯈꯣꯏꯒꯤ ꯈꯨꯂꯥꯛꯄꯅꯗꯤ ꯃꯆꯥꯗ ꯃꯆꯥꯒꯨꯝ ꯈꯟꯅ ꯌꯣꯛꯄꯤ ꯊꯥꯛꯄꯤꯔꯛꯈꯤꯕꯅꯤꯀꯣ꯫ ꯑꯩ ꯇꯣꯂꯦꯟꯈꯣꯝꯕ, ꯅꯆꯤꯟ ꯅꯌꯥꯗꯨ ꯀꯦꯝꯅꯤꯡꯗ꯭ꯔꯕꯗꯤ ꯋꯥꯗꯨ ꯃꯈꯥ ꯑꯃꯨꯛ ꯍꯟꯅ ꯇꯥꯒꯅꯨ ꯍꯥꯏ꯫ ꯍꯣꯏ, ꯇꯧꯕꯒꯤꯕꯨꯗꯤ ꯈꯨꯟꯖꯥꯁꯤꯡ ꯑꯩꯈꯣꯏꯗ ꯑꯣꯠꯈꯤꯕꯁꯤ ꯃꯍꯥꯛꯅꯅꯤ꯫ ꯃꯍꯥꯛꯄꯨ ꯂꯩꯈꯥ ꯇꯥꯍꯟꯗꯨꯅ ꯈꯨꯂꯥꯛꯄ ꯐꯝꯊꯣꯜꯗꯒꯤ ꯂꯧꯊꯣꯛꯄ ꯍꯥꯏꯕ ꯑꯁꯤꯗꯤ ꯃꯤꯌꯥꯝ ꯄꯨꯝꯅꯃꯛꯀꯤ ꯃꯪꯂꯥꯟ ꯑꯃꯈꯛ꯫ ꯑꯗꯨꯕꯨ ꯅꯪ ꯑꯃꯗꯤ ꯑꯩꯈꯣꯏ ꯑꯅꯤꯅ ꯄꯣꯔꯝ ꯀꯌꯥ ꯑꯗꯨꯕꯨ ꯁꯤꯜꯂꯗꯨꯅ ꯃꯔꯟ ꯃꯊꯨꯝ ꯃꯌꯨꯝ ꯃꯀꯩ ꯍꯤꯔꯝ ꯈꯨꯗꯤꯡꯃꯛ ꯇꯥꯟꯅꯗꯨꯅ ꯃꯥꯡ ꯇꯥꯛꯍꯟꯈꯤꯕꯅꯤ꯫ ꯇꯧꯕꯒꯤꯕꯨꯗꯤ ꯃꯍꯥꯛꯅ ꯇꯧꯔꯤꯕꯁꯤꯡ ꯑꯗꯨꯕꯨ ꯃꯍꯩ ꯑꯣꯏꯅ ꯍꯧꯖꯤꯛ ꯆꯥꯛꯅꯤꯕ ꯑꯣꯏꯅ ꯂꯩꯔꯤꯕ ꯑꯁꯤꯃꯗꯤ ꯃꯇꯤꯛ ꯆꯥꯔꯦ꯫ ꯑꯗꯨꯒ ꯅꯍꯥꯛꯀꯤ ꯊꯧꯑꯣꯡ ꯃꯤꯇꯧꯁꯤꯡ ꯑꯗꯨꯅ ꯇꯝꯊꯤꯕ ꯍꯦꯜꯂꯛꯂꯤꯕ ꯑꯗꯨꯗꯤ ꯄꯨꯝꯅꯃꯛꯀꯤ ꯑꯐꯕꯗꯤ ꯀꯔꯤꯁꯨ ꯃꯥꯏꯑꯣꯟ ꯄꯨꯔꯛꯂꯣꯏ ꯍꯥꯏꯕ ꯋꯥꯍꯩ ꯑꯁꯤ ꯅꯌꯥꯝꯕ ꯉꯁꯤꯗꯤ ꯅꯐꯝꯗ ꯊꯝꯂꯝꯒꯦ꯫ ꯐꯔꯦ, ꯐꯔꯦ꯫ ꯃꯇꯨꯡ ꯇꯥꯔꯛꯄꯗ ꯀꯔꯤ ꯑꯣꯏꯔꯛꯀꯅꯤ ꯍꯥꯏꯕꯗꯨꯗꯤ ꯅꯍꯥꯛ ꯌꯦꯡꯕ ꯍꯥꯏꯕꯗꯨꯗ ꯇꯥꯔꯦꯅꯦꯀꯣ ꯑꯗꯨꯗꯤ꯫ ꯏꯇꯣꯟ, ꯀꯔꯤꯒꯤꯅꯣ ꯏꯇꯣꯟ ꯍꯣꯏꯒꯤ ꯈꯨꯜ ꯑꯁꯤꯕꯨ ꯒꯨꯍꯥ ꯃꯁꯤꯡ ꯑꯣꯟꯊꯣꯛꯅ ꯃꯔꯥꯡ ꯀꯥꯏꯔꯤꯕ ꯑꯁꯤꯕꯨ? ꯅꯨꯡꯁꯤꯕ ꯋꯥꯔꯤ ꯑꯃꯈꯛꯅꯤ, ꯏꯕꯨꯡꯉꯣ ꯂꯣꯛꯆꯠ꯫ ꯅꯍꯥꯛꯀꯤ ꯅꯔꯨꯞ ꯅꯧꯔꯥ ꯑꯁꯤꯅ ꯑꯃꯝꯂꯣꯛ ꯆꯤꯡꯖꯥꯎ ꯑꯗꯨꯗ ꯆꯪꯈꯤꯕ ꯍꯦꯛ ꯅꯨꯃꯤꯠ ꯑꯗꯨꯒꯤ ꯅꯣꯡꯃ ꯉꯥꯟꯕ ꯑꯗꯨꯗ ꯑꯀꯟꯕ ꯋꯥꯁꯛ ꯑꯃꯒ ꯂꯣꯏꯅꯅ ꯀꯅꯥꯒꯨꯝꯕ ꯃꯤꯁꯛ ꯑꯃꯅ ꯑꯃꯝ ꯂꯣꯛꯄꯨ ꯀꯣꯟꯕꯤꯔꯤꯕ ꯏꯃꯥ ꯂꯥꯏꯔꯦꯝꯕꯤ ꯃꯍꯥꯛꯀꯤ ꯃꯐꯝꯗ ꯅꯤꯖꯈꯤꯕꯗꯒꯤ ꯉꯁꯤ ꯐꯥꯎꯕ ꯂꯦꯀ꯭ꯔꯛ ꯆꯠꯄ ꯑꯁꯨꯝ ꯑꯁꯨꯝ ꯍꯦꯜꯂꯛꯂꯤꯕ ꯀꯜꯂꯕ ꯏꯃꯥ ꯂꯥꯏꯔꯦꯝꯕꯤ ꯃꯍꯥꯛꯀꯤ ꯁꯈꯤꯅꯥ ꯅꯣꯡꯗꯝ ꯀꯣꯜ ꯑꯁꯤꯕꯨ ꯑꯃꯨꯛ ꯅꯍꯣꯡꯅꯅ ꯃꯨꯊꯠꯄ ꯉꯝꯒꯗꯕ, ꯃꯁꯤꯕꯨ ꯉꯝꯒꯗꯕꯁꯤꯗꯤ ꯑꯇꯩ ꯀꯅꯥꯅꯁꯨ ꯉꯝꯂꯣꯏ꯫ ꯅꯍꯥꯛꯀꯤ ꯃꯔꯨꯞ ꯅꯧꯔꯥ ꯃꯍꯥꯛꯇꯅ ꯁꯣꯏꯗꯅ ꯉꯝꯒꯅꯤ꯫ ꯍꯥꯏꯕꯤꯔꯤꯕ ꯋꯥꯐꯝ ꯑꯁꯤꯕꯨ ꯇꯁꯦꯡꯂꯕ꯭ꯔꯥ, ꯏꯇꯣꯟ? ꯁꯦꯡꯂꯕꯅꯤ꯫ ꯈꯨꯜ ꯑꯁꯤꯗ ꯆꯥꯎꯅ ꯑꯍꯣꯡꯕ ꯂꯥꯛꯈꯤꯕꯁꯨ ꯀꯨꯃꯥꯕꯤ ꯑꯃꯗꯤ ꯅꯧꯔꯥꯒꯤ ꯍꯥꯛꯇꯛꯇꯒꯤ꯫ ꯍꯧꯖꯤꯛꯇꯤ ꯋꯥꯈꯜ ꯇꯦꯟꯕ, ꯃꯁꯥꯒꯤ ꯑꯣꯏꯖꯕ ꯑꯅꯤꯡꯕꯗ ꯄꯥꯡꯊꯣꯛꯄ ꯈꯨꯂꯥꯛꯄ ꯆꯂꯥꯝꯕ ꯃꯆꯠꯀꯤ ꯃꯇꯨꯡ ꯏꯟꯅ ꯃꯔꯥꯜ ꯂꯪꯖꯈ꯭ꯔꯦꯗꯣ꯫ ꯀꯥꯡꯖꯩ ꯊꯣꯏꯕ, ꯏꯕꯨꯡꯉꯣ ꯑꯅꯤꯁꯤ ꯃꯈꯣꯏꯗꯤ ꯂꯝꯁꯥꯡ ꯂꯥꯛꯄꯒꯤ ꯋꯥꯔꯝꯂꯒꯅꯤꯗꯣ꯫ ꯀꯔꯤꯅꯣ, ꯑꯆꯥ ꯑꯊꯛ ꯈꯔ ꯂꯥꯡꯈꯤꯁꯤꯗꯅ꯫ ꯏꯇꯣꯟ, ꯑꯩꯈꯣꯏ ꯀꯔꯤꯁꯨ ꯋꯥꯖꯗꯦ꯫ ꯀꯔꯤꯁꯨ ꯆꯥ ꯊꯛꯀꯨꯝꯁꯤ꯫ ꯑꯗꯨꯃꯛ ꯆꯠꯁꯤ꯫ ꯋꯥꯖꯗꯦꯗ, ꯏꯇꯣꯟ꯫ ꯍꯥꯏ, ꯅꯍꯥꯛꯀꯤ ꯈꯛꯇꯃꯛ ꯈꯟꯕ ꯌꯥꯕ꯭ꯔꯥꯅꯦ? ꯅꯇꯥꯎ ꯑꯃꯁꯤꯒꯤꯗꯤ꯫ ꯃꯔꯨꯞ, ꯅꯪꯕꯨ ꯑꯔꯥꯝ ꯈꯧꯔꯥꯡ ꯐꯥꯎꯕ꯭ꯔꯥꯅꯦ? ꯐꯥꯎꯗꯦ, ꯐꯥꯎꯗꯦ, ꯃꯔꯨꯞ꯫ ꯏꯇꯣꯟ, ꯅꯆꯥ ꯑꯩꯈꯣꯏꯗꯤ ꯀꯔꯤꯁꯨ ꯐꯥꯎꯖꯗ꯭ꯔꯦ꯫ ꯏꯇꯣꯟꯅ ꯑꯩꯈꯣꯏꯕꯨ ꯑꯔꯥꯝ ꯈꯧꯔꯥꯡꯕ ꯄꯨꯝꯅꯃꯛ ꯂꯣꯏꯅ ꯀꯣꯛꯍꯟꯕꯤꯈ꯭ꯔꯦ꯫ ꯑꯗꯨꯅ ꯅꯆꯥ ꯑꯩꯈꯣꯏ ꯀꯔꯤꯁꯨ ꯑꯃꯠꯇ ꯐꯥꯎꯖꯗ꯭ꯔꯦ꯫ ꯏꯇꯣꯟ, ꯏꯇꯣꯟꯕꯨ ꯌꯥꯝꯅ ꯊꯥꯒꯠꯆꯔꯤ꯫ ꯍꯩ, ꯃꯗꯨ ꯌꯥꯗꯦꯅꯦ꯫ ꯅꯇꯣꯟꯅ ꯅꯨꯡꯁꯤꯕꯒꯤ ꯑꯗꯨꯛ ꯍꯥꯏꯕꯗ ꯑꯌꯥ ꯑꯌꯥꯗ ꯋꯥꯍꯩ ꯊꯝꯐꯗꯦꯀꯣ꯫ ꯂꯥꯛꯑꯣ, ꯑꯗꯨ ꯑꯣꯏꯔꯕꯗꯤ ꯆꯥꯔ ꯀꯩꯅꯣ ꯈꯔ ꯊꯛꯆꯤꯜꯂꯨꯔꯁꯤ꯫ ꯅꯠꯇ꯭ꯔꯕꯗꯤ ꯏꯇꯣꯟꯁꯤ ꯋꯥꯈꯜ ꯅꯨꯡꯉꯥꯏꯈꯤꯔꯣꯏꯀꯣ꯫ ꯇꯥꯗ, ꯂꯥꯛꯑꯣ, ꯑꯗꯨ ꯑꯣꯏꯔꯕꯗꯤ ꯆꯥ ꯑꯣꯏꯅ ꯈꯔ ꯊꯛꯂꯨꯔꯁꯤ꯫ ꯃꯁꯤꯒꯤ ꯆꯥꯁꯤꯗꯤ ꯑꯣꯟꯊꯣꯛꯅ ꯈꯣꯏꯊꯨꯝꯅꯅ ꯍꯥꯎꯈ꯭ꯔꯦꯗ꯫ ꯀꯌꯥꯔꯛ ꯍꯟꯅ ꯃꯄꯨꯡ ꯐꯥꯅ ꯁꯧꯍꯜꯂꯕ ꯏꯁꯤꯡꯒꯤ ꯇꯣꯉꯥꯟꯕ ꯃꯍꯥꯎ ꯑꯃꯁꯨ ꯆꯦꯜꯂꯤꯗꯅ꯫ ꯍꯣꯏ ꯃꯔꯨꯞ, ꯊꯛꯂꯤ ꯃꯈꯩ ꯄꯦꯟꯕ ꯅꯥꯏꯗꯦ꯫ ꯇꯁꯦꯡꯅ ꯈꯣꯏꯊꯨꯝꯅꯤ꯫ ꯑꯗꯨꯕꯨ ꯃꯔꯨꯞ, ꯍꯣꯔꯦꯟꯗꯤ ꯑꯩꯈꯣꯏ ꯁꯪꯒꯥꯏ ꯑꯗꯨꯒꯤ ꯃꯅꯨꯡꯗ ꯀꯔꯤ ꯀꯔꯝꯕ ꯄꯣꯔꯝ ꯊꯧꯗꯥꯡ ꯄꯥꯡꯊꯣꯛꯂꯤ ꯍꯥꯏꯕ ꯑꯗꯣ ꯅꯤꯡꯊꯤꯅ ꯈꯪꯗꯣꯛꯅꯕ ꯍꯣꯠꯅꯁꯤ꯫ ꯀꯅꯥꯒꯨꯝꯕ ꯈꯔꯗꯤ ꯈꯨꯗꯝ ꯆꯥꯡꯗꯝ ꯑꯣꯏꯅ ꯍꯧꯈꯤꯕ ꯊꯧꯗꯣꯛꯁꯤꯡꯕꯨ ꯅꯤꯡꯁꯤꯡꯗꯨꯅ ꯀꯔꯤꯁꯨ ꯃꯊꯤ ꯐꯣꯡꯕ ꯇꯧꯗ ꯇꯨꯃꯤꯟꯅ ꯑꯗꯨꯃꯛ ꯏꯇꯥꯎ ꯂꯣꯠꯁꯤꯟꯗꯨꯅ ꯂꯩꯔꯝꯕꯁꯨ ꯌꯥꯅ ꯂꯩ꯫ ꯃꯔꯨ ꯑꯣꯏꯅ ꯑꯩꯍꯥꯛꯄꯨ ꯑꯃꯝꯂꯣꯛ ꯆꯤꯡꯖꯥꯎꯗ ꯂꯣꯏ ꯊꯥꯅꯕꯒꯤꯗꯃꯛ ꯁꯦꯝ ꯁꯥꯕ ꯃꯤꯀꯨꯞ ꯑꯗꯨꯗ ꯌꯥꯎꯈꯤꯕ ꯂꯥꯟꯃꯤ ꯀꯌꯥ ꯃꯔꯨꯝ ꯑꯃꯁꯨ ꯁꯪꯒꯥꯏ ꯑꯗꯨꯒꯤ ꯃꯅꯨꯡꯗ ꯃꯊꯧ ꯄꯥꯟꯅꯗꯨꯅ ꯍꯧꯖꯤꯛ ꯐꯥꯎꯕ ꯁꯣꯏꯗꯅ ꯂꯩꯔꯝꯈꯤ꯫ ꯅꯠꯇꯦ꯫ ꯀꯩꯗꯧꯕ ꯌꯥꯎꯔꯕ, ꯏꯌꯥꯝꯕ? ꯅꯍꯥꯛꯀꯤ ꯁꯛꯇꯝ ꯑꯁꯤ, ꯃꯥꯅꯤ, ꯅꯍꯥꯛ ꯅꯤꯄꯥ ꯃꯆꯥꯗꯨꯅꯤ꯫ ꯃꯤꯔꯣꯟ ꯑꯣꯏꯈꯤꯕ ꯅꯤꯄꯥ ꯃꯆꯥꯗꯨ꯫ ꯅꯠꯇꯦ, ꯅꯠꯇꯦ, ꯅꯍꯥꯛꯇꯤ ꯁꯤꯈ꯭ꯔꯕꯅꯤ꯫ ꯅꯍꯥꯛꯇꯤ ꯁꯤꯈ꯭ꯔꯕꯅꯤ꯫ ꯅꯍꯥꯛ ꯑꯁꯤꯕ ꯊꯋꯥꯏꯅꯤ꯫ ꯑꯩꯕꯨ ꯃꯪꯂ ꯇꯥꯏꯕꯪꯂ ꯑꯣꯏꯔꯤꯕ ꯃꯇꯧ ꯑꯁꯤꯕꯨ꯫ ꯑꯃꯨꯛꯇ ꯐꯝꯊꯕꯤꯌꯨ꯫ ꯅꯍꯥꯛꯅ ꯃꯍꯥꯛꯁꯤ ꯄꯨꯔꯥ ꯆꯃꯝꯅꯍꯟꯕ ꯍꯥꯏꯕꯗꯨ ꯑꯣꯏꯍꯜꯂꯤ꯫ ꯅꯠꯇꯦ, ꯅꯠꯇꯦ꯫ ꯑꯩꯅ ꯀꯩꯗꯧꯅꯨꯡꯗ ꯑꯩꯒꯤ ꯃꯤꯠꯃꯛꯅ ꯎꯈꯤꯕ, ꯏꯁꯥꯃꯛꯅ ꯍꯛꯊꯦꯡꯅꯅ ꯊꯦꯡꯅꯈꯤꯕ ꯊꯧꯗꯣꯛ ꯑꯃꯠꯇꯗ ꯉꯁꯤ ꯐꯥꯎꯕꯗ ꯀꯥꯎꯕ ꯑꯃꯠꯇ ꯂꯩꯇꯦ꯫ ꯃꯤꯠꯀꯤ ꯃꯆꯨ ꯑꯃꯗꯤ ꯌꯦꯠꯀꯤ ꯃꯌꯣꯟ ꯑꯁꯤꯗ ꯇꯥꯔꯤꯕ ꯗꯥꯛꯐꯝ ꯑꯁꯤꯅ ꯇꯥꯛ ꯃꯍꯥꯛ ꯑꯁꯤ ꯀꯨꯃꯥꯕꯤꯒꯤ ꯑꯃꯠꯇ ꯄꯣꯛꯆꯕ ꯃꯄꯥꯔꯤ ꯑꯗꯨꯅꯤ ꯍꯥꯏꯕ꯫ ꯈꯨꯂꯥꯛꯄ ꯃꯍꯥꯛꯅ ꯃꯄꯥ ꯃꯆꯥꯕꯨ ꯄꯨꯟꯅ ꯃꯥꯡꯍꯟꯅꯕ ꯍꯣꯠꯅꯈꯤꯕꯅꯤ꯫ ꯍꯩ, ꯒꯙꯥ! ꯅꯋꯥ ꯈꯣꯟꯖꯦꯜ ꯇꯞꯊꯕ ꯌꯥꯗ꯭ꯔꯅꯦ? ꯅꯍꯥꯛꯅ ꯃꯐꯝ ꯑꯁꯤꯗ ꯂꯥꯛꯂꯤꯕꯁꯤ ꯅꯊꯧꯅꯥ ꯄꯣꯡꯅ ꯂꯥꯛꯂꯤꯕ꯭ꯔꯥ? ꯅꯠꯇ꯭ꯔꯒꯅ ꯀꯔꯤꯁꯨ ꯂꯩꯇꯕ ꯃꯤꯔꯛ ꯃꯤꯆꯥꯟꯊꯤ ꯑꯄꯪꯕ ꯃꯤꯇꯥꯡꯕ ꯑꯃꯒꯨꯝ ꯂꯥꯛꯂꯤꯕ꯭ꯔꯥ? ꯅꯍꯥꯛꯇꯤ ꯀꯔꯝꯕꯅꯣ? ꯅꯨꯡꯁꯤꯕ ꯃꯤꯁꯛꯁꯤꯡꯕꯨ ꯊꯧꯒꯠꯄꯤꯕ ꯃꯤꯁꯛꯂꯥ? ꯅꯠꯇ꯭ꯔꯒꯅ ꯀꯅꯥꯒꯨꯝꯕ ꯐꯠꯇꯕ ꯃꯤꯑꯣꯏꯁꯤꯡꯒꯤ ꯊꯧꯏꯟꯁꯤꯡꯗ ꯃꯈꯣꯏꯒꯤꯗꯃꯛ ꯂꯦꯞꯄ ꯃꯤꯁꯛꯂꯥ? ꯌꯥ! ꯍꯣꯏ, ꯅꯤꯄꯥ ꯃꯆꯥ, ꯅꯋꯥ ꯌꯥꯊꯪ ꯑꯗꯨꯕꯨ ꯈꯔ ꯈꯖꯤꯛ ꯐꯥꯖꯤꯜꯂꯨ ꯍꯥꯏ꯫ ꯂꯩꯇꯣꯟꯗ ꯆꯔꯨ ꯄꯥꯟꯗꯤ ꯃꯇꯥꯒꯨꯝ ꯄꯉꯥꯡ ꯉꯥꯡꯕ ꯑꯗꯨꯗꯤ ꯑꯇꯩ ꯂꯝꯂꯦꯟ ꯃꯐꯝꯁꯤꯡꯗꯗꯤ ꯌꯥꯔꯝꯕꯁꯨ ꯌꯥꯏ꯫ ꯑꯩꯈꯣꯏꯒꯤ ꯅꯨꯔꯥꯊꯦꯜ ꯑꯁꯤꯗꯗꯤ ꯆꯩꯔꯥꯛ ꯗꯟꯗꯤ ꯐꯪꯕ ꯅꯠꯇꯅ ꯅꯍꯥꯛ ꯀꯔꯤꯁꯨ ꯃꯅꯥ ꯐꯪꯂꯣꯏ ꯈꯪꯖꯧ ꯍꯦ꯫ ꯑꯩꯍꯥꯛꯇꯤ ꯌꯥꯊꯪ ꯀꯌꯥꯕꯨ ꯏꯟꯅ ꯉꯥꯛꯅ ꯆꯠꯂꯤꯕ ꯂꯥꯟꯃꯤ ꯑꯃꯅꯤ꯫ ꯑꯗꯨꯗꯤ ꯅꯍꯥꯛ ꯑꯆꯨꯝꯕꯕꯨ ꯉꯥꯡꯕ ꯌꯥꯗꯕ ꯃꯤꯍꯥꯠꯄ ꯑꯗꯨꯒꯤ ꯌꯥꯊꯪ ꯊꯧꯗꯥꯡꯕꯨ ꯄꯥꯡꯊꯣꯛꯂꯤꯕ ꯂꯥꯟꯃꯤ꯫ ꯅꯈꯣꯏꯒꯨꯝꯕꯁꯤꯗꯤ ꯏꯜꯂꯣ, ꯏꯟꯒꯗꯕꯅꯤ꯫ ꯃꯤꯍꯥꯠꯄ ꯑꯗꯨꯒꯤ ꯇꯨꯡ ꯏꯟꯅ ꯆꯠꯄ ꯃꯤꯑꯣꯏ ꯂꯥꯟꯃꯤꯕꯨ ꯑꯐꯕ ꯈꯨꯟꯖꯥ ꯑꯃꯅꯤ ꯍꯥꯏꯅꯤꯡꯂꯤꯕ꯭ꯔꯥ? ꯏꯜꯂꯨ, ꯃꯍꯥꯛꯀꯤ ꯑꯊꯪꯕꯨ ꯏꯜꯂꯨ꯫ ꯃꯗꯨꯅ ꯅꯈꯣꯏꯗꯤ ꯄꯛꯆꯕꯁꯨ ꯍꯦꯟꯒꯅꯤ꯫ ꯃꯔꯨꯞ, ꯌꯥꯔꯦ꯫ ꯐꯝ ꯑꯁꯤꯗ, ꯄꯨꯡꯐꯝ ꯑꯁꯤꯗ ꯃꯗꯨꯒꯤ ꯃꯇꯝ ꯑꯗꯣ ꯅꯠꯇꯦ꯫ ꯇꯞꯊꯔꯣ ꯃꯔꯨꯞ꯫ ꯌꯥꯔꯦ, ꯇꯨꯃꯤꯟꯅ ꯂꯩꯔꯁꯤ ꯃꯔꯨꯞ꯫ ꯀꯔꯤꯒꯨꯝꯕ ꯈꯨꯜꯂꯥꯛꯄꯒꯤ ꯃꯤꯑꯣꯏꯁꯤꯡꯅ ꯅꯍꯥꯛꯄꯨ ꯎꯈ꯭ꯔꯕꯗꯤ? ꯎꯈ꯭ꯔꯕꯗꯤ ꯀꯩꯗꯧꯕ? ꯀꯩꯗꯧꯒꯗꯕ? ꯅꯍꯥꯛꯅ ꯑꯩꯕꯨ ꯂꯩ ꯍꯥꯏꯗꯨꯅ ꯀꯣꯏꯂꯥꯎ ꯂꯥꯎꯒꯗꯧꯔꯤꯕ꯭ꯔꯥ? ꯑꯗꯨꯕꯨ ꯅꯍꯥꯛꯁꯨ ꯃꯐꯝ ꯑꯁꯤꯗꯒꯤ ꯂꯥꯞꯅ ꯂꯦꯝꯍꯧꯔꯤꯕ ꯅꯨꯃꯤꯠꯁꯤꯡ ꯑꯁꯤꯗꯤ ꯇꯨꯃꯤꯟꯅ ꯑꯗꯨꯃꯛ ꯂꯩꯈꯤꯕ ꯇꯥꯕꯅꯤ꯫ ꯅꯠꯇꯦ, ꯅꯠꯇꯦ, ꯅꯤꯄꯥ ꯃꯆꯥ꯫ ꯑꯩꯅ ꯊꯝꯂꯤꯕ ꯋꯥꯐꯝ ꯑꯁꯤꯗꯤ ꯑꯗꯨꯝꯅ ꯅꯠꯇꯦ꯫ ꯅꯍꯥꯛꯇꯤ ꯅꯍꯥꯛꯅ ꯊꯥꯡꯖꯤꯜꯂꯛꯂꯤꯕ ꯈꯣꯡꯊꯥꯡ ꯑꯁꯤꯒꯤ ꯂꯝꯕꯤ ꯃꯔꯝꯗ ꯀꯔꯤꯁꯨ ꯈꯪꯂꯤꯔꯣꯏ꯫ ꯄꯨꯝꯅꯃꯛ, ꯄꯨꯝꯅꯃꯛ ꯍꯣꯡꯂꯕꯅꯤ꯫ ꯃꯤꯑꯣꯏ ꯈꯔꯗꯤ, ꯈꯨꯟꯖꯥ ꯈꯔꯗꯤ ꯑꯗꯨꯃꯛ ꯈꯨꯜꯂꯥꯛꯄ ꯃꯉꯣꯟꯗ ꯊꯥꯖꯕ ꯂꯦꯞꯇꯨꯅ ꯂꯩꯔꯤꯕꯅꯤ꯫ ꯀꯔꯤꯒꯨꯝꯕ ꯅꯍꯥꯛꯀꯤ ꯁꯛꯇꯝꯁꯤꯕꯨ ꯑꯃꯨꯛ ꯎꯠꯂꯨꯕ ꯊꯣꯛꯂꯕꯗꯤ, ꯅꯍꯥꯛꯄꯨ ꯂꯣꯏꯊꯥꯈꯤꯕ ꯃꯐꯝ ꯑꯗꯨꯃꯛꯇꯗ ꯅꯍꯥꯛꯇꯤ ꯃꯤꯌꯥꯝꯁꯤꯡ ꯆꯪꯗꯨꯅ ꯁꯣꯏꯗꯅ ꯍꯤꯡꯊꯠꯂꯒꯦ ꯍꯥꯏꯔꯗꯤꯅꯦ, ꯅꯤꯄꯥ ꯃꯆꯥ꯫ ꯃꯈꯣꯏꯅꯕꯨ ꯉꯝꯒꯅꯤ ꯈꯜꯂꯕꯗꯤ ꯑꯗꯨꯃꯛ ꯄꯥꯡꯊꯣꯛꯅꯕ ꯁꯦꯝ ꯁꯥꯖꯔꯁꯤ꯫ ꯉꯝꯂꯤ ꯃꯈꯩ ꯅꯍꯥꯛ ꯃꯐꯝ ꯑꯁꯤꯗꯒꯤ ꯈꯨꯗꯣꯡ ꯊꯤꯕꯗ ꯇꯥꯗ꯭ꯔꯤꯉꯩ, ꯃꯇꯝ ꯑꯁꯤꯅ ꯊꯦꯡꯖꯤꯜꯂꯛꯇ꯭ꯔꯤꯉꯩ ꯈꯨꯜ ꯑꯁꯤꯕꯨ ꯊꯥꯗꯣꯛꯇꯨꯅ ꯆꯠꯈꯤꯕꯅ ꯅꯍꯥꯛꯀꯤ ꯍꯦꯟꯅ ꯈꯨꯗꯣꯡ ꯆꯥꯕꯗ ꯑꯣꯏꯒꯅꯤ꯫ ꯌꯦꯡꯉꯨ, ꯀꯩꯊꯦꯜ ꯑꯁꯤꯗ ꯂꯩꯔꯤꯕ ꯃꯤꯑꯣꯏꯁꯤꯡ ꯑꯁꯤꯒꯤ ꯁꯛꯇꯝꯁꯤꯡ ꯑꯁꯤ ꯀꯨꯔꯨꯞ ꯀꯨꯔꯨꯞ ꯌꯦꯡꯂꯗꯨꯅ, ꯇꯨꯃꯤꯟ ꯇꯨꯃꯤꯟ, ꯂꯩꯊꯣꯛ ꯂꯩꯊꯣꯛꯇꯨꯅ ꯌꯦꯡꯅꯔꯛꯂꯤꯕꯁꯤꯡ ꯑꯁꯤ ꯅꯃꯤꯠꯇ ꯑꯃꯨꯛꯇꯪ ꯌꯦꯡꯉꯨ꯫ ꯃꯁꯤꯗ ꯄꯣꯠꯂꯨꯝ ꯄꯨꯒꯗꯧꯔꯤꯕ ꯑꯁꯤ ꯅꯍꯥꯛ ꯈꯛꯇꯃꯛ ꯅꯠꯇꯦ꯫ ꯅꯍꯥꯛꯀ ꯂꯣꯏꯅꯅ ꯂꯥꯛꯃꯤꯟꯅꯔꯤꯕ ꯃꯤꯑꯣꯏꯁꯤꯡ ꯑꯃꯗꯤ ꯍꯣꯏ ꯑꯁꯤꯁꯨ ꯄꯨꯟꯅ ꯑꯋꯥꯐꯝꯗ ꯇꯥꯃꯤꯟꯅꯒꯗꯧꯔꯤꯕꯅꯤ꯫ ꯅꯍꯥꯛꯀꯤ ꯑꯅꯤꯡ ꯄꯦꯟꯗ ꯋꯥꯍꯩꯁꯤꯡ ꯑꯗꯨ ꯃꯐꯝ ꯑꯁꯤꯗꯗꯤ ꯄꯨꯡꯐꯝ ꯑꯗꯨ ꯆꯥꯗꯦꯗꯣ, ꯅꯤꯄꯥ ꯃꯆꯥ꯫ ꯑꯩꯍꯥꯛ ꯀꯥꯏꯅꯅꯕ ꯌꯥꯊꯪ ꯅꯤꯔꯒꯦ꯫ ꯑꯩꯕꯨ ꯅꯈꯣꯏꯒꯤ ꯋꯥꯔꯤꯁꯤꯡ ꯑꯁꯤꯒ ꯍꯥꯏꯔꯨꯔꯕꯗꯤ ꯑꯩꯒꯤ ꯆꯌꯣꯜ ꯄꯣꯛꯐꯝ ꯑꯁꯤ ꯈꯨꯗꯛ ꯑꯁꯤꯃꯛꯇꯗ ꯂꯣꯏꯁꯤꯟꯗꯨꯅ ꯆꯠꯈꯤꯕꯅ ꯐꯔꯤꯗ꯭ꯔꯥꯅꯦ? ꯑꯩꯍꯥꯛꯁꯨ ꯑꯃꯨꯛ ꯑꯋꯥ ꯂꯥꯡꯗ ꯇꯥꯒꯗꯧꯔꯤꯕ꯭ꯔꯥ ꯇꯧꯔꯤꯕꯁꯤꯕꯨ? ꯃꯔꯨꯞ, ꯃꯍꯥꯛꯅ ꯍꯥꯏꯔꯤꯕꯁꯤꯡ ꯑꯁꯤ ꯈꯟꯖꯤꯜꯂꯨꯔꯕꯗꯤ ꯑꯔꯥꯟꯕ ꯃꯆꯦꯠ ꯑꯃ ꯐꯥꯎ ꯌꯥꯎꯗ ꯋꯥꯍꯩ ꯄꯜꯇꯛ ꯅꯛꯁꯤꯜꯂꯛꯂꯤꯅꯦ ꯃꯔꯨꯞ꯫ ꯑꯣꯏꯅꯤꯡꯕ ꯑꯣꯏꯖꯔꯁꯅꯨ꯫ ꯈꯨꯜꯁꯤꯗ ꯑꯩꯍꯥꯛ ꯑꯃꯨꯛ ꯍꯟꯗꯨꯅ ꯂꯥꯛꯂꯦ ꯍꯥꯏꯕ ꯄꯥꯎꯊꯥꯡ ꯑꯁꯤ ꯀꯅꯥꯒꯨꯝꯕ ꯑꯃꯗꯗꯤ ꯃꯔꯨ ꯑꯣꯏꯔꯝꯕꯁꯨ ꯌꯥꯏ꯫ ꯍꯣꯏ, ꯃꯍꯥꯛꯁꯤ ꯅꯤꯡꯁꯤꯡꯕꯒꯨꯝ꯫ ꯃꯍꯥꯛꯀꯤ ꯃꯤꯡꯂꯦꯟꯁꯦ ꯂꯥꯏꯔꯦꯟ ꯍꯥꯏꯅ ꯀꯧꯕꯅꯤ꯫ ꯈꯨꯜꯂꯥꯛꯄꯝ ꯃꯍꯥꯛꯅ ꯃꯇꯝ ꯀꯨꯏꯅ ꯁꯥꯡꯅ ꯑꯆꯥꯟꯕ ꯍꯨꯏ ꯑꯃꯒꯨꯝ ꯂꯣꯏꯗꯨꯅ ꯊꯝꯕꯅꯤ꯫ ꯍꯧꯖꯤꯛꯇꯤ ꯐꯝꯗꯥꯈ꯭ꯔꯦ ꯍꯥꯏꯅꯁꯨ ꯇꯥꯏ꯫ ꯑꯗꯨ ꯑꯣꯏꯔꯕꯗꯤ ꯑꯩꯈꯣꯏ ꯃꯇꯝ ꯂꯩꯇꯦ꯫ ꯉꯁꯤꯃꯛ ꯑꯍꯤꯡꯁꯤꯃꯛꯇꯗ ꯈꯨꯜꯂꯥꯛꯄꯒꯤ ꯃꯌꯨꯝ ꯁꯪꯒꯥꯏ ꯑꯗꯨꯗ ꯆꯪꯒꯗꯕꯅꯤ꯫ ꯁꯦꯡꯂꯕ꯭ꯔꯥꯅꯦ ꯃꯔꯨꯞ? ꯑꯍꯤꯡ ꯑꯁꯤꯃꯛꯇꯗ? ꯄꯣꯔꯝ ꯅꯤꯡꯊꯤꯅ ꯈꯪꯗ꯭ꯔꯤꯉꯩ ꯃꯗꯨꯕꯨ ꯑꯣꯏꯊꯣꯛꯀꯗ꯭ꯔꯥꯅꯦ ꯃꯔꯨꯞ? ꯑꯩꯈꯣꯏ ꯑꯁꯨꯝ ꯌꯦꯡꯗꯨꯅ ꯂꯩꯕꯒꯤ ꯃꯇꯝ ꯅꯠꯇ꯭ꯔꯦ꯫ ꯑꯩꯒꯤ ꯏꯄꯥꯒꯤ ꯃꯤꯡꯆꯠ ꯂꯝꯆꯠꯄꯨꯁꯨ ꯂꯥꯟꯅ ꯄꯥꯎꯊꯣꯛꯂꯒ ꯃꯈꯣꯏꯅ ꯏꯄꯥ ꯏꯆꯥꯒꯤ ꯄꯨꯟꯁꯤꯕꯨ ꯃꯥꯡꯍꯟꯅꯕ ꯑꯗꯨꯛ ꯃꯤꯆꯩ ꯊꯤꯅ ꯑꯣꯠꯄꯤꯈꯤ꯫ ꯁꯪꯒꯥꯏ ꯑꯗꯨꯗ ꯂꯩꯔꯤꯕ ꯑꯣꯏꯗꯕ ꯃꯤꯅꯝꯕꯁꯤꯡ ꯑꯗꯨ ꯃꯔꯨ ꯐꯨꯛꯅ ꯃꯥꯡꯍꯟꯕꯗ ꯅꯥꯎꯔꯥ ꯑꯩꯒꯤ ꯊꯋꯥꯏ ꯑꯁꯤ ꯊꯥꯔꯕꯁꯨ ꯊꯥꯅ ꯑꯃꯨꯛ ꯈꯣꯡꯐꯝ ꯂꯩꯈ꯭ꯔꯔꯣꯏ꯫ ꯁꯪꯒꯥꯏ ꯑꯗꯨꯗꯤ ꯍꯧꯖꯤꯛ ꯃꯔꯣꯜ ꯑꯍꯨꯝꯒꯤ ꯃꯤꯠꯌꯦꯡꯅ ꯌꯦꯡꯁꯤꯟꯗꯨꯅ ꯆꯦꯛꯁꯤꯟꯅ ꯉꯥꯛ ꯁꯦꯟꯗꯨꯅ ꯂꯩꯈ꯭ꯔꯦ꯫ ꯀꯔꯤꯒꯨꯝꯕ ꯅꯍꯥꯛꯅ ꯃꯗꯨꯕꯨ ꯂꯥꯟꯅ ꯉꯝꯅ ꯆꯠꯀꯦ ꯍꯥꯏꯔꯕꯗꯤ ꯑꯁꯥꯎ ꯄꯔꯩ ꯆꯜꯂꯤꯕ ꯑꯗꯣ ꯈꯔ ꯈꯖꯤꯛꯀ ꯍꯦꯟꯅ ꯄꯔꯩ ꯆꯟꯗꯕ ꯌꯥꯈꯤꯔꯣꯏ꯫ ꯑꯁꯥꯎꯕꯅ ꯍꯦꯜꯂꯕꯗꯤ ꯄꯨꯝꯅꯃꯛ ꯉꯝꯗꯕ ꯑꯃꯠꯇ ꯂꯩꯇꯕꯅꯤ꯫ ꯅꯣꯡꯃ, ꯅꯣꯡꯃ, ꯑꯩ ꯅꯤꯡꯁꯤꯡꯂꯦ꯫ ꯃꯅꯥꯏꯁꯤꯡ ꯑꯗꯨꯒꯤ ꯑꯔꯣꯟꯕ ꯂꯝꯕꯤ ꯂꯤꯈꯨꯜ, ꯂꯤꯈꯨꯜ ꯑꯃ꯫ ꯅꯣꯡꯆꯨꯞ ꯊꯪꯕ ꯀꯥꯆꯤꯜ ꯑꯗꯨꯒꯤ ꯃꯔꯨꯝꯗ ꯅꯨꯡꯅ ꯁꯥꯕ ꯐꯛꯂꯥꯡ ꯑꯃ ꯂꯩꯕꯅꯤ꯫ ꯑꯍꯤꯡꯒꯤ ꯑꯊꯦꯡꯕ, ꯑꯍꯤꯡꯒꯤ ꯑꯊꯦꯡꯕ ꯇꯥꯡꯂꯧꯅ ꯌꯧꯔꯛꯄ ꯃꯇꯝꯗ ꯃꯩꯉꯥꯜ ꯑꯃꯠꯇ, ꯃꯅꯥꯏ ꯑꯃꯠꯇ, ꯀꯅꯥ ꯑꯃꯠꯇ ꯆꯦꯛꯃꯨꯛ ꯂꯥꯎꯗꯕ ꯃꯐꯝ ꯑꯃ꯫ ꯑꯗꯨꯕꯨ ꯀꯔꯤꯒꯨꯝꯕ ꯃꯅꯨꯡ ꯑꯗꯨꯗ ꯈꯨꯜꯂꯥꯛꯄ ꯃꯍꯥꯛ ꯂꯩꯔꯝꯂꯕꯗꯤ? ꯑꯗꯨ ꯑꯣꯏꯔꯕꯗꯤ ꯏꯄꯥ ꯄꯟꯊꯧ ꯃꯥꯋꯤꯒꯤ ꯌꯥꯊꯪ ꯇꯨꯡ ꯏꯟꯅ ꯍꯥꯏꯈꯤꯕ ꯑꯗꯨꯃꯛ ꯍꯣꯡꯕ ꯇꯧꯗ ꯃꯍꯥꯛꯀꯤ ꯃꯥꯏꯊꯣꯡ ꯃꯃꯤꯠ ꯑꯅꯤ ꯑꯗꯨꯗ ꯀꯨꯞꯇ ꯃꯈꯩ ꯌꯦꯡꯒꯅꯤ꯫ ꯑꯩꯈꯣꯏꯅ ꯆꯪꯕ ꯇꯥꯔꯕꯗꯤ ꯏꯈꯦꯡ ꯏꯈꯧ ꯂꯥꯡꯕꯒꯤꯗꯃꯛꯀꯨꯝ ꯑꯣꯏꯍꯟ ꯊꯣꯛꯍꯟꯒꯨꯝꯁꯤ꯫ ꯆꯦꯟꯅꯕ ꯃꯤꯑꯣꯏꯁꯤꯡꯗꯨꯈꯛ, ꯑꯆꯨꯝꯕꯗꯨꯈꯛ ꯑꯃꯗꯤ ꯇꯨꯃꯤꯟꯅ ꯆꯦꯛꯃꯨꯛ ꯂꯥꯎꯍꯟꯕ ꯇꯧꯗ ꯃꯔꯝꯁꯤꯡ ꯑꯗꯨꯕꯨ ꯊꯨꯅꯃꯛ ꯄꯥꯡꯊꯣꯛꯂꯕ ꯃꯇꯨꯡ ꯁꯪꯒꯥꯏ ꯑꯗꯨꯒꯤ ꯃꯅꯥꯏ ꯄꯨꯝꯅꯃꯛ ꯅꯤꯜ ꯈꯣꯡꯂꯛꯇ꯭ꯔꯤꯉꯩ ꯈꯣꯡꯂꯩꯔꯛꯇꯕ ꯌꯥꯔꯣꯏ꯫ ꯃꯈꯣꯏꯅ ꯅꯨꯡꯇꯤ ꯅꯨꯃꯤꯠ ꯈꯨꯗꯤꯡꯒꯤ ꯏꯁꯣꯔꯕꯨ ꯅꯤꯡꯖꯕ ꯇꯣꯉꯥꯟꯕ ꯀꯥꯖꯥꯎ ꯑꯃ ꯂꯩꯕꯅꯤ꯫ ꯃꯗꯨꯒꯤ ꯃꯅꯨꯡ ꯑꯔꯣꯟꯕ ꯈꯥꯅꯨꯡ ꯑꯃꯁꯨ ꯂꯩꯕꯅꯤ꯫ ꯃꯗꯨꯗ ꯅꯍꯥꯛꯀꯤ ꯄꯟꯊꯧ ꯀꯨꯃꯥꯕꯤ ꯃꯍꯥꯛꯅ ꯏꯔꯝꯕ ꯋꯥꯔꯣꯜ ꯀꯌꯥ ꯑꯃꯁꯨ ꯈꯨꯖꯤꯛ ꯇꯥꯗꯨꯅ ꯂꯩꯔꯤꯕꯅꯤ꯫ ꯑꯔꯣꯟꯕꯁꯤꯡ ꯑꯗꯨꯕꯨ ꯉꯁꯤ ꯐꯥꯎꯕꯗ ꯀꯔꯤꯁꯨ ꯃꯊꯤ ꯐꯣꯡꯗꯅ ꯎꯠꯅ ꯋꯥꯏꯅ ꯀꯨꯞꯁꯤꯜꯂꯗꯨꯅ ꯑꯗꯨꯃꯛ ꯊꯝꯂꯤꯕꯅꯤꯗꯣ꯫ ꯃꯐꯝ ꯑꯗꯨꯃꯛꯇꯗꯅꯤ ꯑꯩꯍꯥꯛꯅꯁꯨ ꯈꯣꯡꯗꯣꯏꯕ ꯄꯥꯝꯂꯤꯕꯁꯦ꯫ ꯄꯤꯛꯂꯕ ꯑꯔꯣꯟꯕ ꯀꯥꯅꯨꯡ ꯑꯗꯨꯗꯅꯤ ꯑꯆꯨꯝꯕ ꯀꯌꯥꯒꯤ ꯋꯥꯍꯩꯁꯤꯡꯕꯨ ꯌꯥꯇꯥꯗꯨꯅ ꯈꯣꯝꯒꯠ ꯍꯧꯒꯠꯄꯁꯨ ꯉꯝꯗꯦ꯫ ꯃꯈꯣꯏꯒꯤ ꯃꯤꯀꯞ ꯃꯤꯔꯥꯎꯈꯣꯜꯕꯨ ꯀꯅꯥꯅꯁꯨ ꯇꯥꯕꯤ ꯎꯕꯤꯗꯦ ꯈꯟꯅ ꯋꯥꯔꯧꯖꯔꯤꯕ ꯃꯌꯦꯛꯁꯤꯡ ꯑꯗꯨꯅ ꯂꯩꯔꯤꯕ ꯃꯐꯝ꯫ ꯑꯗꯣ ꯃꯈꯣꯏꯅ ꯑꯩꯈꯣꯏꯕꯨ ꯀꯔꯤꯒꯨꯝꯕ ꯐꯥꯔꯕꯗꯤ ꯆꯦꯟꯒꯨꯝꯁꯤꯀꯣ ꯑꯩꯈꯣꯏ꯫ ꯑꯗꯨ ꯑꯣꯏꯔꯕꯗꯤ ꯑꯩꯈꯣꯏ ꯐꯥꯍꯟꯕ ꯌꯥꯗꯦꯀꯣ꯫ ꯍꯣꯔꯦꯟꯒꯤ ꯅꯨꯡꯗꯥꯡ ꯑꯍꯤꯡꯁꯦ ꯑꯩꯈꯣꯏ ꯃꯤꯀꯨꯞ ꯑꯃ ꯐꯥꯎꯕ ꯁꯣꯏꯍꯟꯕ ꯇꯧꯗꯅ ꯀꯕꯣ ꯀꯩꯒꯤ ꯃꯇꯧꯒꯨꯝ ꯂꯧꯅ ꯄꯥꯡꯊꯣꯛꯂꯁꯤ꯫ ꯀꯕꯣ ꯀꯩꯒꯤ ꯃꯇꯧꯒꯨꯝ ꯌꯥꯡꯅ ꯃꯤꯀꯨꯞ ꯅꯥꯍꯨꯝ ꯁꯤꯡꯅ ꯄꯟꯊꯨꯡ ꯑꯗꯨꯗꯃꯛ ꯎꯅ ꯑꯈꯥꯕ ꯊꯃꯣꯏ ꯄꯨꯛꯆꯦꯜ ꯆꯦꯟꯅ ꯄꯥꯡꯊꯣꯛꯂꯁꯤ꯫ ꯍꯧꯈꯤꯕ ꯊꯧꯗꯣꯛꯁꯤꯡ ꯑꯗꯨꯗ ꯄꯥꯟꯗꯝꯅ ꯃꯗꯨꯇꯃꯛ ꯅꯤꯡꯁꯤꯡꯅ ꯑꯩꯈꯣꯏ ꯊꯕꯛ ꯂꯃꯟ ꯑꯗꯨꯅ ꯃꯔꯣꯜ ꯂꯣꯜꯂꯁꯤ꯫ ꯅꯈꯣꯏ ꯃꯌꯥꯝꯅ ꯑꯀꯤ ꯇꯨꯖꯨꯡ ꯐꯥꯎꯅꯔꯤꯕ ꯈꯨꯂꯥꯛꯄ, ꯃꯍꯥꯛ ꯍꯤꯡꯂꯤ꯫ ꯑꯗꯨꯕꯨ ꯈꯨꯂꯥꯛꯄ ꯍꯥꯏꯕ ꯐꯝꯊꯣꯜ ꯑꯗꯨꯗꯗꯤ ꯑꯃꯨꯛ ꯍꯟꯅ ꯐꯝꯕꯥꯜ ꯀꯥꯈꯤꯗ꯭ꯔꯦ꯫ ꯅꯍꯥꯛ ꯀꯅꯥꯅꯣ? ꯑꯩꯍꯥꯛ ꯑꯆꯨꯝꯕ ꯑꯃꯗꯤ ꯑꯔꯥꯟꯕꯕꯨ ꯁꯦꯟꯅꯔꯤꯕ ꯊꯋꯥꯏ ꯑꯃꯁꯨꯡ ꯑꯩꯅ ꯈꯨꯜ ꯑꯁꯤꯗ ꯂꯩꯔꯤꯕ ꯈꯨꯟꯖꯥ ꯄꯨꯝꯅꯃꯛꯀꯤ ꯅꯨꯡꯗ ꯐꯨꯝꯗꯨꯅ ꯊꯝꯂꯤꯕ ꯑꯆꯨꯝꯕꯒꯤꯗꯃꯛ ꯂꯦꯞꯄ ꯐꯣꯡꯗꯣꯛꯄ ꯉꯝꯗ꯭ꯔꯤꯕꯁꯤꯡ ꯑꯗꯨꯕꯨ ꯄꯨꯝꯅꯃꯛ ꯈꯪꯏ꯫ ꯍꯥꯏꯅꯤꯡꯉꯤꯕ ꯋꯥꯔꯣꯜ ꯑꯗꯣ ꯁꯦꯡꯉꯣ꯫ ꯑꯗꯨꯝꯅ ꯋꯥꯈꯜ ꯆꯃꯝꯅꯍꯟꯕꯒꯤ ꯃꯇꯝ ꯑꯩꯈꯣꯏꯗ ꯂꯩꯇ꯭ꯔꯦ꯫ ꯑꯩꯈꯣꯏꯅ ꯇꯧꯔꯤꯕ ꯑꯁꯦ ꯄꯨꯟꯁꯤꯒꯤ ꯆꯥꯡꯌꯦꯡ ꯂꯃꯟ ꯀꯌꯥ ꯑꯃꯕꯨ ꯑꯃꯨꯛ ꯈꯨꯠꯁꯤꯟꯒꯦ ꯍꯥꯏꯗꯨꯅ ꯃꯄꯨꯡ ꯐꯥꯕ ꯄꯨꯟꯁꯤ ꯑꯃꯕꯨ ꯑꯃꯨꯛ ꯅꯧꯍꯧꯅꯅ ꯈꯨꯠꯁꯤꯜꯂꯤꯕꯅꯤ꯫ ꯑꯗꯨꯗꯤ ꯍꯥꯏꯔꯒꯦ ꯇꯥꯎ꯫ ꯃꯨꯟꯅ ꯇꯥꯎ꯫ ꯈꯨꯂꯥꯛꯄ, ꯃꯃꯥꯡꯉꯩꯒꯤ ꯈꯨꯂꯥꯛꯄ ꯍꯧꯖꯤꯛ ꯁꯥ ꯑꯃꯒꯤ ꯃꯇꯧꯒꯨꯝ ꯃꯈꯣꯡ ꯃꯈꯨꯠ ꯄꯨꯝꯅꯃꯛ ꯆꯣꯠꯂꯤ ꯊꯥꯡꯗꯅ ꯊꯝꯈ꯭ꯔꯦ꯫ ꯃꯣꯠꯂꯕ, ꯎꯕꯗ ꯍꯪꯒꯣꯏ ꯇꯨꯀꯠꯆꯔꯕ ꯃꯇꯧ꯫ ꯃꯍꯥꯛꯀꯤ ꯃꯤꯠꯌꯦꯡ ꯃꯃꯤꯠ ꯑꯅꯤꯗꯨꯅ ꯇꯥꯛꯂꯤ꯫ ꯑꯃꯨꯛ ꯍꯟꯅ ꯍꯥꯟꯅꯒꯨꯝ ꯍꯟꯖꯤꯜꯂꯛꯅ ꯋꯥꯍꯩ ꯊꯧꯗꯥꯕ ꯌꯥꯔꯔꯣꯏ ꯍꯥꯏ꯫ ꯃꯆꯤꯜ ꯑꯗꯨꯗꯒꯤ ꯊꯣꯛꯂꯤ, "ꯄꯤꯕꯤꯌꯨ, ꯄꯤꯕꯤꯌꯨ" ꯍꯥꯏ꯫ ꯀꯔꯤ? ꯃꯈꯣꯏꯅ ꯍꯥꯏꯔꯤ ꯃꯗꯨꯗꯤ ꯇꯧꯔꯤꯕ ꯄꯨꯝꯅꯃꯛꯁꯤꯡ ꯑꯗꯨ ꯃꯍꯥꯛꯀꯤ ꯃꯇꯤꯛ ꯃꯌꯥꯏꯕꯨ ꯆꯝꯍꯟꯅꯕ, ꯃꯍꯨꯁꯤꯡ ꯑꯗꯨꯕꯨ ꯃꯥꯡꯍꯟꯅꯕꯅꯤ ꯍꯥꯏ꯫ ꯑꯗꯨꯕꯨ ꯃꯁꯤ ꯄꯨꯝꯅꯃꯛꯁꯤꯡ ꯑꯁꯤꯒꯤ ꯃꯔꯝꯗ ꯈꯨꯠꯁꯨ ꯊꯥꯡꯁꯥꯡꯒꯤ ꯃꯌꯥꯗꯒꯤꯁꯨ ꯍꯦꯟꯅ ꯊꯧꯔꯕ ꯋꯥꯍꯩ ꯂꯧꯁꯤꯡ ꯂꯩꯔꯕ ꯅꯨꯄꯥ ꯑꯃꯈꯛ ꯂꯩ꯫ ꯃꯍꯥꯛ ꯑꯗꯨꯗꯤ ꯂꯨꯀꯥꯝ꯫ ꯀꯔꯤ ꯍꯥꯏꯕ? ꯂꯨꯀꯥꯝ? ꯑꯗꯨꯛ ꯇꯝꯊꯤꯕ, ꯃꯍꯨ ꯄꯨꯕ ꯇꯝꯕ ꯂꯨꯀꯥꯝ ꯃꯍꯥꯛꯇꯨꯅꯤ ꯍꯥꯏꯕ? ꯑꯗꯨꯕꯨ ꯃꯍꯥꯛꯇꯤ ꯃꯇꯧ ꯀꯔꯝꯅ? ꯁꯨꯞꯅꯒꯤ ꯈꯨꯜꯂꯥꯛꯄꯒꯤ ꯃꯤꯑꯣꯏꯁꯤꯡꯕꯨ ꯄꯥꯅꯕꯅꯤ ꯃꯍꯥꯛꯇꯤ꯫ ꯈꯨꯜꯂꯥꯛꯄꯒꯤ ꯂꯝꯗꯥꯡ ꯑꯃꯈꯛꯅꯤ ꯃꯍꯥꯛꯇꯤ꯫ ꯑꯗꯨꯕꯨ ꯂꯝꯗꯥꯡ ꯃꯁꯥ ꯑꯗꯨꯅ ꯍꯧꯖꯤꯛꯇꯤ ꯗꯨꯔꯥꯊꯦꯜꯒꯤꯅꯤ ꯍꯥꯏꯕꯗ ꯄꯨꯝꯅꯃꯛ ꯃꯍꯥꯛꯅ ꯆꯨꯛꯂꯤꯁꯤꯡ ꯑꯗꯨꯕꯨ ꯁꯨꯛꯄꯥꯏ ꯄꯥꯏꯁꯤꯟꯗꯨꯅ ꯊꯝꯈ꯭ꯔꯕꯅꯤ꯫ ꯐꯝꯕꯥꯜ ꯑꯗꯨꯗ ꯐꯝꯂꯤꯕ ꯅꯤꯄꯥ ꯃꯆꯥ ꯑꯗꯨꯅ ꯇꯣꯂꯦꯟ ꯈꯣꯡꯕ꯫ ꯃꯍꯥꯛꯇꯤ ꯀꯔꯤꯁꯨ ꯂꯩꯕ ꯅꯠꯇꯦ꯫ ꯁꯨꯞꯅꯇꯒꯤ ꯐꯝꯕꯥꯜ ꯑꯗꯨꯕꯨ ꯃꯤꯌꯥꯝ ꯃꯥꯡꯗ ꯃꯍꯥꯛꯀꯤ ꯃꯤꯡꯂꯦꯟ ꯑꯗꯨꯅ ꯃꯦꯟꯁꯤꯟꯕ ꯈꯛꯇꯃꯛ꯫ ꯀꯔꯤꯁꯨ ꯂꯩꯇꯅ, ꯀꯔꯤꯁꯨ ꯈꯪꯖꯗꯕꯒꯨꯝ ꯍꯨꯏꯅꯥꯎ ꯃꯆꯥ ꯑꯃꯒꯨꯝ ꯃꯍꯥꯛꯇꯤ ꯅꯣꯛꯂꯤ꯫ ꯍꯥꯏꯔꯛꯄ ꯊꯧꯗꯥꯔꯛꯄ ꯊꯧꯔꯝ ꯊꯧꯗꯥ ꯈꯨꯗꯤꯡꯃꯛꯄꯨ ꯏꯟꯅ ꯉꯥꯛꯅ ꯆꯠꯂꯤ꯫ ꯃꯍꯥꯛꯀꯤ ꯋꯥꯈꯜ ꯑꯗꯨꯅꯗꯤ ꯀꯔꯤꯁꯨ ꯈꯟꯊꯖꯅ ꯍꯤꯔꯝ ꯑꯃꯠꯇꯗ ꯄꯥꯡꯊꯣꯛꯆꯕ ꯉꯝꯕ ꯃꯤꯑꯣꯏ ꯅꯠꯇꯦ꯫ ꯃꯇꯝ ꯄꯨꯝꯅꯃꯛꯇ ꯂꯨꯀꯥꯝ ꯇꯨꯃꯤꯟꯅꯇ ꯂꯩ, ꯇꯨꯃꯤꯟꯅꯇ ꯌꯦꯡꯗꯨꯅ ꯂꯩ꯫ ꯃꯍꯥꯛꯅ ꯄꯥꯝꯕꯗꯤ ꯈꯨꯜꯂꯥꯛꯄꯕꯨ ꯂꯩꯈꯥ ꯇꯥꯍꯟꯕꯅꯤ꯫ ꯃꯗꯨꯃꯛꯅꯁꯨ ꯃꯍꯥꯛꯅ ꯍꯧꯖꯤꯛ ꯍꯧꯗꯨꯅ ꯄꯥꯜꯂꯛꯂꯤꯕꯅꯤ꯫ ꯑꯗꯨ ꯑꯣꯏꯔꯕꯗꯤ ꯄꯨꯝꯅꯃꯛ ꯍꯣꯡꯂꯕꯅꯤꯅ ꯑꯩꯈꯣꯏ ꯈꯨꯜꯂꯥꯛꯄ ꯍꯥꯏꯕ ꯃꯤꯡꯂꯦꯟ ꯑꯁꯤ ꯈꯛꯇꯗ ꯂꯃꯟ ꯇꯦꯝꯁꯤꯡꯕ ꯇꯣꯛꯂꯁꯤ꯫ ꯃꯗꯨꯒꯤ ꯃꯔꯨꯝꯗ ꯀꯅꯥꯅ ꯀꯔꯤ ꯄꯣꯔꯝ ꯁꯤꯜꯂꯤ, ꯌꯥꯠꯂꯤ ꯍꯥꯏꯕ ꯑꯗꯨꯁꯨ ꯌꯦꯡꯁꯤꯟꯅ ꯄꯨꯝꯅꯃꯛ ꯑꯗꯨꯕꯨ ꯂꯥꯟꯊꯦꯡꯅꯔꯁꯤ꯫ ꯅꯈꯣꯏꯅ ꯑꯆꯨꯝꯕ ꯑꯗꯨꯕꯨ ꯄꯥꯝꯂꯕꯗꯤ ꯑꯩꯅ ꯁꯣꯏꯗꯅ ꯅꯈꯣꯏꯕꯨ ꯑꯁꯦꯡꯕ ꯈꯨꯜꯂꯥꯛꯄ ꯑꯗꯨꯅ ꯌꯣꯠꯂꯤꯡ ꯊꯥꯡꯗꯨꯅ ꯂꯩꯔꯤꯕ ꯃꯐꯝ ꯑꯗꯨ ꯌꯧꯅ ꯄꯨꯒꯅꯤ꯫ ꯑꯩꯗꯤ ꯃꯃꯤꯠ ꯑꯅꯤꯗꯨꯗ ꯌꯦꯡꯗꯨꯅ ꯂꯩꯒꯅꯤ꯫ ꯑꯗꯨꯒ ꯍꯪꯒꯅꯤ, ꯃꯍꯥꯛꯀꯤ ꯃꯈꯨꯠꯃꯛꯅ ꯍꯥꯠꯇꯨꯅ ꯌꯥꯏꯕꯤ ꯊꯋꯥꯏꯕꯨ ꯂꯧꯕꯤꯈ꯭ꯔꯕ ꯃꯤꯁꯛ ꯑꯗꯨꯕꯨ ꯅꯤꯡꯁꯤꯡꯂꯤꯕ꯭ꯔꯥ ꯍꯥꯏꯗꯨꯅ꯫ ꯑꯩꯒꯤ ꯑꯄꯣꯛꯄ ꯄꯟꯊꯧ ꯃꯍꯥꯛꯄꯨ꯫ ꯑꯗꯨ ꯑꯣꯏꯔꯕꯗꯤ ꯅꯍꯥꯛꯀꯤ ꯍꯧꯈꯤꯕ ꯄꯨꯟꯁꯤ ꯑꯗꯨꯕꯨ ꯑꯃꯨꯛ ꯍꯟꯖꯤꯜꯂꯛꯂꯕꯗꯤ, ꯍꯧꯖꯤꯛ ꯑꯣꯏꯔꯤꯕ ꯄꯨꯟꯁꯤ ꯑꯁꯤꯕꯨꯗꯤ ꯃꯥꯌꯣꯛꯅꯕ ꯉꯝꯂꯗ꯭ꯔꯥ? ꯂꯨꯀꯥ ꯃꯍꯥꯛꯅ ꯃꯔꯣꯜ ꯑꯃ ꯂꯣꯜꯂꯛꯂꯕ ꯀꯥꯟꯗ, ꯅꯠꯇ꯭ꯔꯒꯅ ꯏꯈꯦꯡ ꯆꯥꯏꯅꯔꯕ ꯃꯇꯨꯡꯗ, ꯑꯩꯅ ꯑꯔꯥꯟꯕ ꯂꯃꯥꯏꯁꯤꯡ ꯑꯗꯨꯕꯨ ꯃꯊꯪ ꯃꯅꯥꯎ ꯅꯥꯏꯅ ꯇꯞꯅ ꯇꯞꯅ ꯑꯃꯃꯝꯇ ꯑꯣꯏꯅ ꯃꯥꯡꯍꯟꯒꯅꯤ꯫ ꯃꯁꯤꯒꯤ ꯂꯝꯕꯤ ꯑꯁꯦ ꯑꯔꯣꯟꯕ ꯊꯣꯏꯅ ꯀꯅꯥꯅ ꯈꯪꯅꯗꯕ ꯂꯝꯕꯤ ꯑꯃꯈꯛꯅꯤ꯫ ꯊꯥꯏꯅ ꯃꯃꯥꯡꯉꯩꯗꯒꯤ ꯍꯧꯅ ꯈꯨꯜ ꯑꯁꯤꯒꯤ ꯊꯧꯗꯥꯡ ꯄꯥꯟꯅꯕ ꯈꯨꯂꯥꯛꯄ ꯈꯨꯗꯤꯡꯃꯛꯅ ꯁꯤꯖꯤꯟꯅꯔꯝꯕꯅꯤ꯫ ꯑꯗꯨꯕꯨ ꯆꯂꯥꯝꯕ ꯃꯍꯥꯛꯅꯗꯤ ꯂꯤꯁꯥꯡ ꯀꯌꯥ ꯁꯤꯠꯅ ꯈꯨꯜ ꯑꯁꯤꯕꯨ ꯄꯥꯟꯅꯔꯛꯂꯕꯅꯤꯅ ꯃꯍꯥꯛꯀꯤ ꯑꯗꯨꯃꯛ ꯑꯣꯏꯔꯕꯅꯤ꯫ ꯑꯣ꯫ ꯀꯩꯒꯤꯅꯣ ꯃꯁꯤꯗ ꯇꯥꯔꯤꯕ ꯈꯣꯡꯒꯨꯜꯁꯤꯡ ꯑꯁꯤꯗꯤ ꯏꯅꯧ ꯅꯧꯕꯒꯨꯝ ꯇꯧꯔꯤꯕ ꯑꯁꯦ? ꯈꯣꯡꯒꯨꯜꯁꯤꯡ ꯑꯁꯤꯗꯤ ꯎꯐꯨꯜ ꯋꯥꯏꯐꯨꯜ ꯑꯃꯠꯇ ꯌꯥꯎꯗꯦ꯫ ꯑꯗꯨꯅ ꯃꯁꯤ ꯑꯩꯈꯣꯏꯒꯤ ꯈꯣꯡꯒꯨꯜꯗꯤ ꯅꯠꯇꯦ꯫ ꯃꯁꯤꯗꯤ ꯀꯅꯥꯒꯨꯝꯕ ꯈꯔ ꯃꯐꯝ ꯑꯁꯤꯗ ꯏꯀꯨꯏ ꯀꯨꯏꯗ꯭ꯔꯤꯕꯒꯤ ꯃꯥꯡꯗ ꯂꯩꯔꯝꯃꯦ ꯍꯥꯏꯅ ꯇꯥꯛꯂꯤ꯫ ꯊꯣꯡ ꯑꯁꯦ ꯆꯍꯤ 10ꯒꯤ ꯃꯃꯥꯡꯗꯒꯤ ꯂꯣꯟꯗꯨꯅ ꯂꯥꯛꯂꯕꯅꯤ꯫ ꯍꯧꯖꯤꯛꯇꯤ ꯄꯨꯝꯅꯃꯛ ꯃꯆꯦꯠ ꯃꯆꯦꯠ ꯀꯌꯥ ꯊꯣꯛꯅ ꯃꯩ ꯃꯩ ꯆꯠꯄ ꯍꯧꯔꯛꯂꯤꯕ ꯑꯁꯦ꯫ ꯍꯥꯡꯗꯣꯛꯑꯣ꯫ ꯃꯁꯤꯒꯤ ꯊꯣꯡ ꯑꯁꯤꯕꯨ ꯍꯥꯡꯒꯗꯕꯗꯤ ꯁꯔꯨ ꯄꯣꯂꯥꯡ ꯃꯇꯦꯛ ꯑꯁꯤꯅ ꯍꯥꯡꯒꯗꯕꯅꯤ꯫ ꯗꯥꯗꯥ, ꯃꯁꯤꯗ ꯂꯩꯔꯤꯕꯁꯤꯡ ꯑꯁꯤꯗꯤ ꯀꯔꯤꯅꯣ? ꯐꯥꯜ ꯑꯃꯁꯨ ꯂꯩ꯫ ꯐꯥꯜꯁꯤꯒꯤ ꯃꯊꯛꯇ ꯄꯥꯛꯅ ꯁꯟꯗꯣꯛꯇꯨꯅ ꯑꯌꯦꯛꯄ ꯑꯃꯁꯨ ꯂꯩ꯫ ꯑꯣꯍꯣ, ꯃꯁꯤꯗꯤ ꯂꯝꯕꯤ ꯇꯥꯛꯄ ꯑꯌꯦꯛꯄꯅꯤꯗꯅ꯫ ꯑꯣꯍꯣ, ꯃꯁꯤꯗ ꯀꯣꯏꯁꯤꯟꯗꯨꯅ ꯂꯩꯔꯤꯕꯁꯤꯗꯤ ꯂꯝꯃꯔꯥꯟ꯫ ꯑꯃꯝꯂꯣꯛꯁꯤꯗ ꯂꯩꯔꯦ꯫ ꯑꯗꯨꯒ ꯅꯨꯔꯥꯊꯦꯜꯒꯤ ꯂꯂꯣꯟ ꯏꯇꯤꯛꯀꯤ ꯂꯝꯕꯤ ꯃꯔꯝ ꯑꯃꯁꯨ ꯃꯁꯤꯗ ꯄꯤꯔꯤ꯫ ꯇꯨ, ꯃꯈꯣꯏꯅ ꯆꯠꯂꯝ ꯐꯥꯎꯔꯝꯒꯗꯕ ꯂꯝꯕꯤ ꯑꯁꯦ ꯌꯦꯡꯉꯨ꯫ ꯃꯁꯤ ꯈꯣꯡꯂꯝ ꯃꯆꯥ ꯑꯁꯤ ꯂꯣꯛꯆꯥ ꯑꯁꯤꯒꯤ ꯅꯥꯀꯜꯗ ꯂꯩꯔꯤꯕ ꯂꯝꯕꯤ ꯃꯆꯥ ꯑꯁꯤꯗ ꯑꯣꯏꯒꯅꯤ꯫ ꯇꯥꯗꯥ, ꯇꯥꯗꯒꯤ ꯃꯩꯈꯦꯠ ꯌꯥꯎꯈꯤꯕꯗꯥꯏ? ꯑꯃꯨꯛꯇ ꯆꯨꯈꯠꯄꯤꯔꯛꯎ꯫ ꯑꯣ, ꯃꯁꯤꯒꯤ ꯆꯦ ꯑꯁꯤꯗꯤ ꯄꯥꯏꯕꯗ ꯐꯣꯡ ꯐꯣꯡ ꯁꯥꯕꯒꯨꯝ ꯇꯧꯏꯗꯅ꯫ ꯏꯇꯣꯟ, ꯑꯃꯨꯛꯇ ꯄꯤꯔꯛꯑꯣ꯫ ꯑꯩ ꯐꯨꯔꯤꯠ ꯑꯁꯤꯕꯨ ꯂꯧꯊꯣꯛꯂꯒ ꯊꯕꯥꯛꯇ ꯊꯝꯒꯦ꯫ ꯑꯗꯨꯒ ꯄꯨꯝꯅꯃꯛ ꯑꯗꯣ ꯂꯣꯏꯅ ꯈꯪꯂꯅꯤ, ꯏꯇꯣꯟ꯫ ꯑꯣ, ꯃꯁꯤꯒꯤ ꯂꯝꯕꯤ ꯇꯥꯛꯄ ꯆꯦꯇꯠ ꯑꯁꯦ ꯀꯅꯥꯒꯨꯝꯕ ꯑꯃꯅ ꯁꯣꯏꯗꯅ ꯊꯝꯂꯝꯕ ꯑꯣꯏꯒꯅꯤ꯫ ꯑꯣ, ꯁꯤꯗ ꯁꯨꯃꯥꯏꯅ ꯂꯩꯔꯦ꯫ ꯏꯇꯣꯟ, ꯑꯩꯈꯣꯏ ꯃꯤꯁꯛ ꯑꯗꯨꯕꯨ ꯊꯤꯁꯤ꯫ ꯃꯈꯣꯏꯅ ꯑꯩꯈꯣꯏꯕꯨ ꯍꯥꯟꯅ ꯂꯥꯛꯀꯅꯤ ꯍꯥꯏꯕꯁꯤ ꯈꯪꯕ ꯃꯥꯜꯂꯤ꯫ ꯑꯗꯨ ꯅꯠꯇ꯭ꯔꯒꯅ ꯀꯅꯥꯒꯨꯝꯕ ꯑꯃꯅ ꯃꯁꯤꯕꯨ ꯊꯣꯛꯂꯔꯅꯤ ꯈꯟꯅ ꯍꯥꯟꯅꯅ ꯄꯨꯝꯅꯃꯛ ꯈꯨꯠꯁꯤꯟꯗꯨꯅ ꯊꯝꯕ ꯑꯣꯏꯔꯅꯤ꯫ ꯑꯆꯨꯝꯕꯅꯤ꯫ ꯑꯩꯈꯣꯏꯕꯨ ꯐꯥꯅꯕ ꯊꯧꯁꯤꯜ ꯅꯠꯇ꯭ꯔꯒꯅ ꯇꯣꯉꯥꯟꯕ ꯇꯝꯊꯤꯕ ꯃꯈꯜꯒꯤ ꯃꯈꯣꯏꯒꯤ ꯑꯣꯏꯕ ꯂꯥꯂꯣꯡ ꯁꯤꯟꯕ ꯌꯥꯅ ꯂꯩ꯫ ꯑꯅꯤꯃꯛ ꯑꯣꯏꯒꯅꯤ, ꯑꯅꯤꯃꯛ ꯑꯣꯏꯒꯅꯤ ꯍꯥꯏꯕꯗ ꯍꯥꯏꯃꯟꯕ ꯊꯣꯛꯂꯔꯣꯏ꯫ ꯑꯦ, ꯀꯅꯥꯒꯨꯝꯕ ꯈꯔꯒꯤ ꯃꯤꯅꯤꯜ ꯇꯥꯔꯛꯂꯤ꯫ ꯑꯩ, ꯑꯉꯥꯡꯁꯥ, ꯈꯨꯠꯁꯨꯁꯤꯡ ꯑꯗꯨ ꯄꯥꯏꯈꯠꯂꯨ꯫ ꯍꯩ, ꯑꯉꯥꯡꯁꯥ, ꯑꯩꯈꯣꯏ ꯍꯧꯖꯤꯛꯇꯤ ꯈꯨꯗꯣꯡꯊꯤꯕꯗ ꯁꯣꯏꯗꯅ ꯇꯥꯔꯒꯅꯤ꯫ ꯅꯠꯇꯦ, ꯅꯠꯇꯦ, ꯏꯇꯣꯟ꯫ ꯅꯆꯥꯅ ꯍꯥꯏꯖꯕꯗꯤ ꯑꯩꯈꯣꯏ ꯀꯩꯗꯧꯅꯨꯡꯗ ꯈꯨꯗꯣꯡꯊꯤꯕꯗ ꯇꯥꯔꯣꯏ꯫ ꯃꯇꯤꯛ ꯆꯥꯅ ꯃꯍꯩ ꯇꯝꯁꯤꯟꯗꯨꯅ ꯂꯥꯛꯆꯔꯕꯅꯤ, ꯏꯇꯣꯟ꯫ ꯑꯗꯨꯅ ꯑꯩꯈꯣꯏꯅ ꯍꯟꯗꯨꯅ ꯑꯃꯨꯛ ꯂꯥꯟꯗꯥꯁꯤꯟꯒꯗꯕꯅꯤ, ꯏꯇꯣꯟ꯫ ꯍꯩ, ꯃꯗꯨ ꯌꯥꯗꯦ꯫ ꯑꯗꯨꯝꯅ ꯍꯦꯛ ꯄꯥꯡꯊꯣꯛꯂꯨꯔꯕꯗꯤ ꯑꯩꯈꯣꯏ ꯁꯣꯏꯗꯅ ꯄꯣꯠꯂꯨꯝ ꯄꯨꯒꯅꯤꯅꯦ, ꯏꯕꯨꯡꯉꯣ꯫ ꯃꯗꯨꯒꯤ ꯃꯍꯨꯠ ꯑꯩꯈꯣꯏꯅ ꯎꯔꯦ ꯈꯪꯂꯤꯕ ꯄꯥꯏꯔꯤꯕ ꯂꯝꯇꯥꯛ ꯆꯦ ꯑꯁꯤꯕꯨ ꯄꯥꯏꯔꯗꯨꯅ ꯃꯥꯏ ꯂꯩꯗꯨꯅ ꯆꯦꯟꯈ꯭ꯔꯁꯤ꯫ ꯅꯠꯇꯦ, ꯑꯩꯈꯣꯏ ꯃꯈꯣꯏꯒꯤ ꯈꯣꯡꯊꯥꯡ ꯃꯥꯏꯀꯩꯕꯨ ꯏꯟꯅ ꯎꯄꯥꯏ ꯑꯃ ꯇꯧꯗꯨꯅ ꯏꯟꯅꯒꯗꯕꯅꯤ꯫ ꯃꯐꯝ ꯑꯁꯤꯕꯨ ꯑꯩꯈꯣꯏꯅ ꯊꯥꯗꯣꯛꯇꯨꯅ ꯆꯠꯇ꯭ꯔꯤꯉꯩ ꯃꯥꯡꯑꯣꯏꯅꯅ ꯂꯝꯇꯥꯛ ꯆꯦ ꯑꯁꯤꯕꯨ ꯍꯥꯟꯅ ꯃꯩ ꯊꯥꯗꯣꯛꯂꯝꯁꯤ꯫ ꯏꯇꯣꯟ, ꯅꯆꯥꯅ ꯍꯥꯏꯖꯅꯤꯡꯕꯗꯤ ꯁꯛꯈꯪꯗꯕ ꯃꯤꯑꯣꯏ ꯑꯁꯤꯒꯤ ꯇꯨꯡ ꯏꯟꯅ ꯏꯟꯈꯤꯁꯤ ꯍꯥꯏꯖꯅꯤꯡꯉꯤꯗꯣ, ꯏꯇꯣꯟ꯫ ꯑꯩꯅ ꯍꯥꯏꯔꯤꯕ ꯑꯁꯤꯅꯤ꯫ ꯃꯐꯝ ꯑꯁꯤꯕꯨ ꯊꯥꯗꯣꯛꯇꯨꯅ ꯆꯠꯈꯤꯕꯅ ꯑꯩꯈꯣꯏ ꯄꯨꯝꯅꯃꯛꯀꯤ ꯌꯥꯏꯐꯕ ꯑꯣꯏꯒꯅꯤ, ꯅꯍꯥ ꯅꯈꯣꯏꯕꯣ꯫ ꯁꯦ, ꯀꯅꯥꯅꯣ ꯑꯃꯅ ꯃꯨꯁꯤ ꯃꯨꯁꯤ ꯉꯥꯜꯂꯤꯕ ꯃꯣꯝꯕꯇꯤ ꯑꯁꯤꯕꯨ ꯃꯨꯊꯠꯇꯨꯅ ꯂꯪꯊꯣꯛꯈ꯭ꯔꯣ꯫ ꯀꯅꯥꯅꯣ ꯑꯃꯅ ꯏꯔꯤꯕ ꯆꯦꯕꯥꯡ ꯑꯗꯨꯕꯨ ꯂꯧꯊꯣꯛꯎ꯫ ꯑꯗꯨꯒ, ꯀꯔꯤꯅꯣ? ꯐꯛꯂꯥꯡ ꯑꯁꯤꯗ ꯌꯦꯛꯂꯝꯂꯤꯕ ꯈꯨꯗꯝ ꯑꯁꯤꯗꯤ, ꯃꯗꯨꯗꯤ ꯃꯩꯇꯥꯜꯅ ꯌꯦꯛꯄ ꯃꯌꯦꯛ ꯑꯃꯈꯛꯅꯤ꯫ ꯅꯠꯇꯦ, ꯃꯁꯤ ꯑꯆꯝꯕ ꯃꯌꯦꯛ ꯑꯃꯈꯛ ꯅꯠꯇꯦ꯫ ꯏꯄꯥ ꯄꯟꯊꯧ ꯃꯥꯋꯤꯅ ꯃꯁꯤꯒꯤ ꯃꯌꯦꯛ ꯈꯨꯗꯝꯁꯤꯡ ꯑꯁꯤꯒꯤ ꯃꯔꯝꯗ ꯇꯠꯇꯅ ꯑꯩꯉꯣꯟꯗ ꯇꯥꯛꯄꯤꯈꯤ꯫ ꯑꯗꯨꯒ ꯃꯍꯥꯛꯅꯁꯨ ꯇꯣꯏꯅ ꯁꯤꯖꯤꯟꯅꯕ ꯈꯨꯗꯝ ꯑꯃꯈꯛꯅꯤ, ꯑꯗꯨꯁꯨ ꯑꯃꯝꯂꯣꯛꯀꯤ ꯃꯔꯝꯗ꯫ ꯑꯗꯨꯗꯤ ꯃꯔꯨꯞ, ꯅꯍꯥꯛꯅ ꯈꯜꯂꯤꯕ ꯑꯁꯤ ꯃꯐꯝ ꯑꯁꯤꯗ ꯏꯇꯣꯟ ꯃꯥꯋꯤ ꯂꯩꯔꯦ, ꯌꯧꯁꯤꯜꯂꯛꯂꯦ ꯑꯁꯤꯔꯥ? ꯑꯩꯍꯥꯛꯀꯤ ꯂꯤꯈꯨꯜꯕ ꯂꯤꯔꯛꯅ ꯃꯆꯥꯒꯤꯗꯃꯛ ꯄꯨꯝꯅꯃꯛ ꯊꯧꯔꯥꯡ ꯌꯥꯠꯂꯝꯒꯅꯤ ꯍꯥꯏꯅꯁꯨ ꯄꯥꯏꯃ ꯄꯨꯛꯅꯤꯡ ꯑꯁꯤꯅ ꯈꯜꯂꯛꯂꯤ꯫ ꯏꯄꯥ ꯃꯥꯋꯤ ꯑꯔꯥꯏꯕ ꯑꯆꯝꯕ ꯃꯤꯑꯣꯏ ꯑꯃꯈꯛꯇꯤ ꯅꯠꯇꯦꯗꯣ꯫ ꯍꯥꯏ, ꯅꯤꯄꯥ ꯃꯆꯥ, ꯅꯍꯥꯛ ꯂꯝꯕꯤ ꯃꯔꯝ ꯑꯁꯤꯕꯨ ꯇꯨꯡꯏꯟꯅ ꯍꯧꯖꯤꯛꯁꯨ ꯆꯠꯄ ꯄꯥꯝꯂꯤꯕ꯭ꯔꯥ ꯅꯥꯎꯔꯥ? ꯆꯤꯡꯈꯣꯡ ꯆꯤꯡꯌꯥ ꯈꯨꯡꯒꯪꯗ ꯏꯄꯥ ꯏꯆꯥ ꯈꯛꯇꯃꯛ ꯍꯤꯡꯂꯛꯄꯒꯤ ꯊꯧꯅꯥ, ꯀꯔꯝ ꯄꯨꯟꯁꯤ ꯑꯃꯕꯨ ꯍꯤꯡꯒꯅꯤ, ꯀꯔꯝ ꯅꯣꯡꯃꯒꯤ ꯆꯔꯥꯕꯨ ꯂꯦꯞꯅ ꯐꯪꯒꯅꯤ ꯍꯥꯏꯕꯅꯆꯤꯡꯕ ꯑꯋꯥꯕ ꯄꯨꯟꯁꯤ ꯃꯔꯦꯜ ꯂꯥꯟꯐꯝ ꯑꯃꯗ ꯂꯦꯜꯂꯛꯄ ꯅꯥꯎꯔꯥ ꯑꯩꯍꯥꯛꯀꯤ ꯄꯨꯟꯁꯤꯗ ꯃꯤꯅꯨꯡꯁꯤ ꯂꯩꯇꯅ ꯏꯄꯥ ꯏꯆꯥꯕꯨꯁꯨ ꯁꯦꯟꯅ ꯀꯥꯏꯅꯍꯟꯕꯤꯔꯕ ꯅꯥꯎꯔꯥ ꯑꯩꯍꯥꯛ ꯆꯪꯈꯤꯕ ꯈꯣꯡꯆꯠ ꯑꯃꯠꯇꯗ ꯄꯟꯊꯨꯡ ꯑꯗꯨꯅ ꯀꯔꯤꯅꯣ ꯆꯞ ꯆꯥꯕ ꯑꯃ ꯈꯪꯗ꯭ꯔꯤ ꯐꯥꯎꯕꯗꯤ ꯑꯃꯨꯛ ꯍꯟꯅ ꯃꯥꯏ ꯂꯩꯗꯨꯅ ꯍꯟꯈ꯭ꯔꯔꯣꯏ꯫ ꯃꯈꯣꯏꯁꯤꯡ ꯑꯗꯨ ꯅꯨꯡꯒꯤ ꯐꯛꯂꯥꯡꯗ ꯃꯩꯇꯥꯜꯅ ꯌꯦꯛꯂꯝꯂꯤꯕ ꯂꯝꯕꯤ ꯑꯗꯨꯗ ꯇꯨꯡꯏꯟꯅ ꯇꯞꯅ ꯇꯞꯅ ꯑꯁꯨꯝ ꯆꯠꯄ ꯍꯧꯔꯛꯂꯤ꯫ ꯃꯁꯤꯒꯤ ꯂꯝꯕꯤ ꯑꯁꯤꯗꯤ ꯑꯔꯤꯕ ꯂꯝꯕꯤ ꯇꯥꯛꯄ ꯆꯦꯕꯥꯡ ꯑꯗꯨꯗ ꯌꯥꯎꯗꯦ꯫ ꯀꯅꯥꯒꯨꯝꯕ ꯈꯔꯅ ꯀꯣꯟꯅꯊꯪꯗ ꯁꯣꯏꯗꯅ ꯍꯥꯞꯆꯤꯟꯕ ꯑꯣꯏꯔꯤꯒꯅꯤ꯫ ꯍꯥꯏ, ꯃꯁꯤꯗꯤ ꯑꯔꯥꯟꯕ ꯃꯥꯏꯀꯩꯅꯤ꯫ ꯈꯨꯂꯥꯛꯄ ꯑꯉꯝ ꯑꯊꯧꯁꯤꯡꯒꯤ ꯃꯥꯏꯀꯩꯗꯤ ꯑꯋꯥꯡꯂꯣꯝꯗꯅꯤ꯫ ꯑꯗꯨꯒ ꯍꯧꯖꯤꯛ ꯑꯩꯈꯣꯏꯅ ꯆꯠꯀꯗꯧꯔꯤꯕ ꯃꯥꯏꯑꯣꯟ ꯑꯁꯤꯅ ꯃꯤꯌꯥꯝ ꯄꯨꯟꯐꯝ ꯗꯔꯕꯥꯔ ꯁꯪ ꯑꯗꯣꯝꯂꯣꯝꯗꯅꯤ꯫ ꯏꯇꯣꯟ, ꯌꯥꯔꯦ, ꯑꯗꯨꯃꯛ ꯆꯠꯂꯁꯤ꯫ ꯇꯥꯛꯂꯝꯂꯤꯕ ꯃꯈꯣꯏꯅ ꯈꯪꯅ ꯇꯥꯛꯂꯝꯂꯕꯅꯤ꯫ ꯑꯉꯥꯡꯁꯥ, ꯂꯝꯕꯤ ꯑꯁꯤꯗꯤ ꯑꯁꯨꯝ ꯑꯁꯨꯝ ꯈꯨꯖꯤꯜꯂꯛꯂꯦꯅꯦ꯫ ꯑꯣꯟꯊꯣꯛꯅ ꯆꯤꯟꯅ ꯆꯠꯀꯗꯧꯔꯤꯗ꯫ ꯍꯣꯏ, ꯀꯔꯤꯅꯣ? ꯌꯨꯇꯨꯝ ꯌꯣꯠꯆꯩ ꯇꯥꯕꯒꯤ ꯃꯈꯣꯜ ꯑꯃ ꯇꯥꯔꯛꯂꯤꯕ ꯑꯁꯤꯗꯤ꯫ ꯃꯔꯨꯞ, ꯇꯥꯍꯧꯕ꯭ꯔꯣ ꯍꯧꯖꯤꯛꯀꯤꯗꯣ? ꯇꯥꯏ꯫ ꯃꯐꯝꯁꯤꯗ ꯂꯩꯔꯤꯕꯁꯦ ꯑꯩꯈꯣꯏ ꯈꯛꯇ ꯅꯠꯇꯦ꯫ ꯃꯅꯥꯏꯁꯤꯡ ꯑꯣꯏꯔꯝꯕꯁꯨ ꯌꯥꯏ꯫ ꯑꯗꯨꯒ ꯈꯨꯗꯣꯡ ꯊꯤꯕꯁꯨ ꯑꯣꯏꯔꯝꯕ ꯌꯥꯏ꯫ ꯂꯥꯛꯁꯅꯨ꯫ ꯂꯥꯛꯅꯤꯡꯕ ꯃꯈꯩ ꯂꯥꯛꯁꯅꯨ꯫ ꯃꯇꯧ ꯀꯔꯝꯅ ꯇꯨꯃꯤꯟꯅ ꯂꯣꯏꯁꯤꯟꯒꯅꯤ ꯍꯥꯏꯕ ꯑꯩ ꯍꯧꯖꯤꯛꯁꯨ ꯅꯤꯡꯁꯤꯡꯂꯤ꯫ ꯀꯅꯥ ꯀꯅꯥꯅꯣ ꯑꯥꯗ ꯀꯣꯛꯈꯨꯝꯕꯤ ꯎꯞꯇꯨꯅ ꯃꯨꯁꯤꯟ ꯃꯨꯟꯅ ꯂꯩꯔꯤꯕ ꯑꯁꯤꯗꯤ? ꯑꯣ, ꯑꯃꯨꯛꯇ ꯉꯥꯏꯕꯤꯈꯣ! ꯃꯃꯤ ꯁꯥꯃꯩꯒꯨꯝ ꯑꯣꯟꯗꯨꯅ ꯑꯃꯨꯛ ꯐꯛꯂꯥꯡ ꯑꯀꯥꯏꯕꯁꯤꯡ ꯑꯁꯤꯗ ꯐꯥꯎꯗꯨꯅ ꯑꯃꯨꯛ ꯆꯠꯈ꯭ꯔꯦꯅꯦ꯫ ꯑꯩꯈꯣꯏꯕꯨ ꯂꯥꯛꯑꯣ, ꯃꯈꯣꯏꯒꯤ ꯃꯥꯏꯀꯩ ꯇꯝꯅ ꯂꯥꯛꯑꯣ ꯍꯥꯏꯕꯒꯤ ꯃꯇꯥꯅꯤ ꯃꯈꯣꯏꯅ ꯍꯥꯏꯅꯤꯡꯂꯤꯕꯁꯤ꯫ ꯑꯩꯈꯣꯏꯅ ꯄꯥꯎꯈꯨꯝ ꯑꯃꯒꯤꯗꯃꯛ ꯈꯣꯡꯒꯨꯜ ꯂꯤꯔꯛꯂꯤ ꯍꯥꯏꯕ ꯑꯁꯦ ꯃꯈꯣꯏꯁꯨ ꯈꯪꯂꯦ ꯍꯥꯏꯅ ꯇꯥꯛꯂꯔꯤ꯫ ꯃꯈꯣꯏꯒꯤ ꯃꯇꯦꯡ ꯂꯧꯅ ꯄꯥꯎꯈꯨꯝ ꯑꯗꯨꯕꯨ ꯐꯣꯡꯖꯔꯣ ꯍꯥꯏꯅ ꯇꯥꯛꯂꯔꯤ꯫ ꯃꯈꯣꯏꯅ ꯑꯩꯈꯣꯏꯕꯨ ꯐꯥꯅꯕ ꯂꯧꯅꯝ ꯂꯥꯡ ꯁꯤꯜꯂꯤꯕꯅꯤ꯫ ꯅꯠꯇꯦ, ꯅꯠꯇꯦ꯫ ꯏꯄꯥ ꯄꯟꯊꯧ ꯉꯥꯎꯕꯤ ꯁꯣꯏꯗꯅ ꯑꯣꯏꯔꯝꯒꯅꯤ꯫ ꯃꯈꯣꯏ ꯑꯁꯨꯝ ꯂꯦꯞꯄ ꯂꯩꯇꯅ ꯆꯪꯁꯤꯜꯂꯛꯂꯤ꯫ ꯄꯨꯔꯤꯕ ꯂꯝꯕꯤ ꯑꯗꯨꯒꯤ ꯃꯅꯨꯡꯗ ꯑꯇꯣꯞꯄ ꯇꯣꯉꯥꯟꯕ ꯅꯨꯡꯅ ꯁꯥꯕ ꯀꯥꯅꯨꯡ ꯑꯃꯁꯨ ꯑꯃꯨꯛ ꯂꯩꯔꯝꯃꯤ꯫ ꯀꯥ ꯑꯗꯨꯕꯨ ꯅꯤꯡꯊꯤꯖꯅ ꯃꯣꯝꯕꯇꯤ ꯀꯌꯥꯃꯔꯨꯝꯅ ꯂꯩꯇꯦꯡꯂꯗꯨꯅ ꯉꯥꯟꯗꯨꯅ ꯂꯩꯔꯝꯃꯤ꯫ ꯐꯛꯂꯥꯡ ꯑꯗꯨꯗꯅ ꯐꯖꯔꯕ ꯊꯔꯣ ꯀꯌꯥꯗ ꯂꯤꯟꯗꯨꯁꯤꯡꯅ ꯌꯦꯠꯁꯤꯟꯕꯒꯤ ꯑꯌꯦꯛꯄ ꯁꯛꯇꯝ ꯀꯌꯥ ꯑꯃꯅ ꯂꯩꯇꯦꯡꯂꯝꯃꯤ꯫ ꯑꯣꯏ, ꯃꯁꯤꯒꯤ ꯈꯨꯗꯝ ꯑꯌꯦꯛꯄ ꯑꯁꯤ ꯏꯊꯣꯟ ꯃꯥꯋꯤꯒꯤ ꯃꯣꯂꯥꯡ ꯃꯈꯥꯗ ꯊꯝꯂꯤꯕ ꯃꯍꯥꯛꯀꯤ ꯊꯥꯡꯁꯥꯡ ꯑꯃꯗ ꯌꯦꯛꯄ ꯅꯣꯡꯃ ꯎꯈ꯭ꯔꯦ꯫ ꯑꯩ ꯈꯨꯗꯝꯁꯤꯡ ꯑꯁꯤ ꯄꯥꯏꯗꯨꯅ ꯅꯥꯟꯗꯨꯅ ꯑꯃꯨꯛꯇ ꯌꯦꯡꯒꯦ꯫ ꯑꯣꯍꯣ, ꯏꯄꯥ ꯃꯥꯋꯤ ꯃꯐꯝ ꯑꯁꯤꯗ ꯂꯩꯔꯦ꯫ ꯀꯔꯤꯅꯣ? ꯃꯁꯤꯗ ꯎꯅ ꯁꯥꯕ ꯃꯈꯨꯝ ꯄꯥꯟꯕ ꯑꯃ ꯂꯩꯔꯤꯕ ꯑꯁꯤꯗꯤ? ꯑꯣꯏ, ꯀꯔꯤꯁꯨ ꯌꯥꯎꯗꯦꯅ꯫ ꯑꯣ, ꯐꯤ ꯑꯃꯗꯤ ꯅꯤꯡꯊꯤꯖꯅ ꯊꯨꯞꯂꯒ ꯌꯥꯎꯔꯦ꯫ ꯀꯔꯤꯅꯣ? ꯃꯥꯏꯕꯤꯂꯥ ꯍꯥꯏꯅ ꯊꯥꯔꯤꯕ ꯃꯌꯦꯛ ꯑꯁꯤꯗꯤ? ꯑꯣ, ꯃꯁꯤꯗꯤ ꯀꯔꯤ ꯍꯥꯏꯅꯤꯡꯂꯤꯕꯖꯥꯠꯅꯣ? ꯋꯥꯍꯩ ꯑꯗꯨ ꯑꯩꯒꯤ ꯑꯄꯣꯛ ꯄꯟꯊꯧ ꯃꯍꯥꯛꯅ ꯅꯨꯡꯇꯤ ꯅꯨꯃꯤꯠ ꯈꯨꯗꯤꯡꯒꯤ ꯑꯩꯒꯤ ꯂꯥꯏꯕꯛ ꯑꯁꯤꯗ ꯅꯨꯡꯁꯤꯅ ꯆꯨꯞꯄꯤꯕ ꯃꯇꯝꯗ ꯇꯣꯏꯅ ꯍꯥꯏꯈꯤꯕ ꯋꯥꯍꯩ ꯑꯃꯈꯛꯅꯤ꯫ ꯃꯗꯨꯅ ꯍꯥꯏꯅꯤꯡꯂꯤꯕꯗꯤ ꯃꯥꯏꯔꯤ ꯑꯃꯒꯤ ꯃꯇꯧ ꯂꯧꯅ ꯑꯃꯨꯛ ꯊꯧꯅꯥ ꯂꯩꯅ ꯍꯜꯂꯛꯀꯗꯕꯅꯤ ꯍꯥꯏꯕꯅꯤ꯫ ꯅꯥꯎꯔꯥ! ꯈꯣꯟꯖꯦꯜ ꯑꯃꯅ ꯅꯧꯔꯥ ꯍꯥꯏꯗꯨꯅ ꯀꯧꯔꯛꯂꯦꯅꯦ꯫ ꯍꯦ, ꯑꯉꯥꯡꯁꯥ, ꯇꯨꯃꯤꯟ ꯇꯨꯃꯤꯟꯅ ꯂꯩꯌꯨ꯫ ꯍꯩ, ꯅꯍꯥꯛ ꯈꯪꯕ꯭ꯔꯥ? ꯃꯁꯤꯅ ꯍꯥꯏꯅꯤꯡꯂꯤꯕ ꯑꯁꯦ, ꯀꯔꯤꯒꯨꯝꯕ ꯈꯨꯗꯝ ꯆꯥꯡꯗꯝꯁꯤꯡ ꯑꯁꯤꯕꯨ ꯃꯥꯋꯤ ꯃꯍꯥꯛꯅ ꯇꯁꯦꯡꯅꯃꯛ ꯑꯣꯏꯔꯝꯂꯕ, ꯃꯍꯥꯛꯅ ꯀꯩꯗꯧꯅꯨꯡꯗ ꯀꯨꯏꯅ ꯆꯥꯛꯂꯣꯠꯇꯨꯅ ꯂꯩꯔꯣꯏ꯫ ꯃꯊꯤ ꯁꯣꯏꯗꯅ ꯐꯣꯡꯂꯛꯀꯅꯤ꯫ ꯏꯄꯥ ꯄꯟꯊꯧ ꯉꯥꯏꯗꯨꯅ ꯂꯩꯔꯦ꯫ ꯅꯍꯥꯛꯅ ꯃꯐꯝ ꯑꯁꯤꯗ ꯂꯥꯛꯄꯁꯦ ꯑꯩꯗꯤ ꯑꯉꯛꯄ ꯐꯥꯎꯏꯅꯦ, ꯂꯨꯀꯥꯝ꯫ ꯑꯩꯅ ꯂꯥꯛꯄ ꯂꯥꯛꯇꯕ ꯅꯍꯥꯛꯅꯗꯤ ꯄꯨꯝꯅꯃꯛ ꯑꯗꯨꯝ ꯈꯪꯉꯤꯅꯤꯗ꯫ ꯑꯩꯒꯤ ꯐꯝꯕꯥꯜꯕꯨꯁꯨ ꯅꯍꯥꯛꯅ ꯃꯨꯟꯕꯤꯈ꯭ꯔꯦ꯫ ꯑꯗꯨꯒ ꯍꯧꯖꯤꯛꯅ ꯑꯩꯉꯣꯟꯗꯒꯤ ꯀꯔꯤꯕꯨ ꯑꯍꯦꯟꯕ ꯑꯃꯨꯛ ꯄꯥꯝꯂꯤꯕꯒꯦꯅꯦ? ꯑꯩꯒꯤ ꯍꯣꯜꯂꯤꯕ ꯁꯣꯔ ꯑꯁꯤꯕꯨ ꯑꯃꯨꯛ ꯂꯧꯔꯒꯦ ꯍꯥꯏꯅꯤꯡꯂꯤꯕ꯭ꯔꯥ? ꯅꯍꯥꯛꯀꯤ ꯅꯤꯡꯁꯤꯡꯕꯁꯤꯡ ꯑꯗꯨꯇꯃꯛꯅꯤ ꯑꯩꯅ ꯍꯧꯖꯤꯛ ꯅꯐꯝꯗꯒꯤ ꯄꯥꯝꯂꯤꯕꯁꯤ꯫ ꯃꯗꯨꯇꯃꯛꯅꯤ ꯑꯩꯒꯤ ꯏꯐꯝꯗ ꯂꯦꯝꯍꯧꯔꯤꯕ꯫ ꯀꯔꯤꯒꯤ ꯃꯗꯨꯁꯨ ꯏꯐꯝꯗꯒꯤ ꯄꯨꯗꯨꯅ ꯃꯨꯟꯗꯨꯅ ꯂꯧꯈꯤꯗ꯭ꯔꯤꯕꯅꯣ? ꯀꯨꯃꯥꯕꯤ, ꯍꯥꯏꯌꯨ, ꯅꯍꯥꯛꯅ ꯃꯍꯥꯛꯀꯤ ꯃꯔꯝꯗ ꯅꯤꯡꯁꯤꯡꯕ ꯄꯨꯝꯅꯃꯛ ꯑꯗꯨ ꯑꯩꯉꯣꯟꯗ ꯍꯥꯏꯌꯨ꯫ ꯑꯣ, ꯀꯨꯃꯥꯕꯤ꯫ ꯃꯅꯝ ꯀꯟꯕ ꯃꯤꯌꯥꯝ ꯂꯤꯁꯤꯡ ꯃꯃꯥꯡ ꯑꯗꯨꯗ ꯂꯦꯞꯇꯨꯅ ꯂꯩꯔꯕꯁꯨ, ꯃꯍꯥꯛꯀꯤ ꯍꯥꯏꯅꯤꯡꯕ ꯋꯥꯔꯣꯜꯁꯤꯡ ꯑꯗꯨꯃꯛꯇꯗ ꯂꯦꯞꯇꯨꯅ ꯂꯩꯈꯤꯕ ꯑꯅꯝ ꯀꯟꯕ ꯀꯨꯃꯥꯕꯤ꯫ ꯃꯍꯥꯛ ꯉꯥꯡꯂꯤꯕ ꯋꯥꯍꯩꯁꯤꯡ ꯑꯗꯨꯗ ꯈꯣꯟꯖꯦꯜ ꯃꯆꯦꯠ ꯑꯃ ꯐꯥꯎꯕ ꯅꯤꯛꯄ ꯈꯣꯡꯕ ꯇꯧꯗꯕ ꯅꯤꯄꯥ ꯑꯃꯈꯛ, ꯀꯨꯃꯥꯕꯤ꯫ ꯅꯤꯄꯥ ꯃꯆꯥ ꯑꯃꯈꯛ ꯃꯐꯝ ꯑꯁꯤꯗ ꯌꯧꯔꯛꯂꯦ꯫ ꯑꯩꯒꯤ ꯂꯥꯟꯃꯤ ꯑꯃꯅ ꯄꯥꯎ ꯇꯝꯂꯛꯄꯅꯤ, ꯃꯗꯨꯗꯤ ꯀꯨꯃꯥꯕꯤ ꯃꯍꯥꯛꯀꯤ ꯃꯆꯥꯅꯤ ꯍꯥꯏꯗꯨꯅ꯫ ꯃꯃꯤꯡꯅ ꯅꯥꯎꯔꯥ꯫ ꯀꯔꯤ? ꯅꯥꯎꯔꯥ ꯍꯥꯏꯕ? ꯃꯃꯤꯡ ꯑꯁꯤꯒꯤ ꯃꯔꯝ ꯃꯇꯥꯡꯗ ꯅꯍꯥꯛ ꯀꯔꯤ ꯅꯤꯡꯁꯤꯡꯕ ꯈꯪꯕ ꯂꯩꯕꯒꯦ? ꯅꯥꯎꯔꯥ, ꯃꯍꯥꯛꯀꯤ ꯃꯄꯥꯔꯤ ꯑꯗꯨꯒꯤ ꯃꯤꯡꯂꯦꯟꯅꯤ ꯅꯥꯎꯔꯥ꯫ ꯑꯩ ꯅꯤꯡꯁꯤꯡꯂꯛꯂꯦ꯫ ꯃꯃꯤꯠ ꯑꯅꯤ ꯑꯗꯨ ꯅꯣꯡꯂꯩꯒꯨꯝꯕꯅꯤ꯫ ꯌꯦꯡꯕꯇꯃꯛ ꯌꯦꯡꯕꯅꯤ, ꯃꯤꯐꯝ ꯑꯅꯤ ꯁꯨꯅ ꯍꯣꯡꯗꯕꯅꯤ꯫ ꯌꯦꯡꯈꯤꯕ ꯑꯃꯗ ꯑꯗꯨꯃꯛ ꯌꯦꯡꯗꯨꯅ ꯂꯩꯕꯅꯤ꯫ ꯑꯗꯨꯒ ꯁꯨꯡꯀꯞ ꯀꯞꯇꯕ ꯑꯉꯥꯡ ꯅꯋꯥ ꯑꯃꯈꯛ ꯅꯥꯎꯔꯥ꯫ ꯅꯍꯥꯛꯅ ꯑꯉꯥꯡ ꯑꯗꯨꯕꯨ ꯁꯨꯛꯂꯕ ꯑꯃꯝꯂꯧ ꯑꯗꯨꯒꯤ ꯆꯤꯡꯖꯥꯎꯗ ꯂꯣꯏ ꯊꯥꯈꯤꯕ ꯑꯗꯨ ꯃꯍꯥꯛꯄꯨ ꯃꯥꯡꯍꯟꯅꯤꯡꯅ ꯁꯤꯔꯁꯅꯨ ꯍꯥꯏꯕ ꯃꯇꯥꯒꯨꯝ ꯅꯠꯇ꯭ꯔꯥ? ꯑꯗꯨꯕꯨ ꯅꯍꯥꯛ ꯑꯉꯥꯡ ꯑꯗꯨꯅ ꯊꯋꯥꯏ ꯂꯥꯟꯗꯨꯅ ꯁꯤꯈꯤꯕ ꯑꯗꯨ ꯅꯃꯤꯠ ꯑꯗꯨꯅꯗꯤ ꯁꯥꯈꯤ ꯑꯣꯏꯈꯤꯕ꯭ꯔꯥ? ꯃꯗꯨꯗꯤ ꯑꯣꯏꯈꯤꯗꯦ, ꯃꯗꯨꯗꯤ ꯑꯣꯏꯈꯤꯗꯦ꯫ ꯑꯩꯅ ꯑꯉꯥꯡ ꯑꯗꯨꯕꯨ ꯄꯥꯏꯇꯨ ꯑꯆꯧꯕ 10, ꯁꯜꯄꯣꯝꯕ ꯑꯅꯤ ꯑꯃꯒ ꯄꯨꯕ ꯊꯥꯡꯕ ꯉꯝꯂꯣꯏꯗꯕ ꯀꯌꯥ ꯑꯃꯒ ꯂꯣꯏꯅꯔꯗꯨꯅ ꯃꯊꯟꯇꯃꯛ ꯍꯤꯡꯕ ꯉꯝꯂꯔꯣꯏ ꯈꯟꯅ ꯁꯨꯛꯂꯕ ꯎꯃꯪ ꯑꯗꯨꯗ ꯊꯥꯈꯤꯕꯅꯤ꯫ ꯃꯍꯥꯛ ꯌꯥꯏꯕꯤ ꯂꯥꯜꯂꯝꯂꯒꯅꯤ꯫ ꯅꯍꯥꯛꯅ ꯃꯗꯨꯗꯤ ꯀꯔꯝ ꯍꯥꯏꯅ ꯈꯪꯂꯤꯕ? ꯍꯧꯖꯤꯛꯇꯤ ꯃꯄꯥꯒꯤ ꯂꯃꯟ ꯁꯤꯡꯒꯅꯤ ꯍꯥꯏꯗꯨꯅ ꯃꯍꯥꯛꯀꯤ ꯍꯣꯜꯂꯤꯕ ꯁꯣꯔ ꯑꯗꯨꯅ ꯂꯃꯟ ꯈꯨꯝꯅꯤꯡꯕꯒꯤ ꯃꯌꯥꯏ ꯑꯣꯏꯅ ꯃꯃꯤꯠ ꯏꯔꯥ ꯑꯗꯨ ꯑꯈꯥꯕ ꯅꯨꯡꯕꯨ ꯆꯦꯜꯂꯗꯨꯅ ꯑꯩꯒꯤ ꯉꯥꯛꯂꯤꯕ ꯄꯜ ꯑꯁꯤꯕꯨ ꯂꯥꯟꯅ ꯆꯪꯁꯤꯜꯂꯛꯂꯤ꯫ ꯑꯣ, ꯂꯨꯀꯥꯝ, ꯍꯧꯔꯛꯈꯤꯕ ꯃꯩꯔꯤ ꯃꯩꯍꯧ ꯑꯗꯨꯗꯤ ꯅꯉꯣꯟꯗꯛꯇ ꯅꯠꯇꯕꯅꯤꯅ ꯅꯍꯥꯛꯀꯤꯗꯤ ꯁꯔꯨꯛ ꯊꯨꯡꯂꯔꯣꯏ꯫ ꯄꯨꯝꯅꯃꯛꯁꯤꯡ ꯑꯗꯨꯕꯨ ꯑꯣꯏꯗꯨꯅꯁꯨ ꯃꯍꯥꯛꯅ ꯀꯔꯤꯒꯨꯝꯕ ꯀꯨꯃꯥꯕꯒꯤ ꯃꯆꯥ ꯇꯁꯦꯡꯅꯃꯛ ꯑꯣꯏꯔꯝꯕ ꯊꯣꯛꯂꯕꯗꯤ, ꯑꯩꯅ ꯑꯁꯨꯛ ꯋꯥꯅ ꯃꯇꯝ ꯆꯪꯅ ꯁꯦꯝꯒꯠꯂꯛꯂꯤꯕꯁꯤꯡ ꯑꯁꯤ ꯄꯨꯝꯅꯃꯛ ꯃꯍꯥꯛꯅ ꯃꯔꯨ ꯐꯨꯛꯇ ꯃꯥꯡꯍꯜꯂꯛꯀꯗꯧꯔꯤꯕꯅꯤ꯫ ꯑꯗꯨ ꯑꯣꯏꯔꯒꯅ ꯀꯨꯃꯥꯕꯤꯒꯤ ꯃꯤꯍꯥꯠ ꯃꯤꯁꯤ ꯑꯗꯨꯝ ꯄꯥꯡꯊꯣꯛꯂꯣꯗꯅ ꯂꯨꯀꯥꯝ꯫ ꯍꯥꯏꯌꯨ, ꯃꯇꯧ ꯀꯔꯝꯅ ꯃꯍꯥꯛ ꯑꯃꯨꯛ ꯍꯤꯡꯗꯨꯅ ꯂꯩꯔꯝꯂꯤ? ꯀꯅꯥꯅ ꯃꯍꯥꯛꯄꯨ ꯃꯇꯦꯡ ꯄꯥꯡꯕꯅꯣ ꯍꯥꯏꯌꯨ꯫ ꯅꯍꯥꯛꯀꯤ ꯅꯊꯧꯅꯥ, ꯅꯥꯄꯜ, ꯇꯧꯕ ꯉꯝꯕꯁꯤꯡ ꯑꯗꯨꯗꯒꯤꯗꯤ ꯅꯨꯡꯗ ꯐꯨꯝꯗꯨꯅ ꯂꯩꯔꯤꯕ ꯑꯆꯨꯝꯕ ꯈꯔ ꯑꯗꯨꯅ ꯍꯦꯟꯅ ꯂꯨꯝꯒꯅꯤ ꯂꯨꯀꯥꯝ꯫ ꯃꯗꯨꯃꯛꯅꯅꯤ ꯑꯉꯥꯡ ꯑꯗꯨꯅ ꯍꯤꯡꯗꯨꯅ ꯂꯩꯔꯝꯂꯤꯕ ꯑꯗꯨ꯫ ꯑꯗꯨꯒ ꯅꯍꯥꯛꯁꯨ ꯑꯉꯥꯡ ꯑꯗꯨꯒꯤ ꯃꯈꯨꯠꯇ ꯁꯣꯏꯗꯅꯃꯛ ꯊꯋꯥꯏ ꯂꯥꯟꯕ ꯍꯥꯏꯕ ꯑꯗꯨꯗ ꯇꯥꯒꯗꯧꯔꯤꯕꯅꯤꯅꯦ ꯂꯨꯀꯥꯝ꯫ ꯍꯩ, ꯅꯍꯥꯛꯀꯤ ꯑꯗꯨꯒꯨꯝꯕ ꯋꯥꯍꯩꯁꯤꯡ ꯑꯗꯨ ꯍꯥꯏꯔꯒ ꯅꯄꯨꯟꯁꯤ ꯑꯗꯨ ꯀꯟꯖꯒꯅꯤ ꯈꯟꯅ ꯉꯥꯡꯂꯤꯕ꯭ꯔꯥꯅꯦ ꯍꯦ, ꯈꯨꯂꯥꯛꯄ ꯆꯂꯥꯝꯕ? ꯅꯠꯇꯦ, ꯑꯗꯨꯕꯨ ꯀꯔꯤꯒꯨꯝꯕ ꯑꯃꯗꯤ ꯅꯧꯍꯧꯅꯅ ꯅꯤꯡꯁꯤꯡꯂꯛꯄꯒꯨꯝ ꯐꯥꯎꯔꯔꯤ꯫ ꯃꯗꯨꯗꯤ ꯐꯝꯗꯥꯕ ꯑꯃꯗꯤ ꯐꯝꯒꯥꯕ꯫ ꯍꯥꯏ! ꯂꯝꯍꯦꯜꯂꯤꯕ ꯃꯆꯣꯏ ꯌꯥꯎꯔꯤꯕ ꯃꯆꯤꯜ ꯑꯁꯤ ꯊꯨꯒꯥꯏꯌꯨ, ꯑꯗꯨꯒ ꯃꯆꯤꯟ ꯑꯁꯤ ꯃꯦꯟꯁꯤꯟꯗꯨꯅ ꯊꯝꯃꯨ꯫ ꯑꯠꯆꯥ, ꯑꯠꯆꯥ꯫ ꯌꯣꯠꯂꯤ ꯊꯥꯡꯗꯨꯅ ꯊꯝꯂꯕ ꯃꯍꯥꯛꯅꯁꯨ ꯂꯨꯀꯥ ꯃꯥꯏꯃꯣꯟꯗꯒ ꯎꯁꯤꯠꯇꯕ ꯋꯥꯉꯥꯡ ꯉꯥꯡꯖꯕꯒ ꯁꯥꯔꯤ꯫ ꯍꯥꯏ! ꯉꯁꯤꯗꯒꯤ ꯃꯍꯥꯛ ꯃꯆꯤꯟꯖꯥꯛ ꯑꯃꯠꯇ ꯄꯤꯖꯕ ꯌꯥꯔꯣꯏ꯫ ꯑꯗꯨꯗꯨꯒ ꯅꯈꯣꯏ ꯀꯅꯥ ꯑꯃꯠꯇꯅꯁꯨ ꯃꯍꯥꯛꯀꯤ ꯃꯅꯥꯛꯇ ꯆꯪꯕ ꯌꯥꯔꯣꯏ꯫ ꯀꯥꯡꯁꯤ ꯁꯤꯍꯜꯂꯒ ꯃꯇꯤꯛ ꯆꯥꯒꯗꯕꯅꯤ꯫ ꯃꯃꯤꯡ ꯑꯁꯤ ꯀꯥꯎꯗ꯭ꯔꯤꯐꯥꯎ ꯑꯣꯠꯀꯗꯕꯅꯤ꯫ ꯂꯨꯀꯥꯝ, ꯅꯍꯥꯛꯅ ꯐꯅ ꯍꯩꯁꯤꯡꯗꯨꯅꯁꯨ ꯍꯛꯆꯥꯡ ꯑꯃꯕꯨꯗꯤ ꯀꯨꯞꯁꯤꯟꯅ ꯃꯥꯡꯍꯟꯈꯤꯕ ꯉꯝꯕ ꯌꯥꯏ꯫ ꯑꯗꯨꯕꯨ ꯃꯤꯡꯂꯦꯟ ꯑꯃꯕꯨ ꯃꯨꯊꯠꯄ ꯉꯝꯕꯒꯤ ꯅꯋꯥ, ꯋꯥꯈꯜ ꯄꯥꯏꯕ ꯂꯧꯁꯤꯡ ꯑꯗꯨꯗꯤ ꯈꯥꯡ ꯈꯇꯥꯡ ꯃꯇꯧ ꯂꯧꯒꯅꯤ ꯈꯪꯖꯧꯍꯦ ꯂꯨꯀꯥꯝ꯫ ꯍꯩ, ꯀꯅꯥꯒꯨꯝꯕ ꯑꯃ ꯆꯦꯜꯂꯛꯄꯒꯤ ꯁꯥꯃꯤꯜ ꯑꯃ ꯐꯪꯏ꯫ ꯇꯨꯡꯂꯣꯝꯗꯒꯤ ꯑꯩꯈꯣꯏꯅ ꯆꯪꯂꯛꯂꯤꯕ ꯂꯝꯕꯤ ꯁꯨꯔꯨꯡ ꯑꯁꯤꯒꯤ ꯃꯥꯏꯀꯩ ꯆꯞ ꯃꯥꯟꯅꯅ ꯇꯥꯔꯛꯂꯤ ꯈꯣꯟꯖꯦꯜ ꯑꯁꯤ꯫ ꯑꯩꯈꯣꯏ ꯃꯌꯥꯝ ꯑꯁꯤ ꯀꯅꯥ ꯑꯃꯠꯇ ꯁꯃꯥ ꯃꯥꯏ ꯂꯩꯗꯅ ꯆꯦꯟꯅꯒꯨꯝꯁꯤ꯫ ꯍꯩ, ꯇꯨꯂꯤꯟ ꯈꯨꯝꯕ! ꯑꯩꯕꯨ ꯍꯥꯠꯄꯤꯒꯅꯨ! ꯑꯩꯕꯨ ꯍꯥꯠꯄꯤꯒꯅꯨ! ꯆꯥꯟꯕꯤꯗꯨꯅ ꯑꯩꯕꯨ ꯍꯥꯠꯄꯤꯒꯅꯨ! ꯑꯩ ꯀꯅꯥ ꯑꯃꯠꯇꯗ ꯀꯔꯤꯁꯨ ꯍꯥꯏꯗꯣꯛꯆꯔꯣꯏ꯫ ꯑꯩꯅ ꯋꯥꯁꯛꯂꯤꯕ ꯑꯁꯤꯅꯤ꯫ ꯑꯩꯕꯨ ꯀꯔꯤꯁꯨ ꯇꯧꯕꯤꯒꯅꯨ꯫ ꯍꯩ, ꯑꯗꯨꯒ ꯀꯔꯤꯒꯤꯅꯣ ꯑꯩꯈꯣꯏꯒꯤ ꯇꯨꯡ ꯏꯟꯅꯔꯛꯂꯤꯕꯗꯤ? ꯐꯝꯕꯥꯜ ꯇꯣꯡꯕ ꯇꯨꯂꯤꯟ ꯈꯨꯝꯕ! ꯑꯩ ꯏꯟꯅꯖꯔꯛꯄ ꯅꯠꯇꯦ꯫ ꯑꯩ ꯃꯥꯏꯀꯩ ꯑꯁꯣꯝꯂꯣꯝꯗ ꯆꯦꯟꯖꯔꯛꯄꯅꯤ꯫ ꯐꯝꯕꯥꯜ ꯐꯝꯂꯤꯕ ꯅꯪꯅ ꯀꯔꯤꯒꯤ ꯃꯐꯝ ꯑꯁꯤꯗ ꯆꯦꯜꯂꯛꯂꯤꯕ? ꯍꯥꯏꯌꯨ, ꯀꯔꯤꯒꯤ ꯃꯐꯝ ꯑꯁꯤꯗ ꯃꯇꯧ ꯀꯔꯝꯅ? ꯑꯩ ꯐꯝꯗꯦ, ꯑꯩ ꯐꯝꯗꯦ꯫ ꯑꯩꯅ ꯃꯐꯝ ꯑꯁꯤꯗ ꯂꯩꯔꯤꯕ ꯑꯁꯤ ꯃꯃꯤꯡꯇꯒꯤ ꯐꯝꯕꯥꯜ ꯀꯥꯔꯤꯕꯅꯤ꯫ ꯍꯥꯏꯈꯤꯕ ꯋꯥꯍꯩ ꯊꯧꯗꯥ ꯄꯨꯝꯅꯃꯛ ꯂꯨꯀꯥ ꯃꯍꯥꯛꯀꯤ ꯊꯧꯑꯣꯟꯁꯤꯡꯗꯒꯤ ꯄꯨꯝꯅꯃꯛꯅꯤ꯫ ꯑꯗꯨ ꯑꯣꯏꯔꯕꯗꯤ ꯆꯪꯉꯨ, ꯃꯍꯥꯛꯀꯤ ꯃꯅꯥꯛꯇ ꯑꯃꯨꯛ ꯍꯟꯅ ꯆꯪꯗꯨꯅ ꯂꯩ꯫ ꯑꯗꯨꯒ ꯃꯈꯣꯡ ꯃꯈꯨꯠ ꯑꯗꯨ ꯀꯣꯟꯗꯨꯅ ꯂꯩꯔꯨꯆꯣ꯫ ꯅꯈꯣꯏꯅꯗꯤ ꯈꯪꯉꯤꯔꯣꯏ, ꯅꯈꯣꯏꯅꯗꯤ ꯈꯪꯉꯤꯔꯣꯏ꯫ ꯂꯨꯈꯥꯝ ꯃꯍꯥꯛꯅ ꯁꯤꯜꯂꯤꯕ ꯄꯣꯔꯝꯁꯤꯡ ꯑꯁꯤ꯫ ꯅꯍꯥꯛ ꯇꯥꯗ ꯀꯨꯃꯥꯕꯤꯒꯤ ꯃꯆꯥꯅꯤꯄꯥ ꯅꯥꯎꯔꯥ ꯍꯥꯏꯕꯗꯨ ꯅꯠꯇ꯭ꯔꯥ? ꯃꯇꯧ ꯀꯔꯝꯅ ꯑꯩꯕꯨ ꯃꯐꯝ ꯑꯁꯤꯗ ꯂꯥꯛꯂꯦ ꯍꯥꯏꯕꯗꯤ ꯏꯃꯤꯡ ꯏꯊꯥꯒ ꯄꯨꯟꯅ ꯂꯣꯏꯅꯅ ꯈꯪꯂꯝꯂꯤꯕ ꯑꯁꯤ ꯃꯇꯧ ꯀꯔꯝꯅꯅꯣ? ꯍꯧꯖꯤꯛ ꯃꯗꯨꯒꯤ ꯃꯇꯝ ꯅꯠꯇ꯭ꯔꯦ꯫ ꯇꯥꯎ, ꯑꯩꯅ ꯍꯥꯏꯔꯤꯕ ꯑꯁꯦ ꯃꯨꯟꯅ ꯇꯥꯎ꯫ ꯃꯍꯥꯛꯅ ꯅꯍꯥꯛꯄꯨ ꯂꯃꯔꯥ ꯍꯥꯏꯔꯤꯕ ꯈꯨꯜ ꯑꯗꯨꯗ ꯂꯣꯠꯇꯨꯅ ꯂꯩꯔꯝꯒꯅꯤ ꯍꯥꯏꯕ ꯑꯁꯤ ꯍꯥꯟꯅꯅ ꯃꯥꯡꯖꯧꯅꯅ ꯈꯪꯈ꯭ꯔꯕꯅꯤ꯫ ꯅꯍꯥꯛꯄꯨ ꯍꯤꯡꯗꯨꯅ ꯂꯩꯔꯤ ꯍꯥꯏꯕ ꯑꯁꯤ ꯆꯤꯡꯅꯕ ꯀꯌꯥꯒ ꯂꯣꯏꯅꯅ ꯃꯍꯥꯛꯀꯤ ꯋꯥꯈꯜꯗ ꯈꯟꯗꯨꯅ ꯂꯩꯔꯤꯕꯅꯤ꯫ ꯑꯗꯨꯅ ꯃꯗꯨꯒꯤꯗꯃꯛ ꯃꯍꯥꯛꯀꯤ ꯃꯊꯪ ꯄꯣꯔꯝ ꯑꯁꯤ ꯅꯈꯣꯏ ꯂꯃꯔꯥ ꯈꯨꯜ ꯑꯗꯨꯕꯨ ꯇꯨꯝꯅ ꯃꯥꯡꯍꯟꯕ, ꯎꯠ ꯑꯣꯜꯍꯟꯕ ꯍꯥꯏꯕ ꯑꯁꯤ꯫ ꯑꯩꯅ ꯃꯁꯤ ꯄꯨꯝꯅꯃꯛ ꯅꯉꯣꯟꯗ ꯍꯥꯏꯔꯤꯕꯒꯤ ꯃꯔꯝꯗꯤ ꯑꯩꯅ ꯅꯍꯥꯛꯀꯤ ꯃꯤꯡꯂꯦꯟꯕꯨ ꯂꯥꯟꯃꯤ ꯑꯃꯅ ꯇꯝꯕꯗꯒꯤ ꯈꯪꯂꯔꯕꯅꯤ꯫ ꯑꯣ, ꯆꯥ ꯌꯣꯟꯐꯝꯗ ꯑꯐꯕ ꯁꯥꯗꯨꯅ ꯋꯥꯊꯧꯔꯛꯈꯤꯕ ꯂꯥꯟꯃꯤ ꯑꯗꯨꯅ ꯁꯣꯏꯗꯅ ꯑꯣꯏꯔꯝꯒꯅꯤ꯫ ꯀꯌꯥꯗ ꯃꯤꯅꯨꯡꯁꯤ ꯎꯠꯅ ꯐꯕ ꯁꯥꯔꯤꯕ ꯃꯤꯊꯤꯕꯣ! ꯊꯣꯉꯥꯛꯄꯁꯤꯡꯅ ꯅꯍꯥꯛꯀꯤ ꯅꯃꯤꯡꯕꯨ ꯇꯥꯕꯗ ꯑꯀꯤ ꯇꯨꯖꯨꯡ ꯐꯥꯎꯏ꯫ ꯏꯅꯥꯏ ꯈꯔ ꯑꯃꯅ ꯅꯍꯥꯛꯀꯤ ꯃꯤꯡꯕꯨ ꯎꯠꯅ ꯏꯗꯨꯅ ꯌꯦꯛꯇꯨꯅ ꯊꯝꯍꯧꯔꯤ꯫ ꯑꯗꯨꯒ ꯂꯨꯀꯥ ꯃꯍꯥꯛꯁꯨ ꯃꯤꯀꯨꯞ ꯑꯃꯐꯥꯎ ꯄꯣꯊꯥꯗꯅ ꯄꯨꯡꯖꯥ ꯑꯃꯐꯥꯎ ꯌꯥꯇꯥꯍꯧꯗꯦꯗ꯫ ꯑꯗꯨꯗꯤ ꯅꯍꯥꯛ ꯃꯥꯏꯀꯩ ꯃꯥꯏꯑꯣꯟꯕ ꯄꯥꯝꯂꯤꯕ꯭ꯔꯥ? ꯍꯣꯏ, ꯑꯩ ꯀꯔꯤ ꯇꯧꯒꯗꯕꯅꯣ ꯈꯪꯗ꯭ꯔꯦ꯫ ꯑꯗꯨꯕꯨ ꯍꯣꯏ, ꯆꯤꯟꯊꯤꯕ ꯂꯧꯅꯝ ꯅꯝꯊꯥꯛꯄ ꯂꯨꯀꯥ ꯃꯍꯥꯛꯀꯤ ꯃꯈꯨꯠꯇꯗꯤ ꯊꯋꯥꯏꯁꯤ ꯊꯥꯕ ꯄꯥꯝꯗ꯭ꯔꯦꯗꯣ꯫ ꯑꯩ ꯃꯁꯤ ꯅꯠꯇꯅ ꯑꯩꯒꯤ ꯍꯧꯖꯤꯛ ꯑꯄꯥꯝꯕ ꯀꯔꯤꯁꯨ ꯑꯃꯠꯇ ꯂꯩꯇ꯭ꯔꯦ꯫ ꯐꯝꯕꯥꯜ ꯐꯝꯊꯣꯟ ꯐꯝꯒꯥꯅꯕ ꯈꯨꯠꯁꯤꯜ ꯊꯧꯔꯥꯡ ꯄꯨꯟꯅ ꯌꯥꯠꯃꯤꯟꯅꯗꯨꯅ ꯐꯝꯕꯥꯜ ꯐꯝꯂꯤꯕ ꯅꯍꯥꯛꯅ ꯑꯗꯨꯝꯅ ꯍꯥꯏꯔꯒ ꯑꯩꯍꯥꯛꯅ ꯀꯔꯝ ꯃꯤꯊꯤꯕꯣꯡ ꯃꯤꯀꯤꯊꯤ ꯑꯃꯕꯨ ꯊꯥꯖꯒꯗꯧꯔꯤꯕꯅꯣ? ꯍꯥꯏꯅꯤꯡꯕꯁꯨ ꯍꯥꯏꯔꯣ, ꯑꯗꯨꯕꯨ ꯃꯤꯀꯤꯊꯤ ꯃꯤꯊꯤꯕꯣꯡ ꯑꯩꯅ ꯄꯥꯎꯖꯦꯜ ꯑꯃꯗꯤ ꯄꯨꯗꯨꯅ ꯂꯥꯛꯂꯤ꯫ ꯑꯩꯅ ꯈꯨꯌꯦꯛ ꯈꯨꯏꯅ ꯈꯨꯠꯊꯥꯕ ꯆꯦꯕꯥꯡ ꯑꯃꯁꯨ ꯎꯔꯛꯈꯤ꯫ ꯃꯍꯥꯛꯅ ꯄꯥꯝꯂꯤꯕ ꯄꯣꯔꯝꯁꯤꯡ ꯑꯗꯨꯕꯨ ꯃꯥꯏ ꯄꯥꯛꯅꯕꯒꯤ ꯑꯍꯧꯕ ꯊꯧꯔꯥꯡ ꯑꯣꯏꯅ ꯉꯁꯤꯒꯤ ꯑꯍꯤꯡ ꯅꯨꯡꯗꯥꯡ ꯑꯁꯤꯗ ꯑꯃꯝ ꯂꯣꯛꯄꯨ ꯇꯥꯕ ꯂꯝꯕꯤꯕꯨ ꯃꯩꯖꯥꯎ ꯃꯩꯍꯧ ꯂꯥꯡꯅ ꯃꯩ ꯊꯥꯅꯕ ꯂꯥꯟꯃꯤ ꯐꯨꯔꯨꯞ ꯃꯁꯤꯡ ꯀꯌꯥ ꯁꯦꯝꯂꯗꯨꯅ ꯁꯦꯝ ꯁꯥꯈ꯭ꯔꯦꯗꯣ꯫ ꯑꯗꯨꯗꯤ ꯑꯗꯨꯝ ꯇꯧꯔꯕꯗꯤ ꯑꯩ ꯏꯄꯥ ꯄꯟꯊꯧ ꯃꯥꯋꯤ ꯍꯣꯏꯗꯤ ꯀꯔꯝ ꯂꯥꯛꯀꯗꯕ? ꯄꯣꯠꯌꯣꯝ ꯊꯥꯌꯣꯝ ꯀꯌꯥ ꯑꯃꯁꯨ ꯌꯥꯎꯅ ꯄꯨꯔꯛꯂꯝꯒꯅꯤ꯫ ꯅꯧꯔꯥ ꯑꯩꯍꯥꯛꯅ ꯃꯔꯝ ꯑꯣꯏꯔꯒ ꯅꯨꯡꯁꯤꯔꯕ ꯂꯝꯃꯔꯥ ꯂꯝꯂꯦꯟ ꯑꯗꯨꯕꯨ ꯈꯨꯗꯣꯡ ꯊꯤꯕꯗ ꯇꯥꯒꯗꯧꯔꯕꯀꯣ꯫ ꯑꯗꯨꯕꯨ ꯑꯩꯍꯥꯛꯀꯤ ꯅꯤꯡꯁꯤꯡ ꯃꯃꯤ ꯑꯗꯨꯅ ꯂꯝꯂꯦꯟ ꯀꯔꯤꯗ ꯃꯐꯝ ꯀꯗꯥꯏꯗ ꯐꯨꯝꯗꯨꯅ ꯊꯝꯈ꯭ꯔꯕ? ꯃꯔꯨꯞ, ꯀꯥꯟꯅꯗꯦ꯫ ꯂꯧꯁꯤꯡ ꯂꯩꯕ ꯁꯥꯕ ꯄꯨꯝꯅꯃꯛꯄꯨ ꯃꯍꯥꯛꯀꯤ ꯈꯨꯄꯥꯛꯅꯨꯡꯗ ꯊꯝꯅꯕ ꯍꯣꯠꯅꯔꯤꯕ ꯂꯨꯀꯥꯝ ꯃꯍꯥꯛꯇꯣ ꯈꯨꯗꯛ ꯑꯁꯤꯗ ꯌꯥꯏꯕꯤ ꯊꯋꯥꯏ ꯂꯧꯔꯁꯤ ꯃꯔꯨꯞ꯫ ꯈꯨꯗꯛ ꯑꯁꯤꯗ ꯃꯍꯥꯛꯀꯤ ꯊꯧꯔꯥꯡ ꯄꯨꯝꯅꯃꯛ ꯃꯥꯏꯊꯤꯍꯟꯒꯗꯕꯅꯤ꯫ ꯅꯠꯇꯦ, ꯅꯠꯇꯦ꯫ ꯃꯍꯥꯛꯄꯨ ꯑꯩꯈꯣꯏꯅ ꯁꯤꯖꯤꯟꯅꯒꯗꯕꯅꯤ꯫ ꯑꯗꯨꯒ ꯃꯩꯅꯨꯡ ꯑꯗꯨꯗ ꯃꯈꯣꯡ ꯃꯈꯨꯠ ꯑꯗꯨꯕꯨ ꯄꯨꯟꯁꯤꯜꯂꯒ ꯆꯪꯍꯟꯒꯗꯕꯅꯤ꯫ ꯑꯗꯨꯗꯤ ꯑꯩ ꯀꯔꯤ ꯃꯇꯦꯡ ꯇꯧ ꯍꯥꯏꯕꯅꯣ? ꯅꯍꯥꯛꯇꯤ ꯑꯃꯨꯛ ꯍꯟꯈ꯭ꯔꯣ꯫ ꯑꯗꯨꯒ ꯐꯝꯕꯥꯜ ꯑꯗꯨꯗ ꯐꯝꯂꯗꯨꯅ ꯂꯨꯀꯥꯝꯕꯨ ꯉꯥꯏꯗꯨꯅ ꯂꯩꯌꯨ꯫ ꯃꯍꯥꯛꯄꯨ ꯍꯦꯛ ꯎꯕ ꯃꯤꯀꯨꯞ ꯑꯗꯨꯗ ꯃꯣꯃꯣꯟ ꯅꯣꯛꯄ ꯃꯥꯏꯊꯣꯡꯅ ꯇꯔꯥꯝꯒꯗꯕꯅꯤ꯫ ꯃꯗꯨꯗꯤ ꯀꯔꯤꯒꯤ? ꯅꯍꯥꯛꯀꯤ ꯈꯣꯡꯌꯥꯗ ꯃꯍꯥꯛꯄꯨ ꯑꯃꯨꯛ ꯈꯣꯡꯅꯦꯠꯅ ꯊꯝꯅꯕꯒꯤꯗꯃꯛ꯫ ꯑꯩꯅ ꯇꯧꯒꯗꯧꯔꯤꯕ ꯑꯁꯤꯕꯨ ꯀꯔꯤꯅꯣ? ꯀꯅꯥ ꯑꯃꯠꯇ ꯂꯩꯇꯕ ꯖꯥꯠꯂꯅꯦ? ꯑꯣ, ꯂꯩꯕꯗꯤ ꯂꯩꯇ꯭ꯔꯕ ꯃꯥꯜꯂꯤꯅꯦ꯫ ꯍꯨꯏꯁ, ꯅꯦ ꯍꯦꯛ ꯇꯥꯏꯗ꯫ ꯅꯪ ꯑꯃꯨꯛ ꯍꯜꯂꯛꯑꯦ? ꯑꯩ ꯑꯁ꯭ꯋꯥꯏ ꯐꯥꯎꯕꯗ ꯍꯪꯆꯤꯠ ꯂꯥꯡꯕ ꯊꯣꯛꯂꯨꯕꯅꯦ꯫ ꯇꯨꯂꯦꯟ ꯈꯣꯝꯕ, ꯅꯍꯥꯛꯁꯤ ꯅꯇꯥꯗꯤ ꯍꯩꯅꯤꯀꯣ꯫ ꯂꯨꯀꯥꯝ, ꯅꯍꯥꯛꯇꯤ ꯃꯇꯝ ꯄꯨꯝꯅꯃꯛꯇ ꯄꯥꯎꯈꯨꯝ ꯄꯤꯕ ꯉꯝꯂꯣꯏꯗꯕ ꯋꯥꯍꯪꯇ ꯍꯪꯂꯤꯕ ꯑꯁꯤꯕꯨ? ꯃꯅꯨꯡ ꯀꯟꯕ, ꯄꯥꯎꯈꯨꯝ ꯂꯣꯠꯄ ꯃꯅꯝ ꯀꯟꯕ ꯃꯤꯑꯣꯏꯁꯤꯡꯗꯅ ꯍꯦꯜꯂꯤ ꯑꯩꯅ ꯍꯪꯕꯁꯤ꯫ ꯀꯥꯈꯠꯂꯨ, ꯀꯥꯈꯠꯂꯨ꯫ ꯅꯪꯒꯤ ꯐꯝꯕꯥꯜ ꯑꯗꯨꯗ ꯑꯃꯨꯛꯇ ꯀꯥꯈꯠꯂꯨ꯫ ꯍꯥꯏꯔꯣꯅꯦ, ꯍꯥꯏꯔꯣꯅꯦ꯫ ꯕꯥ ꯕꯥ ꯇꯧ ꯂꯩꯔꯤꯗꯨꯕꯨ꯫ ꯑꯩꯁꯤꯕꯨ ꯀꯔꯤꯅꯣ? ꯉꯁꯤꯗꯤ ꯑꯣꯟꯊꯣꯛꯅ ꯅꯍꯥꯟ ꯃꯈꯩꯒ ꯃꯥꯟꯅꯗꯕ ꯃꯑꯣꯡꯗ ꯀꯤꯔꯤꯕ ꯑꯗꯨꯕꯨ꯫ ꯑꯃꯝꯂꯣꯛꯇ ꯊꯥꯒꯅꯤ ꯊꯧꯔꯥꯡꯂꯝꯕ ꯃꯩꯖꯥꯎ ꯑꯗꯨꯗꯤ ꯃꯥꯏ ꯄꯥꯛꯂꯕ꯭ꯔꯥ? ꯉꯥꯏꯈꯣ꯫ ꯀꯔꯤꯒꯤꯅꯣ ꯅꯍꯥꯛꯅ ꯃꯗꯨꯒꯤ ꯃꯔꯝꯗ ꯑꯗꯨꯛ ꯈꯪꯅꯤꯡꯅ ꯍꯪꯂꯤꯕꯗꯤ? ꯑꯩꯁꯨ ꯐꯝꯕꯥꯜ ꯑꯁꯤꯗ ꯐꯝꯂꯤꯕꯅꯤꯅ ꯈꯨꯜ ꯑꯃꯗ ꯀꯔꯤ ꯊꯣꯛꯂꯤ, ꯀꯔꯤ ꯑꯣꯏꯔꯤ ꯍꯥꯏꯕꯗꯤ ꯈꯪꯕ ꯌꯥꯕ꯭ꯔꯥ ꯍꯥꯏꯅ ꯈꯟꯕꯒꯤ ꯑꯗꯨꯛ ꯍꯪꯕꯅꯤ꯫ ꯑꯣ, ꯑꯩ ꯈꯪꯉꯦ, ꯑꯩ ꯈꯪꯉꯦ ꯅꯍꯥꯛꯅ ꯍꯥꯏꯅꯤꯡꯂꯤꯕꯁꯤ꯫ ꯑꯩ, ꯅꯈꯣꯏ ꯃꯄꯥꯟꯗ ꯑꯃꯨꯛꯇ ꯂꯩꯌꯨ꯫ ꯑꯩ ꯃꯁꯤ ꯈꯨꯂꯥꯛ ꯀꯨꯃꯔꯣꯛꯁꯤꯡ ꯂꯩꯕ ꯁꯥꯕꯁꯦ ꯆꯞ ꯆꯥꯕ ꯋꯥ ꯑꯃ ꯉꯥꯡꯅꯊꯣꯛꯀꯦ ꯉꯁꯤꯗꯤ꯫ ꯑꯩ, ꯑꯩꯅ ꯊꯣꯛꯑꯣ ꯍꯥꯏꯗꯤ ꯊꯣꯛꯑꯣꯗꯅ꯫ ꯂꯨꯀꯥꯝ, ꯀꯔꯤꯅꯣ ꯅꯍꯥꯛꯅ ꯇꯧꯔꯤꯕ ꯑꯁꯤꯕꯣ? ꯍꯥꯏ, ꯇꯣꯂꯦꯟ ꯈꯣꯝꯕ꯫ ꯂꯨꯀꯥꯝ, ꯀꯔꯤꯅꯣ ꯅꯪꯅ ꯇꯧꯔꯤꯕ ꯑꯁꯤꯕꯣ? ꯋꯥ ꯍꯥꯏꯒꯦ ꯍꯥꯏꯕꯅꯤ꯫ ꯀꯔꯤꯒꯤꯅꯣ ꯅꯁꯥꯗꯨ ꯑꯗꯨꯛ ꯊꯀꯠꯂꯤꯕꯗꯤ? ꯑꯩ ꯇꯣꯂꯦꯟ ꯈꯣꯝꯕ! ꯂꯨꯀꯥꯝ! ꯃꯁꯤ ꯐꯥꯎꯕ ꯀꯤꯕ ꯅꯪꯅ ꯑꯩꯒꯤ ꯏꯊꯛꯇꯁꯨ ꯂꯃꯟ ꯈꯨꯝꯒꯦ ꯈꯟꯖ ꯁꯥꯔꯤ꯫ ꯅꯀꯣꯛꯇꯤ ꯌꯥꯎꯗꯅ꯫ ꯈꯟꯖꯗꯦ, ꯈꯟꯖꯗꯦ꯫ ꯑꯗꯨꯝꯅ ꯈꯟꯖꯈꯤꯕ ꯂꯩꯇꯦꯀꯣ, ꯅꯌꯥꯝꯕ꯫ ꯈꯟꯗꯦ, ꯈꯟꯗꯦ꯫ ꯑꯩ, ꯆꯤꯟꯊꯤꯕ! ꯈꯟꯖꯗꯦꯒ ꯀꯥꯏꯗꯅꯒ꯫ ꯅꯍꯥꯛꯅ ꯉꯁꯥꯏ ꯇꯨꯃꯤꯟꯅ ꯑꯩ ꯂꯩꯇ꯭ꯔꯤꯉꯩꯗ ꯍꯪꯆꯤꯠ ꯂꯥꯡꯕꯅꯤꯗꯅ ꯆꯠꯂꯨꯔꯤꯕꯗꯨ ꯀꯗꯥꯏꯗꯅꯣ? ꯍꯥꯏꯌꯨ, ꯅꯔꯣꯜ ꯆꯨꯝꯃꯨ꯫ ꯅꯠꯇ꯭ꯔꯕꯗꯤ ꯑꯩꯅ ꯅꯪꯕꯨ ꯃꯩꯅꯨꯡꯗ ꯍꯤꯡꯅ ꯍꯤꯡꯅ ꯂꯪꯁꯤꯟꯒꯅꯤ꯫ ꯏꯕꯨꯡ ꯂꯨꯀꯥꯝ, ꯀꯔꯤꯅꯣ? ꯅꯋꯥ ꯌꯥꯊꯪ ꯑꯗꯨꯗꯤ ꯈꯔ ꯈꯖꯤꯛ ꯀꯟꯃꯟꯕꯒꯨꯝ꯫ ꯅꯍꯥꯛꯀ ꯑꯩꯒ ꯂꯣꯏꯅꯔꯛꯂꯤꯕ ꯑꯁꯤ ꯉꯁꯤ ꯉꯔꯥꯡꯇꯒꯤ ꯃꯤꯀꯨꯞ ꯀꯨꯝꯖꯥꯁꯨ ꯅꯠꯇꯦ꯫ ꯑꯗꯨꯒ ꯀꯔꯤꯒꯤ ꯑꯗꯨꯛ ꯊꯃꯣꯏ ꯀꯟꯅ ꯌꯥꯋꯥ ꯋꯥꯍꯩ ꯑꯗꯨꯕꯨ ꯁꯤꯖꯤꯟꯅꯔꯤꯕ? ꯍꯩ, ꯑꯩ ꯑꯁꯤꯕꯨ ꯑꯗꯨꯝꯅ ꯌꯥꯏꯕꯤ ꯊꯋꯥꯏ ꯂꯧꯔꯒ ꯅꯍꯥꯛꯅ ꯄꯦꯟꯒꯗꯕ ꯑꯁꯤꯕꯨ ꯀꯔꯤꯅꯣ, ꯂꯨꯀꯥꯝ? ꯑꯩꯅ ꯉꯁꯤ ꯐꯥꯎꯕꯗ ꯈꯨꯜ ꯑꯁꯤꯒꯤ ꯈꯨꯟꯖꯥ ꯑꯃꯗꯤ ꯅꯍꯥꯛꯇ ꯀꯔꯤ ꯀꯔꯝꯕ ꯐꯠꯇ ꯊꯧꯗꯥꯡ ꯄꯥꯡꯊꯣꯛꯈ꯭ꯔꯕꯒꯦꯅꯦ? ꯉꯝꯃꯤ ꯍꯥꯏꯗꯨꯅꯁꯨ ꯑꯗꯨꯝꯅ ꯄꯥꯡꯊꯣꯛꯄꯗꯤ ꯑꯉꯝꯕ ꯅꯍꯥꯛꯀꯤꯗꯤ ꯀꯔꯤꯁꯨ ꯂꯩꯔꯝꯂꯣꯏ꯫ ꯑꯗꯨꯕꯨ ꯏꯁꯣꯔ ꯍꯥꯏꯕ ꯑꯃꯗꯤ ꯂꯩꯕꯅꯤ, ꯂꯨꯀꯥꯝ꯫ ꯃꯍꯥꯛꯇꯤ ꯄꯨꯝꯅꯃꯛꯄꯨ ꯈꯪꯏ ꯎꯔꯤꯕꯅꯤ꯫ ꯋꯥꯌꯦꯜ ꯊꯧꯗꯥ ꯄꯨꯝꯅꯃꯛ ꯑꯆꯨꯝ ꯑꯔꯥꯜꯒꯤ ꯃꯇꯨꯡ ꯏꯟꯅ ꯂꯦꯞꯅꯃꯛ ꯁꯣꯏꯗꯅ ꯏꯁꯣꯔ ꯃꯍꯥꯛꯅ ꯆꯠꯊꯔꯛꯀꯅꯤ꯫ ꯑꯩꯉꯣꯟꯗꯒ ꯋꯥꯌꯦꯜꯂꯤꯕ? ꯀꯤꯍꯜꯂꯤꯕ ꯀꯥꯏꯗꯨꯅꯤ ꯅꯪꯒꯤꯁꯦ꯫ ꯑꯗꯨ ꯑꯣꯏꯔꯗꯤ, ꯑꯦ! ꯌꯦꯡꯒꯦꯕ, ꯅꯪꯒꯤ ꯏꯁꯣꯔꯗꯨ ꯂꯥꯛꯄ꯭ꯔꯥ ꯌꯦꯡꯒꯦꯕ꯫ ꯑꯐ ꯐꯠꯇ ꯄꯨꯝꯅꯃꯛ ꯏꯁꯣꯔꯅ ꯎꯔꯤ ꯍꯥꯏꯕꯗꯥꯏ? ꯑꯗꯨ ꯑꯣꯏꯔꯕꯗꯤ ꯍꯧꯖꯤꯛ ꯌꯦꯡ ꯇꯥꯔꯦꯗꯅ꯫ ꯑꯃꯨꯛ ꯈꯨꯔꯨꯝꯒꯦ, ꯑꯃꯨꯛ ꯈꯨꯔꯨꯝꯒꯦ꯫ ꯖꯩ, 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 ꯇꯣꯂꯦꯟ ꯈꯣꯝꯕ꯫ ꯂꯨꯀꯥꯝꯃꯤꯅ ꯅꯈꯣꯡ ꯁꯣꯛꯅ ꯁꯥꯡꯅ ꯇꯤꯟꯊꯣꯛꯆꯔꯤꯌꯦ꯫ ꯑꯣꯏꯔꯣꯏ ꯄꯥꯔꯣꯏꯗꯕꯗ ꯊꯨꯖꯛ ꯑꯁꯤꯗꯤ꯫ ꯑꯦ, ꯑꯦ, ꯍꯥꯏ, ꯀꯔꯤꯅꯣ? ꯀꯔꯤꯅꯣ ꯃꯁꯤꯗꯤ? ꯍꯥꯏ, ꯍꯥꯏꯕꯒꯨꯝ ꯇꯧꯏꯅꯦꯍꯦ꯫ ꯍꯥꯏ, ꯅꯈꯣꯏꯕꯨ ꯀꯗꯥꯏ ꯌꯧꯅ ꯂꯩꯈ꯭ꯔꯕꯒꯦꯅꯦꯍꯦ? ꯁꯨꯔꯨꯡ ꯑꯁꯤ ꯅꯤꯡꯈꯥꯏꯕꯒꯤ ꯃꯈꯣꯜ ꯇꯥꯔꯤꯕꯁꯤꯕꯣ? ꯅꯅꯥꯏ, ꯑꯩꯈꯣꯏ ꯃꯁꯤꯗ ꯂꯩꯖꯩ꯫ ꯃꯥꯅꯤ, ꯁꯨꯔꯨꯡꯒꯤ ꯅꯨꯡ ꯅꯤꯡꯈꯥꯏꯕꯒꯤ ꯈꯣꯟꯖꯦꯜ꯫ ꯂꯩꯃꯥꯏ ꯑꯁꯤꯁꯨ ꯅꯤꯛꯄꯒꯨꯝ ꯇꯧꯔꯦ꯫ ꯀꯔꯤ? ꯅꯨꯡ ꯀꯤꯟꯊꯕꯒꯤꯅꯤ ꯍꯥꯏꯕ? ꯑꯣ, ꯅꯨꯡ ꯀꯤꯟꯊꯕꯒꯤꯅꯤ ꯍꯥꯏꯕ? ꯑꯗꯨꯗꯤ ꯇꯨꯂꯦꯟ ꯈꯣꯝꯕ ꯍꯥꯏꯁꯤꯗꯤ ꯏꯁꯣꯔꯒ ꯈꯨꯠꯁꯝꯅꯕ ꯃꯤꯑꯣꯏꯅꯤꯗꯅ꯫ ꯃꯍꯥꯛꯅ ꯁꯥꯎꯕꯒꯤ ꯏꯁꯣꯔꯗ ꯄꯥꯎ ꯐꯥꯎꯈꯤꯕ ꯖꯥꯠꯅꯤ꯫ ꯃꯗꯨꯃꯛꯅ ꯅꯨꯡ ꯑꯁꯤ ꯀꯤꯟꯊꯅ ꯁꯈꯤꯅꯥ ꯄꯤꯔꯛꯂꯤꯕ ꯑꯣꯏꯔꯤꯕ ꯖꯥꯠꯅꯤ꯫ ꯂꯨꯀꯥꯝ, ꯅꯍꯥꯛꯅꯗꯤ ꯑꯗꯨꯝꯅ ꯀꯔꯦꯝ ꯀꯊꯥꯏꯅꯔꯤ꯫ ꯃꯗꯨꯒꯤꯁꯨ ꯃꯇꯝ ꯁꯣꯏꯗꯅ ꯂꯥꯛꯈꯤꯅꯤ ꯅꯍꯥꯛꯀꯤ꯫ ꯏꯁꯣꯔꯗ ꯀꯔꯦꯝ ꯀꯊꯥꯏꯅꯗꯨꯅ ꯁꯤꯡꯅꯔꯕꯗꯤ ꯅꯍꯥꯛꯀꯤ ꯇꯧꯖꯕ ꯃꯇꯤꯛ ꯆꯥꯅ ꯑꯗꯨꯃꯛ ꯅꯍꯥꯛꯅ ꯁꯣꯏꯗꯅ ꯐꯪꯖꯒꯅꯤ, ꯂꯨꯀꯥꯝ꯫ ꯍꯦ, ꯀꯥꯟꯅꯗꯦ꯫ ꯃꯁꯤꯒꯤ ꯃꯤꯅꯥꯏ ꯃꯆꯥ ꯃꯤꯊꯤꯕꯣꯡ ꯑꯁꯤꯒ ꯑꯣꯟꯁꯤꯟꯅꯗꯨꯅ ꯉꯥꯡꯅꯕ ꯁꯣꯔ ꯄꯥꯝꯃꯣꯏ꯫ ꯑꯗꯨꯅ ꯅꯈꯣꯏ ꯃꯅꯤꯡ ꯊꯪꯕ ꯂꯝꯕꯤ ꯑꯁꯤꯗ ꯐꯥꯎꯗꯨꯅ ꯆꯠꯈ꯭ꯔꯣ꯫ ꯑꯗꯨꯒ ꯑꯩꯅ ꯅꯈꯣꯏꯗ ꯍꯥꯟꯅꯅ ꯁꯤꯟꯅꯈꯤꯕ ꯂꯝꯔꯥ ꯈꯨꯜꯕ ꯐꯥꯎꯗꯨꯅ ꯆꯠꯂꯤꯕ ꯂꯝꯕꯤ ꯃꯆꯥ ꯑꯗꯨ ꯎ ꯋꯥꯁꯤꯡꯅ ꯐꯩꯖꯤꯟꯗꯨꯅ ꯊꯝꯃꯨ꯫ ꯑꯗꯨꯒ ꯑꯃꯝꯂꯞ ꯆꯤꯡꯖꯥꯎ ꯑꯗꯨꯕꯨꯁꯨ ꯇꯨꯝꯅ ꯂꯥꯃꯩ ꯊꯥꯔꯨꯅꯕ ꯊꯧꯔꯥꯡ ꯇꯧ꯫ ꯃꯁꯤꯒꯤ ꯍꯨꯏ ꯑꯁꯤꯕꯨꯗꯤ ꯑꯩ ꯃꯁꯥ ꯁꯦꯝꯍꯧꯔꯒꯦ꯫ ꯃꯈꯣꯡ ꯃꯈꯨꯠꯁꯤꯡ ꯑꯁꯤ ꯇꯨꯄꯠ ꯇꯨꯄꯠ ꯀꯛꯊꯠꯂꯦꯔꯒ ꯕꯣꯔꯥ ꯈꯥꯎ ꯑꯃꯗ ꯅꯝꯁꯤꯟꯗꯨꯅ ꯍꯨꯏꯗ ꯄꯤꯖꯊꯣꯛꯑꯒꯦ꯫ ꯑꯩ, ꯆꯠꯂꯣ, ꯊꯤꯜꯂꯕꯅꯤ꯫ ꯄꯥꯎ ꯅꯨꯡꯉꯥꯏꯍꯜꯂꯨꯀꯣ꯫ ꯍꯥꯏ, ꯑꯉꯥꯡꯁꯥ, ꯇꯨꯃꯤꯟꯅ ꯑꯃꯨꯛꯇ ꯂꯩꯌꯨ꯫ ꯃꯤ ꯂꯥꯛꯄꯒꯤ ꯈꯣꯟꯖꯦꯜꯅꯤꯀꯣ ꯇꯥꯔꯛꯂꯤꯕ ꯑꯁꯦ꯫ ꯃꯥꯅꯤ, ꯏꯇꯣꯟ꯫ ꯏꯇꯣꯟꯅ ꯅꯤꯡꯕ ꯃꯐꯝ ꯑꯁꯤꯗ ꯂꯦꯡꯗꯅ ꯑꯗꯨꯃꯛ ꯂꯩꯕꯤꯌꯨ꯫ ꯃꯔꯨꯞ ꯑꯩꯈꯣꯏ ꯑꯅꯤ ꯃꯃꯥꯡ ꯈꯔ ꯆꯈꯠꯅ ꯂꯨꯝꯗꯨꯅ ꯐꯂꯥꯡ ꯅꯞꯇꯨꯅ ꯂꯩꯔꯁꯤ꯫ ꯍꯣꯏ ꯃꯔꯨꯞ, ꯑꯗꯣꯝꯅ ꯍꯦꯛꯇ ꯄꯥꯡꯊꯣꯛꯂꯁꯤ꯫ ꯏꯇꯣꯟꯅꯅꯦ, ꯀꯔꯤꯁꯨ ꯅꯨꯡꯁꯥ ꯊꯤꯕꯤꯒꯅꯨ꯫ ꯅꯆꯥ ꯑꯩꯈꯣꯏꯅ ꯐꯅꯕ ꯑꯗꯨꯃꯛ ꯁꯤꯟꯖꯒꯅꯤꯗ, ꯏꯇꯣꯟ꯫ ꯍꯣꯏ, ꯃꯗꯨꯕꯨ ꯑꯣꯏꯊꯣꯛꯀꯗ꯭ꯔꯥꯅꯦꯍꯦ? ꯑꯣꯏꯊꯣꯛꯀꯅꯤ, ꯏꯇꯣꯟ꯫ ꯉꯝꯒꯅꯤ ꯈꯟꯅ ꯋꯥꯈꯜ ꯑꯁꯤꯗ ꯆꯞ ꯌꯨꯡꯅ ꯆꯪꯁꯤꯟꯒꯗꯧꯔꯤꯕ꯫ ꯄꯤꯛꯂꯤꯉꯩ ꯅꯋꯥ ꯑꯣꯏꯔꯤꯉꯩ ꯃꯇꯝ ꯑꯗꯨꯗ ꯏꯄꯥ ꯀꯥꯏꯅꯈꯤꯕꯒꯤ ꯃꯩꯆꯥꯛꯅ ꯑꯁꯨꯛ ꯌꯥꯝꯂꯕ ꯆꯍꯤ ꯀꯌꯥ ꯑꯁꯤꯕꯨ ꯂꯃꯟ ꯈꯨꯝꯅꯤꯡꯕꯒꯤ ꯃꯩꯆꯥꯛꯅ ꯑꯣꯝꯅ ꯈꯥꯡꯗꯨꯅ ꯃꯤꯀꯨꯞ ꯑꯁꯤꯒꯤꯗꯃꯛ ꯉꯥꯏꯗꯨꯅ ꯂꯥꯛꯂꯤ꯫ ꯑꯗꯨꯅ ꯃꯤꯀꯨꯞ ꯑꯃꯕꯨ ꯉꯝꯂꯣꯏ ꯈꯟꯅ ꯃꯥꯏ ꯂꯩꯔꯕꯗꯤ ꯏꯄꯥ ꯍꯥꯠꯄꯒꯤ ꯂꯃꯟ ꯃꯄꯣꯛ ꯇꯔꯦꯠꯂꯛꯇꯁꯨ ꯆꯨꯗꯨꯅ ꯂꯩꯈ꯭ꯔꯒꯅꯤ꯫ ꯂꯥꯛꯅꯤꯡꯕ ꯀꯌꯥ ꯂꯥꯛꯁꯅꯨ, ꯑꯣꯏꯅꯤꯡꯕ ꯃꯤꯁꯤꯡ ꯀꯌꯥ ꯑꯣꯏꯖꯔꯝꯁꯅꯨ, ꯄꯨꯝꯅꯃꯛ ꯃꯥꯌꯣꯛꯅꯗꯨꯅ ꯂꯥꯟꯉꯝ ꯐꯤꯔꯥꯜ ꯊꯦꯠꯅ ꯏꯄꯥꯒꯤ ꯃꯤꯡꯂꯦꯟꯇꯕꯨ ꯃꯆꯥ ꯑꯩꯅ ꯈꯨꯟꯖꯥ ꯄꯨꯝꯅꯃꯛꯇ ꯅꯤꯡꯁꯤꯡ ꯈꯨꯗꯝ ꯑꯣꯏꯅ ꯂꯧꯍꯜꯂꯝꯒꯅꯤ꯫ ꯃꯗꯨꯇꯗ ꯅꯧꯔꯥ ꯑꯩꯅ ꯏꯄꯥꯒꯤ ꯂꯃꯟ ꯁꯤꯡꯂꯕꯅꯤ ꯍꯥꯏꯅ ꯈꯟꯖꯔꯒꯅꯤ꯫ ꯃꯔꯨꯞ, ꯈꯨꯠꯁꯨ ꯄꯥꯏꯔꯦꯀꯣ? ꯃꯔꯨꯞ, ꯄꯥꯏꯔꯦ꯫ ꯆꯪꯁꯤ꯫ ꯃꯇꯝ ꯂꯩꯕ ꯈꯤꯕꯤꯛꯇ ꯃꯔꯨꯞꯀꯤꯗꯃꯛ ꯅꯃꯤꯒꯨꯝ ꯅꯔꯨꯞ ꯑꯩꯍꯥꯛ ꯂꯩꯒꯅꯤ ꯍꯥꯏꯕꯁꯦ ꯀꯥꯎꯐꯗꯦ꯫ ꯆꯪꯁꯤ ꯃꯔꯨꯞ꯫ ꯃꯔꯨꯞ, ꯁꯦ, ꯁꯤꯒꯤ ꯐꯤꯃꯣꯏꯁꯤꯅ ꯅꯪꯒꯤ ꯅꯃꯥꯏꯗꯣ ꯁꯤꯟꯕ ꯊꯨꯡꯅ ꯌꯦꯠꯁꯤꯜꯂꯨ꯫ ꯃꯔꯨꯞꯀꯤꯗꯤ ꯌꯥꯎꯔꯕꯣ? ꯌꯥꯎ꯫ ꯌꯦꯠꯂꯨ ꯃꯔꯨꯞ, ꯃꯇꯝ ꯂꯩꯇ꯭ꯔꯕꯅꯤ꯫ ꯑꯗꯨꯒ ꯃꯥꯏ ꯄꯥꯛꯇꯕꯁꯨ ꯌꯥꯗꯕꯅꯤ꯫ ꯑꯗꯨ ꯑꯣꯏꯔꯕꯗꯤ ꯃꯔꯨꯞ, ꯑꯩꯈꯣꯏ ꯑꯅꯤ ꯈꯔ ꯈꯔ ꯂꯥꯞꯊꯣꯛꯅꯅ ꯂꯩꯔꯁꯤꯀꯣ ꯃꯔꯨꯞ꯫ ꯑꯗꯨ ꯑꯣꯏꯔꯕꯗꯤ ꯂꯥꯛꯂꯤꯕ ꯂꯥꯟꯃꯤ ꯃꯅꯥꯏꯁꯤꯡ ꯑꯁꯦ ꯑꯃꯠꯇ ꯆꯦꯟꯈꯤꯕ ꯌꯥꯗꯅ ꯄꯨꯝꯅꯃꯛ ꯃꯥꯏꯊꯤꯕ ꯄꯤꯕ ꯉꯝꯒꯅꯤ꯫ ꯌꯥꯏ ꯃꯔꯨꯞ꯫ ꯑꯩꯅ ꯃꯈꯣꯏꯁꯤꯡ ꯑꯁꯤꯒ ꯂꯥꯟꯊꯦꯡꯅꯔꯒꯦ꯫ ꯑꯗꯨꯒ ꯃꯥꯡ ꯊꯪꯕ ꯃꯥꯏꯀꯩ ꯃꯈꯣꯏꯅ ꯂꯥꯛꯀꯗꯕ ꯑꯁꯤꯗ ꯑꯩꯅ ꯂꯩꯔꯒꯦ꯫ ꯑꯗꯨꯒ ꯃꯔꯨꯞꯅ ꯃꯈꯣꯏꯒꯤ ꯃꯅꯤꯡ ꯊꯪꯕ ꯂꯥꯟꯃꯤ ꯃꯅꯥꯏꯁꯤꯡ ꯑꯗꯨꯕꯨ ꯑꯃꯃꯝꯇ ꯑꯣꯏꯅ ꯆꯠꯄ ꯌꯥꯅꯕ, ꯃꯥꯏ ꯂꯩꯗꯨꯅꯁꯨ ꯆꯦꯟꯈꯤꯕ ꯌꯥꯗꯅꯕ, ꯃꯗꯨꯒꯤ ꯃꯑꯣꯡꯗ ꯃꯅꯤꯡ ꯃꯃꯥꯡ ꯊꯠꯅ ꯏꯇꯥꯎ, ꯃꯔꯨꯞ, ꯂꯥꯂꯣꯡ ꯑꯁꯤꯕꯨ ꯁꯤꯜꯂꯁꯤ꯫ ꯃꯔꯨꯞꯀꯤ ꯂꯥꯂꯣꯡ ꯌꯥꯝꯅ ꯅꯤꯡꯊꯤꯖꯩ꯫ ꯑꯗꯨꯕꯨ ꯃꯥꯡꯑꯣꯏꯅꯅ ꯃꯥꯡ ꯊꯥꯅ ꯂꯥꯟꯊꯦꯡꯅꯕ ꯃꯤꯑꯣꯏꯗꯗꯤ ꯃꯅꯤꯡ ꯊꯪꯅ ꯂꯩꯒꯗꯧꯔꯤꯕ ꯑꯩꯍꯥꯛꯀꯤꯗꯤ ꯁꯣꯛꯀꯗꯕ ꯑꯃꯗꯤ ꯃꯈꯣꯏꯁꯤꯡ ꯑꯗꯨꯒꯤ ꯃꯤꯠꯌꯦꯡꯗꯤ ꯃꯥꯡ ꯊꯪꯕ ꯅꯉꯣꯟꯗ ꯊꯝꯂꯛꯀꯗꯧꯔꯤꯕꯅꯤ꯫ ꯑꯗꯨꯅ ꯂꯥꯛꯂꯤꯕ ꯈꯣꯡꯆꯠ ꯂꯃꯟ ꯑꯁꯤꯗꯤ ꯑꯩꯒꯤ ꯃꯔꯝ ꯏꯄꯥꯒꯤꯗꯃꯛ ꯑꯣꯏꯕꯅꯤꯅ ꯑꯩꯍꯥꯛꯅ ꯈꯔ ꯍꯦꯟꯅ ꯂꯥꯟꯊꯦꯡꯅꯕ ꯃꯥꯌꯣꯛꯅꯕ ꯑꯗꯣ ꯅꯔꯨꯞ ꯑꯩꯍꯥꯛꯀꯤ ꯁꯔꯨꯛ ꯑꯣꯏꯖꯒꯦ꯫ ꯃꯔꯨꯞ, ꯃꯅꯤꯡ ꯊꯪꯕ ꯂꯥꯟꯃꯤ ꯃꯅꯥꯏꯁꯤꯡ ꯑꯗꯨꯕꯨ ꯑꯣꯏꯅ ꯃꯊꯪ ꯃꯊꯪ ꯁꯠꯇꯣꯛꯄꯤꯔꯛꯎ꯫ ꯑꯗꯨꯒ ꯁꯃꯥꯏ ꯂꯩꯈꯤꯕꯗ ꯃꯥꯏꯊꯤꯕ ꯄꯤꯕꯤꯔꯣ꯫ ꯑꯣ, ꯃꯔꯨꯞꯀꯤ ꯋꯥꯈꯜꯗꯤ ꯅꯍꯥꯟ ꯃꯈꯩ ꯑꯗꯨꯝꯅ ꯈꯟꯕꯤꯔꯝꯂꯤꯕ ꯑꯣꯏꯔꯦꯀꯣ? ꯀꯔꯤ ꯇꯧꯔꯕꯅꯣꯅꯦ ꯃꯔꯨꯞ? ꯑꯩꯍꯥꯛꯄꯨ ꯀꯔꯤ ꯑꯌꯣꯜ ꯑꯔꯥꯟ ꯌꯥꯎꯈ꯭ꯔꯕꯅꯣ? ꯅꯍꯥꯛꯄꯨ ꯑꯩꯅ ꯄꯤꯛꯂꯤꯉꯩꯗꯒꯤ ꯍꯧꯅ ꯀꯌꯥꯗ ꯑꯆꯦꯠꯄ ꯊꯥꯖꯕ ꯑꯃꯒ ꯂꯣꯏꯅꯖꯔꯛꯄ, ꯑꯗꯨꯒ ꯍꯧꯖꯤꯛꯅ ꯑꯩꯒꯤꯗꯃꯛ ꯂꯃꯟ ꯈꯣꯡꯆꯠ ꯅꯠꯇꯦ ꯍꯥꯏꯔꯗꯨꯅ ꯑꯩꯍꯥꯛꯅ ꯃꯥꯡꯑꯣꯏꯅꯅ ꯂꯥꯟꯊꯦꯡ ꯑꯁꯤꯕꯨ ꯁꯃꯥ ꯃꯥꯌꯣꯛꯅꯖꯒꯦ ꯍꯥꯏꯖꯕꯗ ꯅꯪꯒꯤ ꯑꯩꯒꯤ ꯍꯥꯏꯕ ꯋꯥꯍꯩ ꯄꯔꯩ ꯑꯃ ꯂꯥꯛꯂꯕꯀꯣ? ꯅꯠꯇꯦ, ꯅꯠꯇꯦ ꯃꯔꯨꯞ, ꯑꯗꯨꯝꯅ ꯈꯟꯕ ꯋꯥꯈꯜꯗꯨꯗꯤ ꯑꯆꯨꯝꯕ ꯑꯣꯏꯗꯅ ꯂꯥꯟꯒꯅꯤ꯫ ꯅꯔꯨꯞꯅ ꯍꯥꯏꯖꯕꯗꯤ ꯑꯗꯨꯝꯅ ꯅꯠꯇꯦ꯫ ꯃꯤꯀꯨꯞ ꯑꯁꯤꯅ ꯂꯣꯏꯕ ꯅꯠꯇ꯭ꯔꯤ꯫ ꯑꯩꯒꯤ ꯄꯟꯊꯨꯡ ꯑꯗꯨꯅ ꯑꯍꯥꯟꯕꯒꯤ ꯁꯩꯍꯧ ꯑꯁꯤꯗꯤ ꯅꯔꯨꯞ ꯑꯩꯍꯥꯛꯅ ꯁꯃꯥ ꯃꯥꯌꯣꯛꯅꯗꯨꯅ ꯃꯔꯨꯞꯀꯤ ꯍꯩꯁꯤꯡꯅꯕ ꯂꯥꯂꯣꯡ ꯀꯌꯥ ꯑꯗꯨꯕꯨ ꯃꯅꯤꯡꯂꯣꯝ ꯊꯪꯕꯗꯒꯤ ꯍꯩꯅ ꯁꯤꯡꯅ ꯄꯥꯡꯊꯣꯛꯄꯤꯔꯛꯄꯅ ꯍꯦꯟꯅ ꯃꯥꯏ ꯄꯥꯛꯀꯗ꯭ꯔꯥ ꯈꯟꯖꯕꯒꯤ꯫ ꯃꯊꯪ ꯇꯥꯔꯛꯄ ꯃꯤꯀꯨꯞꯇ ꯃꯔꯨꯞꯅ ꯑꯗꯨꯛ ꯍꯥꯟꯅ ꯁꯃꯥ ꯃꯥꯌꯣꯛꯅꯒꯦ ꯍꯥꯏꯕꯤꯔꯕꯅꯤꯅ ꯃꯗꯨꯗ ꯍꯦꯛꯇꯃꯛ ꯍꯧꯕꯤꯔꯣ꯫ ꯑꯩꯍꯥꯛꯁꯨ ꯅꯇꯨꯡ ꯏꯟꯅ ꯄꯥꯝꯕꯣꯝ ꯇꯤꯡꯖꯔꯛꯂꯒꯦ꯫ ꯑꯗꯨꯝꯅꯕꯨ ꯑꯣꯏꯔꯕꯗꯤ ꯂꯥꯎ, ꯃꯔꯨꯞꯅ ꯃꯐꯝ ꯑꯁꯤꯗ, ꯃꯁꯤꯗ ꯂꯩꯕꯤꯍꯧꯔꯣ꯫ ꯑꯗꯨꯒ ꯑꯩꯅ ꯈꯔ ꯈꯖꯤꯛ ꯃꯥꯡ ꯆꯠꯈꯠꯅ ꯂꯩꯔꯨꯔꯒꯦ꯫ ꯑꯗꯨꯒ ꯃꯔꯨꯞ, ꯍꯣꯔꯦꯟ ꯃꯈꯣꯏꯅ ꯀꯔꯤꯒꯨꯝꯕ ꯁꯃꯥ ꯃꯥꯌꯣꯛꯅꯕ ꯉꯝꯗꯗꯅ ꯃꯥꯏ ꯂꯩꯗꯨꯅ ꯆꯦꯟꯒꯗꯕꯒꯤ ꯍꯣꯠꯅꯔꯛꯂꯕꯗꯤ, ꯑꯃꯝꯕ ꯃꯔꯛꯅꯤꯅ ꯑꯩꯈꯣꯏ ꯑꯅꯤ ꯂꯥꯂꯣꯡ ꯈꯨꯗꯝ ꯑꯃ ꯌꯥꯠꯍꯧꯗꯕꯗꯤ ꯌꯥꯔꯣꯏꯗ ꯃꯔꯨꯞ꯫ ꯃꯔꯨꯞ, ꯀꯔꯤ ꯀꯔꯝ ꯌꯥꯠꯁꯤꯒꯦ? ꯑꯩꯁꯨ ꯃꯗꯨꯒꯤ ꯋꯥꯗꯨ ꯏꯀꯥꯎ ꯀꯥꯎꯔꯨꯔꯦ꯫ ꯁꯨꯃꯥꯏ ꯇꯧꯁꯤ, ꯃꯈꯣꯏꯅ ꯀꯔꯤꯒꯨꯝꯕ ꯑꯗꯨꯝꯅ ꯍꯦꯛ ꯁꯃꯥꯏ ꯂꯩꯕ ꯍꯧꯈꯤꯕ ꯃꯇꯧ ꯈꯪꯂꯕꯗꯤ ꯏꯇꯥꯎ, ꯑꯩꯅ "ꯑꯉꯥꯡꯕ" ꯍꯥꯏꯗꯨꯅ ꯂꯥꯎꯔꯛꯀꯦ꯫ ꯃꯗꯨꯗ ꯑꯩꯅ ꯃꯊꯛ ꯊꯪꯕ ꯁꯔꯨꯛꯁꯤꯡ ꯊꯨꯝꯅ ꯊꯪꯁꯥꯡ ꯑꯁꯤꯅ ꯌꯦꯠꯂꯣꯝ ꯃꯥꯏꯔꯣꯝ ꯍꯥꯏ ꯍꯥꯏꯗꯨꯅ ꯂꯥꯛꯀꯦ꯫ ꯃꯇꯝꯗꯨꯗ ꯀꯔꯤꯒꯨꯝꯕ ꯌꯥꯡꯅ ꯍꯥꯏꯔꯛꯂꯕꯗꯤ ꯃꯤ ꯑꯃꯠꯇ ꯂꯩꯇ꯭ꯔꯦ ꯍꯥꯏꯅ ꯂꯧꯔꯒꯦ꯫ ꯐꯖꯩ ꯃꯔꯨꯞ꯫ ꯑꯗꯨ ꯑꯣꯏꯔꯕꯗꯤ ꯑꯩꯅ ꯑꯃꯨꯛ "ꯑꯁꯪꯕ" ꯍꯥꯏꯗꯨꯅ ꯂꯥꯎꯔꯛꯂꯒꯦ꯫ ꯃꯗꯨꯗꯅ ꯑꯃꯨꯛ ꯃꯈꯥ ꯊꯪꯕ ꯈꯨꯎꯒꯤ ꯆꯥꯡ ꯑꯁ꯭ꯋꯥꯏ ꯐꯥꯎꯕ ꯄꯥꯛꯊꯔꯗꯨꯅ ꯁꯣꯔꯤ ꯃꯆꯥ ꯑꯁꯤꯅ ꯊꯤꯜꯂ ꯊꯤꯜꯂꯗꯨꯅ ꯂꯥꯛꯂꯒꯦ꯫ ꯃꯗꯨ ꯑꯣꯏꯔꯕꯗꯤ ꯑꯩꯈꯣꯏ ꯑꯅꯤꯁꯨ ꯑꯃꯅ ꯑꯃꯕꯨ ꯑꯃꯝꯕ ꯃꯔꯛ ꯑꯁꯤꯗ ꯑꯀꯥꯏꯕ ꯑꯣꯏꯅꯔꯔꯣꯏ꯫ ꯌꯥꯔꯦ ꯃꯔꯨꯞ, ꯑꯗꯨꯅ ꯐꯔꯅꯤ꯫ ꯍꯦꯛꯇꯃꯛ ꯄꯥꯡꯊꯣꯛꯂꯁꯤ꯫ ꯃꯔꯨꯞ, ꯁꯦ, ꯑꯗꯨꯗꯤ ꯍꯧꯅꯕꯤ ꯅꯀꯣꯛ ꯏꯀꯣꯛ ꯊꯦꯡꯈꯥꯏꯅꯔꯁꯤ꯫ ꯍꯣꯏ! ꯅꯈꯣꯏ ꯂꯩꯍꯧꯔꯣꯍꯦ꯫ ꯁꯤ ꯌꯧꯔꯗꯤ ꯑꯩ ꯑꯉꯝꯕ ꯁꯦꯅꯥꯄꯇꯤ ꯂꯨꯈꯥꯝꯒꯤ ꯃꯅꯥꯛꯇ ꯆꯦꯜꯂꯅꯤꯀꯣ꯫ ꯅꯣꯏ ꯂꯩꯍꯧꯔꯣ, ꯅꯣꯏ ꯂꯩꯍꯧꯔꯣ꯫ ꯃꯌꯥꯝ ꯆꯦꯜꯂꯁꯦ! ꯑꯃꯝꯕ ꯑꯁꯤꯗ ꯃꯤꯑꯣꯏ ꯀꯌꯥꯅ ꯂꯥꯟꯗꯥꯔꯛꯂꯤꯕꯅꯣ? ꯒ꯭ꯌꯥꯟ ꯃꯦꯟ ꯑꯃꯠꯇ ꯇꯥꯗ꯭ꯔꯦ꯫ ꯑꯁꯤꯕ ꯀꯌꯥ ꯑꯃꯁꯨ ꯌꯥꯎꯅꯔꯝꯃꯅꯤ꯫ ꯆꯦꯜꯂꯣ! ꯑꯉꯝꯕ ꯂꯨꯈꯥꯝꯗ ꯄꯥꯎ ꯑꯁꯤꯕꯨ ꯊꯨꯅꯃꯛ ꯇꯝꯂꯨꯔꯁꯦ꯫ ꯑꯉꯥꯡꯕ! ꯑꯁꯪꯕ! ꯑꯩꯒꯤ ꯃꯔꯨꯞ ꯑꯗꯨꯕꯨ ꯀꯔꯝ ꯇꯧꯔꯕꯖꯥꯠꯅꯣ? ꯈꯨꯖꯤꯟ ꯈꯨꯅꯥꯡꯇꯣꯛꯇꯒꯤ ꯑꯩꯒꯤ ꯑꯀꯟꯕ ꯊꯥꯡꯍꯥꯏꯒꯤ ꯁꯥꯐꯨꯗꯨ ꯌꯥꯎꯔꯝꯂꯕꯗꯤ ꯃꯥꯡꯖꯔꯦ꯫ ꯑꯩꯒꯤ ꯃꯔꯨꯞ ꯑꯗꯨꯕꯨ ꯀꯔꯝ ꯊꯣꯛꯂꯝꯒꯗꯕ? ꯑꯩꯒꯤ ꯁꯣꯔꯤꯒꯤ ꯑꯀꯟꯕ ꯁꯥꯐꯨꯒꯤ ꯆꯩꯊꯦꯡꯗ ꯌꯥꯎꯔꯝꯂꯕꯗꯤ ꯄꯨꯟꯁꯤ ꯑꯁꯤꯕꯨ ꯅꯤꯡꯉꯝꯗꯅ ꯄꯥꯞ ꯂꯪꯁꯤꯜꯂꯗꯨꯅ ꯑꯗꯨꯃꯛ ꯂꯦꯟꯕ ꯇꯥꯔꯗ꯭ꯔꯥꯅꯦ? ꯇꯨꯃꯤꯠ ꯐꯥꯎ ꯄꯥꯏꯕꯒꯤ ꯅꯤꯜ ꯈꯣꯡꯕ ꯑꯃꯠꯇ ꯇꯥꯈꯤꯗ꯭ꯔꯦ꯫ ꯑꯩ ꯃꯔꯨꯞꯄꯨ ꯀꯧꯗꯨꯅ ꯑꯃꯨꯛꯇꯪ ꯌꯦꯡꯒꯦ꯫ ꯑꯣ, ꯃꯔꯨꯞ! ꯃꯔꯨꯞ! ꯑꯩꯅ ꯀꯧꯔꯤꯕ ꯑꯁꯤꯕꯨ ꯇꯥꯔꯕꯗꯤ ꯑꯃꯨꯛꯇ ꯈꯨꯝꯂꯣ, ꯃꯔꯨꯞ! ꯃꯐꯝ ꯑꯁꯤ ꯃꯝꯕꯅ ꯃꯔꯨꯞꯀꯤ ꯁꯛꯇꯝꯕꯨ ꯂꯥꯛꯁꯤꯟꯕ ꯅꯔꯨꯞ ꯑꯩꯍꯥꯛꯅ ꯉꯝꯗ꯭ꯔꯦ, ꯃꯔꯨꯞ! ꯑꯩꯕꯨ ꯀꯧꯔꯛꯂꯦ, ꯑꯩꯕꯨ ꯀꯧꯔꯛꯂꯦ꯫ ꯃꯔꯨꯞ! ꯅꯔꯨꯞ ꯑꯩꯍꯥꯛ ꯃꯁꯤꯗ ꯂꯩꯔꯦ꯫ ꯐꯛꯂꯥꯡ ꯑꯗꯨꯗ ꯅꯞꯇꯨꯅ ꯉꯥꯏꯍꯥꯛ ꯂꯩꯕꯤꯔꯝꯂꯣ, ꯃꯔꯨꯞ꯫ ꯑꯩ ꯂꯥꯛꯂꯦ, ꯑꯩ ꯂꯥꯛꯂꯦ, ꯃꯔꯨꯞ꯫ ꯍꯥꯏꯌꯨ, ꯇꯨꯂꯦꯟ ꯈꯣꯝꯕ, ꯅꯍꯥꯛꯅ ꯄꯥꯝꯂꯤꯕꯗꯨ ꯀꯔꯤꯅꯣ ꯍꯥꯏꯕ ꯂꯨꯀꯥꯝ ꯑꯩꯉꯣꯟꯗ ꯅꯅꯤꯡꯇꯝꯅ ꯍꯥꯏꯌꯨ꯫ ꯐꯣꯡꯗꯣꯛꯂꯣꯗ꯫ ꯅꯍꯥꯟ ꯃꯈꯩ ꯅꯅꯤꯡꯇꯝꯗ꯭ꯔꯕꯁꯨ ꯉꯁꯤꯗꯤ ꯅꯅꯤꯡꯇꯝꯂꯣ꯫ ꯂꯨꯀꯥꯝ ꯑꯩꯅ ꯑꯌꯥꯕ ꯄꯤꯔꯕꯅꯤ꯫ ꯅꯍꯥꯛꯅ ꯆꯠꯂꯨ ꯍꯥꯏꯔꯒ ꯆꯠꯂꯒꯅ ꯍꯦꯛꯇ ꯃꯅꯣꯛꯄ, ꯌꯥꯗ꯭ꯔꯒꯅ ꯀꯟꯊꯤ ꯊꯣꯛꯅ ꯁꯥꯎꯕ, ꯑꯗꯨꯒ ꯈꯔ ꯈꯖꯤꯛ ꯋꯥꯍꯩ ꯀꯣꯟꯗꯥ ꯊꯤꯈ꯭ꯔꯒꯅ ꯆꯩꯔꯥꯛ ꯑꯗꯨ ꯄꯤꯒꯦ ꯈꯨꯠꯁꯤꯟꯕ꯫ ꯅꯍꯥꯛꯀꯨꯝꯕ ꯑꯃꯅ ꯂꯩꯕꯥꯛ ꯈꯨꯜ ꯑꯁꯤꯕꯨ ꯉꯥꯛꯂꯒ ꯀꯔꯤ ꯀꯔꯝꯕ ꯆꯥꯎꯈꯠ ꯊꯧꯔꯥꯡꯕꯨ ꯄꯨꯔꯛꯀꯗꯕ? ꯑꯩꯁꯨ ꯅꯍꯥꯛꯅ ꯍꯥꯏꯕꯒꯨꯝ ꯍꯥꯏꯕꯤꯒꯦ, ꯇꯥꯖꯧꯍꯦ꯫ ꯏꯌꯥ! ꯆꯤꯟꯊꯛꯇꯒꯁꯨ! ꯉꯁꯤ ꯍꯥꯏꯕ ꯅꯨꯃꯤꯠ ꯑꯁꯤꯗꯒꯤ ꯑꯩꯁꯨ ꯅꯍꯥꯟ ꯃꯈꯩ ꯅꯍꯥꯛꯅ ꯆꯠꯂꯨ ꯍꯥꯏꯔꯒ ꯆꯠꯄ, ꯂꯦꯞꯄꯨ ꯍꯥꯏꯔꯒꯅ ꯂꯦꯞꯄ ꯇꯣꯂꯦꯟ ꯈꯣꯝꯕ ꯑꯩꯍꯥꯛꯀꯤ ꯄꯨꯟꯁꯤ ꯂꯝꯆꯠ ꯑꯗꯨꯕꯨ ꯊꯥꯗꯣꯛꯂꯒꯅꯤ꯫ ꯏꯁ, ꯉꯝꯃꯗ꯭ꯔꯥꯅꯦ ꯍꯨꯏ ꯅꯪꯅꯕꯣ? ꯉꯝꯕ ꯉꯝꯗꯕ, ꯉꯝꯕ ꯉꯝꯗꯕ ꯍꯥꯏꯕ ꯑꯗꯨꯅ ꯃꯤꯗꯥ ꯃꯤꯗꯥꯗ ꯄꯨꯔꯦꯗꯅ꯫ ꯑꯩꯁꯨ ꯅꯍꯥꯛꯀ ꯊꯦꯡꯅꯗ꯭ꯔꯤꯉꯩ ꯃꯇꯝ ꯃꯤꯀꯨꯞ ꯑꯗꯨꯗ ꯀꯅꯥꯒꯤꯁꯨ ꯃꯈꯥ ꯄꯣꯟꯅꯅ ꯄꯨꯟꯁꯤ ꯑꯁꯤꯕꯨ ꯏꯅꯤꯡꯇꯝꯅ ꯍꯤꯡꯂꯛꯄ ꯇꯣꯂꯦꯟ ꯈꯣꯝꯕꯅꯤ꯫ ꯑꯗꯨꯒ ꯍꯧꯖꯤꯛ ꯅꯍꯥꯛꯅ ꯅꯕꯨꯙꯤ ꯅꯔꯣꯛꯁꯤꯡ ꯂꯩꯖꯔꯦ ꯍꯥꯏꯗꯨꯅ ꯈꯟꯖꯔꯤꯕ ꯐꯝꯇꯣꯜ ꯐꯝꯕꯥꯜꯒꯤ ꯊꯧꯅꯥ ꯄꯨꯝꯅꯃꯛꯄꯨ ꯀꯣꯏꯁꯤꯟꯅ ꯉꯝꯖꯔꯦ ꯈꯟꯖꯔꯤꯕ ꯄꯨꯝꯅꯃꯛꯁꯤꯡ ꯑꯗꯨ ꯂꯨꯀꯥꯝ ꯇꯣꯂꯦꯟ ꯈꯣꯝꯕ ꯑꯩꯍꯥꯛꯅꯗꯤ ꯁꯤꯟꯕꯤꯈꯤꯕ ꯄꯣꯠꯂꯝ ꯉꯥꯛꯇꯅꯤꯗ꯫ ꯁꯤꯁ, ꯈꯣꯡꯉꯨ ꯈꯣꯡꯉꯨ꯫ ꯍꯨꯏꯅ ꯈꯣꯡꯗꯅ ꯀꯅꯥꯅ ꯈꯣꯡꯉꯤ ꯍꯥꯏꯕꯒꯦ? ꯈꯣꯡꯉꯨ ꯏꯕꯣ, ꯈꯣꯡꯉꯨ꯫ ꯁꯤꯔꯝꯗꯥꯏꯒꯤ ꯍꯨꯏꯅ ꯕꯣꯔꯥ ꯈꯥꯎ ꯃꯅꯨꯡꯗꯒꯤ ꯂꯤꯠꯊꯣꯔꯛꯂꯒ ꯈꯨꯕꯤꯗ ꯆꯤꯛꯂꯝꯃꯤꯗꯣ ꯊꯣꯛꯀꯗꯧꯔꯤꯔꯥ ꯀꯔꯤꯅꯣ? ꯅꯣꯛꯇꯨꯝ ꯅꯣꯛꯅꯤꯡꯉꯩꯅꯦꯍꯦ꯫ ꯍꯦ, ꯂꯨꯈꯝ, ꯂꯨꯈꯝ ꯍꯥꯏꯕ ꯆꯤꯟꯊꯤꯕ, ꯂꯧꯅꯝꯕ, ꯍꯥꯏꯕꯤꯒꯦ ꯇꯥꯖꯧꯍꯦ꯫ ꯑꯩꯕꯨꯗꯤ ꯅꯍꯥꯛꯀꯤ ꯑꯁꯥꯎ ꯄꯔꯩꯅ ꯌꯥꯏꯕꯤ ꯊꯋꯥꯏ ꯑꯁꯤꯕꯨ ꯂꯧꯈꯤꯕꯗꯤ ꯅꯍꯥꯛꯅ ꯉꯝꯃꯦ ꯍꯥꯏꯗꯨꯅꯁꯨ ꯆꯠꯊꯔꯤꯕ ꯅꯤꯇꯤ ꯊꯧꯑꯣꯡꯁꯤꯡ ꯑꯁꯤꯕꯨꯁꯨ ꯂꯦꯞꯍꯟꯕꯤꯅꯕ ꯀꯅꯥꯁꯨ ꯂꯩꯇ꯭ꯔꯦ꯫ ꯅꯊꯟꯇꯃꯛꯅꯤ ꯈꯟꯖꯔꯝꯕ ꯌꯥꯏ꯫ ꯑꯗꯨꯕꯨ ꯍꯧꯖꯤꯛꯇꯤ ꯅꯍꯥꯛꯀꯤꯁꯨ ꯃꯇꯝ ꯁꯨꯔꯕꯅꯤ꯫ ꯀꯔꯝ ꯂꯨꯀꯥꯝ ꯅꯍꯥꯛꯅ ꯅꯄꯨꯟꯁꯤ ꯑꯗꯨꯕꯨ ꯍꯤꯡꯕꯒꯦ ꯍꯥꯏꯕ ꯇꯣꯂꯦꯟ ꯈꯣꯝꯕ ꯑꯩꯒꯤ ꯊꯋꯥꯏ ꯑꯁꯤꯅ ꯄꯣꯟꯊꯥ ꯄꯤꯗ꯭ꯔꯤꯉꯩ ꯃꯤꯀꯨꯞ ꯑꯁꯤꯗ꯫ ꯑꯣꯟꯊꯣꯛꯅꯕꯨ ꯏꯃꯤꯠ ꯑꯁꯤ ꯄꯦꯟꯅ ꯌꯦꯡꯖꯗꯅ ꯅꯣꯛꯂ ꯅꯣꯛꯂ ꯅꯍꯥꯛꯀꯤ ꯌꯥꯏꯕꯤ ꯑꯗꯨꯕꯨ ꯊꯥꯕ ꯌꯦꯡꯅ ꯊꯋꯥꯏ ꯑꯁꯤ ꯊꯥꯅꯤꯡꯈ꯭ꯔꯦꯗ꯫ ꯑꯣ ꯍꯣ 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 ꯍꯣ꯫ ꯍꯥꯏꯒꯗꯕ ꯂꯣꯏꯔꯕ꯭ꯔꯥ? ꯋꯥꯍꯟꯊꯣꯛ ꯐꯪꯂꯔꯣꯏꯗꯕ ꯄꯥꯎꯈꯨꯝꯅ ꯇꯤꯡꯈꯪ ꯋꯥꯂꯛꯂꯒꯗꯕ ꯂꯩꯔꯕ ꯑꯗꯨꯗ ꯅꯍꯥꯛꯀꯤ ꯅꯋꯥꯍꯩꯕꯨ ꯉꯥꯏꯔꯨꯕꯒꯦ ꯀꯔꯤꯕꯨ ꯑꯃꯨꯛ ꯀꯥꯟꯅꯒꯕ? ꯑꯗꯨ ꯑꯣꯏꯔꯕꯗꯤ ꯐꯔꯦ꯫ ꯑꯩꯒꯤ ꯋꯥꯀꯣꯛ ꯑꯗꯨ ꯀꯗꯥꯏꯗ ꯂꯩꯈ꯭ꯔꯦ? ꯑꯩꯒꯤ ꯋꯥꯀꯣꯛ ꯑꯗꯨ ꯀꯗꯥꯏꯗ ꯂꯩꯈ꯭ꯔꯦ? ꯑꯣꯍꯣ, ꯃꯁꯤꯒꯤ ꯌꯣꯠꯇꯨꯝꯁꯤꯅ ꯍꯦꯛꯇ ꯀꯜꯂꯒꯦ꯫ ꯍꯨꯏꯅꯥꯎ ꯃꯆꯥ ꯆꯥꯎꯅꯕ ꯌꯣꯛꯂꯒ ꯃꯄꯨꯗ ꯑꯣꯟꯁꯤꯜꯂꯒ ꯆꯤꯛꯄ ꯍꯨꯏ꯫ ꯉꯁꯤꯗꯤ ꯍꯨꯏ ꯀꯟꯊꯠꯄ ꯇꯥꯔꯦꯗꯅ꯫ ꯍꯩ, ꯈꯣꯡꯒꯗꯕ ꯈꯣꯡꯍꯧꯔꯣ ꯍꯣꯏ꯫ ꯑꯦ, ꯃꯔꯨꯞ, ꯃꯁꯤꯗ ꯌꯣꯠꯇꯨꯝ ꯄꯥꯏꯗꯨꯅ ꯂꯩꯔꯤꯕ ꯑꯁꯤ, ꯃꯁꯤ ꯂꯨꯀꯥꯝ ꯍꯥꯏꯔꯤꯕꯗꯨ ꯑꯣꯏꯒꯅꯤꯅ꯫ ꯇꯣꯂꯦꯟ ꯈꯣꯝꯕ, ꯑꯔꯣꯏꯕ ꯕꯤꯗꯥꯏ ꯄꯤꯔꯒꯦ ꯍꯦ! ꯅꯥꯎꯔꯥ! ꯑꯗꯨꯕꯨ ꯃꯥꯡꯅꯤꯡꯗ꯭ꯔꯕꯗꯤ ꯆꯦꯟꯒꯅꯨ꯫ ꯍꯣ, ꯑꯗꯨꯝꯅ ꯅꯤꯄꯥ ꯃꯆꯥ ꯊꯣꯛꯅ ꯂꯦꯞꯄ ꯀꯌꯥꯗ ꯅꯊꯧꯅꯥ ꯐꯔꯤꯕ꯫ ꯅꯍꯥꯛꯅ ꯈꯨꯜ ꯑꯁꯤꯗ ꯈ꯭ꯋꯥꯏꯗꯒꯤ ꯅꯊꯧꯅꯥ ꯐꯩ ꯍꯥꯏꯅꯔꯤꯕ ꯂꯨꯀꯥꯝ ꯍꯥꯏꯕꯗꯣ꯫ ꯍꯥꯏ, ꯃꯤꯇꯝꯕꯥꯜ, ꯅꯍꯥꯛꯅ ꯈꯨꯜ ꯑꯁꯤꯒꯤ ꯈꯨꯟꯖꯥ ꯄꯨꯝꯅꯃꯛꯀꯤ ꯏ ꯆꯨꯞꯇꯨꯅ ꯍꯤꯡꯂꯤꯕ ꯑꯁꯤꯕꯨ ꯀꯔꯤꯒꯤꯅꯣ? ꯅꯄꯨꯟꯁꯤ ꯑꯗꯨꯕꯨ ꯑꯗꯨꯝꯅ ꯈꯨꯟꯖꯥꯕꯨ ꯑꯣꯠ ꯅꯩꯔꯒ ꯍꯤꯡꯂꯤꯕ ꯑꯗꯨꯕꯨ ꯅꯄꯥꯞ ꯆꯦꯜꯂꯕ ꯅꯈꯣꯏꯗꯤ ꯃꯐꯝ ꯑꯁꯤꯗ ꯍꯤꯡꯗꯨꯅ ꯂꯩꯒꯗꯕ ꯅꯠꯇꯦ꯫ ꯅꯣꯔꯣꯛꯀꯤ ꯀꯣꯝꯗ ꯆꯠꯇꯨꯅ ꯅꯄꯥꯞ ꯑꯗꯨꯒꯤꯗꯃꯛ ꯃꯐꯝ ꯑꯗꯨꯗ ꯍꯤꯡꯂꯨꯒꯗꯕꯅꯤ꯫ ꯃꯐꯝ ꯑꯁꯤꯗꯤ ꯅꯈꯣꯏꯒꯨꯝꯕ ꯁꯔꯝꯁꯨ ꯆꯠꯄꯁꯤꯡꯒꯤ ꯂꯩꯐꯝ ꯅꯠꯇꯦ, ꯂꯨꯀꯥꯝ꯫ ꯍꯩ, ꯌꯦꯡꯉꯛꯀꯅꯨ꯫ ꯃꯃꯤꯠꯀꯁꯤ ꯈꯥꯅꯒ ꯌꯦꯡꯂꯛꯄ ꯁꯥꯔꯤꯅꯦ꯫ ꯍꯩ, ꯇꯨꯀꯠꯆꯩꯅꯦ꯫ ꯐꯩ! ꯑꯁꯨꯛ ꯀꯨꯏꯔꯕ ꯍꯧꯈꯤꯕ ꯃꯇꯝ ꯀꯨꯝꯖꯥ ꯀꯌꯥ ꯑꯁꯤꯗ ꯏꯄꯥ ꯍꯥꯠꯈꯤꯕꯒꯤ ꯃꯩꯆꯥꯛꯅ ꯃꯔꯝ ꯑꯣꯏꯔꯒ ꯊꯃꯣꯏ ꯑꯁꯤꯗ ꯑꯣꯝꯅ ꯆꯥꯛꯇꯨꯅ ꯃꯤꯀꯨꯞ ꯑꯃꯐꯥꯎ ꯀꯪꯉꯝꯗꯅ ꯍꯤꯡꯂꯛꯂꯤꯕ ꯄꯨꯟꯁꯤ ꯑꯁꯤꯗ ꯂꯃꯟ ꯈꯨꯝꯅꯤꯡꯕꯒꯤ ꯏꯌꯥꯏꯅ ꯈꯪꯉꯝꯗꯅ ꯆꯔꯛ ꯆꯍꯤꯡꯅꯔꯕ ꯄꯨꯟꯁꯤ ꯃꯔꯦꯜ ꯑꯁꯤꯗ ꯅꯈꯣꯏꯅ ꯑꯅꯧꯕ ꯂꯩꯉꯥꯛ ꯑꯃꯕꯨ ꯑꯃꯨꯛ ꯅꯧꯍꯧꯅꯅ ꯁꯥꯁꯟ ꯆꯠꯊꯔꯦ ꯍꯥꯏꯔꯒ ꯍꯥꯟꯅꯒꯤ ꯃꯇꯧꯁꯤꯡꯗꯒꯤ ꯑꯃꯨꯛꯀꯁꯨ ꯍꯦꯟꯅ ꯈꯨꯟꯖꯥꯁꯤꯡꯕꯨ ꯑꯣꯠ ꯅꯩꯗꯨꯅ ꯆꯩꯊꯦꯡ ꯄꯤꯔꯝꯕ ꯑꯁꯤꯗꯤ ꯄꯥꯏꯃ ꯀꯔꯤ ꯑꯀꯟ ꯈꯣꯡꯊꯥꯡꯅꯣ ꯍꯩ ꯂꯨꯀꯥꯝ? ꯍꯥꯏꯔꯝꯂꯤꯕ ꯄꯨꯝꯅꯃꯛꯅꯤ ꯑꯣꯏꯔꯛꯂꯤꯕ ꯈꯨꯗꯤꯡꯃꯛ꯫ ꯌꯦꯡꯂꯝꯗꯕ ꯀꯌꯥꯅꯤ ꯌꯦꯡꯂꯛꯂꯤꯕ ꯑꯍꯣꯡꯕ꯫ ꯄꯨꯟꯁꯤꯒꯤ ꯃꯊꯦꯜ ꯀꯌꯥꯕꯨ ꯈꯨꯠ ꯇꯪꯅꯅ ꯈꯨꯂꯥꯟꯊꯣꯛ ꯄꯥꯏꯕꯕꯨ ꯈꯜꯂꯨꯗ꯭ꯔꯕꯁꯨ ꯑꯣꯏꯊꯣꯛꯀꯅꯤ ꯃꯇꯝꯅ꯫ ꯄꯨꯔꯛꯄꯅꯤ ꯃꯇꯝꯅ ꯃꯆꯦꯠ ꯑꯃꯐꯥꯎ ꯆꯣꯟꯊꯕ ꯇꯧꯗꯅ꯫ ꯑꯗꯨꯒ ꯉꯥꯏꯔꯝꯂꯣꯏꯗꯣ ꯀꯅꯥꯕꯨꯁꯨ ꯃꯤꯀꯨꯞ ꯑꯃꯐꯥꯎ ꯆꯣꯟꯊꯍꯟ꯫ ꯑꯣꯏꯔꯝꯂꯤꯕ ꯅꯠꯇꯦ ꯑꯩꯍꯥꯛꯁꯨ ꯑꯁꯨꯝ꯫ ꯈꯟꯖꯈꯤꯅꯤ ꯄꯥꯏꯃꯗꯨꯛ ꯅꯋꯥ ꯑꯣꯏꯔꯤꯉꯩ ꯃꯇꯝ ꯑꯗꯨꯗ ꯇꯝꯕ ꯇꯝꯃꯤ ꯀꯅꯥꯒꯤ ꯄꯨꯟꯁꯤꯕꯨ ꯇꯤꯡꯃꯥꯡꯖꯒꯦ ꯍꯥꯏꯅ꯫ ꯑꯗꯨꯕꯨ ꯈꯜꯂꯝꯕ ꯄꯨꯝꯅꯃꯛ, ꯄꯥꯝꯖꯕ ꯄꯨꯝꯅꯃꯛ, ꯏꯈꯨꯠꯇ ꯇꯧꯕ ꯉꯝꯕꯒꯤ ꯊꯧꯅꯥ ꯄꯨꯝꯅꯃꯛ ꯏꯐꯣꯡ ꯐꯣꯡꯅ ꯄꯥꯏꯗꯅ ꯂꯩꯔꯕꯗ ꯐꯠꯇ ꯂꯝꯆꯠ ꯄꯨꯟꯁꯤ ꯈꯣꯡꯗꯥꯔꯣꯏ꯫ ꯈꯨꯟꯖꯥ ꯄꯨꯝꯅꯃꯛꯀꯤ ꯑꯋꯥꯠꯄ ꯑꯃꯠꯇ ꯂꯩꯍꯜꯂꯣꯏ꯫ ꯑꯁꯨꯝꯅ ꯋꯥꯁꯛ ꯆꯥꯝꯃ ꯆꯥꯝꯃꯅ ꯈꯨꯖꯤꯡ ꯑꯣꯏꯅ ꯁꯛꯂꯨꯔꯕꯁꯨ ꯋꯥꯈꯜ ꯑꯁꯤꯗꯤ ꯑꯑꯣꯟꯕꯅ ꯃꯁꯤꯡ ꯁꯔꯨꯛ ꯅꯝꯅ ꯈꯟꯅ ꯍꯣꯡꯂꯛꯏ꯫ ꯃꯁꯤ ꯑꯩꯅ ꯍꯥꯏꯔꯤꯕꯁꯤꯡ ꯑꯁꯤ ꯅꯈꯣꯏꯅꯗꯤ ꯑꯃꯠꯇ ꯈꯪꯉꯤꯔꯣꯏ, ꯎꯔꯤꯔꯣꯏ, ꯊꯥꯖꯔꯤꯔꯣꯏ꯫ ꯑꯗꯨꯕꯨ ꯈꯣꯡꯂꯕ ꯃꯇꯝ ꯑꯗꯨ ꯈꯛꯇꯗ ꯉꯁꯤ ꯑꯩꯅ ꯍꯥꯏꯔꯤꯕ ꯋꯥꯍꯩꯁꯤꯡ ꯑꯁꯤꯒꯤ ꯋꯥꯍꯟꯊꯣꯛꯇꯤ ꯇꯞꯅ ꯇꯞꯅ ꯑꯗꯨꯃꯛ ꯃꯁꯥ ꯃꯊꯟꯇ ꯃꯒꯨꯟ ꯂꯩꯅ ꯃꯌꯦꯛ ꯁꯦꯡꯅ ꯄꯥꯎꯈꯨꯝ ꯐꯪꯂꯛꯀꯅꯤ꯫ ꯍꯩ, ꯁꯦ, ꯅꯈꯨꯠ ꯑꯇꯠꯄꯗꯨ ꯄꯤꯗꯠꯁꯤꯅꯦ, ꯁꯜ꯫ ꯍꯣꯏ, ꯅꯍꯥꯛꯅ ꯀꯔꯤꯒꯤꯗꯃꯛ ꯂꯝꯔꯥ ꯂꯝꯂꯦꯟ ꯑꯁꯤꯕꯨ ꯈꯨꯗꯨꯝ ꯆꯟꯅꯕ ꯍꯣꯠꯅꯒꯦ ꯈꯟꯅ ꯄꯣꯔꯝ ꯌꯥꯠꯂꯤꯕꯅꯣ? ꯈꯨꯝꯃꯨꯅ ꯅꯆꯤꯟꯗꯣ꯫ ꯀꯩꯗꯧꯅꯨꯡꯗ ꯂꯨꯀꯥꯝꯃꯩꯅ ꯃꯤꯅ ꯅꯝꯐꯨ ꯁꯥꯐꯨ ꯁꯤꯡꯅꯅ ꯍꯪꯂꯛꯄ ꯋꯥꯍꯪꯗ ꯉꯁꯤ ꯐꯥꯎꯕꯗ ꯑꯆꯨꯝꯕ ꯄꯥꯎꯈꯨꯝ ꯑꯃꯠꯇ ꯄꯤꯈꯤꯗ꯭ꯔꯤ꯫ ꯇꯨꯃꯤꯟꯅ ꯂꯩꯈꯤꯕ ꯉꯥꯛꯇꯅꯤ꯫ ꯑꯗꯨꯕꯨ ꯅꯈꯣꯏꯗꯤ ꯅꯔꯥꯏꯕꯛ ꯊꯝꯕꯥꯜ ꯁꯥꯠꯄ ꯍꯥꯏꯕꯗꯨ ꯑꯣꯏ꯫ ꯍꯥꯏ, ꯃꯁꯤꯗꯤ ꯍꯥꯏꯐꯦꯠ ꯇꯥꯈꯠꯂꯤ꯫ ꯍꯣꯏ, ꯍꯥꯏꯌꯨ, ꯀꯔꯝꯅ ꯏꯔꯥꯏꯕꯛ ꯊꯝꯕꯥꯜ ꯁꯥꯠꯂꯤꯕꯅꯣ? ꯄꯥꯎꯈꯨꯝꯒꯤ ꯋꯥꯕꯨꯗꯤ ꯇꯣꯉꯥꯟꯅ ꯊꯝꯃꯨ꯫ ꯅꯈꯣꯏꯅ ꯉꯥꯡꯕ ꯍꯪꯕ ꯋꯥꯗ ꯑꯩꯍꯥꯛꯅ ꯈꯨꯝꯕꯤꯔꯤꯕ ꯋꯥ ꯀꯥꯡꯂꯤꯕ ꯑꯁꯦ ꯅꯔꯥꯏꯕꯛ ꯌꯥꯝꯅ ꯐꯔꯕꯅꯤ꯫ ꯑꯣ, ꯃꯁꯤꯒꯨꯝꯕꯁꯤꯡ ꯑꯁꯤꯕꯨ ꯄꯥꯡꯊꯣꯛꯅꯕꯒꯤꯗꯃꯛꯇ ꯅꯍꯥꯛꯅ ꯈꯨꯂꯥꯛꯄ ꯆꯂꯥꯝꯕꯒꯤ ꯃꯊꯛꯇ ꯁꯤꯡꯅꯔꯤꯕꯗꯤ? ꯍꯥꯏ, ꯅꯪꯅ ꯃꯁꯤꯒꯤ ꯃꯇꯥꯡꯗ ꯈꯪꯉꯤꯔꯥ? ꯋꯥ ꯄꯦꯠ ꯄꯦꯠ ꯉꯥꯡꯒꯅꯨ꯫ ꯑꯗꯨ ꯑꯣꯏꯔꯗꯤ ꯍꯥꯏꯔꯣꯅꯦ, ꯅꯍꯥꯛꯅ ꯃꯥꯒꯤ ꯃꯊꯛꯇ ꯍꯧꯔꯤꯕꯁꯤꯡ, ꯁꯤꯜꯂꯤꯕ ꯄꯣꯔꯝ ꯈꯨꯗꯤꯡꯃꯛ ꯑꯗꯨꯕꯨ ꯀꯔꯤꯒꯤꯅꯣ? ꯑꯁꯤꯒꯨꯝꯕ ꯇꯝꯊꯤ ꯀꯥꯡꯂꯣꯟ ꯑꯁꯤꯒꯤꯗꯃꯛꯇꯔꯣ? ꯅꯨꯔꯥꯊꯦꯜ ꯈꯨꯜ ꯑꯁꯤꯗ ꯈ꯭ꯋꯥꯏꯗꯒꯤ ꯇꯝꯊꯤꯅ ꯊꯣꯛꯈꯤꯕ ꯊꯧꯗꯣꯛꯇꯤ ꯑꯩꯒꯤ ꯏꯄꯥ ꯀꯨꯃꯥꯕꯤꯒꯤ ꯃꯤꯍꯥꯠ ꯃꯇꯧ ꯑꯗꯨꯅꯤ꯫ ꯅꯨꯃꯤꯠ ꯑꯗꯨꯕꯨ ꯀꯥꯎꯕ ꯉꯝꯅ ꯃꯤꯀꯨꯞ ꯑꯃ ꯐꯥꯎꯕ ꯅꯤꯡꯁꯤꯡꯕ ꯇꯧꯗ ꯅꯤꯡꯉꯝ ꯇꯦꯡꯊꯥ ꯈꯨꯜ ꯑꯗꯨꯒꯤ ꯁꯩꯊꯥ ꯄꯨꯝꯅꯃꯛꯄꯨ ꯀꯥꯎꯊꯣꯛꯅ ꯍꯦꯟꯅꯅ ꯇꯝꯊꯤꯕ ꯃꯑꯣꯡ ꯆꯠꯊꯕ ꯉꯝꯂꯤꯕ ꯅꯍꯥꯛꯀꯤ ꯋꯥꯈꯜ ꯑꯗꯨ ꯀꯔꯤ ꯃꯔꯝꯒꯤꯗꯃꯛꯇ, ꯀꯔꯝꯕ ꯊꯧꯅꯥ ꯆꯥꯡꯌꯦꯡꯕ ꯃꯍꯥꯎ ꯇꯪꯂꯨꯕꯗꯒꯤꯅꯣ? ꯑꯁꯤꯕ ꯍꯥꯏꯕꯁꯤꯗꯤ ꯑꯁꯤꯕꯅꯤ꯫ ꯑꯁꯤꯕꯇꯅ ꯃꯥꯡꯖꯕꯅꯤ꯫ ꯀꯨꯃꯥꯕꯤ ꯃꯍꯥꯛ ꯍꯧꯖꯤꯛꯇꯤ ꯑꯁꯤꯕ ꯍꯥꯏꯕꯗꯨ ꯑꯣꯏꯈ꯭ꯔꯕꯅꯤ꯫ ꯑꯁꯤꯕ ꯊꯋꯥꯏꯅꯕꯨ ꯃꯍꯥꯛꯀꯤ ꯅꯤꯡꯉꯝ ꯇꯦꯡꯊꯥꯈꯣꯜꯁꯤꯡ ꯑꯗꯨꯕꯨ ꯀꯌꯥꯝ ꯀꯨꯏꯅ ꯈꯨꯜ ꯑꯁꯤꯗ ꯅꯤꯡꯁꯤꯡꯍꯟꯗꯨꯅ ꯊꯝꯕ ꯉꯝꯒꯗꯧꯔꯤ? ꯏꯌꯥ! ꯋꯥꯍꯩꯗꯨꯃꯛ ꯃꯄꯥꯔꯤ ꯑꯩꯒꯤ ꯏꯃꯥꯡꯃꯛ ꯑꯁꯤꯗ ꯀꯔꯤꯁꯨ ꯂꯩꯇꯕ ꯑꯃꯒꯨꯝ ꯏꯔꯥꯏ ꯂꯥꯏꯅ ꯐꯣꯡꯗꯣꯛꯄ ꯉꯝꯂꯤ꯫ ꯑꯗꯨꯗꯤ ꯍꯥꯏꯌꯨ, ꯅꯍꯥꯛꯅ ꯈꯨꯜ ꯑꯁꯤꯗ ꯀꯔꯝꯕ ꯃꯈꯜꯒꯤ ꯂꯩꯉꯥꯛ ꯃꯑꯣꯡꯗ ꯈꯨꯟꯖꯥꯁꯤꯡꯕꯨ ꯆꯂꯥꯏꯕꯒꯦ? ꯍꯥꯏꯌꯨ, ꯀꯔꯝꯅ ꯁꯥꯁꯟ ꯇꯧꯏ? ꯑꯀꯤꯕꯒꯤ ꯃꯁꯛ ꯐꯪꯅ ꯃꯩꯔꯤ ꯂꯛꯇ ꯑꯣꯠꯇꯨꯅ ꯆꯂꯥꯏꯂꯤꯕ꯭ꯔꯥ ꯅꯍꯥꯛꯅ? ꯆꯔꯥꯝ ꯆꯗꯠꯅꯍꯟꯗꯨꯅ ꯏꯁꯤꯡ ꯂꯤꯛꯂꯥ ꯑꯃ ꯐꯥꯎꯕ ꯃꯈꯅꯥꯎꯁꯤꯡ ꯑꯗꯨꯗ ꯇꯥꯍꯟꯗꯅ ꯑꯣꯠꯇꯨꯅ ꯆꯂꯥꯏꯂꯤꯕ꯭ꯔꯥ? ꯅꯠꯇ꯭ꯔꯒꯅ ꯑꯄꯥꯝꯕ ꯋꯥꯍꯩꯒꯤ ꯑꯅꯤꯡꯕ ꯊꯧꯗꯥ ꯄꯥꯡꯊꯣꯛꯇꯦ, ꯋꯥ ꯏꯟꯗꯦ ꯍꯥꯏꯕꯒꯤꯗꯃꯛ ꯌꯣꯠꯂꯤꯁꯤꯡꯅ ꯄꯨꯟꯗꯨꯅ ꯁꯛꯐꯝ ꯀꯌꯥꯒ ꯂꯣꯏꯅꯍꯜꯂꯗꯨꯅ ꯃꯈꯣꯏꯕꯨ ꯑꯣꯠ ꯅꯩꯗꯨꯅ ꯆꯂꯥꯏꯕ꯭ꯔꯥ? ꯑꯣ, ꯆꯂꯥꯝꯕꯒꯤ ꯈꯨꯕꯝꯕꯨ ꯃꯨꯜꯂꯤꯕ ꯑꯁꯤꯗꯤ ꯅꯍꯥꯛꯅ ꯃꯐꯝ ꯑꯁꯤꯗ ꯐꯝꯗꯨꯅ ꯄꯨꯝꯅꯃꯛꯄꯨ ꯈꯨꯗꯨꯝ ꯆꯟꯕ ꯉꯝꯅꯕꯒꯤ ꯑꯣꯏꯔꯦ꯫ ꯍꯥꯏ, ꯍꯥꯏ, ꯑꯃꯝꯂꯣꯞ ꯆꯤꯡꯖꯥꯎꯕꯨ ꯀꯔꯤꯒꯤꯗꯃꯛ ꯀꯅꯥꯅ ꯃꯩ ꯊꯥꯅꯕ ꯍꯥꯏꯗꯨꯅ ꯑꯌꯥ ꯌꯥꯊꯪ ꯇꯧꯊꯕꯅꯣ? ꯍꯥꯏꯌꯨ, ꯂꯨꯀꯥꯝ꯫ ꯂꯨꯀꯥꯝ ꯇꯨꯃꯤꯟꯅ ꯅꯥꯎꯔꯥ ꯑꯃꯗꯤ ꯂꯧꯁꯛ ꯃꯈꯣꯏ ꯑꯅꯤꯗ ꯃꯃꯤꯠꯇꯨ ꯀꯨꯞꯇꯕ ꯃꯈꯩ ꯑꯁꯥꯎ ꯄꯔꯩ ꯆꯜꯂꯗꯨꯅ ꯋꯥꯗꯤ ꯑꯃꯠꯇ ꯉꯥꯡꯗ ꯇꯨꯃꯤꯟꯅ ꯑꯗꯨꯃꯛ ꯌꯦꯡꯂꯗꯨꯅ ꯁꯣꯔ ꯊꯕꯦꯠ ꯊꯕꯦꯠ ꯍꯣꯜꯂꯗꯨꯅ ꯂꯩꯔꯦ꯫ ꯅꯍꯥꯛꯅ ꯈꯜꯂꯤꯕꯨ ꯑꯗꯨꯝꯅ ꯇꯨꯃꯤꯟꯅ ꯂꯩꯁꯟꯕꯗꯨꯅ ꯌꯥꯔꯅꯤ? ꯄꯨꯝꯅꯃꯛ ꯉꯝꯕ ꯁꯛꯂꯒ ꯃꯥꯏ ꯄꯥꯛꯂꯦ ꯍꯥꯏꯅ ꯈꯜꯂꯤ? ꯍꯣꯏ, ꯑꯗꯨꯝꯅ ꯇꯨꯃꯤꯟꯅ ꯂꯩꯁꯤꯟꯅꯕꯗꯤ ꯅꯪꯒꯤ ꯀꯥꯟꯅꯕ ꯑꯐ ꯅꯨꯡꯉꯥꯏ ꯀꯔꯤꯁꯨ ꯄꯨꯔꯛꯂꯣꯏ꯫ ꯅꯔꯥꯁꯤꯡ ꯑꯗꯨꯕꯨ ꯐꯤꯒꯥꯎ ꯆꯥꯅ ꯌꯥꯖꯔꯗꯨꯅ ꯅꯨꯔꯥꯊꯦꯜ ꯑꯁꯤꯒꯤ ꯈꯨꯟꯖꯥ ꯄꯨꯝꯅꯃꯛꯇ ꯅꯍꯥꯛꯅ ꯇꯧꯖꯈꯤꯕ, ꯂꯪꯖꯈꯤꯕ ꯄꯨꯝꯅꯃꯛꯁꯤꯡ ꯑꯗꯨꯕꯨ ꯂꯥꯜꯂꯦ ꯍꯥꯏꯔꯗꯨꯅ ꯄꯥꯎꯖꯦꯜ ꯑꯣꯏꯅ ꯅꯁꯥꯃꯛꯅ ꯆꯠꯀꯗꯕꯅꯤ, ꯂꯨꯀꯥꯝ꯫ ꯀꯔꯤꯅꯣ? ꯃꯔꯩ ꯑꯁꯤ ꯃꯊꯟꯇꯃꯛ ꯆꯤꯛꯇꯨꯅ ꯂꯣꯏꯅꯃꯛ ꯁꯒꯥꯏꯖꯈ꯭ꯔꯦꯅꯦ, ꯃꯔꯨꯞ꯫ ꯍꯣꯏ꯫ ꯍꯥꯏ, ꯂꯨꯀꯥꯝ, ꯅꯍꯥꯛꯅ ꯇꯧꯔꯤꯕꯗꯨ ꯀꯔꯤꯅꯣ? ꯍꯣ, ꯀꯌꯥꯗ ꯅꯨꯄꯥ ꯊꯣꯛꯅ ꯎꯠꯂꯤꯕ ꯃꯇꯧꯅꯣ? ꯃꯔꯥꯜꯁꯤꯡ ꯑꯁꯤꯕꯨ ꯀꯨꯠꯁꯤꯟꯅꯕ, ꯀꯅꯥꯗꯁꯨ ꯇꯝꯊꯣꯛꯄ ꯌꯥꯗꯅꯕ ꯍꯥꯏꯗꯨꯅ ꯈꯨꯗꯛ ꯑꯁꯤꯗ ꯂꯦꯞꯍꯟꯅꯕ ꯎꯄꯥꯏ ꯄꯥꯝꯕꯩ ꯀꯌꯥꯗ ꯏꯔꯥꯏ ꯂꯥꯏꯅ ꯂꯣꯏꯁꯤꯟꯕ ꯉꯝꯂꯤ꯫ ꯏꯈꯦꯡ ꯏꯄꯥꯛꯇ ꯇꯥꯎꯕꯁꯤꯅ ꯃꯍꯥꯛꯇꯤ ꯃꯁꯤꯅ ꯃꯇꯤꯛ ꯆꯥꯏ꯫ ꯃꯁꯤꯜ ꯑꯁꯤꯗꯒꯤ ꯑꯆꯨꯝꯕ ꯋꯥꯍꯩ ꯑꯃ ꯐꯥꯎ ꯉꯥꯡꯊꯣꯛꯅꯤꯡꯗ꯭ꯔꯕꯅꯤ꯫ ꯃꯍꯥꯛꯇꯤ ꯇꯨꯃꯤꯟ ꯂꯩꯕ ꯌꯥꯝꯅ ꯄꯥꯝꯕꯅꯤ꯫ ꯑꯗꯨꯅ ꯋꯥꯇꯥꯏ ꯁꯥꯟꯅꯕ ꯄꯥꯝꯗꯅ ꯃꯊꯟꯇꯃꯛ ꯑꯁꯨꯝꯅ ꯋꯥꯔꯦꯞ ꯂꯧꯖꯕ ꯑꯣꯏꯒꯅꯤ꯫ ꯇꯨꯃꯤꯟꯅ ꯂꯩꯕ, ꯋꯥꯇꯥꯏ ꯁꯤꯟꯅꯕ ꯄꯥꯝꯗ꯭ꯔꯒꯅ ꯃꯍꯥꯛꯀꯤꯗꯃꯛ ꯑꯩꯅ ꯃꯄꯨꯟꯁꯤ ꯆꯨꯞꯄ ꯏꯪꯅ ꯆꯤꯛꯅ ꯂꯩꯅꯕꯒꯤꯗꯃꯛ ꯃꯤꯆꯤꯛ ꯃꯤꯔꯥꯎꯈꯣꯜ ꯇꯥꯗꯕ ꯀꯨ ꯃꯅꯨꯡ ꯑꯃꯗ ꯂꯩꯔꯣꯜ ꯆꯟꯕꯤꯔꯦ꯫ ꯑꯣ, ꯃꯇꯝ ꯀꯨꯏꯔꯕꯒꯤ ꯇꯨꯡꯗ, ꯑꯁꯨꯛ ꯀꯨꯏꯕ ꯃꯇꯝ ꯑꯁꯤ ꯑꯁꯤꯒꯨꯝꯕ ꯈꯣꯟꯖꯦꯜꯁꯤꯡ ꯑꯁꯤ ꯇꯥꯈꯤꯗꯕ ꯌꯥꯝꯅ ꯀꯨꯏꯔꯦ꯫ ꯑꯣꯏꯔꯤꯕ ꯊꯧꯗꯣꯛ ꯈꯨꯗꯤꯡꯃꯛ ꯑꯁꯤ ꯃꯊꯪ ꯃꯅꯥꯎ ꯅꯥꯏꯅ ꯀꯥꯏꯗꯅ ꯆꯠꯊꯔꯛꯂꯤꯕ ꯏꯁ꯭ꯋꯔ ꯃꯍꯥꯛꯀꯤ ꯅꯣꯡꯗꯝꯈꯣꯜ ꯁꯣꯏꯗꯅ ꯑꯣꯏꯔꯤꯒꯅꯤ꯫ ꯂꯪꯖꯔꯨꯕ ꯏꯔꯥꯜꯒꯤ ꯆꯩꯊꯦꯡ ꯈꯨꯗꯤꯡ ꯅꯣꯡꯃꯗꯤ ꯃꯇꯝꯅ ꯄꯨꯔꯛꯂꯗꯨꯅ ꯑꯩꯒꯤꯁꯨ ꯏꯁꯔꯨꯛ ꯊꯨꯡꯂꯔꯅꯤ ꯇꯠꯇꯅ ꯍꯥꯏꯔꯝꯕ ꯀꯨꯃꯥꯕꯤ ꯃꯍꯥꯛꯀꯤ ꯋꯥꯍꯩ ꯊꯧꯏꯟꯁꯤꯡꯗ ꯑꯆꯨꯝꯕ ꯑꯣꯏꯔꯛꯂꯗꯨꯅ ꯑꯩꯒꯤꯁꯨ ꯑꯔꯣꯏꯕ ꯃꯇꯝ ꯍꯥꯏꯕ ꯑꯗꯨ ꯌꯧꯔꯛꯂꯦꯗꯣ꯫ ꯏꯇꯣꯟ ꯇꯣꯂꯦꯟ, ꯆꯩꯅꯥ ꯈꯥꯡꯂꯤꯕ ꯂꯨꯀꯥꯝꯁꯤ ꯏꯇꯣꯟꯅ ꯈꯔ ꯌꯦꯡꯁꯤꯟꯕꯤꯔꯝꯃꯨ꯫ ꯑꯩꯈꯣꯏ ꯈꯨꯜꯂꯥꯛꯄꯕꯨ ꯊꯤꯅ ꯃꯍꯥꯛꯀꯤ ꯂꯩꯐꯝ ꯃꯥꯏꯀꯩ ꯑꯗꯨꯕꯨ ꯌꯦꯡꯂꯨꯈꯤꯒꯦ꯫ ꯃꯔꯨꯞ, ꯂꯥꯛꯑꯣ ꯆꯠꯁꯤ꯫ ꯏꯇꯣꯟ ꯈꯣꯝꯕ, ꯃꯐꯝ ꯑꯁꯤꯗ ꯂꯦꯡꯗꯅ ꯑꯗꯨꯃꯛ ꯂꯩꯕꯤꯔꯝꯃꯨ꯫ ꯅꯆꯥ ꯑꯩꯈꯣꯏ ꯀꯨꯏꯖꯔꯛꯂꯣꯏ ꯏꯇꯣꯟ꯫ ꯏꯇꯣꯟ ꯀꯥꯡꯖꯩ ꯊꯣꯏꯕ ꯍꯣꯏꯁꯨ ꯌꯧꯔꯛꯂꯅꯤ꯫ ꯏꯇꯣꯟ, ꯑꯗꯨꯗꯤ ꯑꯩꯈꯣꯏ ꯑꯃꯨꯛ ꯆꯠꯆꯔꯨꯈꯤꯒꯦ꯫ ꯂꯣꯏꯊꯥꯕ ꯑꯃꯝꯂꯣꯛꯀꯤ ꯃꯄꯥꯔꯦ꯫ ꯅꯍꯥꯛ ꯄꯨꯝꯅꯃꯛꯁꯤꯡ ꯑꯗꯨꯒꯤ ꯂꯃꯟꯕꯨ ꯃꯤꯀꯨꯞꯇ ꯁꯤꯡꯂꯨꯔꯒꯦ ꯈꯟꯅ ꯂꯥꯛꯂꯦ꯫ ꯅꯍꯥꯛ ꯑꯩꯕꯨ ꯅꯤꯡꯁꯤꯡꯂꯤ꯫ ꯌꯦꯠ ꯊꯪꯕ ꯃꯥꯏꯊꯣꯡ ꯑꯗꯨꯗ ꯇꯥꯔꯤꯕ ꯗꯥꯛꯐꯝ ꯑꯗꯣ ꯀꯔꯤꯒꯤꯗꯃꯛ, ꯀꯔꯝꯅ, ꯀꯅꯥꯅ ꯇꯥꯍꯟꯈꯤꯕ ꯗꯥꯛꯐꯝꯅꯣ? ꯀꯔꯤꯒꯤ ꯅꯤꯡꯁꯤꯡꯂꯣꯏ? ꯅꯄꯥ ꯍꯥꯠꯈꯤꯕꯒꯤ ꯃꯩꯔꯤꯅꯤ ꯍꯧꯖꯤꯛ ꯅꯍꯥꯛꯀꯤ ꯅꯃꯤꯠ ꯑꯅꯤ ꯑꯗꯨꯗ ꯏꯐꯣꯡ ꯐꯣꯡꯅ ꯆꯦꯜꯂꯗꯨꯅ ꯂꯩꯔꯤꯕ ꯏꯔꯥꯗꯨ꯫ ꯃꯥꯅꯤ, ꯃꯥꯅꯤ꯫ ꯀꯔꯤꯗꯤ ꯑꯣꯏꯔꯣꯏ꯫ ꯅꯍꯥꯛꯅ ꯑꯩꯒꯤ ꯃꯤꯠꯃꯥꯡꯃꯛꯇꯗꯅꯤ ꯃꯩꯔꯤ ꯑꯗꯨꯕꯨ ꯑꯍꯤꯡꯒꯤ ꯆꯤꯛꯂꯕ, ꯏꯆꯤꯛ ꯈꯨꯜꯂꯕ ꯃꯤꯀꯨꯞ ꯑꯗꯨꯗ ꯍꯤꯡꯅ ꯍꯤꯡꯅ ꯀꯔꯤꯁꯨ ꯂꯥꯟꯖꯗꯕ ꯄꯟꯊꯧ ꯃꯍꯥꯛꯄꯨ ꯑꯆꯨꯝꯕ ꯉꯥꯡꯉꯤ ꯍꯥꯏꯕꯒꯤꯗꯃꯛ ꯍꯟꯖꯤꯟ ꯍꯟꯖꯤꯟ ꯃꯤꯅꯨꯡꯁꯤ ꯃꯆꯦꯠ ꯑꯃ ꯐꯥꯎ ꯌꯥꯎꯗꯅ ꯃꯈꯨꯠꯇ ꯄꯥꯏꯔꯤꯕ ꯁꯣꯔꯤ ꯑꯗꯨꯅ ꯊꯤꯟꯖꯤꯟꯗꯨꯅ ꯌꯥꯏꯕꯤ ꯊꯋꯥꯏ ꯂꯧꯈꯤꯕꯗꯣ꯫ ꯇꯝꯊꯤ ꯃꯤꯍꯥꯠ ꯑꯗꯨ ꯃꯆꯥ ꯑꯩꯅ ꯎꯅ ꯎꯅ ꯀꯔꯤꯁꯨ ꯏꯇꯤꯛ ꯑꯃ ꯐꯥꯎꯕ ꯃꯆꯦꯠ ꯑꯃꯠꯇ ꯏꯄꯥꯒꯤꯅꯤ ꯍꯥꯏꯕꯗ ꯁꯥꯐꯣꯡꯅ ꯃꯥꯌꯣꯛ ꯌꯥꯕꯁꯨ ꯉꯝꯈꯤꯗꯦ꯫ ꯅꯍꯥꯛꯄꯨꯗꯤ ꯑꯩꯅ ꯂꯦꯝꯅ ꯈꯛ ꯊꯥꯔꯣꯏ꯫ ꯏꯒꯤ ꯂꯃꯟꯗꯤ ꯏꯅ ꯁꯤꯡꯒꯅꯤ꯫ ꯅꯍꯥꯛꯅ ꯈꯨꯜ ꯑꯁꯤꯒꯤ ꯅꯨꯡꯁꯤꯕ ꯄꯨꯝꯅꯃꯛ ꯑꯃꯗꯤ ꯑꯩꯒꯤ ꯏꯐꯝꯗꯁꯨ ꯄꯨꯝꯅꯃꯛ ꯂꯩꯈꯥ ꯇꯥꯍꯟꯈ꯭ꯔꯦ꯫ ꯃꯗꯨꯁꯤꯡ ꯑꯗꯨꯒꯤꯗꯃꯛꯇ ꯅꯍꯥꯛ ꯈꯪꯕ ꯄꯥꯝꯃꯤ ꯑꯁꯤ ꯅꯠꯇ꯭ꯔꯥ? ꯍꯥꯏ, ꯃꯤ ꯐꯠꯇ, ꯅꯪꯗꯤ ꯁꯥꯗꯒꯤꯁꯨ ꯍꯦꯟꯅ ꯇꯝꯊꯤꯕ ꯁꯥꯅꯤ ꯁꯥ꯫ ꯅꯍꯥꯛꯇꯤ ꯍꯤꯡꯗꯨꯅ ꯂꯩꯕꯒꯤ ꯍꯛ ꯃꯆꯦꯠ ꯑꯃ ꯐꯥꯎ ꯌꯥꯎꯗꯦ꯫ ꯅꯄꯥꯞ ꯆꯦꯜꯂꯕ ꯅꯍꯥꯛꯅ ꯍꯤꯡꯂꯨꯕꯒꯤ ꯋꯥꯍꯟꯊꯣꯛ ꯑꯁꯤꯕꯨ ꯀꯔꯤꯅꯣ? ꯅꯍꯥꯛꯅ ꯍꯥꯏꯔꯤꯕꯁꯤꯡ ꯑꯗꯨꯒꯤ ꯄꯥꯎꯈꯨꯝꯗꯤ ꯋꯥꯔꯦꯞꯅꯤ, ꯅꯤꯄꯥ ꯃꯆꯥ꯫ ꯑꯩꯒꯤ ꯏꯖꯠꯀꯤꯗꯃꯛ, ꯐꯝꯕꯥꯜ ꯐꯝꯊꯣꯜꯒꯤꯗꯃꯛ, ꯃꯇꯝ ꯑꯗꯨꯗ ꯑꯩꯒꯤ ꯂꯩꯔꯤꯕ ꯊꯥꯛ ꯑꯗꯨꯒꯤ ꯃꯇꯨꯡ ꯏꯟꯅ ꯑꯩꯒꯤꯁꯨ ꯋꯥꯔꯦꯞ ꯑꯃꯈꯛ, ꯅꯍꯥꯛꯀꯤ ꯄꯟꯊꯧ ꯑꯃꯗꯤ ꯅꯍꯥꯛ ꯊꯛꯇ ꯑꯩꯅ ꯆꯠꯊꯈꯤꯕ ꯇꯝꯊꯤꯕ ꯊꯧꯗꯣꯛꯁꯤꯡ ꯑꯗꯨ ꯑꯆꯨꯝꯕ ꯉꯥꯡꯂꯤꯕꯅꯤ, ꯑꯁꯦꯡꯕ ꯆꯠꯂꯤꯕꯅꯤ ꯍꯥꯏꯔꯗꯨꯅ ꯀꯨꯝꯃꯥꯕꯤ ꯃꯍꯥꯛ ꯑꯩꯒꯤ ꯏꯅꯥꯏ ꯑꯁꯤꯜ ꯀꯌꯥꯒꯤ ꯃꯥꯡꯗ ꯑꯩꯕꯨ ꯎꯁꯤꯠ ꯊꯑꯣꯏꯗꯕ ꯃꯇꯧꯒꯨꯝ ꯏꯊꯛ ꯀꯥꯗꯨꯅ ꯋꯥꯌꯦꯜꯂꯛꯈꯤꯕ ꯃꯇꯝ ꯑꯗꯨꯗ ꯑꯩꯅ ꯀꯌꯥꯒꯤ ꯃꯇꯤꯛ ꯏꯅꯥꯏꯁꯤꯡ ꯑꯗꯨꯒꯤ ꯃꯃꯥꯡꯗ ꯏꯀꯥꯏ ꯐꯤꯔꯨꯛ ꯈꯨꯝꯅ ꯏꯃꯥꯏ ꯑꯁꯤ ꯂꯩ ꯂꯩꯗꯨꯅ ꯈꯥꯡꯈꯤꯕ ꯄꯨꯝꯅꯃꯛꯁꯤꯡ ꯑꯗꯨꯒꯤꯗꯃꯛ ꯑꯩꯍꯥꯛꯇꯤ ꯅꯈꯣꯏꯒꯤ ꯅꯄꯥ ꯅꯆꯥꯕꯨ ꯃꯔꯨ ꯐꯪꯅ ꯃꯨꯊꯠꯀꯅꯤ ꯍꯥꯏꯕ ꯋꯥꯔꯦꯞ ꯑꯗꯨꯗ ꯂꯦꯞꯈꯤꯕꯅ ꯇꯝꯊꯤꯕ ꯊꯧꯗꯣꯛꯁꯤꯡ ꯑꯗꯨ ꯄꯥꯡꯊꯣꯛꯈꯤꯕꯅꯤ꯫ ꯑꯗꯨꯕꯨ ꯅꯍꯥꯛꯇꯤ ꯑꯩꯒꯤ ꯃꯥꯡ ꯑꯁꯤꯗ ꯑꯃꯨꯛ ꯂꯦꯞꯂꯔꯦ꯫ ꯑꯣ, ꯅꯍꯥꯛꯇꯤ ꯍꯧꯖꯤꯛꯁꯨ ꯄꯥꯡꯊꯣꯛꯈ꯭ꯔꯕ ꯊꯧꯗꯣꯛꯁꯤꯡ ꯑꯗꯨꯒꯤꯗꯃꯛ ꯅꯥꯄꯜ ꯀꯥꯗꯨꯅ ꯄꯥꯎꯗꯝꯂꯤ꯫ ꯄꯨꯝꯅꯃꯛꯁꯤꯡ ꯑꯗꯨꯒꯤꯗꯃꯛ ꯅꯍꯥꯛꯇ ꯀꯔꯤꯁꯨ ꯅꯤꯡꯉꯝꯗꯕ, ꯅꯨꯡꯉꯥꯏꯇꯕ ꯑꯃꯠꯇ ꯂꯩꯇꯦ꯫ ꯏꯐꯣꯡ ꯐꯣꯡꯅ ꯅꯧꯔꯥ ꯑꯩꯉꯣꯟꯗ ꯎꯠꯊꯣꯛꯂꯦꯗꯣ꯫ ꯅꯤꯡꯉꯝꯗꯕ, ꯅꯨꯡꯉꯥꯏꯇꯕ꯫ ꯋꯥꯍꯩꯁꯤꯡ ꯑꯗꯨꯒꯤ ꯋꯥꯍꯟꯊꯣꯛ ꯅꯤꯡꯊꯤꯅ ꯑꯩꯅ ꯈꯪꯂꯝꯂꯕꯗꯤ, ꯀꯔꯝ ꯆꯂꯥꯝꯕ ꯑꯩꯍꯥꯛꯅ ꯈꯨꯂꯥꯛꯄ ꯃꯤꯡꯊꯣꯜ ꯑꯁꯤꯕꯨ ꯑꯁꯨꯛ ꯀꯨꯏꯕ ꯃꯇꯝ, ꯆꯍꯤ ꯀꯌꯥ ꯑꯁꯤꯕꯨ ꯐꯝ ꯂꯩꯒꯅꯤ? ꯃꯇꯝꯅ ꯄꯨꯔꯛꯄꯅꯤ, ꯑꯣꯏꯔꯛꯀꯅꯤ ꯅꯍꯥꯛꯀꯤꯁꯨ꯫ ꯅꯈꯨꯠꯇ ꯄꯨꯝꯅꯃꯛ ꯄꯨꯊꯧꯗꯥꯕ ꯉꯝꯕ, ꯇꯧꯕ ꯉꯝꯕꯒꯤ ꯅꯄꯜ ꯅꯄꯥꯡꯒꯜ ꯑꯗꯨꯕꯨ ꯌꯥꯎꯔꯕ ꯃꯇꯝꯗꯇ, ꯑꯗꯨꯒ ꯈꯪꯂꯛꯀꯅꯤ ꯅꯍꯥꯛꯁꯨ꯫ ꯀꯔꯝ ꯑꯩꯍꯥꯛꯅ ꯅꯤꯡꯉꯝꯗꯕ, ꯅꯨꯡꯉꯥꯏꯇꯕ ꯍꯥꯏꯕꯒꯤ ꯋꯥꯍꯟꯊꯣꯛ ꯅꯤꯡꯊꯤꯅ ꯎꯁꯤꯟꯗꯕ, ꯈꯪꯂꯛꯇꯕ ꯍꯥꯏꯕꯗꯨ꯫ ꯃꯁꯤꯗꯤ ꯑꯩꯅ ꯍꯥꯏꯗ꯭ꯔꯕꯁꯨ ꯏꯐꯣꯡ ꯐꯣꯡꯅ ꯇꯥꯗꯨꯅ ꯂꯩꯔꯕ, ꯊꯩꯗꯨꯅ ꯆꯦꯟꯕ ꯌꯥꯔꯔꯣꯏꯗꯕ ꯄꯨꯟꯁꯤꯒꯤ ꯂꯝꯕꯤ ꯈꯣꯡꯆꯠ ꯑꯃ ꯑꯣꯏꯅ꯫ ꯑꯩ ꯇꯥꯅꯤꯡꯗꯦ꯫ ꯅꯍꯥꯛꯅ ꯑꯩꯒꯤꯗꯃꯛ ꯌꯥꯏꯐ ꯋꯥꯍꯩ ꯂꯧꯁꯤꯡ ꯀꯌꯥ ꯂꯤꯁꯤꯡ ꯂꯤꯁꯤꯡ ꯍꯥꯏꯔꯕꯁꯨ ꯑꯩꯅ ꯇꯥꯒꯗꯕ ꯂꯩꯇꯦ꯫ ꯍꯥꯏꯖꯕꯒꯤ ꯃꯇꯝ ꯍꯦꯟꯈ꯭ꯔꯦ꯫ ꯍꯥꯏꯅꯤꯡꯂꯤꯕ ꯋꯥꯍꯩꯒꯤ ꯋꯥꯍꯟꯊꯣꯛ, ꯊꯣꯛꯈ꯭ꯔꯤꯕ ꯑꯣꯏꯈꯤꯕ ꯄꯨꯝꯅꯃꯛꯁꯤꯡ ꯑꯗꯨꯕꯨ ꯅꯍꯥꯛꯅ ꯀꯌꯥꯔꯛ ꯍꯥꯏꯗꯨꯅꯁꯨ ꯑꯃꯨꯛ ꯍꯟꯒꯠꯇꯨꯅ ꯍꯟꯖꯤꯜꯂꯛꯄ ꯍꯥꯏꯕꯗꯨꯗꯤ ꯄꯨꯟꯁꯤ ꯑꯁꯤꯅ ꯃꯄꯣꯛ ꯇꯔꯦꯠꯂꯛꯇ ꯄꯣꯛꯂꯕꯁꯨ ꯑꯣꯏꯊꯣꯛꯀꯗꯕ ꯂꯩꯇ꯭ꯔꯦ꯫ ꯐꯔꯦ, ꯅꯍꯥꯛꯀꯤ ꯋꯥꯁꯤꯡ ꯑꯗꯨꯕꯨ ꯑꯩ ꯇꯥꯔꯒꯦ꯫ ꯑꯩ ꯂꯣꯏꯅ ꯏꯜꯂꯒꯦ꯫ ꯑꯗꯨꯕꯨ ꯁꯤꯈ꯭ꯔꯕ ꯑꯩꯒꯤ ꯏꯄꯥ ꯄꯟꯊꯧꯕꯨ ꯑꯃꯨꯛ ꯍꯥꯟꯅꯒꯤ ꯃꯇꯧꯒꯨꯝ ꯃꯆꯥ ꯑꯩꯒꯤ ꯏꯐꯝꯗ ꯁꯤꯟꯅꯗ꯭ꯔꯕꯗꯤ, ꯈꯨꯂꯥꯛꯄ, ꯅꯍꯥꯛꯀꯤ ꯌꯥꯏꯕꯤ ꯊꯋꯥꯏ ꯑꯗꯨꯕꯨꯁꯨ ꯃꯆꯥ ꯑꯩꯅ ꯈꯨꯗꯛ ꯑꯁꯤꯗ ꯍꯤꯒꯠ ꯊꯠꯇꯨꯅ ꯅꯉꯛ ꯑꯗꯨꯕꯨ ꯀꯛꯇꯨꯅ ꯅꯨꯔꯥꯊꯦꯜ ꯈꯨꯜ ꯑꯁꯤꯒꯤ ꯈꯨꯟꯖꯤꯟꯗ ꯊꯦꯠꯇꯨꯅ ꯊꯝꯕ ꯉꯝꯕ ꯅꯧꯔꯥꯅꯤ꯫ ꯈꯪꯖꯧ ꯍꯩ ꯈꯨꯂꯥꯛꯄ꯫ ꯀꯌꯥꯗ ꯉꯛꯂꯤꯕ, ꯀꯌꯥꯗ ꯉꯝꯈ꯭ꯔꯕ꯫ ꯑꯗꯨꯁꯨ ꯅꯨꯃꯤꯠ ꯑꯃꯠꯇꯗ, ꯅꯨꯃꯤꯠ ꯑꯃꯠꯇꯗ꯫ ꯑꯌꯨꯛ ꯅꯨꯡꯗꯥꯡ ꯑꯅꯤ ꯄꯥꯅ ꯏꯄꯥ ꯏꯆꯥ ꯑꯩꯈꯣꯏ ꯑꯅꯤꯒꯤ ꯄꯨꯟꯁꯤꯕꯨ ꯁꯦꯠꯅ ꯈꯥꯏꯅꯅ ꯅꯨꯃꯤꯠ ꯑꯃꯠꯇꯗꯀꯣ꯫ ꯑꯗꯨꯕꯨ ꯅꯍꯥꯛꯅ ꯃꯆꯥ ꯑꯣꯏꯔꯤꯕ ꯑꯩꯍꯥꯛꯄꯨꯗꯤ ꯌꯥꯏꯕꯤ ꯊꯋꯥꯏ ꯂꯧꯒꯅꯤ ꯄꯥꯏꯃ ꯋꯥꯈꯜ ꯑꯗꯨꯗ ꯅꯤꯡꯁꯤꯡꯗ꯭ꯔꯕꯣ? ꯏꯔꯥꯜꯒꯤ ꯃꯇꯨꯡ ꯏꯟꯅ ꯐꯪꯒꯗꯕ ꯂꯩꯔꯕ ꯆꯩꯔꯥꯛ ꯑꯗꯨꯕꯨ ꯍꯧꯖꯤꯛ ꯐꯥꯎꯕꯗ ꯅꯍꯥꯛꯀꯤ ꯅꯈꯨꯠ ꯑꯗꯨꯗ ꯄꯥꯏꯔꯤꯕ ꯊꯣꯡꯁꯥꯡ ꯑꯗꯨꯒꯤ ꯃꯊꯧ ꯄꯥꯡꯊꯣꯛꯇ꯭ꯔꯤꯕ ꯀꯔꯤꯒꯤꯅꯣ? ꯉꯥꯛꯄꯤꯐꯝ ꯊꯣꯛꯇ꯭ꯔꯕ ꯏꯔꯥꯜꯒꯤꯗꯃꯛ ꯐꯤꯒꯥꯎ ꯆꯥꯅ ꯌꯥꯅ ꯆꯂꯥꯝꯕ ꯑꯩꯍꯥꯛ ꯁꯦꯝ ꯁꯥꯗꯨꯅ ꯂꯩ꯫ ꯄꯥꯡꯊꯣꯛꯂꯣ꯫ ꯅꯠꯇꯦ, ꯄꯥꯡꯊꯣꯛꯂꯣꯏ꯫ ꯄꯣꯛꯂꯕꯗꯤ ꯁꯤꯕ ꯍꯥꯏꯕꯁꯤꯗꯤ ꯃꯁꯥꯅ ꯇꯥꯕꯅꯤ, ꯃꯍꯧꯁꯥꯅꯤ꯫ ꯑꯩꯍꯥꯛꯅ ꯅꯊ꯭ꯋꯥꯏ ꯑꯗꯨꯕꯨ ꯂꯧꯗ꯭ꯔꯕꯁꯨ, ꯅꯣꯡꯃꯗꯤ ꯁꯣꯏꯗꯅ ꯅꯍꯥꯛꯀꯤꯁꯨ ꯃꯇꯝ ꯌꯧꯔꯛꯂꯗꯅ ꯑꯗꯨꯃꯛ ꯂꯥꯟꯖꯈ꯭ꯔꯗꯕꯅꯤ꯫ ꯅꯊ꯭ꯋꯥꯏ ꯑꯗꯨꯕꯨ ꯂꯧꯒꯦ ꯍꯥꯏꯔꯕꯗꯤ, ꯅꯋꯥꯍꯩ ꯑꯃꯐꯥꯎ ꯇꯥꯗ꯭ꯔꯤꯉꯩ, ꯃꯤꯀꯨꯞ ꯑꯃꯐꯥꯎ ꯆꯣꯟꯊꯕ ꯇꯧꯗꯅ ꯃꯁꯥ ꯑꯩꯅ ꯂꯧꯕ ꯌꯥꯔꯕꯅꯤ꯫ ꯑꯗꯨꯕꯨ ꯃꯗꯨ ꯅꯧꯔꯥ ꯑꯩꯒꯤ ꯃꯆꯠ ꯅꯠꯇꯦ꯫ ꯅꯍꯥꯛꯅ ꯋꯥꯔꯦꯞ ꯂꯧꯈꯤꯕꯒꯨꯝ ꯑꯩꯍꯥꯛꯀꯤꯁꯨ ꯋꯥꯔꯦꯞ ꯂꯧꯔꯒꯅꯤ꯫ ꯋꯥꯔꯦꯞ ꯑꯃꯒꯤꯗꯃꯛ ꯏꯄꯥꯒꯤ ꯊꯋꯥꯏꯕꯨꯁꯨ ꯂꯧꯈꯤꯕꯅꯤꯅ, ꯋꯥꯔꯦꯞꯀꯤ ꯂꯃꯟꯗꯤ ꯋꯥꯔꯦꯞꯅ ꯁꯛꯂꯒꯅꯤꯗꯣ, ꯅꯧꯔꯥ ꯑꯩꯍꯥꯛꯅ꯫ ꯀꯔꯝꯕ ꯋꯥꯔꯦꯞ? ꯅꯍꯥꯛꯅ ꯈꯨꯟꯖꯥꯁꯤꯡꯗ ꯄꯥꯡꯊꯣꯛꯈꯤꯕ ꯑꯃꯗꯤ ꯄꯥꯡꯊꯣꯛꯈꯤꯗꯕ, ꯆꯠꯊꯈꯤꯕ ꯑꯃꯗꯤ ꯆꯠꯊꯈꯤꯗꯕ꯫ ꯑꯁꯨꯛ ꯀꯨꯏꯕ ꯃꯇꯝ ꯑꯁꯤꯗ ꯅꯍꯥꯛꯅ ꯆꯂꯥꯏꯈꯤꯕ ꯁꯥꯁꯟ, ꯃꯗꯨꯕꯨ ꯌꯦꯡꯂꯒ ꯃꯗꯨꯒꯤ ꯃꯇꯨꯡ ꯏꯟꯅ꯫ ꯅꯧꯔꯥ, ꯅꯍꯥꯛꯀꯤ ꯋꯥꯔꯦꯞ ꯑꯗꯨꯕꯨ ꯐꯣꯡꯗꯣꯛꯇ꯭ꯔꯤꯉꯩ, ꯏꯔꯥꯜ ꯆꯩꯔꯥꯛ ꯑꯗꯨꯕꯨ ꯏꯁꯔꯨꯛ ꯊꯨꯡꯗ꯭ꯔꯤꯉꯩ, ꯅꯋꯥꯍꯩ ꯈꯔ ꯑꯗꯨꯇꯃꯛ ꯐꯣꯡꯗꯣꯛꯄꯗ ꯂꯥꯡꯇꯛꯅꯕ ꯄꯣꯛꯍꯟꯕ ꯑꯁꯤꯗꯤ ꯀꯔꯤ ꯅꯇꯤꯛ ꯅꯌꯥꯏ ꯆꯦꯟꯕ ꯀꯧꯕꯒꯤꯅꯤ, ꯅꯧꯔꯥ? ꯍꯥꯏꯔꯣ, ꯐꯣꯡꯗꯣꯛꯂꯣ, ꯂꯦꯞꯂꯣ, ꯅꯋꯥꯔꯦꯞ ꯑꯗꯨꯕꯨ꯫ ꯅꯇꯤꯛ ꯅꯌꯥꯏ ꯆꯦꯟꯕ ꯃꯇꯧ ꯑꯗꯨꯅ ꯅꯍꯥꯛ ꯃꯤꯀꯨꯞ ꯑꯁꯤꯗ ꯏꯔꯥꯏ ꯂꯥꯏꯅ ꯃꯥꯏꯊꯤꯕ ꯄꯤꯕꯒꯨꯝꯂꯤ꯫ ꯂꯥꯎ, ꯑꯩꯍꯥꯛꯀꯤ ꯋꯥꯔꯦꯞꯇꯤ ꯅꯨꯔꯥꯊꯦꯜ ꯑꯁꯤꯗ ꯂꯩꯔꯤꯕ ꯈꯨꯟꯖꯥ ꯄꯨꯝꯅꯃꯛꯀꯤ ꯃꯥꯡꯗ ꯂꯦꯞꯇꯨꯅ ꯂꯧꯒꯗꯕ ꯋꯥꯔꯦꯞ꯫ ꯀꯔꯤ ꯀꯔꯝꯕ ꯋꯥꯔꯦꯞ ꯑꯣꯏꯔꯛꯄ ꯌꯥꯏ ꯍꯥꯏꯕꯗꯣ ꯃꯤꯀꯨꯞ ꯈꯔ ꯑꯁꯤꯗ ꯅꯁꯥ ꯅꯊꯟꯇꯃꯛ ꯈꯟꯖꯗꯨꯅ ꯉꯥꯏꯗꯨꯅ ꯂꯩ꯫ ꯆꯠꯁꯤ, ꯑꯉꯝꯕ ꯈꯨꯂꯥꯛꯄ ꯆꯂꯥꯝꯕ꯫ ꯀꯔꯤ ꯍꯥꯏꯕ? ꯇꯥꯗ ꯈꯨꯃꯥꯕꯤꯒꯤ ꯃꯄꯥꯔꯤ ꯅꯥꯎꯔꯍꯥꯗꯨ ꯍꯤꯡꯗꯨꯅ ꯂꯩꯔꯝꯂꯦ ꯍꯥꯏꯕ? ꯏꯇꯥꯎ, ꯑꯩꯁꯨ ꯋꯥꯔꯤ ꯄꯨꯝꯅꯃꯛ ꯇꯝꯂꯛꯂꯕ ꯃꯇꯨꯡ, ꯑꯉꯥꯡ ꯑꯗꯨꯒꯤ ꯌꯦꯠ ꯊꯪꯕ ꯃꯥꯏꯊꯣꯡꯒꯤ ꯗꯥꯛꯐꯝ ꯑꯗꯨꯗꯒꯤ ꯈꯪꯂꯛꯈꯤꯕꯅꯤ꯫ ꯃꯍꯥꯛꯅ ꯅꯋꯥ ꯑꯣꯏꯔꯤꯉꯩ ꯃꯇꯝꯗ ꯈꯨꯂꯥꯛꯄ ꯃꯍꯥꯛꯅ ꯊꯝꯕꯤꯈꯤꯕ ꯗꯥꯛꯐꯝ ꯑꯗꯨꯁꯨ ꯃꯌꯦꯛ ꯁꯦꯡꯅ ꯇꯥꯗꯨꯅ ꯂꯩꯍꯧꯏ꯫ ꯑꯗꯨꯒ ꯍꯦꯟꯅ ꯉꯛꯂꯤꯕꯅ, ꯃꯍꯥꯛꯀ ꯂꯣꯏꯅꯗꯨꯅ ꯂꯥꯛꯃꯤꯟꯅꯔꯤꯕ ꯅꯤꯄꯥ ꯃꯆꯥ ꯑꯗꯨꯁꯨ ꯆꯞ ꯃꯥꯟꯅꯕ ꯃꯥꯏꯌꯣꯟ ꯃꯥꯏꯊꯣꯡ ꯑꯗꯨꯗ ꯆꯤꯡꯗꯨꯅ ꯗꯥꯛꯐꯝ ꯇꯥꯏ꯫ ꯀꯔꯤ? ꯍꯥꯏ, ꯅꯨꯄꯤ, ꯉꯁꯤꯒꯤ ꯊꯣꯛꯂꯤꯕ ꯏꯔꯥꯡ ꯄꯥꯎ ꯑꯁꯤ ꯇꯥꯔꯕ ꯅꯠꯇ꯭ꯔꯣ? ꯑꯉꯥꯡꯗꯣ ꯄꯣꯒꯦꯔꯥ, ꯁꯦꯒꯥꯗ ꯌꯦꯞꯁꯟꯒꯦꯔꯥ ꯑꯃ ꯇꯧ꯫ ꯉꯁꯤ ꯍꯥꯏꯕ ꯅꯨꯃꯤꯠ ꯑꯁꯤꯗꯒꯤꯗꯤ ꯑꯩꯈꯣꯏꯒꯤ ꯅꯨꯔꯥꯊꯦꯜ ꯈꯨꯜ ꯑꯁꯤ ꯑꯑꯣꯟꯕ ꯑꯃ ꯄꯨꯔꯛꯀꯗꯕ ꯃꯥꯜꯂꯤ ꯍꯩ꯫ ꯂꯥꯎ, ꯅꯪꯁꯨ ꯑꯉꯥꯡꯁꯨ ꯑꯩꯈꯣꯏ ꯄꯨꯟꯅ ꯈꯨꯜꯒꯤ ꯂꯝꯄꯥꯛꯇ ꯊꯣꯛꯂꯨꯔꯗꯕꯅꯤ꯫ ꯑꯩꯈꯣꯏꯒꯤ ꯈꯨꯜꯒꯤ ꯁꯤꯗꯥꯏꯗ ꯃꯃꯥꯡꯉꯩ ꯆꯍꯤ 20ꯒꯤ ꯃꯃꯥꯡꯗ ꯂꯩꯈꯤꯗ꯭ꯔꯕ ꯀꯨꯃꯥꯕꯤ ꯑꯗꯨꯒꯤ ꯃꯆꯥꯅꯤꯄꯥ ꯑꯃ ꯑꯃꯝꯂꯞ ꯆꯤꯡꯖꯥꯎꯗ ꯈꯨꯂꯥꯛꯄꯅ ꯂꯣꯏ ꯊꯥꯗꯨꯅ ꯁꯥ ꯀꯩꯗ ꯄꯤꯖꯊꯣꯛꯈꯤ, ꯄꯤꯖꯊꯣꯛꯈꯤ ꯍꯥꯏꯗꯅ ꯍꯥꯏꯅꯕꯗꯣ, ꯁꯥ ꯀꯩꯁꯤꯡ ꯑꯗꯨꯅ ꯑꯣꯏꯅ ꯌꯣꯛꯇꯨꯅ ꯉꯁꯤꯗꯤ ꯄꯥꯈꯪ ꯁꯥꯔꯦꯞ ꯐꯥꯗꯨꯅ ꯈꯨꯂꯥꯛꯄ ꯆꯂꯥꯝꯕ ꯁꯦꯅꯥꯄꯇꯤ ꯂꯧꯀꯥꯝ ꯄꯨꯝꯅꯃꯛ ꯃꯥꯏꯊꯤꯕ ꯄꯤꯗꯨꯅ ꯃꯈꯣꯡ ꯃꯈꯨꯠ ꯂꯣꯏꯅ ꯄꯨꯟꯁꯤꯟꯗꯨꯅ ꯆꯩꯔꯥꯛ ꯐꯥꯗꯣꯛ ꯄꯤꯔꯔꯦ ꯍꯥꯏꯔꯤꯁꯦ꯫ ꯑꯩ ꯂꯣꯏꯁꯜꯂꯣꯅꯦ, ꯄ꯭ꯔꯞ ꯄ꯭ꯔꯞ꯫ ꯑꯩ ꯊꯣꯛꯂꯒꯦꯀꯣ꯫ ꯂꯝꯄꯥꯛꯇ ꯃꯤꯌꯥꯝ ꯇꯤꯟꯗꯅ ꯂꯩꯔꯝꯂꯅꯤ꯫ ꯍꯥꯏ ꯍꯥꯏ, ꯑꯉꯥꯡꯗꯨꯁꯨ ꯌꯥꯎꯅ ꯑꯗꯨꯃꯛ ꯄꯨꯔꯛꯂꯨꯀꯣ꯫ ꯉꯁꯤ ꯍꯥꯏꯕ ꯅꯨꯃꯤꯠ ꯑꯁꯤꯗꯒꯤ ꯅꯃꯥ ꯅꯆꯥꯕꯨꯁꯨ ꯑꯩꯅ ꯀꯣꯟꯊꯣꯡ ꯋꯥꯡꯃ ꯂꯥꯟꯅ ꯈꯣꯡꯗꯣꯏꯕꯒꯤ ꯑꯌꯥꯕ ꯄꯤꯔꯕꯅꯤ ꯍꯩ꯫ ꯆꯠꯂꯦ, ꯆꯠꯂꯦ꯫ ꯑꯦ, ꯏꯇꯥꯎ, ꯏꯇꯥꯎ ꯍꯣꯏꯗꯤ ꯌꯧꯕꯤꯔꯝꯃꯦꯗꯅ꯫ ꯍꯣꯏ, ꯏꯇꯥꯎ꯫ ꯑꯁꯨꯛ ꯅꯨꯡꯉꯥꯏꯕ ꯃꯤꯀꯨꯞ ꯑꯁꯤꯗꯕꯨ ꯊꯤꯟꯊꯕ ꯍꯥꯏꯕ ꯑꯃ ꯊꯝꯂꯒ ꯈꯨꯟꯖꯥ ꯑꯩꯈꯣꯏꯒꯤ ꯀꯥꯟꯅꯕꯕꯨ ꯀꯔꯤꯅꯣ, ꯏꯇꯥꯎ? ꯃꯥꯅꯤ, ꯃꯥꯅꯤ, ꯏꯇꯥꯎ꯫ ꯑꯩꯁꯨ ꯅꯨꯄꯤ ꯑꯉꯥꯡꯒ ꯂꯣꯏ ꯊꯣꯛꯂꯛꯑꯣꯗꯅ ꯍꯥꯏꯔꯝꯂꯕꯅꯤ ꯉꯁꯤꯗꯤ꯫ ꯍꯣꯕꯦ ꯍꯣꯕꯦ ꯑꯗꯨꯃꯛ ꯆꯦꯟꯆꯠ ꯂꯥꯛꯂꯕꯅꯤ, ꯏꯇꯥꯎ꯫ ꯑꯦꯍꯦ, ꯏꯇꯣꯟ ꯇꯥꯗ ꯍꯣꯏꯁꯨ ꯂꯣꯏꯅ ꯂꯩꯕꯤꯔꯝꯂꯦꯅꯦ꯫ ꯍꯣꯏ, ꯌꯧꯔꯛꯇ꯭ꯔꯗꯤꯅ꯫ ꯉꯁꯤꯗꯒꯤꯗꯤ ꯈꯨꯟꯖꯥ ꯑꯩꯈꯣꯏꯒꯤꯗꯃꯛ ꯃꯍꯨꯠ ꯁꯤꯟꯅ ꯂꯦꯞꯄꯤꯕ ꯉꯝꯕ ꯆꯪ ꯊꯣꯛꯄ ꯅꯤꯄꯥ ꯃꯆꯥ ꯑꯃ ꯊꯣꯛꯂꯛꯂꯦꯗꯅ꯫ ꯑꯗꯨꯅ ꯉꯁꯤ ꯍꯥꯏꯕ ꯅꯣꯡꯖꯥ ꯑꯁꯤꯗꯒꯤꯗꯤ ꯑꯩꯈꯣꯏ ꯈꯨꯟꯖꯥ ꯄꯨꯝꯅꯃꯛꯀꯤ ꯌꯨꯝꯊꯣꯡ ꯌꯨꯝꯊꯣꯡ ꯈꯨꯗꯤꯡꯗ ꯆꯥꯛꯈꯨꯝꯒꯤ ꯃꯩꯗꯤ ꯃꯨꯠꯀꯗꯕ ꯃꯥꯟꯗ꯭ꯔꯦꯕꯣ꯫ ꯍꯥꯏꯕꯗꯤ ꯍꯟꯗꯛꯀꯤ ꯊꯧꯗꯣꯛ ꯑꯁꯤꯃꯗꯤ ꯊꯃꯣꯏꯅꯁꯨ ꯑꯗꯨꯛ ꯄꯦꯟꯖꯕ ꯍꯥꯏꯕꯗꯨ ꯌꯧꯔꯦ ꯍꯥꯏꯅꯤꯡꯂꯤꯕꯅꯤ꯫ ꯑꯗꯨꯅ ꯊꯥꯖꯕ ꯈꯔ ꯂꯩꯕꯗꯒꯤ ꯁꯨꯝ ꯍꯥꯏꯔꯤꯕꯅꯤꯀꯣ ꯅꯪ ꯏꯇꯣꯟꯒꯤ ꯋꯥꯁꯦ꯫ ꯍꯥꯏꯔꯤꯕꯁꯤꯕꯨ ꯇꯥꯗ ꯈꯨꯂꯥꯛꯄ ꯑꯣꯏꯔꯛꯀꯗꯧꯔꯤꯕ꯭ꯔꯣ? ꯃꯥꯡꯗ ꯂꯦꯞꯇꯨꯅ ꯂꯩꯔꯤꯕ ꯅꯍꯥ ꯑꯁꯤꯅ꯫ ꯏꯇꯣꯟ, ꯑꯩꯈꯣꯏ ꯄꯨꯝꯅꯃꯛ ꯑꯃꯠꯇ ꯑꯣꯏꯅ ꯅꯈꯨꯠ ꯏꯈꯨꯠꯄꯨ ꯁꯝꯅꯔꯗꯨꯅ ꯑꯃꯝꯂꯣꯛ ꯂꯥꯏꯔꯦꯝꯕꯤꯕꯨ ꯑꯃꯨꯛꯇꯪ ꯅꯤꯡꯖꯔꯗꯨꯅ ꯑꯐꯕ ꯂꯩꯉꯥꯛ ꯆꯂꯥꯏꯕ ꯉꯝꯕ ꯅꯍꯥ ꯑꯃ ꯑꯣꯏꯍꯟꯁꯤ ꯍꯥꯏꯗꯨꯅ ꯅꯤꯖꯁꯤ꯫ ꯁꯦ, ꯏꯇꯣꯟ, ꯏꯇꯥꯎ, ꯗꯗꯥ, ꯁꯦ, ꯅꯈꯨꯠꯇꯨ ꯄꯤꯔꯛꯑꯣ꯫ ꯑꯩꯈꯣꯏ ꯄꯨꯟꯅ ꯁꯝꯅꯔꯁꯤ꯫ ꯏꯇꯥꯎ, ꯃꯊꯪ ꯃꯊꯪ ꯑꯣꯏꯅ ꯑꯩꯈꯣꯏꯒꯤ ꯈꯨꯟꯖꯥꯁꯤꯡ ꯑꯁꯦ, ꯃꯈꯣꯏꯁꯤꯡ ꯑꯁꯤꯗꯁꯨ ꯑꯩꯈꯣꯏ ꯑꯃꯠꯇ ꯑꯣꯏ ꯍꯥꯏꯕ ꯑꯗꯣ ꯇꯥꯛꯅꯕ ꯃꯊꯪ ꯃꯊꯪ ꯈꯨꯠꯁꯝꯅꯕꯤꯌꯨ ꯍꯥꯏꯗꯨꯅ ꯄꯥꯎꯊꯥꯡ ꯑꯃꯨꯛꯇꯪ ꯄꯤꯕꯤꯈꯣ, ꯏꯇꯥꯎ꯫ ꯇꯤꯟꯕꯤꯔꯤꯕ ꯃꯤꯌꯥꯝ ꯄꯨꯝꯅꯃꯛ, ꯉꯁꯤ ꯃꯌꯥꯝꯒꯤ ꯃꯥꯡꯗ ꯂꯦꯞꯇꯨꯅ ꯂꯩꯖꯔꯤꯕ ꯑꯩꯍꯥꯛꯁꯤ ꯑꯁꯨꯝꯅ ꯂꯦꯞꯄꯒꯤ ꯏꯇꯤꯛꯇ ꯂꯩꯖꯗꯦ꯫ ꯑꯗꯨꯕꯨ ꯈꯨꯜ ꯑꯁꯤꯗ ꯊꯣꯛꯂꯤꯕ ꯑꯣꯏꯔꯤꯕ ꯆꯍꯤ ꯀꯌꯥꯗꯒꯤ ꯂꯤꯁꯥꯡ ꯁꯤꯠꯅ ꯆꯠꯊꯗꯨꯅ ꯂꯥꯛꯂꯤꯕ ꯂꯩꯉꯥꯛ ꯈꯨꯜ ꯄꯊꯥꯞ ꯑꯁꯤꯗꯤ ꯑꯩꯍꯥꯛꯅꯁꯨ ꯆꯩꯊꯦꯡ ꯀꯌꯥ ꯃꯥꯌꯣꯛꯅꯗꯨꯅ ꯂꯥꯛꯂꯕꯅꯤ꯫ ꯍꯥꯏꯔꯤꯕ ꯑꯁꯤꯕꯨ ꯅꯠꯇꯦ, ꯅꯤꯄꯥ ꯃꯆꯥ ꯑꯁꯤꯕꯨ ꯀꯅꯥꯅꯣ? ꯃꯇꯧ ꯀꯔꯝꯅ ꯃꯍꯥꯛꯅꯗꯤ ꯑꯩꯈꯣꯏꯒꯤ ꯈꯨꯜ ꯑꯁꯤꯒꯤ ꯆꯩꯊꯦꯡ ꯑꯁꯤꯕꯨ ꯐꯪꯅ ꯈꯨꯜ ꯑꯁꯤꯒꯤ ꯃꯔꯝꯗ ꯄꯨꯝꯅꯃꯛ ꯈꯪꯂꯤꯕ? ꯃꯤꯌꯥꯝ ꯄꯨꯝꯅꯃꯛꯅ ꯉꯁꯤ ꯑꯩꯍꯥꯛꯅ ꯄꯥꯡꯊꯣꯛꯆꯔꯤꯕ ꯑꯃꯗꯤ ꯊꯥꯡꯖꯤꯟꯖꯔꯤꯕ ꯈꯣꯡꯊꯥꯡ ꯑꯁꯤꯗ ꯌꯥꯕꯤꯅꯤꯡꯂꯕꯗꯤ ꯑꯃꯗꯤ ꯃꯈꯥ ꯇꯥꯅ ꯋꯥꯇꯥꯏꯁꯤꯟꯅꯕꯒꯤ ꯋꯥ ꯃꯈꯥ ꯇꯥꯍꯟꯅꯤꯡꯂꯕꯗꯤ ꯃꯌꯥꯝ ꯑꯄꯨꯟꯕꯒꯤ ꯃꯣꯠ ꯋꯥꯍꯩ ꯈꯣꯜꯂꯥꯎ ꯑꯃꯇꯪ ꯑꯃꯨꯛꯇꯗꯤ ꯄꯤꯕꯤꯔꯛꯑꯣ꯫ ꯌꯥꯏꯌꯦ, ꯌꯥꯏꯌꯦ, ꯃꯈꯥ ꯇꯥꯕꯤꯌꯨ꯫ ꯃꯌꯥꯝꯒꯤ ꯏꯍꯧ ꯈꯣꯜꯂꯥꯎ ꯑꯁꯤꯕꯨ ꯇꯥꯕꯗ ꯑꯩꯍꯥꯛꯀꯤ ꯊꯋꯥꯏ ꯑꯁꯤꯗ ꯊꯧꯅꯥ ꯑꯃꯒ ꯏꯔꯣꯏꯅꯅ ꯍꯦꯟꯅ ꯃꯇꯤꯛ ꯃꯉꯥꯜ ꯐꯥꯎꯍꯟꯕꯒꯨꯝ꯫ ꯑꯗꯨꯗꯤ ꯃꯤꯌꯥꯝ ꯈꯔꯅ ꯂꯝꯄꯥꯛ ꯑꯁꯤꯒꯤ ꯆꯤꯗꯥꯏꯗ ꯃꯩꯔꯤ ꯃꯩꯍꯧ ꯆꯥꯎꯅ ꯊꯥꯒꯠꯇꯨꯅ ꯑꯃꯨꯛꯇꯪ ꯊꯝꯕꯤꯌꯨ꯫ ꯑꯗꯨꯒ ꯃꯈꯥ ꯆꯠꯊꯕ ꯍꯧꯔꯁꯤ꯫ ꯑꯩꯈꯣꯏ ꯊꯥꯖꯒꯦ, ꯑꯩꯈꯣꯏ ꯊꯥꯖꯒꯦ꯫ ꯌꯥꯅꯤ, ꯌꯥꯅꯤ꯫ ꯑꯩꯈꯣꯏ ꯊꯥꯖꯒꯦ꯫ ꯃꯌꯥꯝ ꯄꯨꯝꯅꯃꯛ, ꯑꯩꯒꯤ ꯅꯥꯀꯜꯗ ꯄꯨꯟꯗꯨꯅ ꯂꯩꯔꯤꯕ ꯅꯤꯄꯥ ꯑꯅꯤ ꯑꯁꯤ ꯃꯌꯥꯝꯅꯁꯨ ꯍꯦꯟꯅ ꯊꯣꯏꯗꯣꯛ ꯍꯦꯟꯗꯣꯛꯅ ꯈꯪꯕꯤꯔꯝꯂꯒꯅꯤ꯫ ꯃꯈꯣꯏ ꯑꯅꯤꯁꯤ ꯃꯁꯥ ꯃꯁꯥꯒꯤ ꯃꯔꯥꯜꯒꯤ ꯃꯇꯨꯡ ꯏꯟꯅ ꯆꯩꯔꯥꯛ ꯐꯪꯂꯒꯗꯧꯔꯕꯅꯤ꯫ ꯆꯩꯔꯥꯛ ꯑꯗꯨꯗꯤ ꯑꯍꯛꯄ ꯑꯃꯁꯨꯡ ꯑꯌꯥꯡꯕ ꯍꯥꯏꯕꯗꯨꯗ ꯂꯥꯛꯂꯒꯅꯤ꯫ ꯈꯨꯜ ꯑꯁꯤꯗ ꯈꯨꯜꯂꯥꯛꯄ ꯍꯥꯏꯕ ꯑꯃꯃꯨꯛ ꯂꯩꯕ ꯌꯥꯔꯔꯣꯏ꯫ ꯄꯨꯝꯅꯃꯛꯀꯤ ꯃꯀꯣꯛ ꯃꯄꯨ ꯑꯣꯏꯕ ꯍꯥꯏꯕ ꯐꯝꯊꯣꯜ ꯑꯁꯤꯅ ꯂꯩꯔꯤꯕ ꯃꯈꯩꯗꯤ ꯈꯨꯜ ꯑꯁꯤꯗꯤ ꯇꯪꯗꯨ ꯂꯩꯇꯥꯅ ꯅꯤꯡꯊꯤꯅ ꯏꯪꯅ ꯆꯤꯛꯅ ꯄꯥꯟꯕ ꯈꯨꯜ ꯍꯥꯏꯕꯗꯨ ꯀꯩꯗꯧꯅꯨꯡꯗ ꯑꯣꯏꯊꯣꯛꯂꯔꯣꯏ꯫ ꯑꯗꯨꯅ ꯈꯨꯜ ꯑꯁꯤꯒꯤ ꯃꯄꯨ ꯈꯨꯟꯖꯥ ꯄꯨꯝꯅꯃꯛꯅ ꯑꯣꯏꯔꯒꯅꯤ꯫ ꯃꯁꯥꯅ ꯃꯁꯥꯒꯤ ꯃꯊꯧ ꯃꯁꯛ ꯈꯪꯅ ꯃꯈꯨꯜ ꯑꯁꯤꯕꯨ ꯉꯥꯛ ꯁꯦꯟꯕꯗ ꯃꯊꯧꯗꯥꯡ ꯃꯊꯧꯗꯥꯡ ꯑꯣꯏꯅ ꯉꯥꯛ ꯁꯦꯜꯂꯒꯅꯤ꯫ ꯐꯠꯇꯕ ꯇꯝꯊꯤꯕ ꯃꯤꯑꯣꯏ ꯃꯁꯥꯒꯤꯗꯤ ꯈꯨꯜ ꯑꯁꯤꯗ ꯑꯃꯨꯛ ꯍꯟꯅ ꯆꯪꯖꯐꯝ ꯐꯤꯗꯥ ꯃꯆꯦꯠ ꯑꯃ ꯐꯥꯎꯕ ꯊꯝꯂꯔꯣꯏ꯫ ꯆꯍꯤ ꯆꯥ ꯀꯌꯥ ꯃꯥꯡꯂꯨꯔꯕ ꯈꯨꯟꯖꯥ ꯄꯨꯝꯅꯃꯛꯀꯤ ꯍꯛꯄꯨ ꯑꯃꯨꯛ ꯃꯁꯥ ꯃꯁꯥꯅ ꯍꯪꯒꯠꯆꯍꯜꯂꯒꯅꯤ꯫ ꯃꯌꯥꯝ ꯄꯨꯝꯅꯃꯛꯇ ꯑꯩꯍꯥꯛ ꯏꯁꯥꯕꯨ ꯑꯃꯨꯛꯇꯪ ꯁꯛꯇꯥꯛꯆꯕꯒꯤ ꯈꯨꯗꯣꯡꯆꯥꯕ ꯑꯗꯨꯁꯨ ꯂꯧꯖꯒꯦ꯫ ꯑꯩꯍꯥꯛ ꯑꯁꯤ ꯑꯩꯈꯣꯏꯒꯤ ꯅꯨꯔꯥꯊꯦꯜ ꯈꯨꯜ ꯑꯁꯤꯒꯤ ꯁꯤꯗꯥꯏꯗ ꯂꯩꯔꯝꯕ ꯀꯨꯃꯥꯕꯤꯒꯤ ꯑꯃꯠꯇ ꯄꯣꯛꯆꯕ ꯃꯄꯥꯔꯤ ꯅꯧꯔꯥꯍꯥꯅꯤ꯫ ꯀꯔꯤ? ꯅꯧꯔꯥ ꯍꯥꯏꯕ? ꯑꯗꯨꯁꯨ ꯀꯨꯃꯥꯕꯤꯒꯤ ꯃꯆꯥ? ꯑꯗꯨꯗꯤ ꯈꯨꯜꯂꯥꯛꯄ ꯆꯂꯥꯝꯕꯅ ꯅꯍꯥꯟꯋꯥꯏ ꯑꯃꯝꯂꯣꯛ ꯆꯤꯡꯖꯥꯎꯗ ꯊꯥꯖꯤꯟꯗꯨꯅ ꯃꯥꯡꯍꯟꯈ꯭ꯔꯕ ꯑꯉꯥꯡ, ꯑꯣ, ꯃꯗꯨꯒꯤ ꯅꯋꯥ ꯑꯗꯨꯅꯤꯗꯅ꯫ ꯆꯨꯝꯒꯅꯤ꯫ ꯃꯍꯥꯛ ꯀꯨꯃꯥꯕꯤꯒꯤ ꯃꯄꯥꯔꯤꯅꯤ ꯍꯥꯏꯕꯗ ꯁꯣꯏꯗꯅ ꯆꯨꯝꯒꯅꯤ꯫ ꯑꯆꯨꯝꯕꯗꯕꯨ ꯄꯥꯝꯖꯕ ꯀꯨꯃꯥꯕꯤꯅꯤ꯫ ꯑꯐꯕ ꯃꯄꯥꯒꯤ ꯃꯆꯥꯗꯤ ꯑꯗꯨꯃꯛ ꯇꯣꯉꯥꯟꯅ ꯅꯥꯏꯇꯣꯝ ꯇꯣꯝꯊꯤꯟ ꯉꯥꯟꯗꯨꯅ ꯆꯠꯂꯛꯀꯗꯕꯅꯤ꯫ ꯆꯨꯝꯒꯅꯤ, ꯆꯨꯝꯒꯅꯤ꯫ ꯀꯨꯃꯥꯕꯤꯒꯤ ꯃꯄꯥꯔꯤ ꯅꯧꯔꯥꯅ! ꯌꯥꯏꯐꯔꯦ! ꯇꯣꯝꯊꯤꯟ ꯉꯥꯟꯕ! ꯅꯧꯔꯥꯅꯦ! ꯈꯨꯜ ꯑꯁꯤꯒꯤ ꯃꯄꯥ! ꯅꯧꯔꯥꯅ ꯑꯣꯏꯒꯗꯕꯅꯦ! ꯈꯨꯜ ꯑꯁꯤꯅ ꯅꯧꯔꯥꯕꯨ ꯐꯪꯖꯕ! ꯃꯅꯤꯅꯤ! ꯈꯨꯜ ꯑꯁꯤꯕꯨ ꯂꯤꯁꯥꯡ ꯁꯤꯠꯅ ꯄꯥꯟꯗꯨꯅ ꯈꯨꯟꯖꯥ ꯄꯨꯝꯅꯃꯛꯀꯤ ꯃꯄꯤ ꯃꯄꯥ ꯑꯃꯕꯨ ꯑꯣꯏꯔꯦ ꯍꯥꯏꯔꯒ, ꯄꯨꯝꯅꯃꯛꯀꯤ ꯍꯛꯄꯨ ꯃꯍꯥꯛꯅ ꯃꯅꯤꯡ ꯃꯈꯥ ꯇꯧꯅ ꯄꯥꯟꯗꯨꯅ ꯃꯤꯑꯣꯏ ꯑꯃꯒꯤ ꯄꯨꯟꯁꯤꯕꯨ ꯀꯔꯤꯁꯨ ꯂꯩꯇꯕ ꯇꯨꯃꯤꯠ ꯀꯥꯡ ꯑꯃꯒꯨꯝ ꯎꯗꯨꯅ ꯊꯋꯥꯏ ꯂꯧꯅꯤꯡꯕ ꯃꯇꯝꯗ ꯂꯧꯕ ꯉꯝꯂꯤꯕ ꯈꯨꯜꯂꯥꯛꯄ ꯆꯂꯥꯝꯕ, ꯃꯍꯥꯛꯅ ꯈꯨꯟꯖꯥ ꯄꯨꯝꯅꯃꯛꯄꯨ ꯅꯥꯏꯇꯣꯝ ꯇꯥꯍꯟꯈꯤꯕ, ꯑꯗꯨꯒ ꯃꯍꯥꯛꯄꯨꯅ ꯅꯨꯡꯉꯥꯏꯕ ꯄꯨꯟꯁꯤ ꯃꯔꯦꯜ ꯀꯌꯥꯗ ꯂꯦꯟꯗꯨꯅ ꯆꯍꯤ ꯂꯤꯁꯥꯡ ꯀꯌꯥ ꯑꯁꯤ ꯂꯩꯈ꯭ꯔꯤꯕ, ꯑꯗꯨꯅ ꯃꯍꯥꯛꯀꯤ ꯃꯔꯥꯜꯁꯤꯡ ꯑꯁꯤ ꯃꯄꯨꯡ ꯐꯥꯔꯦ ꯍꯥꯏꯕꯗ ꯍꯥꯏꯃꯟꯕ ꯊꯣꯛꯂꯔꯣꯏ꯫ ꯃꯄꯨꯟꯁꯤ ꯆꯨꯞꯄ ꯈꯨꯜ ꯑꯁꯤꯒꯤ ꯆꯤꯗꯥꯏ ꯑꯣꯏꯅ ꯂꯩꯔꯤꯕ ꯑꯃꯝꯂꯣꯛ ꯆꯤꯡꯖꯥꯎ ꯑꯁꯤꯒꯤ ꯃꯈꯣꯡ ꯃꯅꯥꯛꯇ ꯃꯔꯥꯜꯒꯤ ꯃꯇꯨꯡ ꯏꯟꯅ ꯃꯍꯥꯛꯀꯤ ꯑꯣꯏꯕ ꯏꯪꯈꯣꯜ ꯂꯝ ꯃꯆꯦꯠ ꯑꯃ ꯄꯤꯔꯗꯨꯅ ꯃꯄꯨꯟꯁꯤ ꯑꯁꯤꯅ ꯂꯣꯏꯗ꯭ꯔꯤ ꯐꯥꯎꯕ ꯃꯤ ꯀꯅꯥ ꯑꯃꯠꯇꯒ ꯎꯅꯍꯟꯕ ꯇꯧꯗ ꯁꯝꯕꯜ ꯋꯥꯡꯅ ꯈꯥꯒꯠꯂꯗꯨꯅ ꯊꯝꯂꯒ ꯃꯐꯝ ꯑꯗꯨꯃꯛꯇꯗ ꯆꯍꯤ ꯆꯨꯞꯄ ꯃꯔꯧ ꯃꯁꯤꯡ ꯏꯪꯈꯣꯜ ꯁꯝꯕꯜ ꯀꯣꯏꯖꯗꯨꯅ ꯂꯩꯅꯕꯒꯤ ꯆꯩꯔꯥꯛ ꯑꯁꯤ ꯄꯤꯔꯁꯤ꯫ ꯀꯅꯥ ꯑꯃꯠꯇꯅ ꯃꯍꯥꯛꯀꯤ ꯃꯇꯦꯡ ꯄꯥꯡꯕ ꯌꯥꯔꯣꯏ꯫ ꯃꯔꯧ ꯎꯖꯔꯦ, ꯃꯍꯥꯛꯅ ꯆꯥꯖꯒꯅꯤ꯫ ꯎꯖꯗ꯭ꯔꯦ, ꯃꯍꯥꯛꯀꯤ ꯆꯥꯅꯕ ꯀꯅꯥꯗꯒꯤꯁꯨ ꯃꯇꯦꯡ ꯂꯧꯔꯣꯏ꯫ ꯈꯨꯟꯖꯥ ꯄꯨꯝꯅꯃꯛꯀꯁꯨ ꯉꯁꯤꯅ ꯃꯍꯥꯛꯀꯤ ꯑꯔꯣꯏꯕ ꯎꯅꯕꯒꯤ ꯃꯤꯀꯨꯞ ꯑꯗꯨ ꯑꯣꯏꯔꯒꯅꯤ꯫ ꯂꯣꯏꯅ ꯂꯣꯏꯅꯅ ꯃꯥꯒꯤꯅꯤ ꯍꯥꯏꯕꯗ ꯖꯤꯕ ꯄꯥꯟꯕ ꯍꯨꯏ ꯍꯧꯗꯣꯡ ꯑꯃꯠꯇ ꯂꯣꯏꯍꯜꯂꯣꯏ꯫ ꯌꯥꯏꯌꯦ, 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 ꯌꯥꯏꯌꯦ꯫ ꯃꯗꯨꯅ ꯃꯇꯤꯛ ꯆꯥꯔꯦ꯫ ꯏꯕꯨꯡꯉꯣ ꯅꯧꯔꯥ, ꯃꯤꯐꯠꯇ ꯂꯨꯈꯥ ꯑꯁꯤꯒꯤ ꯃꯔꯥꯜꯁꯨ ꯃꯄꯨꯡ ꯐꯥꯔꯦ ꯍꯥꯏꯕꯗ ꯍꯥꯏꯃꯟꯕ ꯊꯣꯛꯇ꯭ꯔꯕꯅꯦ꯫ ꯄꯥꯕꯨꯡ ꯆꯍꯤ ꯀꯌꯥ ꯈꯖꯤꯛ ꯆꯣꯟꯊꯔꯝꯂꯕꯗꯤ ꯃꯍꯥꯛꯁꯤ ꯈꯨꯂꯥꯛꯄ ꯆꯂꯥꯝꯕꯗꯒꯤꯁꯨ ꯍꯦꯟꯅ ꯇꯝꯊꯤꯕ ꯃꯤꯑꯣꯠ ꯃꯤꯅꯩ ꯀꯌꯥ ꯑꯃ ꯆꯠꯊꯔꯛꯀꯗꯕ ꯁꯣꯏꯗꯅ ꯊꯥꯖꯖꯩ ꯑꯩꯈꯣꯏꯅ꯫ ꯏꯕꯨꯡꯉꯣ ꯅꯧꯔꯥ, ꯃꯍꯥꯛꯀꯤ ꯆꯩꯔꯥꯛꯇꯤ ꯀꯔꯤ ꯀꯔꯝ ꯄꯥꯡꯊꯣꯛꯄꯤꯒꯗꯕꯅꯣ? ꯃꯌꯥꯝꯒꯤ ꯋꯥꯀꯠ ꯋꯥꯍꯩꯕꯨꯁꯨ ꯅꯧꯔꯥ ꯑꯩꯍꯥꯛꯅ ꯇꯥꯖꯔꯦ꯫ ꯍꯥꯏꯔꯤꯕ ꯃꯄꯥꯜ ꯊꯣꯡꯗ ꯑꯐꯕ ꯁꯥꯗꯨꯅ ꯆꯍꯤ ꯀꯌꯥ ꯑꯁꯤꯗ ꯂꯣꯟꯅ ꯊꯨꯞꯅ ꯑꯔꯣꯟ ꯂꯥꯟꯗꯥ ꯍꯨꯔꯥꯟ ꯂꯝꯆꯠ ꯆꯠꯂꯝꯕ ꯂꯨꯀꯥꯝ ꯍꯥꯏꯔꯤꯕ ꯈꯨꯂꯥꯛꯄ ꯆꯂꯥꯝꯕꯒꯤ ꯌꯦꯠꯀꯤ ꯄꯥꯝꯕꯣꯝ ꯑꯣꯏꯗꯨꯅ ꯂꯩꯉꯥꯛ ꯁꯥꯁꯟ ꯆꯠꯊꯔꯝꯕ ꯅꯤꯄꯥ ꯑꯁꯤꯅ ꯃꯍꯥꯛꯅ ꯐꯪꯒꯗꯕ ꯆꯩꯔꯥꯛꯇꯤ ꯑꯗꯨꯃꯛ ꯐꯪꯕ ꯍꯧꯈ꯭ꯔꯕꯅꯤ꯫ ꯌꯦꯡꯉꯨ, ꯃꯍꯥꯛꯀꯤ ꯌꯦꯠ ꯊꯪꯕ ꯃꯈꯨꯠ ꯑꯁꯤ ꯌꯥꯎꯗ꯭ꯔꯕꯅꯤ꯫ ꯍꯣꯏꯅꯦ, ꯇꯁꯦꯡꯅꯃꯛꯀꯤ ꯑꯣꯏꯅ ꯌꯥꯎꯔꯝꯗ꯭ꯔꯦꯅꯦ꯫ ꯍꯩꯁ, ꯑꯩꯗꯤ ꯃꯁꯤꯒꯤ ꯅꯧꯔꯥ ꯍꯥꯏꯔꯤꯕ ꯃꯤꯁꯛ ꯑꯁꯤ ꯑꯣꯏꯅ ꯑꯀꯤ ꯇꯨꯖꯨꯡ ꯐꯥꯎꯔꯛꯀꯗꯧꯔꯦꯀꯣ꯫ ꯑꯗꯨꯒ ꯌꯦꯡꯉꯨ꯫ ꯑꯩ, ꯅꯌꯥ ꯑꯗꯨ ꯀꯥꯊꯣꯛ꯫ ꯃꯌꯥꯝ ꯌꯦꯡꯕꯤꯌꯨ, ꯃꯍꯥꯛꯀꯤ ꯃꯔꯩ ꯑꯁꯤꯁꯨ ꯑꯩꯍꯥꯛꯅ ꯃꯅꯤꯡ ꯃꯃꯥꯡ ꯆꯞꯅ ꯋꯥꯍꯪ ꯀꯌꯥ ꯍꯪꯖꯤꯟꯕꯗꯒꯤ ꯃꯁꯥ ꯃꯊꯟꯇꯃꯛ ꯄꯥꯎꯈꯨꯝ ꯐꯣꯡꯗꯣꯛꯄ ꯉꯝꯗꯕꯗꯒꯤ ꯃꯔꯩ ꯑꯁꯤ ꯃꯊꯟꯇꯃꯛ ꯁꯩꯗꯠꯆꯗꯨꯅ ꯌꯣꯠꯁꯤꯟꯖꯕ ꯉꯝꯂꯤꯕ ꯑꯉꯛꯄ ꯅꯤꯄꯥꯅꯤ꯫ ꯇꯝꯊꯤꯕꯗꯒꯤ ꯇꯝꯊꯤꯕ ꯂꯨꯀꯥꯝ ꯍꯥꯏꯔꯤꯕ ꯅꯤꯄꯥ ꯑꯁꯤꯅꯤ꯫ ꯈꯔ ꯈꯖꯤꯛ ꯑꯩꯍꯥꯛꯅ ꯊꯤꯟꯊꯅ ꯂꯥꯛꯂꯝꯂꯕꯗꯤ ꯅꯨꯔꯥꯊꯦꯜ ꯈꯨꯡꯒꯪ ꯃꯍꯥꯛꯀꯤ ꯃꯈꯨꯠꯇ ꯎꯐꯨꯜ ꯇꯥꯅ ꯇꯨꯝꯂꯝꯕꯁꯨ ꯌꯥꯅ ꯂꯩꯔꯤ꯫ ꯁꯨꯔꯣꯟ ꯀꯌꯥꯗꯒꯤ ꯏꯁꯣꯔꯒꯨꯝ ꯂꯥꯛꯆꯗꯨꯅ ꯁꯖꯤꯕꯨꯒꯤ ꯆꯩꯔꯥꯎꯕ ꯈꯨꯗꯤꯡꯒꯤ ꯈꯨꯟꯖꯥ ꯑꯩꯈꯣꯏꯅ ꯍꯩꯀꯠ ꯂꯩꯀꯠ ꯇꯝꯖꯗꯨꯅ ꯂꯥꯛꯆꯔꯤꯕ ꯑꯃꯝꯂꯧ ꯆꯤꯡꯖꯥꯎ ꯑꯁꯤꯕꯨꯁꯨ ꯃꯍꯥꯛꯅ ꯂꯥꯃꯩ ꯊꯥꯗꯨꯅ ꯃꯥꯡꯍꯟꯅꯕꯒꯤ ꯄꯣꯔꯝ ꯌꯥꯠꯇꯨꯅ ꯁꯤꯜꯂꯝꯂꯤꯕ ꯅꯤꯄꯥꯅꯤ꯫ ꯃꯍꯥꯛꯀꯤ ꯃꯔꯥꯜ ꯑꯁꯤꯁꯨ ꯍꯥꯏꯕꯗ ꯂꯣꯏꯕ ꯅꯥꯏꯔꯔꯣꯏꯗꯕ ꯃꯔꯥꯜ ꯀꯌꯥꯁꯤꯡꯅꯤ꯫ ꯈꯨꯟꯖꯥ ꯄꯨꯝꯅꯃꯛꯅꯁꯨ ꯍꯦꯟꯅ ꯈꯪꯕꯤꯔꯝꯂꯒꯅꯤ꯫ ꯑꯗꯨꯅ ꯄꯨꯝꯅꯃꯛ ꯁꯝꯖꯤꯜꯂꯦ ꯍꯥꯏꯔꯒ ꯃꯍꯥꯛꯀꯤ ꯃꯔꯥꯜ ꯑꯁꯤ ꯃꯌꯥꯝ ꯀꯩꯗꯧꯁꯦ ꯍꯥꯏꯕꯅꯣ? ꯃꯄꯨꯟꯁꯤ ꯆꯨꯞꯄ ꯈꯨꯟꯖꯥ ꯑꯩꯈꯣꯏꯒꯤ ꯃꯤꯅꯥꯏ ꯑꯣꯏꯍꯟꯁꯦ! ꯃꯤꯅꯥꯏ ꯑꯣꯏꯍꯟꯁꯦ! ꯏꯕꯨꯡꯉꯣ ꯅꯧꯔꯥ, ꯑꯩꯈꯣꯏꯒꯤ ꯈꯨꯜ ꯑꯁꯤꯗ ꯃꯤꯁꯛ ꯈꯪꯗꯕ ꯃꯤꯌꯥꯏ ꯑꯣꯏꯕ ꯅꯤꯄꯥ ꯑꯅꯤꯈꯛ ꯃꯅꯪꯒꯜꯗ ꯆꯌꯣꯜ, ꯃꯈꯨꯠꯇ ꯈꯨꯠꯂꯥꯏ ꯄꯥꯏꯗꯨꯅ ꯂꯥꯛꯍꯧꯏ꯫ ꯑꯗꯨꯒ ꯋꯥꯁꯨ ꯍꯪꯕꯗ ꯀꯌꯥ ꯏꯈꯨꯝ ꯈꯨꯝꯗꯦ꯫ ꯈꯨꯂꯥꯛꯄ ꯆꯂꯥꯝꯕꯒꯤ ꯃꯃꯤꯡꯇꯃꯛ ꯁꯣꯟꯗꯨꯅ ꯂꯩꯍꯧꯏ꯫ ꯏꯕꯨꯡꯉꯣ ꯅꯧꯔꯥ, ꯑꯩꯈꯣꯏ ꯀꯔꯝ ꯄꯥꯡꯊꯣꯛꯆꯧ ꯍꯥꯏꯕꯅꯣ? ꯅꯠꯇ꯭ꯔꯒꯅ ꯍꯦꯛꯇ ꯈꯨꯠ ꯊꯥꯖꯔꯣꯔꯥ? ꯀꯔꯤ? ꯃꯤꯌꯥꯏ ꯆꯜꯂꯕ ꯅꯤꯄꯥ ꯑꯅꯤꯈꯛ ꯆꯌꯣꯝ ꯊꯌꯣꯝ ꯈꯨꯠꯁꯨ ꯊꯥꯡꯂꯦꯟ ꯄꯥꯏꯗꯨꯅ ꯂꯥꯛꯍꯧꯏ ꯍꯥꯏꯕ? ꯇꯥꯗ, ꯃꯈꯣꯏ ꯑꯅꯤꯗꯣ ꯇꯥꯗ ꯍꯣꯏꯅ ꯍꯔꯥꯎ ꯇꯌꯥꯝꯅ ꯂꯣꯏꯅꯕꯤꯗꯨꯅ ꯇꯔꯥꯝ ꯇꯔꯥꯝꯅ ꯑꯣꯛꯄꯤꯔꯝꯃꯨ꯫ ꯅꯅꯥꯎ ꯑꯩꯍꯥꯛꯁꯨ ꯂꯥꯛꯆꯔꯒꯦ꯫ ꯀꯔꯤꯅꯣꯅꯦ ꯍꯥꯏꯔꯤꯕ ꯑꯁꯤꯕꯨ, ꯏꯕꯨꯡꯉꯣ ꯅꯧꯔꯥ? ꯇꯥꯗ, ꯈꯣꯡꯁꯥꯟꯕꯤꯔꯣ꯫ ꯅꯅꯥꯎ ꯍꯣꯏ ꯂꯥꯛꯆꯔꯒꯦ꯫ ꯃꯔꯨꯞ, ꯏꯇꯣꯟ ꯃꯥꯎꯍꯤ ꯑꯃꯗꯤ ꯏꯄꯥ ꯄꯟꯊꯧ ꯃꯈꯣꯏ ꯑꯅꯤ ꯁꯣꯏꯗꯅ ꯑꯣꯏꯒꯅꯤ꯫ ꯃꯔꯨꯞ, ꯂꯥꯛꯑꯣ, ꯊꯨꯅꯃꯛ ꯆꯠꯁꯤ, ꯃꯔꯨꯞ꯫ ꯇꯥꯗ ꯑꯅꯤꯕꯨ ꯃꯐꯝ ꯑꯁꯤꯗ ꯀꯩꯗꯧꯕ ꯂꯥꯛꯄꯅꯣ? ꯑꯃꯨꯛꯇꯗꯤ ꯈꯨꯝꯕꯤꯌꯨ, ꯀꯩꯗꯧꯕꯒꯦ? ꯑꯩꯈꯣꯏꯒꯤ ꯈꯨꯜ ꯑꯁꯦ ꯉꯁꯤꯇꯃꯛ ꯃꯕꯨꯛ ꯃꯔꯥ ꯇꯞꯅ ꯄꯥꯟꯖꯕ ꯍꯧꯕꯗ ꯉꯥꯏꯔꯤꯕꯅꯤ꯫ ꯑꯗꯨꯅ ꯅꯅꯥꯎ ꯑꯩꯈꯣꯏꯒꯤ ꯄꯥꯏꯕ ꯄꯨꯛꯅꯤꯡ ꯑꯁꯦ ꯑꯃꯨꯛꯇꯗꯤ ꯂꯩꯇꯥꯍꯟꯕꯤꯌꯨ, ꯀꯩꯗꯧꯕꯒꯦꯅꯦ, ꯏꯌꯥꯝꯕ? ꯈꯨꯂꯥꯛꯄ ꯆꯂꯥꯝꯕ꯫ ꯇꯨꯕꯠ, ꯇꯨꯕꯠ꯫ ꯈꯨꯂꯥꯛꯄ ꯆꯂꯥꯝꯕ꯫ ꯈꯨꯂꯥꯛꯄ ꯆꯂꯥꯝꯕ꯫ ꯏꯄꯥ ꯄꯟꯊꯧ, ꯏꯄꯥ ꯄꯟꯊꯧ, ꯅꯆꯥ ꯑꯩꯈꯣꯏ ꯂꯥꯛꯂꯦ, ꯏꯄꯥ ꯄꯟꯊꯧ꯫ ꯏꯇꯣꯟ, ꯏꯇꯣꯟ, ꯑꯩꯈꯣꯏ ꯂꯥꯛꯂꯦ꯫ ꯏꯄꯥ ꯄꯟꯊꯧ, ꯅꯆꯥꯅ ꯈꯨꯔꯨꯝꯖꯔꯤ꯫ ꯏꯇꯣꯟ, ꯅꯆꯥꯅ ꯈꯨꯔꯨꯝꯖꯔꯤ꯫ ꯀꯔꯤꯅꯣ ꯇꯧꯔꯤꯕꯁꯤꯕꯣ? ꯀꯨꯃꯥꯕꯤꯒꯤ ꯃꯄꯥꯔꯤꯅꯤ ꯍꯥꯏꯔꯒ ꯏꯄꯥꯁꯤꯗ ꯑꯃꯨꯛ ꯏꯄꯥ ꯄꯟꯊꯧ ꯍꯥꯏꯔꯒ ꯃꯤꯡꯒꯧꯔꯤꯕꯁꯤꯕꯣ? ꯍꯣꯏꯅꯦ ꯏꯇꯥꯎ, ꯀꯔꯤꯅꯣꯅꯦ? ꯅꯠꯇ꯭ꯔꯒꯅ ꯑꯩꯈꯣꯏꯒꯤ ꯈꯨꯜ ꯑꯁꯤꯕꯨ ꯀꯟꯕꯤꯔꯒꯦ ꯃꯇꯥꯒꯨꯝ ꯀꯜꯂꯒꯦ ꯍꯥꯏꯗꯨꯅ ꯆꯠꯂꯣꯠꯇꯨꯅ ꯂꯥꯛꯂꯤꯕ ꯑꯣꯏꯒꯗꯧꯔꯤꯕ꯭ꯔꯥꯅꯦ? ꯍꯥꯏꯕꯗꯤ ꯀꯨꯃꯥꯕꯤꯒꯤ ꯃꯄꯥꯔꯤ ꯃꯍꯥꯛꯀꯤ ꯃꯤꯡꯂꯦꯟ ꯂꯧꯗꯨꯅ꯫ ꯏꯄꯥ ꯄꯟꯊꯧ, ꯏꯇꯣꯟ, ꯀꯔꯤꯒꯨꯝꯕ ꯅꯆꯥ ꯑꯩꯕꯨ ꯅꯥꯌꯣꯛꯄꯤꯔꯝꯗ꯭ꯔꯕꯗꯤ, ꯅꯆꯥ ꯑꯩꯍꯥꯛꯁꯤ ꯂꯃꯈꯥꯡꯗ ꯑꯗꯨꯃꯛ ꯃꯥꯡꯂꯗꯨꯅ ꯃꯐꯝ ꯃꯔꯥꯡ ꯈꯪꯗ ꯁꯥ ꯀꯩꯒꯤ ꯈꯌꯥꯠꯂꯛꯇ ꯇꯥꯔꯗꯨꯅ ꯄꯨꯟꯁꯤ ꯑꯁꯤ ꯈꯥꯉꯨ ꯊꯛꯇ ꯃꯥꯡꯂꯝꯒꯅꯤꯀꯣ꯫ ꯀꯔꯤꯅꯣꯅꯦ ꯍꯥꯏꯔꯤꯕꯁꯤꯕꯣ? ꯑꯗꯨꯅꯤꯅꯦ ꯏꯇꯥꯎ꯫ ꯋꯥꯔꯤꯁꯤ ꯑꯩꯁꯨ ꯚꯥꯕ ꯑꯃ ꯏꯇꯥꯎ꯫ ꯇꯝꯊꯤꯔꯕ, ꯐꯠꯇ꯭ꯔꯕ ꯈꯨꯂꯥꯛꯄ ꯃꯍꯥꯛ ꯊꯛꯇ ꯏꯈꯨꯠꯃꯛꯅ ꯉꯁꯤ ꯑꯩꯍꯥꯛꯅ ꯁꯤꯡꯖꯕ ꯉꯝꯂꯤꯕ ꯂꯃꯟ ꯑꯁꯤꯕꯨꯁꯨ ꯅꯤꯡꯉꯝꯗ ꯅꯤꯡꯉꯝꯗ ꯑꯗꯨꯃꯛ ꯊꯋꯥꯏ ꯑꯁꯤꯕꯨ ꯊꯥꯕꯗ ꯇꯥꯈꯤꯔꯝꯒꯅꯤꯀꯣ꯫ ꯄꯟꯊꯧ, ꯅꯆꯥꯕꯨ ꯅꯥꯌꯣꯛꯄꯤꯕ ꯃꯆꯥ ꯑꯩꯍꯥꯛꯀꯤꯗꯤ ꯄꯨꯟꯁꯤꯗ ꯁꯤꯡꯉꯝꯂꯔꯣꯏꯗꯕ ꯂꯃꯟ ꯀꯌꯥ ꯑꯃ ꯇꯣꯟꯁꯤꯟꯖꯔꯦ꯫ ꯀꯌꯥꯗ ꯃꯤꯅꯨꯡꯁꯤ ꯆꯥꯎꯈ꯭ꯔꯕ ꯏꯄꯥ ꯑꯃꯕꯨ ꯐꯪꯖꯔꯤꯕ ꯅꯥꯎꯔꯥ ꯑꯩꯍꯥꯛꯀꯤ ꯂꯥꯏꯕꯛ ꯀꯌꯥꯗ ꯐꯈ꯭ꯔꯕꯅꯤ꯫ ꯍꯦ ꯏꯃꯥ ꯂꯥꯏꯔꯦꯝꯕꯤ, ꯑꯃꯝ ꯂꯣꯛꯄꯨ ꯀꯣꯟꯕꯤꯔꯤꯕ ꯅꯥꯌꯣꯛ ꯂꯥꯎꯀꯣꯟ ꯐꯔꯤꯕꯤ ꯏꯃꯥ ꯂꯥꯏꯔꯦꯝꯕꯤ, ꯅꯍꯥꯛꯅ ꯁꯥꯈꯤ ꯑꯣꯏꯍꯧꯔꯁꯅꯨ꯫ ꯄꯟꯊꯧ, ꯉꯁꯤ ꯍꯥꯏꯕ ꯅꯨꯃꯤꯠ ꯑꯁꯤꯗꯒꯤ ꯅꯆꯥꯅ ꯑꯩꯍꯥꯛꯃꯛꯄꯨ ꯍꯦꯛ ꯄꯣꯛꯄꯤꯕ ꯇꯥꯏꯕꯪ ꯃꯥꯂꯦꯝ ꯑꯁꯤꯗ ꯈꯣꯡꯗꯥꯍꯟꯕꯤꯔꯛꯄ ꯄꯣꯛꯄꯗ ꯑꯄꯣꯛꯄ ꯄꯟꯊꯧꯅꯤ ꯍꯥꯏꯅ ꯈꯟꯖꯔꯛꯀꯦꯀꯣ ꯄꯟꯊꯧ꯫ ꯏꯆꯥ ꯊꯣꯏꯕ, ꯏꯆꯥꯕꯨ ꯑꯩꯒꯤ ꯏꯄꯥꯔꯤ ꯑꯣꯏꯅ ꯐꯪꯖꯕꯗꯤ ꯃꯄꯥ ꯑꯣꯏꯕ ꯑꯩꯍꯥꯛꯀꯤꯁꯨ ꯀꯌꯥꯗ ꯂꯥꯏꯕꯛ ꯐꯈ꯭ꯔꯕ꯫ ꯏꯃꯤꯠꯇ ꯏꯆꯥ ꯑꯃꯠꯇꯕꯨ ꯎꯕ ꯐꯪꯗꯦ ꯀꯟꯅ ꯏꯁꯣꯔ ꯃꯍꯥꯛꯅ ꯀꯨꯕꯤꯔꯗꯨꯅ ꯂꯥꯏꯔꯩꯕꯥꯛꯇꯒꯤ ꯁꯥꯏꯑꯣꯟꯗꯨꯅ ꯊꯥꯕꯤꯔꯛꯄ ꯅꯍꯥꯛꯇꯤ ꯑꯩꯒꯤ ꯑꯃꯠꯇ ꯉꯥꯏꯔꯕ ꯏꯆꯥ ꯅꯥꯎꯔꯥꯅꯤ, ꯅꯥꯎꯔꯥ꯫ ꯈꯨꯜꯒꯤ ꯑꯍꯜꯁꯤꯡꯁꯨ ꯌꯧꯁꯤꯜꯂꯛꯑꯦꯅꯦ꯫ ꯇꯥꯗꯥ, ꯇꯥꯗꯥ, ꯁꯣꯝꯗ ꯂꯦꯡꯁꯤꯟꯕꯤꯔꯛꯑꯣ꯫ ꯑꯣ, ꯁꯣꯝꯗ, ꯁꯣꯝꯗ꯫ ꯂꯥꯛꯂꯝꯂꯤꯕ ꯃꯤꯑꯣꯏ ꯑꯅꯤ ꯑꯁꯤꯗꯤ ꯅꯥꯎꯔꯥꯕꯨ ꯅꯥꯌꯣꯛꯄꯤꯕ ꯂꯥꯏꯕꯛ ꯐꯕ ꯅꯤꯄꯥ ꯑꯗꯨꯅꯤ꯫ ꯑꯗꯨꯒ ꯏꯕꯨꯡꯉꯣ ꯅꯥꯎꯔꯥ ꯃꯍꯥꯛꯀꯤ ꯃꯔꯨꯞ ꯏꯕꯨꯡꯉꯣ ꯑꯁꯤꯒꯤ ꯃꯄꯥ ꯃꯈꯣꯏ ꯑꯅꯤ ꯑꯣꯏꯔ ꯃꯥꯜꯂꯦ꯫ ꯑꯣ, ꯏꯕꯨꯡꯉꯣ ꯑꯅꯤ, ꯑꯗꯨꯗꯤ ꯅꯈꯣꯏ ꯑꯅꯤꯁꯨ ꯂꯦꯡꯂꯛꯄ ꯌꯥꯝꯅ ꯅꯨꯡꯉꯥꯏꯔꯦ꯫ ꯉꯁꯤ ꯍꯥꯏꯔꯤꯕ ꯅꯨꯃꯤꯠ ꯑꯁꯤꯗꯒꯤꯗꯤ ꯅꯨꯔꯥꯊꯦꯜ ꯑꯃꯗꯤ ꯂꯝꯃꯔꯥ ꯑꯆꯪ ꯆꯪꯊꯣꯛ ꯇꯧꯔꯗꯨꯅ ꯅꯨꯡꯉꯥꯏꯕ ꯄꯨꯟꯁꯤ ꯃꯔꯦꯜ ꯑꯃꯗ ꯍꯦꯟꯅ ꯃꯕꯨꯛ ꯃꯔꯥ ꯇꯞꯄ ꯈꯨꯂꯣꯟꯅꯕ ꯈꯨꯜ ꯑꯅꯤ ꯍꯥꯏꯕ ꯑꯗꯨ ꯑꯣꯏꯍꯜꯂꯁꯤꯀꯣ꯫ ꯍꯣꯏ ꯇꯥꯗ, ꯇꯥꯗꯒꯤ ꯋꯥꯍꯩꯗꯨꯃꯛ ꯇꯥꯕꯗ ꯑꯩꯈꯣꯏꯒꯤ ꯈꯨꯂꯥꯛꯄ ꯃꯍꯥꯛꯁꯨ ꯌꯥꯝꯅ ꯄꯦꯟꯖꯔꯅꯤ꯫ ꯑꯩꯈꯣꯏ ꯁꯣꯏꯗꯅ ꯇꯝꯖꯒꯦ ꯇꯥꯗ꯫ ꯂꯥꯛꯑꯣ, ꯂꯥꯛꯑꯣ꯫ ꯑꯗꯨꯗꯤ ꯅꯈꯣꯏ ꯅꯄꯥ ꯅꯆꯥꯁꯤꯡꯅ ꯂꯩꯒꯗꯕ, ꯍꯥꯟꯅꯅ ꯈꯨꯂꯥꯛꯄꯁꯤꯡꯅ ꯆꯥꯛꯇꯥꯗꯨꯅ ꯂꯩꯔꯝꯕ ꯃꯐꯝ ꯁꯪꯒꯥꯏ ꯁꯪꯂꯦꯟ ꯑꯗꯨ ꯇꯝꯅ ꯆꯠꯂꯁꯤ꯫ ꯆꯠꯂꯁꯤ ꯇꯥꯗ꯫ ꯑꯗꯨ ꯉꯁꯤꯒꯤ ꯅꯨꯃꯤꯠ ꯑꯁꯤꯃꯗꯤ ꯍꯔꯥꯎ ꯇꯌꯥꯝꯅ ꯖꯒꯣꯏ, ꯏꯁꯩ, ꯊꯥꯕꯜꯅꯆꯤꯡꯕ ꯄꯥꯡꯊꯣꯛꯂꯗꯨꯅ ꯅꯨꯡꯉꯥꯏꯅ ꯂꯦꯜꯂꯁꯤ꯫ ꯑꯣ, ꯍꯥꯏꯕꯤꯔꯤꯕ ꯋꯥꯐꯝ ꯑꯗꯨꯕꯨꯗꯤ ꯑꯩꯈꯣꯏꯒꯤ ꯑꯣꯏꯅꯕꯨꯗꯤ ꯌꯥꯝꯅ ꯂꯥꯏꯕꯛ ꯐꯕꯅꯤ꯫ ꯇꯧꯕꯇꯕꯨ꯫ ꯇꯥꯗ, ꯏꯇꯣꯟ, ꯇꯤꯟꯕꯤꯔꯤꯕ ꯑꯍꯜ ꯂꯃꯟ ꯏꯇꯥꯎ ꯈ꯭ꯋꯥꯏ ꯄꯨꯝꯅꯃꯛꯄꯨ ꯃꯌꯥꯝꯒꯤ ꯃꯐꯝꯗꯒꯤ ꯑꯌꯥ ꯌꯥꯊꯪ ꯑꯃꯇꯪ ꯐꯤꯒꯥꯎ ꯁꯥꯅ ꯅꯤꯖꯒꯦ꯫ ꯈꯨꯜ ꯑꯁꯤꯗ ꯍꯧꯔꯛꯐꯝ ꯑꯣꯏꯔꯨꯕꯅ ꯄꯣꯛꯅꯐꯝꯅ ꯂꯩꯈꯥ ꯇꯥꯗꯨꯅ ꯅꯣꯡꯃꯒꯤ ꯆꯔꯥ ꯋꯥꯅ ꯇꯥꯟꯖꯒꯦ ꯍꯥꯏꯕ ꯐꯥꯎꯕꯗ ꯍꯛ ꯃꯠꯄꯤꯈꯤꯗꯅ ꯏꯁꯥꯒꯤ ꯏꯈꯨꯜꯅꯤ ꯍꯥꯏꯗꯨꯅ ꯇꯧꯅꯤꯡꯕꯇ ꯇꯧꯕ ꯄꯥꯡꯊꯣꯛꯄ ꯌꯥꯗꯕ ꯑꯩꯍꯥꯛꯅ ꯊꯦꯡꯅꯖꯔꯛꯄꯅꯤ꯫ ꯑꯁꯦꯡ ꯑꯃꯥꯡꯁꯤꯡ ꯑꯗꯣ ꯁꯦꯝꯗꯣꯛꯆꯅꯤꯡꯕꯒꯤ ꯑꯗꯨꯛ ꯑꯩꯈꯣꯏꯅ ꯂꯥꯛꯆꯕꯅꯤꯗꯣ꯫ ꯍꯥꯏꯔꯤꯕ ꯋꯥꯐꯝ ꯑꯁꯤꯕꯨ ꯏꯕꯨꯡꯉꯣ꯫ ꯏꯇꯣꯟ, ꯍꯧꯖꯤꯛꯇꯤ ꯄꯨꯝꯅꯃꯛꯁꯤꯡ ꯑꯗꯣ ꯑꯃꯗꯤ ꯑꯩꯍꯥꯛꯀꯤ ꯅꯤꯡꯖꯕꯁꯨ ꯂꯣꯏꯅꯃꯛ ꯊꯨꯡꯖꯔꯦ꯫ ꯑꯗꯨꯅ ꯑꯩꯍꯥꯛꯇꯤ ꯑꯩꯒꯤ ꯏꯄꯥ ꯄꯟꯊꯧ ꯃꯍꯥꯛꯀꯤ ꯃꯀꯥꯗ ꯄꯨꯟꯁꯤ ꯑꯁꯤꯅ ꯂꯩꯔꯤ ꯐꯥꯎꯕꯗꯤ ꯃꯀꯥ ꯂꯥꯝꯅ ꯏꯄꯥꯒꯤ ꯊꯧꯒꯜ ꯇꯧꯅ ꯑꯅꯧꯕ ꯃꯁꯦꯛ ꯃꯉꯥꯜ ꯐꯪꯂꯕ ꯄꯨꯟꯁꯤ ꯃꯔꯦꯜ ꯑꯃꯗ ꯍꯤꯡꯖꯔꯨꯔꯒꯦ꯫ ꯑꯩꯍꯥꯛꯀꯤ ꯄꯂꯦꯝ ꯑꯗꯨꯕꯨꯁꯨ ꯃꯆꯥ ꯑꯩꯍꯥꯛꯅ ꯈꯣꯡꯆꯠ ꯑꯁꯤꯕꯨ ꯈꯣꯡꯗꯣꯏꯅꯕ ꯁꯦꯝ ꯁꯥꯕꯗ ꯃꯊꯃꯣꯏ ꯃꯄꯨꯛꯅꯤꯡ ꯄꯥꯏꯃ ꯂꯥꯡꯒꯣꯏꯅꯗꯨꯅ ꯀꯞꯅ ꯀꯞꯅ ꯃꯤꯠꯇꯒꯤ ꯄꯤꯔꯥꯡ ꯆꯤꯟꯊꯅ ꯂꯣꯏꯅꯥꯏꯗ꯭ꯔꯕ ꯅꯝꯕꯨꯜ ꯇꯨꯔꯦꯜꯒꯤ ꯏꯔꯤꯜꯒꯨꯝ ꯆꯦꯟꯊꯗꯨꯅ ꯃꯆꯥ ꯑꯩꯍꯥꯛꯄꯨ ꯉꯥꯏꯗꯨꯅ ꯂꯩꯍꯧꯔꯤꯕꯅꯤ꯫ ꯏꯇꯣꯟ, ꯅꯆꯥ ꯁꯣꯏꯗꯅꯃꯛ ꯈꯣꯡꯗꯣꯏꯖꯔꯛꯀꯦ, ꯁꯣꯏꯗꯅꯃꯛ ꯈꯣꯡꯗꯣꯏꯖꯔꯛꯀꯦ꯫ ꯁꯖꯤꯕꯨꯒꯤ ꯅꯣꯡꯃ ꯄꯥꯟꯕ ꯆꯍꯤ ꯑꯅꯧꯕ, ꯆꯍꯤ ꯍꯧꯕ ꯅꯨꯃꯤꯠ, ꯆꯩꯔꯥꯎꯕ ꯅꯨꯃꯤꯠ ꯈꯨꯗꯤꯡꯒꯤ ꯏꯄꯥ ꯏꯆꯥ, ꯏꯔꯨꯞ ꯏꯇꯣꯟ ꯄꯨꯟꯅ ꯑꯩꯈꯣꯏ ꯂꯥꯛꯆꯗꯨꯅ ꯍꯩꯀꯠ ꯂꯩꯀꯠ ꯇꯝꯖꯔꯒꯦꯅꯦ ꯏꯇꯣꯟ꯫ ꯏꯕꯨꯡꯉꯣ ꯅꯥꯎꯔꯥꯎ, ꯅꯍꯥꯛ ꯑꯩꯈꯣꯏꯕꯨ ꯊꯥꯗꯣꯛꯇꯨꯅ ꯃꯐꯝ ꯀꯗꯥꯏꯗꯁꯨ ꯆꯠꯈꯤꯅꯨꯅꯦ ꯏꯕꯨꯡꯉꯣ꯫ ꯏꯇꯣꯟ, ꯅꯆꯥꯕꯨ ꯊꯥꯖꯕꯤꯌꯨ꯫ ꯅꯆꯥꯗ ꯊꯥꯖꯕ ꯑꯃꯨꯛꯇꯪꯗꯤ ꯊꯝꯕꯤꯌꯨ꯫ ꯈꯨꯜ ꯑꯁꯤꯅ ꯑꯋꯥ ꯑꯅꯥ ꯈꯨꯗꯣꯡ ꯊꯤꯕꯗ ꯇꯥꯔꯛꯂꯕ ꯃꯇꯝ ꯑꯗꯨꯗ ꯂꯝꯃꯔꯥ ꯂꯝꯂꯦꯟ ꯈꯨꯜ ꯑꯗꯨꯗ ꯂꯥꯛꯂꯗꯨꯅ ꯅꯆꯥ ꯑꯩꯉꯣꯟꯗ ꯄꯥꯎꯗꯝꯕꯤꯌꯨ꯫ ꯅꯆꯥ ꯁꯣꯏꯗꯅꯃꯛ ꯉꯁꯤ ꯂꯩꯔꯤꯕ ꯏ ꯑꯁꯤꯒꯨꯝ ꯑꯗꯨꯃꯛ ꯂꯩꯖꯒꯅꯤ꯫ ꯃꯇꯝꯗꯨꯗ ꯁꯥꯐꯤ ꯂꯥꯟꯐꯤ ꯌꯦꯠꯇꯨꯅ ꯄꯔꯩ ꯈꯨꯗꯨꯝ ꯆꯟꯅꯕꯒꯤꯗꯃꯛ ꯅꯆꯥ ꯅꯣꯡꯂꯩꯒꯤ ꯃꯇꯧꯒꯨꯝ ꯂꯧꯅ ꯈꯣꯡꯗꯣꯏꯖꯔꯛꯀꯦ꯫ ꯗꯥꯗꯥ, ꯗꯥꯗꯥ, ꯂꯨꯀꯥꯝꯗꯣ, ꯂꯨꯀꯥꯝꯗꯣ꯫ ꯂꯨꯀꯥꯝ ꯀꯩꯗꯧꯔꯕ? ꯍꯥ? ꯂꯨꯀꯥꯝ ꯀꯩꯗꯧꯔꯦ? ꯂꯨꯀꯥꯝꯗꯣ, ꯑꯩꯍꯥꯛꯅ ꯍꯧꯖꯤꯛ ꯆꯥꯛ ꯄꯤꯁꯤꯟꯕ ꯆꯪꯂꯨꯕꯗ ꯃꯊꯟꯇꯃꯛ ꯊꯧꯔꯤ ꯌꯥꯟꯗꯨꯅ ꯁꯤꯖꯔꯝꯂꯦ꯫ ꯀꯔꯤ?